ꯀꯣꯛꯅꯣꯅ ꯈꯨꯔꯨꯝꯖꯔꯤ꯫ ꯉꯁꯤꯒꯤ ꯁꯟꯗꯣꯛꯆꯔꯤꯕ ꯄ꯭ꯂꯦꯠꯐꯣꯔꯝꯁꯤꯡ ꯑꯥꯏꯁꯀꯣꯝ, GTPL cable network, diamond TV, Facebook ꯑꯃꯗꯤ ꯌꯨꯇ꯭ꯌꯨꯕ ꯄꯦꯖ ꯑꯃꯗꯤ ꯈꯨꯠꯁꯦꯝ ꯔꯦꯗꯤꯑꯣ ꯃꯥꯂꯦꯝ ꯁꯤꯟꯕ ꯊꯨꯡꯅ ꯊꯧꯔꯝ ꯑꯁꯤ ꯁꯟꯗꯣꯛꯆꯔꯤ꯫ ꯉꯁꯤꯒꯤ ꯊꯧꯔꯝ ꯑꯁꯤꯗ ꯂꯦꯡꯁꯤꯟꯕꯤꯔꯛꯂꯤꯕ ꯄꯨꯝꯅꯃꯛ, ꯁꯔꯨꯛ ꯌꯥꯕꯤꯔꯤꯕ ꯑꯃꯗꯤ ꯇꯤꯚꯤꯒꯤ ꯈꯨꯠꯊꯥꯡꯗ ꯃꯤꯠꯌꯦꯡ ꯇꯥꯕꯤꯔꯤꯕꯁꯤꯡ ꯄꯨꯝꯅꯃꯛ ꯍꯟꯅ ꯍꯟꯅ ꯇꯔꯥꯝꯅ ꯑꯣꯛꯆꯕꯒ ꯂꯣꯏꯅꯅ ꯏꯀꯥꯏ ꯈꯨꯝꯅꯖꯕ ꯎꯠꯆꯔꯤ꯫ ꯑꯗꯣꯝ ꯑꯗꯣꯝꯒꯤ ꯄꯨꯛꯅꯤꯡꯗ ꯐꯥꯎꯕꯤꯔꯛꯄ ꯋꯥꯈꯜꯂꯣꯟꯁꯤꯡ ꯁꯤꯌꯔ ꯇꯧꯕꯤꯗꯨꯅ ꯐꯣꯡꯗꯣꯛꯄꯤꯌꯨ꯫ ꯑꯗꯣꯝ ꯑꯗꯣꯝꯒꯤꯁꯨ ꯄꯨꯛꯅꯤꯡꯒꯤ ꯋꯥꯔꯣꯜ ꯊꯧꯔꯝ ꯑꯁꯤꯗ꯫ ꯉꯁꯤꯒꯤ ꯊꯧꯔꯝ ꯑꯁꯤꯒꯤ ꯁꯤꯖꯤꯟꯅꯖꯔꯤꯕ ꯅꯝꯕꯔ 9077282001, ꯂꯣꯏꯅꯅ ꯑꯩꯈꯣꯏꯒꯤ ꯋꯥꯠꯁꯑꯦꯞ, ꯃꯌꯥꯝꯅ ꯚꯤꯗꯤꯑꯣ ꯊꯥꯕꯤꯅꯤꯡꯕ ꯂꯩꯔꯕꯁꯨ, ꯀꯔꯤꯒꯨꯝꯕ ꯏꯚꯦꯟꯠ ꯑꯃ ꯎꯍꯟꯕꯤꯅꯤꯡꯕ ꯂꯩꯔꯕꯁꯨ, ꯃꯌꯥꯝꯗ ꯄꯨꯛꯅꯤꯡ ꯂꯧꯁꯤꯡ ꯑꯣꯏꯕ ꯚꯤꯗꯤꯑꯣ ꯊꯥꯕꯤꯔꯛꯅꯕ 7005707808 ꯍꯥꯏꯔꯤꯕ ꯅꯝꯕꯔꯁꯤꯗꯅꯤ꯫ ꯂꯣꯏꯅꯅ ꯉꯁꯤꯒꯤ ꯊꯧꯔꯝ ꯑꯁꯤꯒꯤ ꯑꯍꯥꯟꯕ ꯀꯣꯜ ꯀꯅꯥꯒꯤ ꯂꯥꯛꯏ ꯍꯥꯏꯕꯗꯨ ꯌꯦꯡꯃꯤꯟꯅꯁꯤ, ꯑꯃꯗꯤ ꯅꯨꯡꯇꯤꯒꯤ ꯐꯣꯡꯂꯤꯕ ꯄꯥꯎꯆꯦꯁꯤꯡꯒꯤ ꯍꯦꯗꯂꯥꯏꯟꯁ ꯈꯔ ꯇꯦꯟꯇꯛꯅ ꯄꯤꯖꯒꯦ꯫ ꯃꯄꯨꯡ ꯑꯣꯏꯕ ꯄꯥꯎ ꯄꯨꯁꯄꯥꯔꯥꯅꯤ ꯂꯥꯏꯁ꯭ꯔꯝꯗꯒꯤ ꯇꯥꯕꯤꯈ꯭ꯔꯦ꯫ ꯇꯦꯟꯇꯛꯅ ꯉꯁꯤꯒꯤ ꯍꯦꯗꯂꯥꯏꯟꯁ ꯈꯔ ꯑꯗꯨꯃꯛ ꯄꯤꯖꯔꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯟ ꯀꯤ ꯕꯥꯠ 100ꯁꯨꯕ ꯇꯥꯡꯀꯛ ꯃꯅꯤꯄꯨꯔꯒꯤ ꯃꯐꯝ ꯄꯨꯝꯅꯃꯛꯇ ꯁꯟꯗꯣꯛꯇꯨꯅ ꯃꯁꯤꯡ ꯌꯥꯝꯂꯕ ꯃꯤꯌꯥꯝꯅ ꯇꯥꯈ꯭ꯔꯦ꯫ ꯊꯝꯕꯥꯜ ꯃꯈꯣꯛꯇꯒꯤ ꯂꯪ ꯆꯤꯡꯂꯒ ꯐꯤ ꯁꯥꯕꯤ ꯃꯅꯤꯄꯨꯔꯒꯤ ꯕꯤꯖꯌ ꯁꯥꯟꯇꯤ ꯇꯣꯡꯕ꯭ꯔꯝꯒ ꯄ꯭ꯔꯥꯏꯝ ꯃꯤꯅꯤꯁꯇꯔꯒ ꯍꯛꯊꯦꯡꯅꯅ ꯋꯥꯔꯤ ꯁꯥꯈꯤꯕꯒꯤ ꯃꯟ ꯀꯤ ꯕꯥꯠꯀꯤ ꯊꯧꯔꯝꯗ ꯁꯔꯨꯛ ꯌꯥꯈꯤ꯫ ꯑꯦꯄ꯭ꯔꯤꯜ 30, ꯏꯪ 1988ꯒꯤ ꯊꯧꯗꯣꯛꯇ NSCN-IMꯒꯤ ꯂꯨꯆꯤꯡꯕ ꯃꯨꯏꯕꯥꯕꯨ ꯀꯟꯈꯤꯕ ꯋꯥꯈꯜꯂꯣꯟ ꯀꯧꯕ ꯂꯥꯏꯔꯤꯛ ꯑꯃ ꯐꯣꯡꯈ꯭ꯔꯦ꯫ ꯍꯥꯏ ꯀꯣꯔꯠ ꯑꯣꯐ ꯃꯅꯤꯄꯨꯔꯅ ꯃꯦ 2ꯗ ꯏꯂꯦꯛꯁꯟ ꯄꯤꯇꯤꯁꯟ ꯃꯥꯄꯟꯒꯤ ꯃꯈꯥ ꯇꯥꯕ ꯋꯥꯌꯦꯜ ꯆꯠꯊꯔꯛꯀꯗꯧꯔꯤ꯫ ꯂꯣꯏꯅꯅ ꯅꯨꯡꯊꯤꯜꯒꯤ ꯉꯔꯥꯡꯒꯤ ꯑꯣꯏꯅ ꯍꯦꯜꯊ ꯗꯤꯄꯥꯔꯠꯃꯦꯟꯠꯀꯤ ꯔꯤꯄꯣꯔꯠ ꯑꯃꯒꯤ ꯃꯇꯨꯡ ꯏꯟꯅ ꯄꯨꯡ 24ꯗ ꯁꯦꯝꯄꯜ 15 ꯇꯦꯁ ꯇꯧꯕꯗ ꯏꯝꯐꯥꯜ ꯋꯦꯁ ꯗꯤꯁꯇ꯭ꯔꯤꯛꯇ ꯃꯁꯥꯒꯤ ꯆꯍꯤ 21 ꯁꯨꯔꯕ ꯅꯨꯄꯥ ꯑꯃ ꯀꯣꯚꯤꯗ-19 ꯄꯣꯖꯤꯇꯤꯚ ꯑꯣꯏꯔꯝꯕ ꯊꯦꯡꯅꯕꯗꯒꯤ ꯉꯔꯥꯡ ꯐꯥꯎꯕꯗ ꯑꯦꯛꯇꯤꯚ ꯑꯣꯏꯈꯤꯕ ꯃꯁꯤꯡ ꯑꯁꯤ ꯃꯔꯤ ꯍꯥꯏꯕ ꯇꯥꯔꯦ, ꯍꯧꯖꯤꯛ ꯐꯥꯎꯕꯗ ꯑꯃꯨꯛ ꯁꯨꯈ꯭ꯔꯦ꯫ ꯂꯩꯄꯥꯛ ꯃꯤꯌꯥꯝꯒꯤ ꯅꯤꯡꯇꯝꯕ ꯄꯨꯔꯛꯅꯕ ꯂꯧꯃꯤ ꯁꯤꯟꯃꯤ ꯃꯌꯥꯝ ꯑꯃꯠꯇ ꯑꯣꯏꯅ ꯄꯨꯜꯂꯁꯤ ꯍꯥꯏꯅ ꯀꯣꯔꯀꯣꯝꯅ ꯐꯣꯡꯗꯣꯔꯛꯄ ꯋꯥꯐꯝ ꯉꯁꯤꯒꯤ ꯍꯦꯗꯂꯥꯏꯟꯁ ꯍꯨꯏꯌꯦꯟ ꯂꯥꯟꯄꯥꯎꯒꯤ ꯃꯔꯨꯑꯣꯏꯕ ꯄꯥꯎꯗ ꯌꯥꯎꯔꯤ꯫ ꯃꯅꯤꯄꯨꯔꯅ ꯂꯩꯄꯥꯛ ꯑꯁꯤꯒꯤ ꯁ꯭ꯄꯣꯔꯠꯁ ꯍꯥꯎꯁ ꯑꯣꯏꯔꯕꯁꯨ ꯃꯦꯗꯜ ꯐꯪꯂꯕꯤ ꯁꯥꯟꯅꯔꯣꯏ ꯀꯌꯥ ꯀꯥꯡꯈꯊꯥꯡ ꯇꯥꯔꯦ ꯍꯥꯏꯕ ꯉꯁꯤꯒꯤ ꯍꯨꯏꯌꯦꯟ ꯂꯥꯟꯄꯥꯎꯒꯤ ꯀꯂꯝꯗ ꯃꯔꯨꯑꯣꯏꯕ ꯄꯥꯎ ꯑꯣꯏꯅ ꯐꯣꯡꯂꯤ꯫ ꯉꯁꯤꯒꯤ ꯁꯅꯥ ꯂꯩꯄꯥꯛꯀꯤ ꯍꯦꯗꯂꯥꯏꯟꯁ, ꯄ꯭ꯔꯥꯏꯝ ꯃꯤꯅꯤꯁꯇꯔ ꯃꯟ ꯀꯤ ꯕꯥꯠ ꯃꯐꯝ ꯀꯌꯥꯗ ꯃꯤꯌꯥꯝꯅ ꯄꯥꯝꯅ, ꯃꯤꯌꯥꯝꯅ ꯄꯥꯛ ꯁꯟꯅ ꯇꯥꯟꯅꯈ꯭ꯔꯦ ꯍꯥꯏꯕ ꯋꯥꯐꯝ ꯆꯞ ꯃꯥꯟꯅꯅ ꯐꯣꯡꯂꯤ꯫ ꯉꯁꯤꯒꯤ ꯊꯧꯔꯝ ꯑꯁꯤꯒꯤ ꯑꯍꯥꯟꯕ ꯀꯣꯜ ꯂꯧꯈꯠꯆꯒꯦ꯫ ꯍꯜꯂꯣ꯫ ꯑꯣꯖꯥ ꯖꯦꯝꯁꯄꯨ ꯑꯍꯥꯟꯕꯗ ꯏꯀꯥꯏ ꯈꯨꯝꯅꯖꯔꯤ꯫ ꯇꯔꯥꯝꯅ ꯑꯣꯛꯆꯔꯤ ꯑꯣꯖꯥ, ꯍꯥꯏꯕꯤꯌꯨ꯫ ꯑꯣꯖꯥ, ꯉꯁꯤꯁꯤ ꯃꯦ ꯗꯦꯅꯤ꯫ ꯄ꯭ꯔꯤꯊꯤꯕꯤꯒꯤ ꯁꯤꯟꯃꯤ ꯄꯨꯝꯅꯃꯛ ꯑꯃꯁꯨꯡ ꯃꯅꯤꯄꯨꯔꯒꯤ ꯁꯤꯟꯃꯤ ꯄꯨꯝꯅꯃꯛ ꯏꯀꯥꯏ ꯈꯨꯝꯅꯖꯔꯤ꯫ ꯃꯔꯨꯑꯣꯏꯅ ꯑꯩꯈꯣꯏꯅ ꯁꯤꯟꯃꯤꯁꯤꯡꯒꯤ ꯃꯔꯛꯇ ꯍꯦꯟꯅ ꯑꯃꯨꯛꯀ ꯏꯀꯥꯏ ꯈꯨꯝꯅꯖꯔꯤꯕꯁꯤ ꯑꯩꯈꯣꯏ ꯅꯨꯄꯤ ꯑꯣꯏꯕꯤ ꯁꯤꯟꯃꯤ ꯀꯌꯥ ꯑꯃ ꯑꯩꯈꯣꯏ ꯍꯧꯖꯤꯛꯇꯤ ꯊꯣꯛꯂꯛꯂꯦ꯫ ꯃꯇꯝ ꯑꯃꯗ ꯑꯩꯈꯣꯏ ꯂꯝꯌꯥꯟꯕꯤ ꯏꯔꯥꯕꯣꯠꯅ ꯍꯥꯏꯔꯝꯕ "ꯊꯕꯛꯅ ꯄꯨꯟꯁꯤꯅꯤ, ꯊꯕꯛꯁꯤ ꯂꯥꯍꯧ ꯊꯤ ꯐꯗꯦ" ꯍꯥꯏꯕꯗꯨ ꯑꯩꯈꯣꯏ ꯍꯧꯖꯤꯛ ꯌꯥꯝꯅ ꯊꯕꯛꯁꯤ ꯂꯥꯍꯧ ꯊꯤꯗꯕ ꯃꯤꯒꯤ ꯃꯁꯤꯡ ꯌꯥꯝꯅ ꯑꯩꯈꯣꯏ ꯍꯦꯟꯒꯠꯂꯛꯏ꯫ ꯁꯤꯒꯤ ꯃꯔꯛꯇ ꯍꯦꯛ ꯌꯦꯡꯕꯗ ꯑꯩꯈꯣꯏꯒꯤ ꯄꯨꯛꯅꯤꯡꯗ ꯊꯨꯛ ꯂꯥꯎꯕ ꯐꯥꯎꯕꯁꯤ ꯑꯩꯈꯣꯏ ꯆꯦꯛ ꯍꯣꯟꯕ꯫ ꯑꯗꯨꯁꯨ ꯑꯍꯥꯟꯕꯗ ꯅꯨꯄꯤꯅ ꯆꯦꯛ ꯍꯣꯟꯕꯁꯦ ꯀꯩꯅꯣꯝ ꯈꯜꯂꯝꯃꯦ꯫ ꯑꯗꯨꯕꯨ ꯉꯁꯥꯏ ꯕꯤꯂꯥꯝꯕꯥꯇꯤ ꯑꯩꯈꯣꯏ ꯍꯣꯟꯕ, ꯑꯩꯒꯤꯗꯁꯨ ꯍꯦꯛ ꯕꯤꯂꯥꯝꯕꯥꯇꯤ ꯍꯣꯟꯕ ꯍꯦꯛ ꯂꯥꯛꯏ꯫ ꯑꯩꯈꯣꯏ ꯑꯋꯥꯡꯀꯥꯏꯒꯤ ꯑꯩ ꯃꯔꯨꯞ ꯔꯇꯟ, ꯍꯤꯖꯝ ꯔꯇꯟ ꯑꯅ꯫ ꯃꯥꯒꯤꯗ ꯁꯤꯟꯃꯤ ꯅꯨꯄꯤ ꯑꯃ ꯐꯖꯅ ꯌꯥꯎꯔꯤ꯫ ꯅꯣꯡꯃ ꯇꯥꯇꯥ ꯑꯆꯧꯕ ꯑꯗꯨꯗꯒꯤ ꯊꯥꯗꯕꯁꯨ ꯌꯥꯎꯏ꯫ ꯑꯗꯨꯒ ꯌꯨꯝꯗ ꯗ꯭ꯔꯣꯞ ꯇꯧꯕꯗꯁꯨ ꯌꯥꯎꯏ꯫ ꯑꯗꯨꯅ ꯅꯨꯄꯤ ꯁꯤꯟꯃꯤꯁꯤꯡꯁꯤ ꯑꯍꯥꯟꯕꯗ ꯏꯀꯥꯏ ꯈꯨꯝꯅꯖꯔꯤ, ꯂꯣꯏꯅꯅ ꯅꯨꯄꯥꯁꯤꯡꯕꯨꯁꯨ ꯏꯀꯥꯏ ꯈꯨꯝꯅꯖꯔꯤ꯫ ꯂꯣꯏꯅꯅ ꯑꯩꯈꯣꯏ ꯁꯤꯟꯃꯤꯁꯤꯡ ꯍꯥꯏꯕꯁꯤ ꯅꯣꯡꯃꯒꯤ ꯁꯨꯔꯒ ꯇꯥꯜꯂꯒ ꯆꯥꯕ ꯍꯥꯏꯁꯤ ꯏꯅꯥꯛ ꯈꯨꯟꯕ ꯀꯩꯁꯨ ꯑꯣꯏꯗꯦ꯫ ꯑꯗꯨꯅ ꯁꯤꯟꯃꯤꯁꯤꯡꯅ ꯑꯩꯅ ꯌꯥꯝꯅ ꯅꯨꯡꯉꯥꯏꯇꯕꯁꯦ, ꯊꯕꯛ ꯁꯨꯔꯨꯕ ꯍꯜꯂꯛꯑꯒ ꯉꯁꯥꯏꯒꯤ ꯋꯥꯔꯨꯕ ꯃꯌꯥꯝꯗꯣ ꯑꯐꯕ ꯆꯤꯟꯖꯥꯛꯅ ꯃꯍꯨꯠ ꯁꯤꯟꯕ ꯅꯠꯇꯕ, ꯐꯠꯇꯕ ꯅꯤꯁꯥ ꯆꯥꯁꯤꯟꯕ, ꯑꯗꯨꯒꯨꯝꯕ ꯎꯕꯁꯦ ꯑꯩ ꯊꯃꯣꯏꯗꯤ ꯌꯥꯝꯅ ꯁꯣꯛꯄ ꯍꯥꯏꯇꯥꯔꯦꯀꯣ꯫ ꯃꯔꯝꯗꯤ ꯋꯥꯔꯨꯔꯤꯕꯗꯨꯒꯤ ꯃꯍꯨꯠꯇꯨ ꯃꯥꯅ ꯑꯐꯕ ꯆꯥꯗꯕꯤꯗ ꯐꯠꯇꯕ ꯆꯥꯁꯤꯟꯕꯁꯤ ꯃꯥ ꯍꯌꯦꯡ ꯅꯥꯔꯛꯑꯗꯤ ꯉꯁꯥꯏꯒꯤ ꯃꯥꯅ ꯇꯥꯜꯂꯨꯕ ꯁꯦꯟꯗꯣ ꯑꯃꯨꯛ ꯆꯠꯈ꯭ꯔꯒ ꯑꯃꯨꯛ ꯋꯥꯒꯅꯤꯀꯣ ꯈꯟꯕ ꯍꯥꯏꯇꯥꯔꯦꯀꯣ꯫ ꯑꯗꯨꯅ ꯃꯅꯤꯄꯨꯔꯒꯤ ꯁꯤꯟꯃꯤ ꯅꯨꯄꯥꯁꯨ ꯑꯣꯏꯁꯅꯨ, ꯅꯨꯄꯤꯁꯨ ꯑꯣꯏꯁꯅꯨ, ꯑꯩꯈꯣꯏꯒꯤ ꯑꯐꯕ ꯆꯤꯟꯖꯥꯛ ꯆꯥꯕ, ꯂꯣꯏꯅꯅ ꯉꯁꯥꯏꯒꯤ ꯒꯣꯔꯃꯦꯟꯒꯤ ꯊꯕꯛ ꯇꯧꯔꯤꯕꯁꯤꯡꯁꯤ ꯑꯗꯨꯝ GPF, general provident ꯐꯟ ꯍꯥꯏꯗꯅ ꯑꯩꯈꯣꯏꯒꯤ ꯖꯦꯅꯔꯦꯜ, ꯃꯥꯅ ꯖꯦꯅꯔꯦꯜꯅ ꯄꯜꯂꯤꯁꯤ ꯃꯥ ꯈꯛꯇꯒꯤ ꯅꯠꯇꯅ ꯏꯃꯨꯡ ꯃꯅꯨꯡꯒꯤꯗꯨ ꯖꯦꯅꯔꯦꯜ ꯑꯣꯏꯅ ꯆꯤꯡꯕ ꯃꯥꯜꯂꯦ꯫ ꯑꯗꯨꯅ ꯄꯩꯁꯥ ꯐꯪꯉꯛꯏꯕꯗꯨꯗꯒꯤ ꯌꯥꯝꯗꯕꯤꯗ 2% ꯑꯣꯏꯔꯁꯨ, 3% ꯑꯣꯏꯔꯕꯁꯨ ꯑꯩꯈꯣꯏ ꯇꯨꯡꯒꯤ ꯀꯥꯟꯅꯅꯕ ꯇꯨꯡꯁꯤꯟꯕꯒꯤ ꯍꯩꯅꯕꯤ ꯑꯃ ꯑꯩꯈꯣꯏꯒꯤ ꯄꯥꯛꯁꯟꯅ ꯊꯝꯍꯟꯅꯤꯡꯉꯤ꯫ ꯑꯩꯈꯣꯏꯒꯤ ꯑꯩ ꯌꯥꯝꯅ ꯆꯤꯕ ꯇꯥꯟꯖꯥ ꯑꯃꯗ ꯑꯩꯈꯣꯏ ꯑꯣꯖꯥ ꯏꯇꯣꯕꯤ LIC agent ꯑꯣꯏꯕ ꯑꯃꯒꯅ 1997ꯗ LIC policy ꯊꯥ ꯑꯃꯗ ꯂꯨꯄꯥ 200 ꯐꯥꯗꯦ, ꯑꯩꯈꯣꯏ ꯊꯥ 3ꯗ ꯂꯨꯄꯥ 580 ꯍꯨꯟꯈꯠꯄꯅꯤ꯫ ꯃꯗꯨ ꯑꯩ ꯍꯟꯗꯛ ꯃꯦꯆꯨꯔꯤꯇꯤ ꯑꯣꯏꯗꯅ ꯊꯥ ꯑꯃ ꯑꯅꯤ ꯃꯃꯥꯡꯗ ꯑꯩ ꯐꯪꯈ꯭ꯔꯦ꯫ ꯂꯥꯈ 1ꯒ ꯂꯤꯁꯤꯡ 60 ꯔꯣꯝ ꯑꯗꯨꯃꯥꯏꯅ ꯐꯪꯉꯦ꯫ ꯆꯍꯤ 25ꯗ ꯍꯨꯟꯕꯅꯤ꯫ ꯑꯗꯨꯅ ꯁꯦꯟ ꯇꯨꯡꯁꯤꯟꯕꯁꯤ ꯈꯤꯇꯪ ꯍꯩꯅꯕ ꯑꯃ ꯊꯝꯕ, ꯑꯗꯨꯒ ꯐꯠꯇꯕ ꯅꯤꯁꯥ ꯆꯥꯕꯒꯤ ꯍꯩꯅꯕꯤꯁꯤ ꯁꯤꯟꯃꯤꯁꯤꯡꯅ ꯑꯩꯈꯣꯏꯒꯤ ꯊꯝꯗꯕ, ꯃꯔꯨꯑꯣꯏꯅ ꯌꯥꯝꯅ ꯅꯨꯡꯉꯥꯏꯇꯕꯁꯤ ꯑꯩꯈꯣꯏꯒꯤ ꯁꯥꯔꯕ ꯑꯩꯈꯣꯏꯒꯤ ꯂꯥꯡꯕꯟ, ꯀꯔꯤ ꯍꯥꯏꯇꯥꯔꯦ, ꯏꯉꯥ ꯏꯉꯦꯟꯒꯤ ꯃꯇꯝꯗꯨꯗ ꯅꯨꯄꯤꯁꯤꯡꯅ, ꯅꯨꯄꯥꯁꯤꯡꯅ ꯀꯩꯅꯣꯁꯤ ꯌꯥꯝ ꯋꯥꯅ ꯊꯕꯛ ꯁꯨꯕ, ꯑꯗꯨꯗ ꯖꯔꯗꯥ ꯆꯥꯕꯁꯦ, ꯃꯁꯤꯗ ꯀꯥꯏꯕ ꯊꯃꯣꯏꯁꯤꯗꯤꯕ꯫ ꯑꯩ ꯌꯥꯝ ꯊꯃꯣꯏ ꯀꯥꯏꯖꯕ ꯍꯥꯏꯇꯥꯔꯦ꯫ ꯊꯥꯏꯅꯗꯤ ꯀꯩꯅꯣ ꯇꯧꯕ, ꯆꯥ ꯈꯣꯠꯇꯪ ꯇꯧꯗꯅ ꯖꯔꯗꯥ ꯌꯥꯎꯔꯝꯗꯦ꯫ ꯍꯧꯖꯤꯛꯇꯤ ꯑꯦꯅꯤ ꯊꯕꯛ ꯁꯨꯕꯁꯤꯡꯁꯦ ꯑꯍꯧꯕꯒꯤ ꯖꯔꯗꯥ ꯑꯃ, ꯂꯣꯏꯔꯛꯄꯒꯤ ꯖꯔꯗꯥ ꯑꯃ ꯇꯧꯕꯁꯤ ꯌꯥꯝꯅ ꯅꯨꯡꯉꯥꯏꯇꯦ꯫ ꯑꯗꯨꯅ ꯃꯦ ꯗꯦꯅ ꯂꯥꯛꯄꯗ ꯃꯅꯤꯄꯨꯔꯗ ꯂꯩꯔꯤꯕ ꯅꯨꯄꯥ ꯁꯤꯟꯃꯤ, ꯅꯨꯄꯤ ꯁꯤꯟꯃꯤ, ꯈ꯭ꯋꯥꯏ ꯄꯨꯝꯅꯃꯛꯅ ꯋꯥꯔ ꯃꯇꯝꯗ ꯅꯤꯁꯥ ꯆꯥꯕꯒꯤ ꯍꯩꯅꯕꯤꯁꯦ ꯊꯥꯗꯣꯛꯁꯤ꯫ ꯃꯔꯝꯗꯤ ꯑꯋꯥꯕꯗ ꯑꯋꯥꯕ ꯑꯣꯏꯍꯟꯕꯅꯤ ꯊꯋꯥꯏꯗꯨꯗꯤ꯫ ꯊꯋꯥꯏꯅ ꯄꯥꯝꯖꯔꯤꯕꯗꯤ ꯄꯥꯡꯒꯜ ꯋꯥꯔꯛꯏꯕꯗꯨ, ꯑꯩꯒꯤ ꯏꯅꯔꯖꯤ ꯃꯌꯥꯝ ꯆꯠꯈꯤꯕ ꯏꯅꯔꯖꯤꯗꯨ ꯃꯗꯨ ORSꯀꯨꯝꯕ ꯂꯩꯔꯤ, ꯑꯗꯒꯤ ꯂꯐꯣꯏꯒꯨꯝꯕ ꯂꯩꯔꯤ, ꯅꯠꯇ꯭ꯔꯒ ꯑꯦꯅꯤ ꯑꯇꯣꯞ ꯑꯇꯣꯞꯄ ꯑꯆꯥꯄꯣꯠ ꯂꯩꯔꯤ, ꯃꯁꯤ ꯄꯤꯕꯤꯔꯣ ꯍꯥꯏꯕꯅꯤ꯫ ꯑꯗꯨꯕꯨ ꯃꯗꯨ ꯄꯤꯕꯒꯤ ꯃꯍꯨꯠꯇ ꯑꯩꯈꯣꯏꯅ ꯈꯩꯅꯤꯒꯨꯝꯕ, ꯖꯔꯗꯥꯒꯨꯝꯕ ꯄꯤꯁꯟꯕ ꯍꯥꯏꯕꯁꯤ ꯅꯣꯡꯒꯣꯕꯤ ꯀꯧꯕ ꯆꯦꯂꯥꯅ ꯑꯩꯈꯣꯏꯒꯤ ꯅꯣꯡ ꯇꯥꯔꯛꯀꯗ꯭ꯔꯅ, ꯅꯣꯡ ꯃꯪꯉꯦ, ꯅꯣꯡ ꯇꯥꯔꯛꯀꯗ꯭ꯔꯅ ꯍꯔꯥꯎꯔꯒ ꯂꯦꯟ ꯇꯥꯔꯛꯄꯒ ꯆꯞ ꯃꯥꯟꯅꯩ ꯍꯥꯏꯁꯦ ꯐꯣꯡꯗꯣꯛꯆꯒꯦꯅ ꯇꯧꯖꯔꯛꯄꯅꯤ꯫ ꯊꯥꯒꯠꯆꯔꯤ ꯑꯣꯖꯥ ꯍꯧꯖꯤꯛ ꯉꯁꯤꯒꯤ ꯅꯨꯃꯤꯠꯁꯤꯒꯁꯨ ꯌꯥꯝ ꯃꯔꯤ ꯂꯩꯅꯕ ꯍꯥꯏꯕ ꯇꯥꯔꯦ, ꯃꯦ ꯗꯦ, ꯃꯥꯂꯦꯝ ꯁꯤꯟꯕ ꯊꯨꯡꯅ ꯄꯥꯡꯊꯣꯛꯂꯤꯕ ꯁꯤꯟꯃꯤꯁꯤꯡꯒꯤ ꯅꯨꯃꯤꯠ ꯍꯥꯏꯖꯕ ꯇꯥꯏ꯫ ꯑꯗꯨꯒ ꯅꯨꯃꯤꯠ ꯑꯁꯤꯗꯁꯨ ꯃꯔꯤ ꯂꯩꯅꯕ ꯋꯥꯐꯝ ꯍꯥꯏꯕꯤꯔꯛꯄ ꯌꯥꯝ ꯁꯦꯡꯕꯅꯤ꯫ ꯑꯩꯈꯣꯏꯒꯤ ꯏꯄꯥ ꯏꯄꯨꯅ ꯑꯍꯜ ꯑꯣꯏꯔꯤꯉꯩꯗ, ꯑꯩꯈꯣꯏ ꯃꯃꯥꯡꯉꯩꯗ ꯍꯥꯏꯕꯤꯔꯝꯕ ꯍꯥꯏꯇꯥꯔꯦ, ꯑꯍꯜ ꯂꯃꯟꯁꯤꯡꯅ ꯍꯥꯏꯕꯤꯔꯝꯕ ꯀꯔꯤꯅꯣ ꯍꯥꯏ ꯀꯥꯟꯗ, ꯑꯩꯈꯣꯏꯒꯤ ꯌꯨꯝꯗ ꯌꯦꯔꯨꯝ ꯀꯣꯛꯄ ꯌꯦꯔꯨꯝ, ꯐꯈ꯭ꯔꯕ ꯌꯦꯔꯨꯝꯗꯨ ꯌꯣꯟꯊꯣꯛꯑꯒ ꯉꯥꯔꯤ ꯂꯩꯔ ꯆꯥꯏꯅ ꯍꯥꯏꯕ ꯋꯥꯔꯤ ꯑꯃ ꯂꯩꯕꯗꯣ꯫ ꯑꯗꯨ ꯊꯕꯛꯇꯨ ꯋꯥꯅꯗꯤ ꯁꯨꯔꯨꯕ, ꯑꯗꯨꯒ ꯉꯁꯥꯏꯒꯤ ꯋꯥꯅ ꯁꯨꯔꯨꯔꯒ ꯑꯩꯈꯣꯏꯒꯤ ꯑꯍꯥꯎꯕ ꯆꯥꯗꯕ ꯍꯥꯏꯕ ꯇꯥꯔꯦꯅꯦ꯫ ꯑꯗꯨ ꯍꯥꯎꯈ꯭ꯔꯕ ꯌꯨꯝꯗ ꯂꯩꯕ ꯑꯐꯕ ꯃꯁꯥ ꯐꯒꯗꯕ ꯌꯦꯔꯨꯝꯗꯨ ꯇꯣꯛꯊꯣꯛꯑꯒ ꯉꯥꯔꯤ ꯑꯄꯨꯝ ꯑꯁꯥ ꯆꯥꯔꯒ ꯆꯥꯏ ꯍꯥꯏꯅ ꯍꯥꯏꯕ ꯋꯥꯔꯤꯗꯨ꯫ ꯊꯥꯒꯠꯆꯔꯤ꯫ ꯑꯗꯨꯒ ꯅꯨꯄꯤ ꯁꯤꯟꯃꯤꯁꯤꯡꯒꯤ ꯃꯇꯥꯡꯗꯁꯨ ꯄꯟꯕꯤꯕ ꯑꯆꯨꯝꯕꯅꯤ꯫ ꯈꯨꯠꯁꯦꯝ ꯂꯥꯏꯚ, ꯑꯋꯥꯡꯕ ꯃꯉꯥꯜ, ꯈꯨꯠꯁꯦꯝ ꯂꯥꯏꯚ ꯌꯥꯔꯦ, ꯑꯃꯨꯛꯇꯪ ꯌꯦꯡꯕꯤꯁꯤ, ꯌꯥꯗ꯭ꯔꯒ ꯑꯃꯨꯛ ꯇꯥꯛꯄꯤꯔꯛꯁꯤ꯫ ꯈꯨꯠꯁꯦꯝ ꯂꯥꯏꯚ ꯑꯩꯈꯣꯏ ꯁꯟꯗꯣꯛꯆꯔꯤꯁꯤ ꯐꯣꯟꯗ, ꯔꯦꯗꯤꯑꯣꯒꯤ ꯑꯩꯈꯣꯏꯒꯤ ꯇꯥꯏꯞꯇ ꯍꯥꯏꯕ ꯇꯥꯔꯦ, ꯐꯣꯟꯗ ꯑꯗꯨꯝ ꯑꯦꯄ꯭ꯂꯤꯀꯦꯁꯟ ꯃꯆꯥ ꯑꯃꯅ ꯇꯥꯕ ꯌꯥꯕ ꯊꯧꯔꯝ, ꯆꯦꯛ ꯇꯧꯕꯤꯁꯤ꯫ ꯍꯜꯂꯣ꯫ ꯍꯜꯂꯣ, ꯍꯜꯂꯣ, ꯅꯪ ꯄꯥꯕꯨꯡꯅꯦ꯫ ꯄꯥꯕꯨꯡ ꯒꯅꯁꯤꯡ ꯇꯔꯥꯝꯅ ꯑꯣꯛꯆꯔꯤ ꯉꯁꯤꯒꯤ ꯊꯧꯔꯝꯁꯤ꯫ ꯉꯁꯤ ꯃꯦ ꯗꯦ ꯁꯤꯟꯃꯤꯒꯤ ꯅꯨꯃꯤꯠꯅꯤ ꯂꯥꯛꯄꯗ ꯁꯤꯟꯃꯤꯁꯤꯡꯕꯨ ꯌꯥꯏꯐ ꯄꯥꯎꯖꯦꯜ ꯄꯤꯖꯔꯤꯌꯦ꯫ ꯍꯣꯏ, ꯍꯣꯏ, ꯄꯥꯕꯨꯡ, ꯌꯥꯝ ꯅꯨꯡꯉꯥꯏꯖꯩ꯫ ꯑꯅꯤꯁꯨꯕꯗ ꯏꯆꯥꯕꯨꯁꯨ ꯇꯔꯥꯝꯅ ꯑꯣꯛꯆꯔꯤ꯫ ꯍꯣꯏ, ꯍꯣꯏ, ꯄꯥꯕꯨꯡ, ꯌꯥꯝ ꯅꯨꯡꯉꯥꯏꯖꯩ꯫ ꯑꯗꯣ ꯑꯩ ꯏꯆꯥꯒ ꯄꯥꯎ ꯏꯐꯥꯎ ꯐꯥꯎꯅꯗꯕ ꯀꯨꯏꯈ꯭ꯔꯦ꯫ ꯑꯗꯨꯗꯒꯤꯁꯨ ꯍꯟꯗꯛꯀꯤ ꯆꯍꯤ 2023 ꯍꯥꯏꯒꯗ꯭ꯔꯥ, ꯆꯍꯤ ꯑꯁꯤꯗꯤ ꯑꯩ ꯄꯥꯕꯨꯡꯒꯤꯗꯤ ꯃꯤꯔꯥꯎꯈꯣꯟꯒꯤ ꯆꯍꯤ ꯑꯣꯏꯔꯦ꯫ ꯍꯥꯏꯕꯗꯤ ꯀꯔꯤ ꯇꯧꯕ ꯌꯥꯎꯔꯦ, ꯄꯥꯕꯨꯡ? ꯅꯪꯒꯤ ꯕꯣꯕꯣꯛ ꯑꯩꯒꯤꯗꯤ ꯏꯃꯥꯗꯣ ꯂꯩꯈꯤꯗ꯭ꯔꯦꯕ꯫ ꯑꯣ, ꯏꯍꯦ꯫ ꯑꯗꯨ ꯀꯔꯤ ꯅꯨꯃꯤꯠꯇ, ꯀꯔꯝ ꯀꯥꯟꯗ ꯂꯩꯈꯤꯗ꯭ꯔꯕ? ꯊꯥ ꯑꯃꯨꯛ ꯐꯥꯖꯤꯜꯂꯛꯀꯗꯧꯔꯦ꯫ ꯑꯣꯍꯣ꯫ ꯑꯩꯅ ꯏꯆꯥꯗ ꯄꯥꯎ ꯑꯃꯨꯛ ꯄꯤꯖꯈꯤꯗꯅ꯫ ꯅꯥꯏ ꯍꯥꯏꯕ꯭ꯔꯥ ꯀꯩꯅꯣꯝꯗꯤ ꯍꯥꯏꯕꯀꯣ꯫ ꯑꯣ, ꯑꯩ ꯃꯗꯨꯗ ꯑꯗꯨꯋꯥꯏꯗꯨꯗ ꯈꯔ ꯃꯁꯥꯁꯤ ꯍꯦꯟꯅ ꯅꯨꯡꯉꯥꯏꯁꯤꯜꯂꯛꯇꯕ ꯑꯣꯏꯔꯛꯄ꯫ ꯏꯍꯦ꯫ ꯑꯗꯨꯅ ꯍꯌꯦꯡ ꯊꯥ ꯑꯃ ꯐꯥꯒꯗꯕꯅꯤ꯫ ꯏꯍꯦ꯫ ꯑꯗ ꯏꯆꯥꯒꯤ ꯅꯥꯛꯇ ꯂꯥꯛꯀꯗꯕꯗꯨꯁꯨ ꯍꯦꯛ ꯈꯔ ꯈꯤꯇꯪ ꯍꯦꯛ ꯀꯣꯝꯊꯣꯛꯑꯒ ꯂꯥꯛꯑꯒꯦ꯫ ꯍꯣꯏ, ꯍꯣꯏ, ꯄꯥꯕꯨꯡ, ꯑꯗꯨꯝ ꯄꯥꯎꯗꯨꯃ ꯑꯩꯈꯣꯏꯅꯁꯨ ꯇꯥꯖꯗ꯭ꯔꯦ꯫ ꯑꯗꯨꯒ ꯅꯨꯡꯉꯥꯏꯇꯦ ꯍꯥꯏꯕ ꯇꯥꯔꯦꯅꯦꯀꯣ, ꯄꯥꯕꯨꯡꯀꯣ꯫ ꯍꯟꯗꯛ ꯀꯥꯏꯅꯈ꯭ꯔꯦ꯫ ꯍꯣꯏ, ꯍꯣꯏ꯫ ꯃꯅꯦꯝꯕꯣꯛꯇꯣ꯫ ꯃꯁꯥꯒꯤ ꯆꯍꯤ ꯀꯌꯥꯃꯨꯛ ꯁꯨꯈ꯭ꯔꯦ? ꯃꯁꯥꯒꯤ ꯆꯍꯤꯁꯤ 105 ꯁꯨꯈ꯭ꯔꯦ꯫ My God. ꯑꯩꯈꯣꯏꯅꯒ ꯍꯤꯡꯗꯧꯕ ꯄꯨꯟꯁꯤ ꯅꯠꯇ꯭ꯔꯦ ꯍꯥꯏꯇꯥꯔꯦꯅꯦ꯫ ꯑꯣꯟꯊꯣꯛꯅꯗꯤ ꯌꯥꯝꯈ꯭ꯔꯦ꯫ ꯃꯤ ꯑꯣꯏꯅ ꯄꯣꯛꯄꯒꯤ ꯃꯍꯩ ꯍꯥꯏꯇꯥꯔꯦ꯫ ꯃꯁꯥ ꯃꯎ, ꯍꯣꯏ, ꯆꯍꯤ ꯌꯥꯝꯃꯛꯄꯒꯤ ꯃꯇꯨꯡ ꯏꯟꯅ ꯂꯩꯇꯕ ꯍꯥꯏꯁꯦ ꯅꯣꯡꯃꯕꯨꯗꯤ ꯂꯣꯏ ꯆꯠꯇꯣꯔꯤꯕꯅꯤ, ꯑꯗꯨꯕꯨ ꯌꯥꯝ ꯁꯥꯡꯅ ꯍꯤꯡꯕꯤꯔꯝꯃꯤ ꯍꯥꯏꯇꯥꯔꯦ꯫ ꯍꯣꯏ, ꯍꯣꯏ꯫ ꯅꯕꯣꯛꯀꯤ ꯅꯣꯡꯃꯇ ꯃꯥ ꯅꯥꯈꯤꯗꯦ, ꯐꯃꯨꯡꯗ ꯍꯤꯞꯈꯤꯗꯦ꯫ ꯑꯗꯒꯤ ꯅꯨꯡꯊꯤꯜꯁꯨ ꯃꯥ ꯁꯨꯡꯇꯨꯝ ꯇꯨꯝꯗꯦ꯫ ꯑꯗꯒꯤ ꯐꯃꯨꯡꯗ ꯍꯤꯞꯄ ꯍꯥꯏꯕꯁꯤ ꯅꯣꯡ ꯐꯥꯗꯣꯛ ꯂꯣꯛ ꯂꯥꯏꯍꯧ ꯇꯧꯔꯛꯄ ꯃꯇꯝꯒꯨꯝꯕ, ꯀꯔꯤꯒꯨꯝꯕ ꯀꯣꯛ ꯆꯤꯛꯄ ꯈꯣꯠꯄꯗ ꯐꯃꯨꯡꯗ ꯍꯤꯞꯄꯤ꯫ ꯅꯠꯇꯅꯅꯦ, ꯃꯥ ꯑꯌꯨꯛ ꯉꯟꯅ ꯍꯧꯏ, ꯏꯔꯨꯖꯅꯕ ꯍꯣꯠꯅꯩ, ꯑꯗꯨ ꯂꯥꯏꯒꯤ ꯁꯦꯕꯥ ꯇꯧꯅꯕ ꯍꯣꯠꯅꯩ꯫ ꯑꯗꯒꯤ ꯈꯪꯗꯦ, ꯃꯉꯣꯟꯗ ꯃꯆꯥ ꯃꯁꯨꯁꯤꯡꯗ ꯌꯥꯍꯧ ꯊꯦꯡꯕꯁꯤ ꯃꯉꯣꯟꯗ ꯌꯥꯗꯦꯕ꯫ ꯍꯣꯏ, ꯍꯣꯏ꯫ ꯑꯗꯨꯅ ꯑꯗꯨ ꯔꯤꯝꯁꯇ ꯅꯨꯃꯤꯠ 11ꯅꯤ ꯂꯩꯔꯝꯕꯗꯨ, ꯗꯣꯛꯇꯔ ꯁꯥꯟꯇ ꯁꯥꯔꯖꯟ ꯇꯥꯛꯄꯤꯕꯗ, ꯏꯃꯥꯒꯤ ꯄꯥꯔꯠꯁꯤꯡꯁꯦ ꯂꯣꯏꯅ ꯐꯩ꯫ ꯂꯣꯏꯅꯃꯛ ꯄꯥꯔꯠ ꯈꯨꯗꯤꯡꯃꯛ ꯇꯦꯁ ꯇꯧꯋꯦꯕ ꯍꯟꯗꯛꯁꯦ, ꯑꯗꯨ ꯂꯣꯏꯅ ꯐꯩ꯫ ꯍꯣꯏ, ꯍꯣꯏ꯫ ꯑꯗꯨꯅ ꯃꯗꯨꯃꯛꯅꯁꯨ ꯏꯃꯥꯅ ꯄꯨꯟꯁꯤ ꯁꯥꯡꯅ ꯂꯩꯔꯝꯕꯅꯤ꯫ ꯑꯗꯨꯕꯨ ꯑꯍꯜ ꯑꯣꯏꯁꯤꯜꯂꯛꯄꯅꯤꯅ ꯏꯃ꯭ꯌꯨꯟ ꯁꯤꯁꯇꯦꯝ ꯁꯣꯟꯊꯔꯛꯏ꯫ ꯑꯗꯨ ꯌꯨꯝꯗ ꯁꯦꯕꯥ ꯐꯖꯅ ꯇꯧꯕꯤꯕꯅ ꯐꯔꯅꯤ꯫ ꯁꯤꯗꯗꯤ ꯕꯦꯗ ꯑꯃꯒ ꯑꯃꯒ ꯊꯪꯅꯕꯅꯤꯅ ꯑꯃꯅ ꯑꯃꯅ ꯄꯨꯁꯤꯜꯂꯛꯄ ꯚꯥꯏꯔꯁꯇꯣ ꯑꯁꯣꯝꯗ ꯆꯪꯁꯤꯜꯂꯛꯀꯅꯤ꯫ ꯇꯥꯛꯄꯤꯕꯗꯒꯤ ꯑꯩꯈꯣꯏ ꯌꯨꯝꯗ ꯄꯨꯊꯔꯛꯄꯅꯦꯕꯀꯣ꯫ ꯍꯣꯏ꯫ ꯑꯗꯨ ꯃꯇꯝ ꯈꯔ ꯑꯃꯨꯛ ꯁꯦꯕꯥ ꯐꯪꯖꯔꯒ ꯁꯨꯝ ꯑꯩꯈꯣꯏꯒꯤ ꯇꯥꯏꯕꯪꯄꯥꯟ ꯊꯥꯗꯣꯛꯈꯤꯕꯅꯤ꯫ ꯍꯣꯏ, ꯐꯔꯦ ꯄꯥꯕꯨꯡ, ꯑꯗꯨꯕꯨ ꯌꯥꯝꯅ ꯅꯨꯡꯉꯥꯏꯇꯕ ꯍꯥꯏꯕ ꯇꯥꯏ꯫ ꯑꯋꯥꯕ ꯌꯥꯝꯅ ꯑꯩꯈꯣꯏꯒꯤ, ꯍꯣꯏ, ꯁꯤꯕ ꯍꯥꯏꯁꯦ ꯑꯩꯈꯣꯏ ꯂꯣꯏ ꯁꯤꯗꯣꯔꯤꯕꯅꯤ, ꯑꯗꯨꯕꯨ ꯌꯥꯝꯅ ꯅꯤꯌꯣꯝ ꯆꯨꯝꯅ ꯍꯥꯏꯕ ꯇꯥꯏ, ꯏꯃꯥ ꯑꯕꯣꯛꯇꯨꯅ ꯆꯠꯈꯤꯕ ꯑꯗꯨ ꯌꯥꯝꯅ ꯀꯥ ꯍꯦꯟꯅ, ꯍꯣꯏ, ꯂꯩꯃꯤꯟꯅꯔꯝꯕꯒꯤ ꯁꯦꯠꯅ ꯈꯥꯏꯅꯕꯒꯤ ꯅꯨꯡꯉꯥꯏꯇꯕ ꯂꯩꯔꯒꯁꯨ, ꯍꯣꯏ, ꯍꯣꯏ, ꯍꯣꯏ꯫ ꯃꯄꯣꯛ ꯆꯨꯝꯅ ꯄꯣꯛꯑꯒ ꯃꯄꯣꯛ ꯆꯨꯝꯅ ꯑꯗꯨꯃꯛ ꯆꯠꯈꯤ ꯍꯥꯏꯕ ꯇꯥꯏ꯫ ꯍꯣꯏ, ꯍꯣꯏ꯫ ꯒꯥꯔꯤ ꯑꯦꯛꯁꯤꯗꯦꯟꯒꯨꯝꯕ, ꯑꯗꯒꯤꯗꯤ ꯇꯝꯊꯤꯕ ꯂꯥꯏꯅꯥ ꯑꯃ, ꯑꯗꯒꯤꯗꯤ ꯃꯐꯝ ꯃꯇꯝ ꯆꯥꯗꯅ ꯍꯥꯏꯕ ꯑꯗꯨꯒꯨꯝꯕꯕꯨꯗꯤ ꯅꯠꯇ꯭ꯔꯦ ꯍꯥꯏꯖꯔꯤꯕꯀꯣ꯫ ꯍꯣꯏ, ꯍꯣꯏ, ꯍꯣꯏ꯫ ꯄꯣꯛꯄꯒꯤ ꯃꯍꯩ ꯌꯥꯜꯂꯕ ꯍꯥꯏꯕ ꯇꯥꯏ꯫ ꯍꯣꯏ꯫ ꯌꯥꯝꯅ, ꯍꯣꯏ, ꯍꯣꯏ꯫ ꯑꯗꯨꯕꯨ ꯍꯣꯏ, ꯏꯪꯅ ꯆꯤꯛꯅ ꯑꯕꯣꯛꯀꯤ ꯊꯋꯥꯏꯅ ꯃꯄꯨꯒꯤ ꯈꯨꯌꯥꯗ ꯂꯩꯕ ꯑꯣꯏꯁꯅꯨ꯫ ꯍꯣꯏ, ꯑꯗꯨꯒ ꯍꯣꯏ꯫ ꯄꯥꯕꯨꯡꯁꯨ ꯅꯥꯗ ꯌꯦꯛꯇꯕ ꯑꯣꯏꯕꯤꯌꯨ, ꯑꯩꯈꯣꯏꯕꯨ, ꯍꯣꯏ, ꯌꯦꯡꯁꯤꯟꯕꯤꯗꯅ ꯍꯥꯏꯕ ꯇꯥꯏ꯫ ꯑꯩꯈꯣꯏꯒꯤꯗꯃꯛꯇ ꯉꯁꯤ ꯐꯥꯎꯕ ꯂꯦꯞꯄꯤꯔꯤꯕ, ꯑꯗꯨꯒ ꯀꯔꯤ ꯍꯥꯏꯅꯤ, ꯀꯔꯤꯒꯨꯝꯕ ꯑꯍꯥꯎꯕ ꯑꯃꯇ ꯂꯧꯔꯛꯇ ꯉꯥ ꯑꯃꯇꯪ ꯐꯥꯔꯁꯨ ꯏꯃꯥꯅ ꯑꯩꯈꯣꯏꯒꯤꯅꯦꯅ ꯇꯝꯕꯤꯔꯛꯄ ꯑꯩꯈꯣꯏ ꯀꯥꯎꯖꯗꯦ꯫ ꯑꯗꯨꯅ ꯌꯥꯝꯅ ꯅꯨꯡꯉꯥꯏꯖꯩ, ꯊꯥꯒꯠꯆꯔꯤ꯫ ꯅꯃꯥ ꯅꯪꯁꯨ ꯁꯣꯟꯅ ꯂꯩ, ꯑꯗꯒꯤ, ꯍꯣꯏ, ꯍꯣꯏ꯫ ꯋꯥꯀꯤꯡ ꯆꯠꯂꯦ, ꯑꯗ ꯇꯌꯥꯔꯤ ꯇꯥꯔꯤꯕꯅꯤ, ꯄꯨꯡ ꯋꯥꯔꯣꯝ ꯇꯥꯔ ꯆꯠꯂꯤꯕꯅꯤ꯫ ꯍꯣꯏ, ꯍꯣꯏ, ꯍꯣꯏ꯫ ꯐꯣꯟꯗꯀꯣ꯫ ꯌꯥꯝ ꯅꯨꯡꯉꯥꯏꯖꯩ, ꯌꯥꯝ ꯅꯨꯡꯉꯥꯏꯖꯩ꯫ ꯃꯊꯟꯇ ꯅꯣꯛꯄꯁꯨ ꯌꯥꯎꯏ꯫ ꯍꯣꯏ, ꯍꯣꯏ꯫ ꯃꯥꯗꯤ ꯐꯣꯟ ꯇꯥ ꯂꯩꯔꯝꯃꯦ꯫ ꯑꯗꯨꯃꯥꯏꯅ ꯇꯧꯋꯦ꯫ ꯑꯗꯒꯤ ꯁꯤꯗ ꯃꯃꯥꯡꯒꯤ ꯁꯤꯗ ꯁ꯭ꯀꯨꯜ ꯑꯃ ꯂꯩ, ꯃꯗꯨꯗ ꯀꯨꯛ ꯑꯣꯏꯔꯦꯗꯅ꯫ ꯈꯣꯡꯖꯣꯝꯗꯒꯤꯅꯤ ꯍꯥꯏꯔꯦ꯫ ꯑꯗ ꯖꯦꯝꯁ ꯍꯣꯏꯒꯤ ꯃꯅꯤꯡꯗꯒꯤꯅꯤ꯫ ꯉꯥꯏꯍꯥꯛꯇꯪ ꯋꯥꯔꯤ ꯁꯥꯟꯅꯕꯗꯨꯗ ꯍꯣꯏ, ꯍꯣꯏ꯫ ꯍꯧꯖꯤꯛꯀꯤ ꯅꯨꯄꯤꯗꯨꯅ ꯍꯥꯏꯔꯤꯕꯅꯤ, "ꯖꯦꯝꯁꯀꯤ ꯂꯥꯏꯄꯣꯛꯅꯤ, ꯑꯗꯨꯝ ꯇꯧꯕꯅꯤ" ꯀꯥꯏꯅ ꯊꯥꯒꯠꯂꯛꯑꯦꯕ꯫ ꯍꯣꯏ, ꯍꯣꯏ, ꯍꯣꯏ꯫ ꯖꯦꯝꯁ ꯊꯥꯒꯠꯂꯛꯄꯗꯨꯗꯗꯤ ꯑꯩꯒꯤ ꯏꯆꯥ ꯊꯥꯒꯠꯂꯕꯅꯤꯅ ꯑꯩꯁꯨ ꯀꯩ ꯀꯩꯅꯣ ꯈꯔ ꯍꯥꯏꯔꯝꯃꯦ꯫ ꯑꯗꯨ ꯃꯗꯨꯃꯥꯏꯅ ꯇꯧꯋꯤ꯫ ꯑꯗꯨ ꯐꯔꯦ, ꯋꯥ ꯃꯇꯝ ꯁꯥꯡꯅꯁꯨ ꯑꯩ ꯂꯧꯖꯔꯔꯣꯏ꯫ Thank you, thank you, ꯄꯥꯕꯨꯡ꯫ ꯄꯥꯎꯗꯨꯃ ꯈꯪꯍꯟꯖꯅꯤꯡꯗꯅ ꯁꯨꯝ ꯇꯧꯖꯔꯛꯄꯅꯤ꯫ ꯊꯥꯒꯠꯆꯔꯤ, ꯄꯥꯕꯨꯡ꯫ ꯑꯧ, ꯇꯧꯕꯇꯕꯨ ꯑꯗꯨ ꯅꯃꯥꯅ ꯀꯣꯏꯔꯨꯁꯦꯅ ꯈꯥꯡꯉꯝꯗꯦ꯫ ꯑꯗꯨ ꯅꯃꯥꯒ ꯑꯃꯨꯛꯇꯪꯗꯤ ꯂꯥꯛꯑꯒꯦ꯫ ꯐꯅꯤ, ꯐꯅꯤ꯫ ꯑꯩ ꯁꯣꯏꯗꯅ ꯃꯇꯥꯡ ꯆꯥꯕꯗ ꯂꯥꯛꯄꯤꯁꯤ, ꯄꯥꯕꯨꯡ꯫ ꯌꯥꯝ ꯅꯨꯡꯉꯥꯏꯖꯩ ꯍꯥꯏꯕꯤꯔꯛꯄꯀꯣ꯫ ꯑꯗꯨꯒ ꯂꯤꯂꯥꯒꯤ ꯍꯥꯏꯕ ꯇꯥꯔꯦ, ꯍꯧꯖꯤꯛꯁꯤ ꯅꯨꯡꯊꯤꯟ ꯂꯤꯂꯥ ꯑꯌꯥꯝꯕ ꯂꯩꯁꯜꯂꯛꯇ꯭ꯔꯦ꯫ ꯅꯨꯃꯤꯗꯥꯡꯒꯤ ꯄꯨꯡ 6ꯀ ꯄꯨꯡ 9ꯒꯗ ꯉꯥꯏꯁꯜꯂꯛꯑꯦ꯫ ꯅꯨꯡꯊꯤꯟ ꯅꯨꯡꯊꯤꯟꯒꯤ ꯂꯩꯕꯅ ꯃꯔꯝ ꯑꯣꯏꯔꯒ ꯄꯨꯛꯅꯤꯡꯒꯤ ꯋꯥꯔꯣꯜ ꯑꯌꯥꯝꯕ ꯊꯧꯔꯝꯁꯤꯡ ꯍꯥꯟꯅꯒꯨꯝꯅ ꯑꯗꯨꯝ ꯂꯩꯔꯛꯑꯅꯤ꯫ ꯑꯗꯣ ꯅꯣꯡ ꯐꯥꯗꯣꯛ ꯅꯨꯡꯊꯤꯜꯒꯨꯝꯕ ꯐꯔꯛ ꯇꯥꯔꯀꯥꯟꯗ ꯑꯩꯒꯤ ꯏꯆꯥ ꯏꯅꯥꯎꯁꯤꯡꯅ ꯑꯗꯨꯝ ꯇꯧꯕ ꯍꯥꯏꯕ ꯇꯥꯏ꯫ ꯑꯗꯣ ꯑꯌꯥꯝꯕꯗꯤ ꯑꯗꯨꯝ ꯂꯣꯏꯅꯃꯛ ꯑꯌꯥꯝꯕ ꯑꯩꯅ ꯑꯗꯨꯝ ꯄꯥꯡꯊꯣꯛꯆꯔꯛꯑꯅꯤ꯫ ꯑꯗꯨꯕꯨ ꯅꯨꯡꯇꯤꯒꯤ ꯂꯤꯂꯥ ꯑꯅꯤ ꯂꯩꯕꯅꯤꯅ ꯏꯟꯁꯄꯦꯛꯇꯔ ꯇꯌꯥꯏꯗꯤ ꯍꯥꯟꯅ ꯊꯝꯃꯝꯗ ꯌꯥꯗꯕ꯫ ꯑꯗꯨꯅ ꯏꯟꯁꯄꯦꯛꯇꯔ ꯇꯌꯥꯏ ꯁꯦꯝꯕ ꯁꯥꯕ ꯁꯤꯒꯨꯝꯕ ꯈꯔꯗꯤ ꯑꯗꯨꯝ ꯆꯪꯉꯦ꯫ ꯑꯗꯨꯅ ꯏꯃꯥ ꯏꯕꯦꯜꯁꯤꯡ, ꯑꯩꯅ ꯃꯇꯝ ꯈꯔ ꯊꯥ ꯑꯃ ꯍꯥꯏꯕꯗ ꯑꯩꯅ ꯊꯥꯗꯣꯛꯆꯕꯁꯤꯗ ꯗꯥꯏꯃꯟꯗ ꯂꯥꯛꯄꯤꯅꯤꯡꯕ ꯀꯌꯥ ꯂꯥꯛꯄ ꯉꯝꯗꯕꯁꯤꯡ ꯌꯥꯝꯅ ꯂꯩ꯫ ꯌꯥꯝꯅ ꯊꯥꯒꯠꯆꯔꯤ꯫ ꯄꯨꯝꯅꯃꯛꯁꯤꯡ ꯑꯁꯤ ꯏꯃꯥ ꯏꯕꯦꯜ ꯑꯗꯨꯒ ꯂꯩꯕꯤꯔꯤꯕ ꯃꯌꯥꯝ ꯄꯨꯝꯅꯃꯛꯅ ꯑꯩꯈꯣꯏꯕꯨ ꯅꯨꯡꯁꯤꯕꯤꯕ, ꯑꯩꯈꯣꯏꯕꯨ ꯃꯐꯝ ꯑꯃ ꯄꯤꯕꯤꯕꯒꯤꯅꯤ ꯍꯥꯏꯕ ꯇꯥꯏ꯫ ꯑꯩꯈꯣꯏꯅ ꯑꯊꯣꯏꯕ ꯀꯔꯤꯒꯨꯝꯕ ꯃꯇꯤꯛ ꯃꯒꯨꯟ, ꯃꯇꯤꯛ ꯃꯌꯥꯏ ꯂꯩꯕꯒꯤ ꯅꯠꯇꯦ, ꯑꯗꯨꯒ ꯑꯩꯈꯣꯏꯅ ꯇꯧꯖꯔꯤꯕ ꯊꯕꯛ ꯊꯧꯔꯝꯁꯤꯡꯗ ꯅꯨꯡꯁꯤꯕꯤꯕ, ꯑꯗꯨꯒ ꯑꯩꯈꯣꯏꯅ ꯇꯧꯖꯕꯁꯤꯡꯁꯤꯗ ꯍꯥꯏꯖꯕ ꯇꯥꯏ꯫ ꯈꯨꯠꯁꯦꯝ ꯂꯥꯏꯚꯁꯦ ꯑꯃꯨꯛꯇꯪꯒ ꯌꯦꯡꯕꯤꯁꯦ ꯖꯣꯏꯀꯨꯃꯥꯔ꯫ ꯑꯩ ꯌꯥꯔꯕ꯭ꯔꯥꯗꯤ ꯈꯜꯂꯦ, ꯑꯃꯨꯛꯇꯪꯒ ꯔꯤꯁ꯭ꯇꯥꯔꯠ ꯇꯧꯕꯤꯌꯨꯕ꯫ ꯑꯗꯨꯒ ꯑꯇꯣꯞꯄ ꯈꯨꯠꯁꯦꯝ ꯂꯥꯏꯚ ꯌꯥꯗꯕ ꯌꯥꯎꯔꯒꯗꯤ, ꯈꯨꯠꯁꯦꯝ ꯂꯥꯏꯚ ꯌꯥꯗꯦꯅ ꯑꯇꯣꯞꯄꯅꯁꯨ ꯑꯝꯇꯪ ꯇ꯭ꯔꯥꯏ ꯇꯧꯔꯒ, ꯇꯥꯕꯤꯔꯤꯕꯁꯤꯡ, ꯃꯔꯨꯑꯣꯏꯅ ꯃꯆꯨ ꯂꯥꯏꯚ, ꯈꯨꯠꯁꯦꯝ ꯂꯥꯏꯚꯇ ꯁꯣꯏꯗꯅ ꯇꯥꯕꯤꯔꯝꯒꯅꯤ꯫ ꯑꯗꯨꯒ ꯌꯥꯏ ꯌꯥꯗꯦ ꯍꯥꯏꯕꯗꯣ ꯑꯃꯨꯛꯇꯪ ꯍꯥꯏꯕꯤꯔꯛꯁꯦ꯫ ꯑꯩ ꯁꯦꯝꯗꯤ ꯁꯦꯝꯖꯈ꯭ꯔꯕꯅꯤ, ꯑꯃꯨꯛꯇꯪꯒ ꯌꯦꯡꯕꯤꯔꯒ ꯌꯥꯏ ꯌꯥꯗꯦ ꯍꯥꯏꯕꯗꯨ ꯇꯥꯛꯄꯤꯔꯛꯁꯤ꯫ ꯑꯗꯨꯒ ꯉꯁꯤꯒꯤ ꯃꯥꯂꯦꯝꯁꯤꯒꯤ ꯑꯣꯏꯅ ꯃꯦ ꯗꯦ ꯍꯥꯏꯖꯕ ꯇꯥꯏ, ꯁꯤꯟꯃꯤꯁꯤꯡꯒꯤ ꯅꯨꯃꯤꯠ, ꯑꯗꯣ ꯁꯨꯝꯂꯕ ꯅꯨꯃꯤꯠ ꯑꯁꯤꯒꯤꯗꯃꯛꯇꯁꯨ ꯄꯨꯝꯅꯃꯛ, ꯁꯤꯟꯃꯤ ꯄꯨꯝꯅꯃꯛꯇ ꯏꯀꯥꯏ ꯈꯨꯝꯅꯖꯕ ꯎꯠꯆꯕ ꯍꯥꯏꯕ ꯇꯥꯏ, ꯃꯦ ꯗꯦꯒ ꯃꯔꯤ ꯂꯩꯅꯅ꯫ ꯑꯗꯨ ꯃꯊꯪ ꯀꯣꯜ ꯂꯧꯈꯠꯆꯒꯦ꯫ ꯍꯦꯜꯂꯣ꯫ ꯍꯦꯜꯂꯣ꯫ ꯍꯦꯜꯂꯣ, ꯏꯆꯦ ꯏꯕꯨꯡꯉꯣ, ꯏꯆꯦ ꯁꯨꯅꯤꯇꯥꯅꯤ, ꯃꯣꯡꯁꯥꯡꯒꯩꯗꯒꯤ꯫ ꯏꯆꯦ, ꯀꯔꯤꯒꯨꯝꯕ ꯏꯆꯦꯒꯤ ꯄꯨꯛꯅꯤꯡꯗꯒꯤ ꯊꯣꯛꯂꯛꯄ ꯋꯥꯍꯩ ꯑꯃꯅꯤꯗ ꯐꯣꯡꯗꯣꯛꯆꯒꯦ꯫ ꯉꯁꯤ ꯃꯦ ꯗꯦ ꯍꯥꯏꯕ ꯅꯨꯃꯤꯠꯁꯤꯗ ꯁꯤꯟꯃꯤ ꯃꯌꯥꯝꯗ ꯏꯆꯦꯅ ꯏꯀꯥꯏ ꯈꯨꯝꯅꯖꯔꯤ꯫ ꯑꯗꯨꯒ ꯂꯣꯏꯅ ꯂꯣꯏꯅꯅ ꯏꯄ꯭ꯋꯥ ꯅꯨꯄꯥꯒꯤ ꯉꯔꯥꯡ ꯁ꯭ꯄꯦꯛꯇꯦꯇꯔ ꯑꯩꯈꯣꯏꯒꯤ ꯗ꯭ꯔꯒ ꯃꯦꯞꯅ ꯆꯠꯊꯔꯛꯄ ꯑꯩꯈꯣꯏꯒꯤ ꯗ꯭ꯔꯒꯀꯤ ꯌꯣꯟꯊꯣꯛ ꯌꯣꯟꯁꯤꯟ, ꯄꯨꯊꯣꯛ ꯄꯨꯁꯤꯟꯒꯤ ꯑꯩꯈꯣꯏꯒꯤ ꯃꯅꯤꯄꯨꯔ ꯁꯅꯥ ꯂꯩꯕꯥꯛꯁꯤꯗ ꯃꯦꯁꯦꯖ ꯄꯤꯔꯤꯕꯁꯦ ꯑꯣꯟꯊꯣꯛ ꯐꯖꯈꯔꯦ꯫ ꯇꯥꯔꯨꯕꯗ ꯑꯣꯟꯊꯣꯛꯅ ꯄꯨꯛꯅꯤꯡ ꯂꯧꯁꯤꯡ ꯑꯣꯏꯈꯔꯦ꯫ ꯃꯁꯤꯕꯨ ꯏꯆꯦꯅ ꯊꯥꯒꯠꯅꯤꯡꯉꯤ꯫ ꯀꯔꯝꯍꯥꯏꯅ ꯌꯣꯜꯂꯤ, ꯀꯔꯝꯍꯥꯏꯅ ꯊꯩꯗꯣꯛꯏ, ꯀꯔꯝꯍꯥꯏꯅ ꯐꯥꯏ, ꯀꯔꯝꯍꯥꯏꯅ ꯐꯥꯗꯦ ꯍꯥꯏꯕꯒꯤ ꯁꯨꯃꯥꯏꯅ ꯏꯄ꯭ꯋꯥ ꯅꯨꯄꯥꯒꯤ ꯐꯥꯈꯤꯕ, ꯑꯁꯨꯝꯕ ꯄꯣꯔꯛꯈꯤꯕ, ꯃꯣꯏꯒꯤ ꯄꯨꯝꯅꯃꯛ ꯑꯐꯕ ꯁꯦꯝꯕꯤꯔꯕ ꯀꯣꯟꯗ ꯑꯩꯈꯣꯏꯒꯤ ꯄꯨꯔꯦꯝꯕꯗ ꯑꯣꯟꯁꯤꯟꯕꯤꯔꯛꯄꯗꯣ, ꯃꯁꯤ ꯇꯧꯗꯤ ꯇꯧꯖꯥꯠꯅꯤ꯫ ꯑꯩꯈꯣꯏꯒꯤ ꯃꯍꯥꯖꯣꯟꯁꯤꯡꯁꯤꯅ ꯃꯤ ꯃꯥꯒꯤ ꯇꯧꯔꯤꯉꯩꯗꯤ ꯍꯔꯥꯎꯕ, ꯃꯥꯒꯤ ꯑꯣꯟꯗ ꯁꯣꯏꯔꯛꯑꯅꯤ ꯍꯥꯏꯕꯒꯤ ꯃꯤꯑꯣꯏꯕꯒꯤ ꯄꯨꯟꯁꯤꯕꯨ ꯄꯤꯐꯝꯅꯍꯟꯒꯦ ꯇꯧꯕꯗ ꯑꯩꯈꯣꯏꯒꯤ ꯃꯥꯅ ꯄꯨꯂꯤꯁ ꯁ꯭ꯇꯦꯁꯟꯗ ꯆꯪꯖꯔꯛꯈꯤꯕ ꯌꯥꯝ ꯐꯖꯩ꯫ ꯁꯨꯃꯥꯏꯅ ꯇꯧꯗꯅ ꯃꯅꯤꯄꯨꯔꯒꯤ ꯑꯆꯧ ꯑꯁꯥꯡꯁꯤꯡꯁꯤꯅ ꯑꯩꯈꯣꯏ ꯇꯌꯥꯏꯒꯨꯝꯅ ꯄꯨꯛꯆꯦꯜ ꯁꯦꯡꯅ ꯇꯧꯔꯛꯇꯅ ꯑꯩꯈꯣꯏꯒꯤ ꯐꯥꯔꯤꯕ ꯈꯣꯠꯂꯤꯕꯁꯦ ꯊꯤꯔꯛꯄ ꯑꯣꯏꯁꯅꯨ ꯍꯥꯏꯅ ꯏꯆꯦꯅ ꯐꯣꯡꯗꯣꯛꯆꯔꯤꯕ ꯁꯤꯒ ꯉꯁꯤ ꯗꯥꯏꯃꯟ ꯇꯤꯚꯤꯒꯤ ꯆꯦꯅꯦꯜꯁꯤꯗ, ꯑꯗꯨꯒ ꯉꯔꯥꯡ ꯄ꯭ꯔꯥꯏꯝ ꯃꯤꯅꯤꯁꯇꯔꯒꯤ ꯑꯩꯈꯣꯏ 100ꯁꯨꯕ ꯃꯟ ꯀꯤ ꯕꯥꯠꯇ ꯉꯔꯥꯡ ꯄꯥꯡꯊꯣꯛꯈꯤꯕ, ꯐꯣꯡꯗꯣꯛꯈꯤꯕ ꯊꯧꯔꯝꯗ ꯑꯩꯈꯣꯏꯒꯤ ꯕꯤꯗ꯭ꯌꯥꯄꯇꯤꯒ ꯕꯤꯗ꯭ꯌꯥꯄꯇꯤ ꯇꯣꯡꯕꯝꯒ ꯑꯩꯈꯣꯏ ꯄ꯭ꯔꯥꯏꯝ ꯃꯤꯅꯤꯁꯇꯔꯒ ꯋꯥꯔꯤ ꯁꯥꯟꯅꯈꯤꯕ 100ꯁꯨꯕ ꯃꯟ ꯀꯤ ꯕꯥꯠꯀꯤꯗ ꯌꯥꯝ ꯅꯨꯡꯉꯥꯏꯖꯩ꯫ ꯑꯩꯈꯣꯏꯒꯤ ꯃꯩꯇꯩ ꯅꯨꯄꯤ ꯊꯧꯅꯥ ꯐꯩ, ꯑꯩꯈꯣꯏꯒꯤ ꯊꯝꯕꯥꯜ, ꯑꯩꯈꯣꯏ ꯂꯩꯒꯤ ꯊꯝꯕꯥꯜꯁꯤꯅ ꯐꯤ ꯁꯥꯔꯒ 30ꯃꯨꯛ ꯁꯥꯏꯅ ꯑꯩꯈꯣꯏꯒꯤ ꯑꯃꯦꯔꯤꯀꯥꯗꯒ ꯄꯤꯔꯤ ꯈꯣꯠꯂꯤ, ꯃꯊꯪꯗꯗꯤ 100 ꯄꯤꯅꯤ ꯍꯥꯏꯕ ꯃꯩꯇꯩ ꯅꯨꯄꯤ ꯑꯩꯈꯣꯏꯁꯤ ꯌꯥꯝ ꯆꯥꯎꯊꯣꯛꯆꯅꯤꯡꯉꯥꯏ ꯑꯣꯏ꯫ ꯌꯥꯝ ꯐꯖꯩ꯫ ꯃꯅꯤꯄꯨꯔ ꯁꯅꯥ ꯂꯩꯕꯥꯛꯁꯤ ꯁꯨꯃꯥꯏꯅ ꯃꯩꯇꯩ ꯅꯨꯄꯤ ꯀꯌꯥꯅ ꯑꯩꯈꯣꯏꯒꯤ ꯊꯧꯅꯥ ꯐꯅ ꯇꯧꯔꯛꯄꯁꯤ ꯌꯥꯝ ꯅꯨꯡꯉꯥꯏ꯫ ꯄ꯭ꯔꯥꯏꯝ ꯃꯤꯅꯤꯁꯇꯔꯒ ꯋꯥꯔꯤ ꯁꯥꯟꯅꯕ ꯁꯨꯃꯥꯏꯒꯤ ꯃꯥꯒꯤ ꯑꯋꯥꯡꯕ ꯊꯥꯛꯇ ꯂꯩꯗꯅ, ꯑꯗꯨꯒ ꯂꯣꯏꯅ ꯂꯣꯏꯅꯅ ꯅꯨꯄꯤꯕꯨ ꯀꯔꯤꯁꯨ ꯂꯩꯇꯅ ꯍꯦꯛꯇ ꯍꯥꯠꯇꯣꯛꯄꯤꯕꯁꯦ ꯅꯨꯡꯉꯥꯏꯇꯦꯅ ꯏꯆꯦꯅ ꯐꯣꯡꯗꯣꯛꯆꯒꯦ ꯇꯧꯕ꯫ ꯅꯨꯄꯤꯁꯦ ꯑꯋꯥꯡꯕ ꯊꯥꯛꯇ ꯊꯝꯕꯤꯌꯨ ꯍꯥꯏꯅ ꯄ꯭ꯔꯥꯏꯝ ꯃꯤꯅꯤꯁꯇꯔꯒ ꯋꯥꯔꯤ ꯁꯥꯟꯅꯔꯛꯇꯅ ꯐꯣꯡꯗꯣꯛꯏꯕꯁꯦ ꯑꯃꯨꯛꯇꯪ ꯅꯨꯄꯤꯁꯦ, ꯅꯨꯄꯤꯒꯤ ꯊꯧꯅꯥ ꯂꯤꯡꯖꯦꯜꯁꯦ ꯏꯆꯦꯅ ꯑꯃꯨꯛꯇ ꯐꯣꯡꯗꯣꯛꯅꯤꯡꯕ ꯉꯁꯤꯗꯤ ꯏꯆꯦꯅ ꯁꯤꯟꯃꯤ ꯅꯨꯃꯤꯠꯁꯤꯗ꯫ ꯌꯥꯝ ꯅꯨꯡꯉꯥꯏꯖꯩ ꯏꯆꯦ, ꯐꯖ ꯐꯖꯕ ꯋꯥꯐꯝꯁꯤꯡ ꯍꯥꯏꯕꯤꯕ, ꯑꯗꯨꯒ ꯌꯥꯝ ꯅꯨꯡꯉꯥꯏꯖꯩ꯫ ꯅꯨꯄꯤꯁꯤꯡꯕꯨ ꯑꯋꯥꯡꯕ ꯊꯥꯛꯇ ꯊꯝꯕꯒꯤ ꯃꯇꯥꯡꯁꯨ ꯏꯆꯦꯅ ꯍꯥꯏꯕꯤꯗꯣ꯫ ꯏꯆꯦ, ꯍꯧꯖꯤꯛꯀꯤ ꯍꯥꯏꯕꯤꯔꯤꯕ ꯋꯥꯐꯝꯗꯨꯗ ꯑꯩꯈꯣꯏꯒꯤ, ꯀꯔꯤ ꯍꯥꯏꯕ ꯇꯥꯔꯦ? ꯕꯤꯖꯌꯁꯥꯟꯇꯤ ꯍꯥꯏꯕꯀꯣ, ꯕꯤꯖꯌꯁꯥꯟꯇꯤ ꯇꯣꯡꯕ꯭ꯔꯝ ꯍꯥꯏꯕ ꯃꯥꯁꯦ꯫ ꯑꯗꯨꯒ ꯃꯥ ꯅꯨꯄꯤ 100ꯔꯣꯝꯗ ꯊꯕꯛ ꯄꯤꯒꯗꯧꯔꯦ ꯍꯥꯏꯅ ꯍꯥꯏꯕ, ꯊꯝꯕꯥꯜꯒꯤ ꯃꯅꯥꯁꯤꯗꯒꯤ ꯑꯩꯈꯣꯏꯒꯤ ꯊꯝꯕꯥꯜꯒꯤ ꯑꯩꯈꯣꯏꯒꯤ ꯃꯀꯣꯏꯗꯣ ꯍꯥꯏꯇꯥꯔꯦ, ꯄꯦꯛ ꯊꯦꯛꯑꯒ ꯑꯩꯈꯣꯏꯒꯤ ꯀꯩꯅꯣ ꯇꯧꯕꯗꯣ꯫ ꯑꯩꯈꯣꯏꯅꯁꯨ ꯑꯉꯥꯡ ꯑꯣꯏꯔꯤꯉꯩꯗ ꯈꯜꯂꯤ, ꯃꯨꯒꯥꯒꯤꯁꯨ ꯃꯨꯒꯥꯒꯤ ꯃꯊꯨꯟꯗꯒꯤ ꯊꯣꯛꯂꯛꯄ ꯑꯩꯈꯣꯏꯒꯤ ꯀꯩꯅꯣꯗꯨ, ꯃꯗꯨꯅ ꯂꯪ ꯁꯨꯡꯉꯒ ꯁꯨꯃꯥꯏꯅ ꯇꯧꯏ, ꯊꯝꯕꯥꯜꯒꯁꯤꯁꯨ ꯌꯥꯔꯣꯏꯗ꯭ꯔꯥ ꯀꯥꯏꯅ ꯑꯩꯈꯣꯏꯅ ꯑꯉꯥꯡ ꯑꯣꯏꯔꯤꯉꯩꯗ ꯈꯟꯈꯤꯕ ꯂꯩ ꯍꯥꯏꯕ ꯇꯥꯏ꯫ ꯑꯗꯨ ꯑꯅꯧꯕꯅꯤ, ꯃꯁꯤꯒꯨꯝꯕꯁꯤ ꯌꯥꯝꯅ ꯆꯥꯎꯊꯣꯛꯆꯅꯤꯡꯉꯥꯏ ꯑꯣꯏꯕ ꯂꯝꯗꯝꯁꯤꯗ ꯄꯣꯛꯆꯕꯤ ꯑꯗꯨꯒꯨꯝꯕ ꯆꯅꯨꯔꯥ ꯑꯃꯅ ꯑꯩꯈꯣꯏꯒꯤ ꯑꯋꯥꯡꯕ ꯊꯥꯛꯇ ꯍꯥꯏꯕ ꯇꯥꯏ, ꯑꯗꯨꯒ USAꯗꯒ ꯃꯥꯅ ꯂꯩꯔꯤꯕ ꯄꯣꯠꯁꯤ ꯃꯄꯥꯟꯗ ꯄꯤꯌꯨ ꯀꯥꯏꯅ ꯍꯥꯏꯔꯛꯄꯁꯦ, ꯁꯤꯒꯤ ꯅꯨꯡꯉꯥꯏꯕ ꯌꯥꯝ ꯂꯩ ꯍꯥꯏꯕ ꯇꯥꯏ꯫ ꯁꯣ, ꯊꯥꯒꯠꯆꯔꯤ ꯏꯆꯦ, ꯊꯧꯔꯝꯁꯤꯗ ꯐꯖ ꯐꯖꯕ ꯃꯆꯪ ꯑꯣꯏꯕ ꯋꯥꯐꯝꯁꯤꯡ ꯇꯦꯟꯇꯛꯅꯁꯨ ꯊꯝꯕꯤꯔꯝꯕ꯫ ꯊꯥꯒꯠꯆꯔꯤ ꯏꯆꯦ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯔꯤ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯃꯊꯪ ꯀꯣꯂꯔ ꯂꯧꯈꯠꯆꯒꯦ꯫ ꯍꯦꯜꯂꯣ꯫ ꯍꯜꯂꯣ꯫ ꯃꯤꯡ ꯑꯃ ꯂꯩꯐꯝꯗꯤ ꯍꯥꯏꯕꯤꯁꯤ꯫ ꯂꯩꯐꯝ ꯅꯝꯕꯣꯜ ꯁꯥꯕꯜ ꯂꯩꯀꯥꯏꯗꯒꯤ꯫ ꯃꯤꯡꯅ ꯕꯔꯃꯆꯥ ꯃꯦꯝ ꯔꯣꯃꯤꯂꯥ꯫ ꯇꯔꯥꯝꯅ ꯑꯣꯛꯆꯔꯤ, ꯍꯥꯏꯕꯤꯁꯤ꯫ ꯁꯥꯔ ꯍꯣꯏꯒꯤ ꯑꯩ ꯉꯔꯥꯡꯁꯨ ꯐꯣꯟꯁꯨ ꯑꯣꯠꯆꯕꯅꯤ, ꯐꯪꯖꯗꯕ꯫ ꯅꯍꯥꯟꯒꯤ ꯑꯩꯈꯣꯏꯒꯤ ꯅꯝꯕꯣꯟꯒꯤ ꯈꯨꯔꯤ ꯐꯥꯕꯒꯤꯗ ꯁꯥꯟꯅꯈꯤꯕ ꯂꯤꯂꯥꯗꯣ, ꯑꯗꯨꯒꯤ ꯃꯇꯥꯡꯗ ꯈꯤꯇꯪ ꯍꯥꯏꯖꯒꯦ ꯇꯧꯅꯤꯗ꯫ ꯍꯥꯏꯕꯤꯌꯨ꯫ ꯁꯥꯔꯒꯤ ꯂꯤꯂꯥꯁꯦ ꯑꯩꯈꯣꯏꯅ ꯈꯟꯖꯕꯗ ꯌꯦꯡꯕ ꯃꯇꯝꯗ ꯐꯥꯔꯁ ꯇꯥꯒꯗ꯭ꯔꯅ ꯈꯟꯕꯅꯦ꯫ ꯑꯗ ꯉꯁꯥꯏꯒꯤ ꯁꯦꯀꯦꯟ ꯇꯥꯈꯤꯕꯗꯣ ꯑꯇꯩꯒꯤ ꯅꯠꯇꯦꯅ ꯈꯜꯂꯦ, ꯑꯩꯒꯤ ꯋꯥꯈꯜꯅꯤꯀꯣ꯫ ꯑꯩꯈꯣꯏ ꯌꯦꯡꯉꯤꯕ ꯏꯟꯗꯣꯝꯆꯥ ꯏꯟꯗꯤꯔꯥ, ꯏꯟꯗꯣꯝꯆꯥ ꯕꯤꯃꯣꯂꯥ, ꯑꯩꯈꯣꯏ ꯏꯟꯗꯣꯝꯆꯥ ꯍꯣꯏ, ꯑꯩꯈꯣꯏ ꯃꯌꯥꯝ ꯌꯦꯡꯖꯕ ꯃꯌꯥꯝꯗꯨꯅ ꯍꯥꯏꯅꯤ, ꯃꯣꯏ ꯂꯤꯂꯥꯁꯦ ꯁꯥꯔ ꯖꯦꯝꯁꯀꯤꯁꯦ ꯐꯥꯔꯁ ꯇꯥꯒꯗꯧꯅꯦ, ꯃꯣꯏ ꯁꯦꯀꯦꯟ ꯇꯥꯏꯁꯦ ꯑꯇꯩ ꯅꯠꯇꯦ꯫ ꯀꯩꯅꯣ ꯍꯥꯏꯕꯗ ꯆꯤꯡꯃꯤ ꯅꯨꯄꯤ ꯑꯔꯣꯏꯕꯒꯤ ꯅꯣꯡꯃꯩꯅ ꯄꯥꯟꯕꯗꯣ, ꯆꯤꯡꯃꯤ ꯅꯨꯄꯤꯗꯣ ꯄꯥꯜꯂꯝꯃꯕ꯫ ꯑꯗꯒꯤ ꯁꯥꯔꯅ ꯅꯆꯟꯅꯨꯄꯤꯗꯣ ꯌꯨꯝꯗ ꯍꯜꯂꯛꯄ ꯌꯥꯔꯣꯏ, ꯑꯩꯅ ꯂꯥꯛꯄꯗ ꯂꯩꯔꯝꯃꯒꯗꯤ, ꯈꯨꯟꯁꯤꯗ ꯂꯩꯔꯝꯕꯁꯨ ꯌꯥꯔꯣꯏ, ꯍꯦꯛ ꯂꯩꯔꯝꯃꯒꯗꯤ ꯑꯩꯅ ꯀꯩꯗꯧꯒꯦ ꯌꯦꯡꯉꯨ ꯍꯥꯏꯕꯗ ꯆꯠꯈꯤꯗꯅ꯫ ꯑꯗꯨꯒꯤ ꯆꯠꯈꯤꯕ ꯃꯤꯀꯨꯞꯇ ꯁꯥꯔꯅ ꯏꯆꯟꯅꯨꯄꯤꯗꯣ ꯀꯗꯥꯏꯗ ꯂꯩꯒꯦꯅ ꯁꯨꯡꯊꯤ ꯊꯤꯕꯤꯗꯕꯒꯤ ꯔꯣ ꯑꯃ ꯂꯩꯔꯦꯗꯅ꯫ ꯑꯗꯨꯒꯤ ꯔꯣꯗꯨꯒꯤ ꯃꯇꯥꯡꯗꯨꯒ ꯉꯁꯥꯏꯒꯤ ꯑꯃ ꯄꯥꯏꯈꯣꯝꯕꯗꯣ, ꯑꯗꯨꯗꯤ ꯍꯦꯛ ꯌꯦꯡꯉꯒ ꯃꯥꯗꯤ ꯉꯁꯥꯏꯒꯤ ꯁꯥꯔ ꯑꯃꯗꯨꯅ ꯂꯩꯔꯣꯅ, ꯀꯩꯅꯣꯅ, ꯑꯩꯈꯣꯏꯒꯤ ꯁꯥꯔ ꯏꯕꯣꯌꯥꯏꯃꯅ ꯃꯥꯗꯤ ꯑꯗꯨꯗ ꯑꯣꯏꯅ ꯂꯩꯔꯣ, ꯅꯪꯗꯤ ꯀꯩꯅꯣ ꯇꯧꯒꯗꯕꯅꯤ ꯈꯣꯠꯀꯗꯕꯅꯤꯅ ꯍꯥꯏꯔꯝꯕꯗꯨꯒꯤ ꯃꯇꯥꯡꯗ ꯂꯩꯔꯒ ꯉꯁꯥꯏꯒꯤ ꯂꯥꯁꯇ ꯕꯦꯠꯇꯨꯅ ꯅꯨꯄꯤ ꯑꯃꯗꯣ ꯐꯥꯕ ꯃꯇꯥꯡꯗꯨꯗ ꯅꯣꯡꯃꯩꯅ ꯄꯥꯟꯕꯗꯣ ꯆꯤꯡꯃꯤ ꯅꯨꯄꯤꯗ ꯄꯥꯜꯂꯝꯃꯕ ꯑꯩꯈꯣꯏ ꯍꯥꯏꯅꯩꯁꯦ꯫ ꯑꯗꯨꯒ ꯑꯗꯨꯗꯤ ꯃꯤ ꯃꯤꯒꯤ ꯋꯥꯈꯜꯒꯤ ꯋꯥꯅꯤꯗ, ꯑꯗꯨꯒꯤ ꯅꯠꯇꯦ꯫ ꯑꯗꯨ ꯂꯤꯂꯥꯗꯨꯒꯤ ꯄꯥꯔꯠ 2 ꯋꯥꯠꯂꯤꯌꯦ꯫ ꯂꯤꯂꯥꯗꯨꯒꯤ ꯄꯥꯔꯠ 2, ꯑꯩꯅ ꯍꯥꯏꯖꯕꯁꯦ ꯑꯃ ꯇꯥꯕꯤꯌꯨ꯫ ꯂꯤꯂꯥꯁꯤꯒꯤ ꯑꯅꯤꯁꯨꯕ ꯁꯔꯨꯛ ꯄꯨꯊꯣꯔꯛꯈꯤꯅꯤ꯫ ꯑꯗꯨꯒ ꯑꯅꯤꯁꯨꯕ ꯁꯔꯨꯛꯇ ꯁꯣꯏꯗꯅ ꯌꯦꯡꯕꯤꯈꯣ꯫ ꯂꯤꯂꯥꯁꯦ ꯄꯥꯔꯠ 1, 2, 3 ꯊꯣꯛꯂꯛꯀꯗꯕ ꯂꯤꯂꯥ ꯑꯃ ꯑꯣꯏꯕꯅꯦ꯫ ꯑꯗꯨꯅ ꯄꯥꯔꯠ 2 ꯏꯕꯅꯦ꯫ ꯃꯆꯟꯅꯨꯄꯤ ꯊꯤꯔꯛꯈꯤꯅꯤ꯫ ꯃꯆꯟꯅꯨꯄꯤ ꯊꯤꯕ ꯂꯥꯛꯄ ꯃꯇꯝꯗ ꯃꯆꯟꯅꯨꯄꯤꯒꯤ ꯈꯣꯡꯒꯨꯜ ꯂꯤꯕ ꯂꯥꯛꯈꯤꯅꯤ꯫ ꯃꯆꯟꯅꯨꯄꯤꯁꯤ ꯑꯩ ꯋꯥꯔꯤ ꯂꯤꯊꯣꯛꯑꯔꯣꯏ, ꯁ꯭ꯋꯥꯏꯗ ꯑꯗꯨꯝ ꯂꯦꯞꯄꯦ꯫ ꯍꯣꯏ, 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 ꯂꯣꯏꯁꯤꯜꯂꯁꯦ, ꯂꯣꯏꯁꯤꯜꯂꯁꯦ꯫ ꯑꯗꯨꯒ ꯑꯗꯨꯒꯤ ꯃꯆꯟꯅꯨꯄꯤꯒꯤ ꯔꯣ ꯑꯗꯨꯝ ꯊꯤꯗꯦꯗꯅ꯫ ꯗꯥꯛꯇꯔ ꯅꯨꯄꯥꯗꯨꯅ ꯉꯁꯥꯏꯒꯤ ꯃꯃꯤꯠ ꯇꯥꯡꯕ ꯅꯨꯄꯤꯗꯨ ꯅꯨꯡꯁꯤꯖꯩꯗꯅ꯫ ꯑꯗꯨꯃ ꯐꯣꯡꯗꯣꯛꯄꯒꯤ ꯆꯥꯟꯁ ꯑꯃ ꯂꯩꯇ꯭ꯔꯦ꯫ ꯑꯗꯒꯤ ꯑꯃꯨꯛ ꯑꯅꯣꯏꯕ ꯅꯨꯄꯥ ꯑꯃꯗꯨꯅ ꯀꯗꯔ ꯌꯥꯝ ꯇꯧꯕꯗꯨꯅ ꯑꯃꯨꯛ ꯃꯥꯁꯦ ꯅꯨꯡꯁꯤꯖꯩ, ꯃꯃꯤꯠ ꯎꯔꯒꯗꯤ ꯑꯩꯁꯦ ꯑꯩ ꯐꯤꯕꯝꯁꯤꯗ ꯄꯥꯝꯗꯕ ꯇꯥꯔꯗꯤ ꯍꯥꯏꯔꯒ ꯃꯥꯅꯁꯨ ꯃꯃꯤꯠ ꯎꯗ꯭ꯔꯤꯉꯩꯗꯁꯨ ꯐꯣꯡꯗꯣꯛꯇ꯭ꯔꯦ, ꯎꯔꯒꯁꯨ ꯐꯣꯡꯗꯣꯛꯄꯒꯤ ꯇꯥꯟꯖꯥ ꯑꯃ ꯂꯩꯇ꯭ꯔꯦ, ꯗꯥꯛꯇꯔꯅꯁꯨ ꯐꯣꯡꯗꯣꯛꯇꯕꯒꯤ ꯇꯥꯟꯖꯥ ꯑꯃ ꯌꯥꯎꯋꯤꯗꯅ꯫ ꯈꯨꯝꯕꯒꯕꯨꯗꯤ ꯂꯣꯏ ꯂꯩꯔꯤꯅꯤꯗꯅ ꯄꯣꯠꯇꯣ꯫ ꯑꯗ ꯄꯥꯔꯠꯇꯣ ꯂꯣꯏꯔꯒꯗꯤ ꯑꯩꯈꯣꯏ ꯍꯥꯏꯅꯩꯅ ꯁꯤꯒꯤ ꯗꯥꯛꯇꯔ ꯅꯨꯄꯥꯁꯤꯅ ꯃꯃꯤꯠ ꯇꯥꯡꯕ ꯅꯨꯄꯤꯁꯦ ꯐꯣꯡꯗꯣꯛꯄ ꯑꯃ, ꯅꯠꯇ꯭ꯔꯒ ꯑꯅꯣꯏꯕ ꯅꯨꯄꯥ ꯖꯣꯀꯔ ꯌꯥꯝ ꯇꯧꯕꯗꯨꯅ ꯐꯣꯡꯗꯣꯛꯄ ꯑꯃ꯫ ꯑꯗꯒꯤ ꯁꯥꯔ ꯖꯦꯝꯁꯁꯤꯅ ꯃꯆꯟꯅꯨꯄꯤꯁꯦ ꯉꯁꯥꯏꯒꯤ ꯁꯥꯔꯒꯤ ꯃꯈꯥꯗ ꯏꯟꯁꯄꯦꯛꯇꯔ ꯑꯃ ꯂꯩꯔꯤꯗꯅ, ꯃꯣꯏꯗꯅꯤꯗꯅ ꯂꯩꯔꯤꯁꯦ꯫ ꯃꯥꯅꯁꯨ ꯋꯥꯍꯩ ꯑꯃ ꯑꯩꯈꯣꯏꯒꯤ ꯀꯣꯕꯤ ꯄꯥꯝꯕꯤ ꯌꯥꯟꯕꯒꯤ ꯂꯥꯛꯄꯒꯤ ꯃꯇꯥꯡꯁꯤꯗ, "ꯑꯦ, ꯁꯥꯔ ꯁꯨꯃꯥꯏꯅ ꯇꯧꯗꯅ ꯁꯥꯔꯒꯤ ꯏꯆꯥꯅꯨꯄꯤꯗꯣ ꯑꯩꯈꯣꯏꯗ ꯂꯩꯔꯦ ꯍꯥꯏꯕꯒꯤ ꯋꯥꯍꯩꯁꯨ ꯑꯃꯨꯛ ꯌꯥꯎꯗ꯭ꯔꯦꯗꯅ꯫ ꯁꯤꯒꯤ ꯋꯥꯔꯤꯁꯦ ꯅꯩꯅꯔꯒꯕꯨꯗꯤ ꯂꯩꯔꯦ, ꯂꯩꯔꯤ ꯄꯣꯠꯇꯨꯕꯨꯗꯤ ꯑꯩꯈꯣꯏ 2 ꯄꯨꯊꯣꯔꯛꯈꯤꯗꯕꯒꯤ ꯅꯩꯕ ꯑꯣꯏꯔꯝꯃꯦꯗꯅ꯫ ꯌꯦꯁ, ꯌꯦꯁ, ꯄꯥꯔꯠ 2 ꯂꯩꯔꯤ, ꯑꯗꯨꯅꯅꯦ ꯋꯥꯔꯤꯗꯣ ꯑꯗꯨꯃꯥꯏꯅ ꯅꯠꯇꯦ, ꯊꯝꯃꯁꯦ꯫ ꯑꯩꯈꯣꯏ ꯋꯥꯈꯜꯗꯅ 1ꯗ ꯂꯣꯏꯔꯒꯗꯤ ꯑꯗꯨꯗ ꯃꯣꯏꯒꯤ ꯁꯥꯔ ꯖꯦꯝꯁ ꯍꯣꯏꯒꯤ ꯂꯤꯂꯥ ꯁꯦꯀꯦꯟ ꯇꯥꯏꯁꯦ ꯁꯤꯗ ꯇꯥꯔꯤꯅꯦ꯫ ꯃꯥꯅ ꯃꯆꯤꯟ ꯅꯨꯄꯤꯗ ꯊꯤꯔꯝꯃꯕ, ꯑꯗꯒꯤ ꯆꯤꯡꯃꯤ ꯅꯨꯄꯤꯗ ꯅꯣꯡꯃꯩꯅ ꯄꯥꯜꯂꯝꯕ ꯁꯤꯔꯝꯃꯒ ꯉꯁꯥꯏꯒꯤ ꯏꯃꯨꯡꯗꯨꯗ ꯑꯉꯥꯡ ꯄꯥꯝꯖꯕꯗꯤ ꯆꯤꯡꯃꯤ ꯅꯨꯄꯤꯗꯨꯒꯤ ꯃꯆꯥꯗꯣ ꯌꯣꯛꯎꯔꯕ, ꯗꯥꯛꯇꯔ ꯅꯨꯄꯥꯗꯨꯅ ꯃꯃꯤꯠ ꯇꯥꯡꯕ ꯅꯨꯄꯤꯗꯨ ꯐꯣꯡꯗꯣꯛꯑꯝꯃꯕ, ꯑꯗꯒꯤ ꯑꯃ ꯑꯅꯣꯏꯕ ꯅꯨꯄꯥꯗꯨꯅ ꯍꯦꯛ ꯐꯣꯡꯗꯣꯛꯑꯝꯃꯕ, ꯃꯣꯏ ꯂꯤꯂꯥꯗ ꯐꯥꯁ ꯇꯥꯔꯁꯤ꯫ ꯑꯩꯈꯣꯏ ꯍꯥꯏꯅꯩꯁꯦ꯫ ꯍꯣꯏ, ꯍꯣꯏ, ꯃꯥꯒꯤ ꯃꯥꯒꯤ ꯋꯥꯈꯜ ꯍꯥꯏꯕꯗꯨꯅꯤ꯫ ꯑꯗꯨꯝ ꯑꯣꯏꯍꯟꯅꯤꯡꯕꯗꯤ ꯂꯣꯏꯅ ꯑꯣꯏꯕ ꯌꯥꯗꯕꯅꯤꯅ, ꯑꯏꯕꯒꯤ ꯋꯥꯈꯜ ꯑꯃꯅꯤ, ꯑꯌꯦꯡꯕꯒꯤꯅ ꯑꯃꯅꯤ꯫ ꯑꯣꯏꯍꯟꯅꯤꯡꯕꯒꯤ ꯋꯥꯗꯤꯀꯣ, ꯑꯦꯛꯇꯤꯡ ꯃꯥꯒꯤ ꯃꯥꯒꯤ ꯂꯩꯔꯤꯁꯤꯡ ꯖꯒꯥ ꯖꯒꯥꯁꯤꯡꯗꯨꯒꯤ ꯍꯥꯏꯕ ꯇꯥꯔꯦꯀꯣ, ꯃꯐꯝ ꯃꯐꯝ ꯍꯥꯏꯇꯥꯔꯦ, ꯖꯒꯥ ꯖꯒꯥ ꯍꯦꯛꯇ ꯍꯥꯏ ꯑꯩꯁꯦ꯫ ꯂꯣꯟꯁꯦ ꯈꯔ ꯈꯔ ꯁꯦꯝꯗꯣꯛꯑꯁꯦꯅ꯫ ꯊꯥꯒꯠꯆꯔꯤ ꯍꯥꯟꯅ ꯍꯥꯟꯅ ꯊꯧꯔꯝꯀꯣ ꯁꯔꯨꯛ ꯌꯥꯕꯤꯔꯛꯄꯁꯤꯒꯤꯗꯃꯛ꯫ ꯑꯗꯨꯒ ꯅꯤꯉꯣꯝꯕꯝ ꯅꯥꯎꯕꯤ, ꯏꯁꯥꯗꯤ ꯅꯨꯡꯉꯥꯏꯕꯗꯤ ꯅꯠꯇꯦ ꯑꯗꯨꯕꯨ ꯂꯤꯂꯥ ꯊꯦꯡꯉꯦ ꯉꯔꯥꯡꯗꯤ꯫ ꯂꯤꯂꯥ ꯊꯦꯡꯕꯗꯨꯗ ꯄꯨꯡ 4:30ꯗꯩ ꯇꯨꯝꯃꯦ ꯋꯥꯔꯤ ꯐꯥꯎꯕ꯫ 5:30, 6:30, 7:30, 7:30 ꯑꯗꯨꯋꯥꯏꯗꯨꯗꯒꯤ ꯑꯗꯨꯝ ꯂꯦꯡꯕ ꯊꯤꯟꯕ ꯑꯗꯨꯝ ꯈꯔ ꯍꯧꯔꯦ꯫ ꯑꯗꯨꯝ ꯃꯆꯥ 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 ꯈꯔ ꯂꯩꯕꯗꯣ꯫ ꯑꯗ ꯑꯩꯁꯦ ꯅꯨꯡꯉꯥꯏꯈꯤꯅꯦꯅ ꯑꯗꯨꯝ ꯋꯥꯕꯖꯥꯠꯅꯤ꯫ ꯑꯗꯨꯝ ꯏꯁꯣꯔꯁꯨ ꯋꯥꯏꯌꯦꯕ꯫ ꯖꯦꯝꯁꯁꯦ ꯃꯁꯦ ꯈꯔ ꯅꯩꯒꯦ ꯃꯁꯦꯅ ꯑꯗꯨꯝ ꯈꯟꯕꯖꯥꯠꯅꯤ꯫ ꯑꯗꯣ ꯑꯩ ꯀꯩꯁꯨ ꯈꯪꯗ ꯑꯗꯨꯝ ꯈꯥꯡꯉꯦ, ꯑꯗꯨꯝ ꯈꯥꯡꯉꯦ ꯉꯥꯏꯍꯥꯛꯇꯒꯤ ꯑꯗꯨꯝ꯫ ꯑꯗꯒꯤꯗꯤ ꯍꯤꯗꯥꯛ ꯒꯨꯂꯤ ꯃꯆꯥ ꯑꯃ ꯊꯣꯛ ꯆꯥꯁꯟꯈ꯭ꯔꯦ꯫ ꯑꯗꯩ ꯄ꯭ꯔꯣꯒ꯭ꯔꯥꯝ ꯇꯧꯗ ꯌꯥꯗꯕꯅꯤ ꯇꯧꯔꯦ꯫ ꯍꯣꯔꯦꯟꯒꯤ ꯑꯃꯨꯛ ꯏꯟꯁꯄꯦꯛꯇꯔ ꯊꯦꯍꯥꯏꯒꯤ ꯋꯥꯔꯤ, ꯂꯩꯕꯥꯛꯂꯩꯒꯤ ꯈꯣꯡꯒꯨꯜ ꯂꯤꯔꯛꯀꯗꯧꯔꯤ, ꯃꯅꯤꯀꯥꯟꯇ ꯀꯅꯥꯅꯣ ꯊꯤꯔꯛꯀꯗꯧꯔꯤ, ꯃꯗꯨꯒꯤ ꯊꯤꯔꯛꯄꯒꯤ ꯏꯟꯚꯦꯁꯇꯤꯒꯦꯁꯟ, ꯑꯗꯨꯒ ꯗ꯭ꯔꯒ ꯄꯦꯗꯂꯔ ꯑꯃꯅ, ꯗꯤꯁꯇ꯭ꯔꯤꯕ꯭ꯌꯨꯇꯔ ꯑꯃ ꯀꯃꯥꯏꯅ ꯇꯧꯈꯤꯕ ꯍꯥꯏꯕ, ꯑꯗꯨꯒ ꯄꯨꯟꯅ ꯂꯩꯃꯤꯟꯅꯔꯝꯃꯒ ꯅꯨꯡꯁꯤꯅꯔꯛꯇꯕꯒꯤ, ꯑꯗꯨꯒ ꯌꯦꯡꯊꯤꯅꯔꯛꯄꯒꯤ ꯋꯥꯔꯤ ꯑꯃꯅꯤ꯫ ꯑꯗꯨꯒ ꯂꯩꯕꯥꯛꯂꯩꯅ ꯀꯗꯥꯏꯗ ꯂꯩꯔꯝꯒꯗꯧꯔꯤꯕ, ꯃꯁꯤꯒꯤ ꯋꯥꯔꯤꯒꯤ ꯃꯈꯥ ꯋꯥꯔꯤ ꯏꯕ ꯍꯧꯈ꯭ꯔꯦ꯫ ꯑꯗꯨꯒ ꯄꯨꯛꯅꯤꯡ ꯋꯥꯔꯣꯜ ꯂꯣꯏꯔꯒ ꯃꯗꯨ ꯁꯥꯟꯅꯖꯔꯝꯃꯒ, ꯑꯗꯣ ꯉꯁꯤꯗꯤ ꯀꯩꯔꯥꯎ ꯋꯥꯡꯈꯦꯝ ꯍꯥꯏꯔꯤꯕ ꯃꯐꯝꯁꯤꯗꯒꯤ ꯑꯃꯨꯛ ꯆꯠꯆꯒꯗꯧꯔꯤꯕꯅꯤ ꯍꯥꯏꯖꯔꯤꯕ꯫ ꯑꯗꯨꯒ ꯑꯅꯤꯁꯨꯕ ꯑꯃꯗꯤ ꯀꯥꯎꯈ꯭ꯔꯦ꯫ ꯃꯊꯪꯒꯤ ꯀꯣꯂꯔꯗ ꯈꯨꯗꯣꯡꯆꯥꯕ ꯄꯤꯖꯔꯤ, ꯀꯣꯜ ꯉꯥꯏꯖꯔꯤ꯫ ꯑꯗꯨꯅ ꯅꯤꯉꯣꯝꯕꯝ ꯅꯥꯎꯕꯤꯅ ꯇꯥꯛꯄꯤꯔꯛꯄ, ꯑꯗꯨꯒ ꯈꯨꯠꯁꯦꯝ ꯂꯥꯏꯚ ꯌꯥꯔꯦꯅ ꯇꯥꯛꯄꯤꯔꯛꯄꯗꯣ ꯌꯥꯝ ꯅꯨꯡꯉꯥꯏꯖꯩ ꯃꯌꯥꯝ ꯄꯨꯝꯅꯃꯛꯅ꯫ ꯈꯨꯠꯁꯦꯝ ꯂꯥꯏꯚ ꯌꯥꯔꯦꯅ ꯇꯥꯛꯄꯤꯔꯛꯄꯁꯤꯒꯤꯗꯃꯛ ꯍꯥꯟꯅꯅ ꯊꯥꯒꯠꯆꯔꯤ ꯃꯌꯥꯝ꯫ ꯉꯁꯤ ꯂꯦꯕꯔ ꯗꯦ ꯍꯥꯏꯕ ꯇꯥꯏ, ꯃꯦ ꯗꯦ ꯍꯥꯏꯔꯒꯁꯨ ꯈꯪꯅꯕ ꯅꯨꯃꯤꯠ ꯑꯁꯦ꯫ ꯑꯗꯨꯒ ꯃꯦ ꯗꯦ, ꯀꯔꯤꯒꯤꯗꯃꯛꯇ ꯃꯦ ꯗꯦ ꯄꯥꯡꯊꯣꯛꯂꯤꯕꯅꯣ? ꯃꯦ ꯗꯦ ꯑꯁꯤ ꯑꯩꯈꯣꯏꯒꯤ ꯃꯌꯥꯝꯅꯕꯨꯗꯤ ꯃꯦ ꯗꯦ ꯀꯔꯤꯒꯤ ꯄꯥꯡꯊꯣꯛꯏ ꯍꯥꯏꯕꯁꯦ ꯑꯗꯨꯝ ꯈꯪꯅꯕꯁꯨ ꯑꯗꯨꯝ ꯌꯥꯎꯔꯦ, ꯈꯪꯅꯗꯕꯁꯨ ꯑꯗꯨꯝ ꯌꯥꯎꯔꯦ꯫ ꯑꯗꯨꯒ ꯑꯩꯈꯣꯏꯒꯤ ꯃꯦ ꯗꯦ ꯄꯥꯡꯊꯣꯛꯄꯒꯤ ꯃꯔꯝ ꯆꯥꯎꯔꯥꯛꯄ ꯇꯦꯟꯇꯛꯅ ꯍꯥꯏꯖꯕ ꯇꯥꯔꯦ꯫ ꯃꯦ ꯗꯦꯒꯤ ꯃꯇꯥꯡꯗ ꯈꯤꯇꯪ ꯁꯠ ꯑꯅ ꯄꯟꯖꯜꯂꯛꯀꯦ, ꯃꯌꯥꯝ ꯈꯪꯃꯤꯟꯅꯁꯤ, ꯈꯪꯕꯁꯨ ꯃꯌꯥꯝ ꯌꯥꯎꯕꯤꯔꯝꯒꯅꯤ꯫ ꯀꯔꯤꯒꯤꯗꯃꯛꯇ ꯃꯦ ꯗꯦ ꯄꯥꯡꯊꯣꯛꯂꯤꯕꯅꯣ? ꯑꯗꯣ ꯑꯩꯈꯣꯏ ꯀꯣꯂꯔ ꯑꯃꯁꯨ ꯂꯥꯛꯑꯦ, ꯀꯣꯂꯔ ꯉꯥꯏꯍꯥꯛꯇꯪ ꯃꯤꯅꯤꯠ ꯑꯃꯈꯛꯇꯪ ꯄꯥꯏꯕꯤꯁꯤ, ꯑꯩ ꯇꯦꯟꯇꯛꯅ ꯊꯝꯖꯒꯦ꯫ ꯇꯁꯦꯡꯅ ꯍꯥꯏꯔꯕꯗ ꯃꯦ ꯗꯦ ꯀꯨꯝꯖꯥ ꯏꯪ 1886 ꯃꯦꯒꯤ ꯇꯥꯡ 1ꯗ ꯆꯤꯀꯥꯒꯣꯗ ꯁꯤꯟꯃꯤꯁꯤꯡ ꯃꯇꯝ ꯁꯥꯡꯅ ꯊꯕꯛ ꯁꯨꯍꯟꯕꯒꯤ ꯋꯥꯊꯣꯛ ꯑꯃꯈꯛ ꯂꯥꯛꯈꯤ꯫ ꯅꯣꯡꯃꯗ ꯄꯨꯡ 8ꯗꯒꯤ ꯍꯦꯟꯅ ꯊꯕꯛ ꯁꯨꯍꯟꯕ ꯌꯥꯔꯣꯏ ꯍꯥꯏꯕ ꯗꯤꯃꯥꯟ ꯇꯧꯔꯗꯨꯅ ꯃꯦꯒꯤ 4ꯗ ꯖꯦꯅꯔꯦꯜ ꯁ꯭ꯇ꯭ꯔꯥꯏꯛ ꯑꯃ ꯆꯠꯊꯈꯤ꯫ ꯂꯣꯏꯅꯅ ꯖꯦꯅꯔꯦꯜ ꯁ꯭ꯇ꯭ꯔꯥꯏꯛ ꯑꯗꯨꯗ ꯇꯤꯟꯈꯤꯕ ꯃꯤꯌꯥꯝ ꯑꯗꯨꯅ ꯇꯥꯟꯈꯥꯏꯅꯕ ꯄꯨꯂꯤꯁꯅ ꯊꯕꯛ ꯂꯧꯈꯠꯈꯤ ꯑꯃꯗꯤ ꯇꯥꯟꯖꯥ ꯑꯗꯨꯗ ꯁꯛꯈꯪꯗꯕ ꯃꯤꯑꯣꯏ ꯑꯃꯅ ꯄꯨꯂꯤꯁꯇ ꯕꯣꯝ ꯂꯪꯁꯤꯜꯂꯨꯕꯗꯒꯤ ꯄꯨꯂꯤꯁꯅ ꯊꯕꯛ ꯁꯨꯗꯨꯅ ꯂꯩꯖꯔꯤꯕ ꯁꯤꯟꯃꯤꯁꯤꯡꯗ ꯅꯣꯡꯃꯩꯅ ꯀꯥꯞꯈꯤ꯫ ꯊꯧꯗꯣꯛ ꯑꯗꯨꯗ ꯄꯨꯂꯤꯁ ꯄꯥꯔꯁꯣꯅꯦꯜ ꯇꯔꯦꯠ, ꯁꯤꯚꯤꯂꯤꯌꯟ ꯃꯔꯤ ꯁꯤꯈꯤ꯫ ꯃꯁꯤꯡ ꯌꯥꯝꯂꯕ ꯁꯤꯟꯃꯤꯁꯤꯡ ꯁꯣꯛꯈꯤ ꯑꯃꯗꯤ ꯃꯈꯣꯏꯕꯨ ꯐꯨꯔꯒ ꯀꯩꯁꯨꯝꯁꯪꯗ ꯊꯝꯖꯤꯟꯈꯤ꯫ ꯁꯤꯟꯃꯤꯁꯤꯡꯒꯤ ꯃꯥꯌꯣꯛꯇ ꯆꯠꯊꯔꯛꯄ ꯊꯕꯛꯁꯤꯡ ꯑꯗꯨ ꯌꯥꯅꯤꯡꯗꯕ ꯐꯣꯡꯗꯣꯛꯇꯨꯅ ꯌꯨꯔꯣꯞꯇꯁꯨ ꯏꯔꯥꯡ ꯀꯌꯥ ꯂꯥꯛꯄ ꯍꯧꯈꯤ꯫ ꯃꯗꯨꯒꯤ ꯃꯇꯨꯡꯗ ꯃꯔꯤ ꯂꯩꯅꯕ ꯑꯣꯊꯣꯔꯤꯇꯤꯁꯤꯡꯅ ꯁꯤꯟꯃꯤꯁꯤꯡ ꯊꯕꯛ ꯁꯨꯕꯒꯤ ꯃꯈꯣꯏꯒꯤ ꯌꯥꯏꯐ ꯊꯧꯔꯥꯡ ꯄꯥꯏꯈꯠꯅꯕ ꯃꯗꯨꯒꯤ ꯃꯇꯥꯡꯗꯃꯛ ꯂꯧꯈꯠꯂꯛꯈꯤ꯫ ꯑꯁꯨꯝꯅ ꯁꯤꯟꯃꯤꯁꯤꯡꯒꯤ ꯏꯍꯧ ꯑꯗꯨ ꯃꯦ ꯗꯦ ꯍꯥꯏꯔꯒ ꯈꯪꯅꯗꯨꯅ ꯆꯍꯤ ꯈꯨꯗꯤꯡꯒꯤ ꯊꯧꯔꯝ ꯑꯁꯤ ꯄꯥꯡꯊꯣꯛꯇꯨꯅ ꯂꯥꯛꯈꯤ꯫ ꯊꯧꯔꯝ ꯑꯁꯤꯕꯨ ꯏꯟꯇꯔꯅꯦꯁꯅꯦꯜ ꯋꯥꯔꯀꯔꯁ ꯗꯦ ꯍꯥꯏꯅꯁꯨ ꯈꯪꯅꯩ꯫ ꯃꯇꯝ ꯑꯃꯗ ꯃꯅꯤꯄꯨꯔꯒꯤ ꯁꯦꯟꯃꯤꯠꯂꯣꯟꯒꯤ ꯐꯤꯕꯝ ꯑꯁꯤ ꯂꯧꯃꯤ ꯁꯤꯟꯃꯤ ꯈꯛꯇꯅ ꯂꯦꯞꯄꯒ ꯑꯗꯨꯃꯛ ꯂꯥꯛꯏ꯫ ꯐꯦꯛꯇꯔꯤ, ꯀꯝꯄꯦꯅꯤ, ꯑꯦꯁꯣꯁꯤꯌꯦꯁꯟ ꯍꯥꯏꯕ ꯑꯃꯠꯇ ꯃꯅꯤꯄꯨꯔꯗ ꯂꯩꯔꯝꯗꯦ꯫ ꯃꯁꯥꯒꯤ ꯂꯧꯆꯥꯗ ꯂꯧ ꯎꯕ, ꯂꯧ ꯂꯩꯇꯕ ꯃꯤꯑꯣꯏꯁꯤꯡꯅ ꯂꯧ ꯌꯥꯝꯅ ꯂꯩꯕ ꯃꯤꯗꯒꯤ ꯁꯨꯕ ꯌꯥꯎꯅ, ꯑꯗꯨꯒ ꯁꯤꯡ ꯆꯟꯕ, ꯑꯗꯨꯒ ꯏꯪꯈꯣꯜ ꯀꯣꯏꯕ ꯍꯥꯏꯕꯁꯤꯅ ꯃꯔꯨꯑꯣꯏꯕ ꯁꯤꯟꯐꯝ ꯑꯃ ꯃꯅꯤꯄꯨꯔꯗ ꯑꯣꯏꯔꯛꯈꯤ꯫ ꯆꯥꯎꯈꯠꯂꯛꯄꯒꯤ ꯃꯇꯨꯡ ꯏꯟꯅ ꯁꯤꯟꯃꯤꯁꯤꯡ ꯑꯗꯨ ꯀꯥꯡꯕꯨ ꯅꯥꯏꯅ ꯊꯕꯛ ꯁꯨꯕ ꯍꯧꯔꯛꯈꯤ꯫ ꯍꯧꯖꯤꯛꯇꯤ ꯂꯧꯕꯨꯛ ꯈꯛꯇꯅ ꯅꯠꯇꯅ ꯑꯆꯧꯕ ꯐꯦꯛꯇꯔꯤꯁꯤꯡ, ꯀꯝꯄꯦꯅꯤꯁꯤꯡꯗ ꯃꯤꯑꯣꯏ ꯂꯤꯁꯤꯡ ꯀꯌꯥ ꯊꯕꯛ ꯁꯨꯔꯤ꯫ ꯀꯝꯄꯦꯅꯤꯗ ꯅꯠꯇ꯭ꯔꯒ ꯏꯅꯥꯛ ꯈꯨꯟꯕ ꯃꯤꯑꯣꯏꯁꯤꯡꯗ ꯃꯈꯣꯏꯒꯤ ꯃꯈꯥꯗ ꯁꯨꯕ ꯅꯣꯝꯕ ꯁꯤꯟꯃꯤꯁꯤꯡꯒꯤ ꯐꯪꯐꯝ ꯊꯣꯛꯄꯁꯤꯡ ꯑꯗꯨ ꯅꯤꯡꯊꯤꯅ ꯐꯪꯍꯟꯗꯦ꯫ ꯃꯈꯣꯏꯅ ꯃꯄꯥꯡꯒꯜ ꯇꯦꯛꯄ ꯃꯈꯩ ꯊꯕꯛ ꯁꯨꯔꯒ ꯁꯦꯜ ꯐꯪꯒꯅꯤ, ꯂꯣꯏꯅꯅ ꯁꯣꯛ ꯄꯟꯕ ꯌꯥꯎꯕꯗ ꯊꯕꯛ ꯁꯨꯕ ꯉꯝꯂꯛꯇꯕꯗ ꯃꯈꯣꯏꯒꯤ ꯈꯨꯠꯁꯨꯃꯟ ꯄꯤꯅꯤꯡꯉꯥꯏ ꯂꯩꯇꯦ ꯑꯃꯗꯤ ꯑꯅꯥ ꯂꯥꯌꯦꯡꯕꯒꯤ ꯋꯥꯐꯝ ꯍꯧꯗꯣꯛꯄ ꯌꯥꯅꯗꯦ꯫ ꯃꯤꯅꯥꯏ ꯅꯩꯊꯥꯡꯒꯤ ꯊꯕꯛ ꯃꯇꯧꯗ ꯄꯨꯟꯁꯤ ꯀꯦꯝꯈꯤꯕꯅ ꯀꯣꯡꯒꯣꯏ ꯑꯃ ꯑꯣꯏꯅꯔꯤꯕꯅꯤ ꯍꯧꯖꯤꯛꯁꯨ ꯑꯁꯨꯝꯅ꯫ ꯂꯣꯏꯅꯅ ꯉꯁꯤꯒꯤ ꯃꯊꯪꯒꯤ ꯀꯣꯂꯔ ꯑꯃꯃꯨꯛ ꯂꯧꯈꯠꯆꯒꯦ, ꯑꯗꯨꯒ ꯀꯣꯂꯔꯁꯤ ꯍꯣꯜ ꯇꯧꯗꯨꯅ ꯂꯩꯔꯤ, ꯀꯣꯂꯔꯁꯤ ꯇꯥꯃꯤꯟꯅꯁꯦ꯫ Hello. Hello, good afternoon, sir. Good afternoon. ꯁꯥꯔꯕꯨ ꯑꯍꯥꯟꯕꯃꯛꯇ ꯏꯀꯥꯏ ꯈꯨꯝꯅꯕ ꯎꯠꯆꯔꯤ꯫ ꯇꯥꯛꯄꯤꯌꯨ, ꯃꯤꯡꯒ ꯂꯩꯐꯝꯒ ꯈꯪꯖꯒꯦ꯫ ꯑꯍꯥꯟꯕꯗ ꯀꯔꯤ ꯂꯝꯗꯒꯤ ꯇꯧꯕꯤꯔꯛꯄꯅꯣ, ꯀꯅꯥ ꯃꯤꯡ ꯍꯦꯂꯦꯟ ꯍꯥꯏꯕꯤꯁꯦ? ꯗꯦꯕꯤ ꯍꯥꯏꯔꯤꯕ ꯃꯣꯏꯔꯥꯡ ꯈꯨꯅꯧꯗꯒꯤ, ꯁꯥꯔ꯫ ꯑꯣꯀꯦ꯫ ꯌꯥꯝ ꯅꯨꯡꯉꯥꯏꯖꯩ꯫ ꯉꯁꯤ ꯗꯦꯅ ꯂꯥꯛꯄꯁꯤꯗ ꯁꯤꯟꯃꯤ ꯄꯨꯝꯅꯃꯛꯀꯤ ꯃꯐꯝꯗꯁꯨ ꯏꯀꯥꯏ ꯈꯨꯝꯅꯕ ꯎꯠꯆꯔꯤ꯫ ꯌꯥꯏꯐ ꯄꯥꯎꯖꯦꯜ ꯄꯤꯖꯔꯤ, ꯁꯥꯔ꯫ ꯍꯣꯏ꯫ ꯌꯥꯝ ꯁꯥꯔ, ꯅꯨꯡꯉꯥꯏꯖꯩ꯫ ꯉꯁꯤꯒꯤ ꯂꯤꯂꯥꯗ ꯏꯁꯩ ꯑꯅꯤꯈꯛ ꯁꯛꯄꯤꯔꯛꯄꯗꯣ ꯌꯥꯝꯅ ꯅꯨꯡꯉꯥꯏ ꯐꯣꯡꯗꯣꯛꯆꯔꯤ꯫ ꯍꯣꯏ, ꯍꯣꯏ꯫ ꯁꯥꯔ, ꯅꯍꯥꯟ ꯂꯤꯂꯥꯗ ꯑꯉꯥꯡ ꯑꯅꯤꯈꯛꯅ ꯑꯉꯥꯡꯗ ꯄꯩꯁꯥ ꯁꯤꯟꯅꯖꯈꯤꯕꯅꯦ꯫ ꯍꯣꯏ, ꯍꯣꯏ, ꯌꯧꯖꯩ, ꯌꯧꯖꯩ꯫ ꯑꯣ, ꯑꯗꯨ ꯁꯥꯔꯒꯤ ꯂꯨꯄꯥ 300 ꯑꯃꯅ ꯁꯥꯔꯒꯤ ꯗꯥꯏꯃꯟꯒꯤ ꯁꯦꯝꯒꯠꯄꯗ ꯍꯥꯞꯄꯤꯌꯣꯕ, ꯁꯥꯔ꯫ ꯍꯣꯏ, ꯍꯣꯏ꯫ 200 ꯑꯃꯅ ꯑꯦꯁ ꯄꯤ ꯏꯉꯣꯆꯥꯒꯤꯗ ꯍꯥꯞꯄꯤꯌꯣ, ꯁꯥꯔ꯫ ꯍꯣꯏ, ꯍꯣꯏ꯫ ꯑꯩ ꯑꯦꯁ ꯄꯤ ꯏꯉꯣꯆꯥꯒꯤꯗꯣ ꯇꯥꯕꯗ ꯌꯥꯝ ꯅꯨꯡꯉꯥꯏꯖꯗꯕ, ꯁꯥꯔ꯫ ꯃꯇꯦꯡꯗꯤ ꯌꯥꯝꯅ ꯄꯥꯡꯖꯅꯤꯡꯉꯦ, ꯑꯗꯣ ꯌꯥꯝꯅ ꯄꯥꯡꯕꯗꯤ ꯉꯝꯗꯦ꯫ ꯍꯣꯏ꯫ ꯁꯥꯔ ꯏꯉꯣꯆꯥꯒꯤ ꯌꯨꯝꯗ ꯊꯣꯛꯏꯕ ꯊꯧꯗꯣꯛꯇꯨꯃ ꯑꯩꯉꯣꯟ ꯏꯁꯥꯗꯁꯨ ꯊꯣꯛꯈꯤꯕꯅꯤꯅ ꯌꯥꯝꯅ ꯅꯨꯡꯉꯥꯏꯇꯦ꯫ ꯃꯤꯠꯇꯒꯤ ꯄꯤꯕ ꯀꯥꯏ ꯁꯥꯔ ꯇꯥꯕꯗ꯫ ꯍꯣꯏ꯫ ꯁꯥꯔ ꯄꯨꯟꯁꯤ ꯁꯥꯡꯅ ꯑꯁꯣꯏ ꯑꯉꯥꯝ ꯌꯥꯎꯗꯅ ꯃꯌꯥꯝꯒꯤ ꯊꯧꯒꯜ ꯃꯄꯨꯡ ꯐꯥꯅ ꯇꯧꯕ ꯉꯝꯕꯁꯨ ꯑꯣꯏꯕꯤꯌꯨ, ꯁꯥꯔ꯫ ꯊꯥꯒꯠꯆꯔꯤ, ꯊꯥꯒꯠꯆꯔꯤ꯫ ꯌꯥꯏꯐꯕ ꯑꯐꯕ ꯏꯟꯁꯄꯦꯛꯇꯔ ꯗꯌꯥꯏꯁꯨ ꯌꯥꯝ ꯅꯨꯡꯉꯥꯏꯅ ꯇꯥꯖꯔꯤ꯫ ꯉꯔꯥꯡꯒꯤ ꯑꯦꯄꯤꯁꯣꯗꯁꯨ ꯌꯥꯝꯅ ꯅꯨꯡꯉꯥꯏꯖꯩꯌꯦ, ꯁꯥꯔ꯫ ꯍꯣꯏ, ꯍꯣꯏ꯫ ꯁꯥꯔ꯫ Thank you. ꯊꯣꯏꯗꯣꯛꯄ ꯊꯝꯖꯔꯒꯦ, ꯁꯥꯔ꯫ ꯊꯣꯏꯗꯣꯛꯄ ꯍꯥꯏꯖꯕꯁꯨ ꯍꯩꯖꯗꯦ꯫ ꯊꯥꯒꯠꯆꯔꯤ꯫ ꯊꯧꯔꯝ ꯁꯔꯨꯛ ꯌꯥꯕꯤꯔꯛꯄꯁꯤꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯃꯁꯤꯅꯤ ꯑꯩꯈꯣꯏꯒꯤ ꯂꯝꯗꯝꯁꯤꯗꯁꯨ ꯇꯧꯔꯤꯕ꯫ ꯍꯧꯖꯤꯛꯁꯨ Mahatma Gandhi National Rural Guarantee Scheme, MGNREGS ꯍꯥꯏꯕ ꯃꯁꯤ ꯊꯕꯛ ꯁꯨꯕ ꯁꯤꯟꯃꯤꯁꯤꯡꯒꯤ ꯈꯨꯠꯁꯨꯃꯟ ꯄꯤꯊꯣꯛꯇꯕꯒꯤ ꯑꯆꯧꯕ ꯋꯥꯊꯣꯛ ꯑꯃ ꯂꯩꯔꯤ꯫ ꯃꯁꯤꯒꯤꯁꯨ ꯃꯊꯛꯇ ꯍꯤꯔꯝ ꯀꯌꯥꯗ ꯁꯤꯟꯃꯤ ꯑꯣꯏꯕ ꯃꯤꯑꯣꯏ ꯀꯌꯥ ꯃꯅꯤꯄꯨꯔꯗ ꯂꯩꯔꯤ꯫ ꯃꯈꯣꯏ ꯈꯔꯅ ꯔꯤꯛꯁꯣ ꯊꯧꯕ, ꯑꯣꯇꯣ ꯔꯤꯛꯁꯣ, ꯑꯗꯨꯒ ꯅꯣꯡꯃꯒꯤ ꯑꯐꯪ ꯑꯐꯪꯕ ꯊꯕꯛ ꯁꯨꯕ, ꯑꯗꯨꯒ ꯆꯦꯛ ꯁꯨꯕ, ꯂꯝꯕꯤ ꯁꯦꯝꯕ, ꯈꯣꯡ ꯁꯦꯡꯕꯅꯆꯤꯡꯕ ꯊꯕꯛ ꯀꯌꯥ ꯇꯧꯔꯤ꯫ ꯅꯨꯄꯤ ꯑꯣꯏꯕꯤ ꯀꯌꯥ ꯍꯤꯡꯅꯅꯕꯒꯤ ꯂꯥꯟꯐꯝꯗ ꯁꯤꯟꯃꯤ ꯑꯣꯏꯅ ꯆꯣꯡꯊꯣꯔꯛꯂꯤ꯫ ꯂꯨꯔꯤꯕ ꯋꯥꯐꯝꯁꯤꯡꯗꯤ ꯁꯤꯟꯃꯤꯁꯤꯡ ꯑꯁꯤꯒꯤ ꯐꯪꯐꯝ ꯊꯣꯛꯄ ꯑꯁꯦ ꯀꯌꯥꯝ ꯐꯪꯂꯤꯕꯒꯦ ꯍꯥꯏꯕꯁꯦ ꯃꯔꯤ ꯂꯩꯅꯕꯁꯤꯡꯅ ꯌꯦꯡꯁꯤꯟꯕꯤꯗꯕꯒꯨꯝꯁꯨ ꯇꯧꯏ꯫ ꯁꯤꯟꯃꯤꯁꯤꯡꯒꯤ ꯌꯥꯏꯐꯕ ꯊꯧꯔꯥꯡ ꯄꯥꯏꯈꯠꯅꯅꯕ ꯂꯩꯔꯤꯕ ꯂꯦꯕꯔ ꯗꯤꯄꯥꯔꯠꯃꯦꯟ ꯃꯃꯤꯡ ꯈꯛꯇꯒꯤ ꯑꯣꯏꯅ ꯂꯩꯔꯕ꯭ꯔꯥ ꯍꯥꯏꯕꯁꯦ ꯍꯪꯐꯝ ꯊꯣꯛ ꯃꯌꯥꯝꯅ ꯍꯪꯅꯔꯤ꯫ ꯂꯩꯉꯣꯏ ꯄꯦꯛꯐꯝꯗ, ꯅꯨꯡ ꯆꯈꯥꯏꯐꯝꯗ, ꯇꯣꯉꯥꯟ ꯇꯣꯉꯥꯟꯕ ꯀꯟꯁꯇ꯭ꯔꯛꯁꯟ ꯋꯥꯛ ꯃꯐꯝꯁꯤꯡꯗ ꯊꯕꯛ ꯁꯨꯔꯤꯕ ꯁꯤꯟꯃꯤꯁꯤꯡ ꯀꯝꯗꯧꯔꯤꯕꯒꯦ ꯍꯥꯏꯅ ꯅꯣꯡ ꯐꯥꯗꯣꯛ ꯆꯠꯂꯒ ꯌꯦꯡꯁꯤꯟꯕꯒꯤ ꯋꯥꯐꯝ ꯑꯃꯠꯇ ꯃꯤꯌꯥꯝꯅ ꯇꯥꯕ ꯂꯩꯇꯦ꯫ ꯁꯤꯟꯃꯤ ꯑꯁꯤꯁꯨ ꯃꯤꯑꯣꯏꯕꯅꯤ꯫ ꯃꯔꯦꯛ ꯃꯍꯥꯎ ꯊꯣꯛꯅ ꯍꯤꯡꯕ ꯄꯥꯝꯕ ꯃꯤꯑꯣꯏꯕ ꯉꯥꯛꯇꯅꯤ꯫ ꯀꯅꯥꯅ ꯋꯥꯅ ꯂꯩꯕꯕꯨ ꯄꯥꯝꯕ ꯌꯥꯎꯕꯒꯦ? ꯑꯁꯨꯝꯅ ꯈꯨꯠꯁꯦꯝꯅ ꯃꯈꯣꯏꯕꯨ ꯅꯝꯊꯕꯤꯗꯨꯅ ꯃꯈꯣꯏꯒꯤ ꯐꯪꯐꯝ ꯊꯣꯛꯄꯁꯤꯡ ꯑꯗꯨ ꯀꯔꯤꯅꯣ ꯍꯥꯏꯕ ꯐꯥꯎꯕꯗ ꯃꯤꯌꯥꯝꯅ ꯀꯥꯎꯊꯣꯛꯅꯈ꯭ꯔꯦ꯫ ꯃꯇꯥꯡ ꯑꯁꯤꯗ ꯑꯩꯈꯣꯏꯅ ꯈꯟꯅꯕ ꯌꯥꯕ ꯋꯥꯐꯝꯗꯤ, ꯅꯍꯥꯔꯣꯜꯁꯤꯡꯅ ꯈꯨꯟꯅꯥꯏ ꯑꯁꯤꯒꯤ ꯇꯨꯡꯒꯤ ꯌꯨꯝꯕꯤꯅꯤ ꯍꯥꯏꯔꯒ ꯀꯝꯗꯧꯅ ꯃꯈꯣꯏꯕꯨ ꯇꯤꯟꯖꯪ ꯀꯥꯏꯖꯪꯗꯕ ꯌꯨꯝꯕꯤ ꯑꯃ ꯑꯣꯏꯍꯟꯒꯗꯒꯦ ꯍꯥꯏꯕꯗꯨꯗꯤ ꯀꯅꯥꯝꯇꯅ ꯍꯣꯠꯅꯗꯦ꯫ ꯅꯨꯄꯤ ꯅꯨꯄꯥ ꯊꯣꯡ ꯃꯥꯟꯅꯅ ꯌꯨꯝꯕꯥꯟꯃꯤꯟꯅꯔꯤꯕ ꯃꯇꯝ ꯑꯗꯨꯗ ꯆꯥꯎꯈꯠꯄ ꯏꯃꯨꯡ ꯑꯃ ꯑꯣꯏ ꯍꯥꯏꯕꯒꯨꯝꯅ, ꯇꯣꯉꯥꯟ ꯇꯣꯉꯥꯟꯕ ꯁꯤꯟꯐꯝꯗ ꯂꯩꯔꯤꯕ ꯁꯤꯟꯃꯤꯁꯤꯡꯅ ꯆꯞ ꯆꯥꯕ ꯃꯊꯧ ꯄꯥꯡꯊꯣꯛꯅꯔꯕ ꯃꯇꯝ ꯑꯗꯨꯗ ꯆꯥꯎꯈꯠꯄ ꯃꯅꯤꯄꯨꯔ ꯑꯃ ꯍꯥꯏꯕꯗꯣ ꯑꯣꯏꯒꯗꯧꯔꯤꯕꯅꯤ꯫ ꯁꯨꯕ ꯅꯣꯝꯕ ꯍꯤꯡꯂꯤꯕꯁꯤꯡ ꯑꯁꯦ ꯑꯩꯈꯣꯏ ꯄꯨꯝꯅꯃꯛꯅ ꯏꯀꯥꯏ ꯈꯨꯝꯅꯕꯗꯤ ꯎꯠꯀꯗꯕꯅꯤ꯫ ꯃꯦ ꯗꯦꯒꯤ ꯅꯨꯃꯤꯠ ꯂꯥꯛꯄꯗ ꯁꯤꯟꯃꯤꯁꯤꯡ ꯌꯥꯏꯐꯕꯗꯤ ꯑꯗꯨꯝ ꯑꯣꯏꯔꯁꯅꯨ, ꯑꯗꯨꯕꯨ ꯃꯈꯣꯏꯒꯤꯗꯃꯛ ꯀꯅꯥꯅ ꯀꯔꯤ ꯍꯣꯠꯅꯔꯤꯒꯦ ꯁꯤꯗꯤ ꯑꯩꯈꯣꯏ ꯁ꯭ꯋꯥꯏꯗꯁꯨ ꯑꯗꯨꯝ ꯍꯥꯏꯅꯤꯡꯉꯥꯏ ꯂꯩꯇꯦ꯫ ꯑꯋꯥꯕꯗ ꯅꯣꯡꯃꯒꯤ ꯁꯨꯔꯒ ꯆꯥꯔꯤꯕ ꯍꯤꯡꯂꯤꯕꯁꯤꯅ ꯃꯤ ꯃꯁꯤꯡꯗꯤ ꯌꯥꯝꯃꯦꯕ꯫ ꯑꯁꯨꯛ ꯌꯥꯝꯈ꯭ꯔꯕ ꯃꯤꯁꯤꯡ ꯑꯁꯤꯅ, ꯃꯁꯤꯡ ꯌꯥꯝꯈ꯭ꯔꯕ ꯃꯤꯁꯤꯡ ꯑꯁꯤꯅ ꯃꯈꯣꯏꯒꯤ ꯋꯥꯀꯠꯁꯨ ꯑꯗꯨꯝ ꯇꯥꯕꯤꯅꯕꯁꯨ ꯂꯩꯇꯦꯗꯅ꯫ ꯑꯗꯨꯅ ꯂꯥꯛꯏꯕ ꯋꯥꯐꯝꯗꯤ ꯁ꯭ꯋꯥꯏꯗꯅꯦ꯫ ꯑꯦꯅꯤꯋꯦ, ꯃꯊꯪꯒꯤ ꯀꯣꯂꯔ ꯑꯃ ꯂꯧꯈꯠꯆꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯁꯥꯔ, ꯏꯀꯥꯏ ꯈꯨꯝꯅꯕ ꯎꯠꯆꯔꯤ ꯑꯃꯗꯤ ꯏꯀꯣꯛ ꯅꯣꯟꯅ ꯈꯨꯔꯨꯝꯖꯔꯤ꯫ ꯇꯔꯥꯝꯅ ꯁꯥꯔ, ꯑꯩꯍꯥꯛ ꯑꯣꯛꯆꯔꯤ꯫ ꯀꯛꯆꯤꯡ ꯄꯥꯖꯤ ꯂꯩꯀꯥꯏ ꯃꯅꯥꯔꯤ ꯄꯔꯦꯡꯗꯒꯤ ꯑꯩꯒꯤ ꯏꯃꯤꯡ ꯑꯦꯝ ꯗꯩꯅꯗꯦꯕꯤ ꯀꯧꯖꯩ, ꯁꯥꯔ꯫ ꯉꯁꯤ ꯃꯦ ꯗꯦꯅ ꯂꯥꯛꯄꯗ ꯃꯦꯒꯤ ꯗꯦꯠ 1 ꯑꯁꯤꯗ ꯋꯥꯔꯜꯗ ꯂꯩꯕꯤꯔꯤꯕ ꯂꯩꯕꯤꯔꯤꯕꯤ ꯏꯀꯥꯏ ꯈꯨꯝꯅꯕꯗ ꯑꯩꯈꯣꯏꯅ ꯑꯗꯨꯛꯀꯤ ꯃꯇꯤꯛ ꯑꯋꯥꯡꯕ ꯊꯥꯛꯇ ꯊꯥꯡꯒꯠꯂꯒꯗꯕ ꯅꯣꯡꯃꯒꯤ ꯆꯔꯥ ꯇꯥꯟꯖꯕꯗ ꯁꯤꯟꯃꯤ ꯑꯃ ꯑꯣꯏꯅ ꯍꯤꯡꯂꯤꯕ ꯁꯤꯟꯃꯤꯁꯤꯡꯕꯨ ꯑꯍꯥꯟꯕꯃꯛꯇꯗ ꯏꯀꯥꯏ ꯈꯨꯝꯅꯕ ꯎꯠꯆꯔꯤ ꯑꯃꯗꯤ ꯏꯀꯣꯛ ꯅꯣꯟꯅ ꯈꯨꯔꯨꯝꯖꯔꯤ꯫ ꯁꯥꯔ, ꯑꯩꯍꯥꯛꯁꯨ ꯑꯗꯨꯛꯀꯤ ꯃꯇꯤꯛ ꯋꯥꯅ ꯍꯧꯖꯔꯛꯏ꯫ ꯃꯤꯒꯤ ꯍꯤꯡꯅꯕꯒꯤ ꯂꯝꯕꯤꯗ ꯏꯆꯥ ꯊꯥꯛꯄ ꯉꯝꯅꯕ ꯃꯤꯒꯤ ꯌꯨ ꯁꯨꯝꯕꯒꯤ ꯏꯁꯤꯡ ꯍꯣꯜꯂꯛꯏ꯫ ꯑꯗꯨꯒ ꯂꯣꯏꯅꯅ ꯍꯣꯇꯦꯜ ꯐꯝꯕ ꯌꯥꯎꯔꯛꯏ꯫ ꯏꯁꯥꯃꯛꯁꯨ ꯍꯣꯇꯦꯜ ꯆꯍꯤ 7-8 ꯐꯝꯃꯒ ꯏꯆꯥ ꯏꯅꯥꯎ ꯂꯥꯏꯔꯤꯛ ꯃꯍꯩ ꯃꯁꯤꯡ ꯇꯝꯍꯜꯂꯛꯏ꯫ ꯉꯁꯤ ꯃꯦ ꯗꯦꯅ ꯂꯥꯛꯄ ꯅꯨꯃꯤꯠ ꯑꯁꯤꯗ ꯃꯇꯝ ꯑꯃꯒꯤ ꯁꯨꯈꯤꯕ ꯆꯠꯈꯤꯕ ꯍꯤꯡꯅꯕꯒꯤ ꯂꯥꯟꯐꯝꯗ ꯂꯥꯟꯊꯦꯡꯅꯈꯤꯕ ꯀꯌꯥ ꯑꯗꯨ ꯅꯤꯡꯁꯤꯡꯂꯨꯔꯒ ꯑꯗꯨꯛꯀꯤ ꯃꯇꯤꯛ ꯁꯤꯟꯃꯤꯁꯤꯡꯕꯨ ꯅꯨꯡꯁꯤꯖꯩ ꯁꯥꯔ꯫ ꯑꯁꯤ ꯑꯩꯍꯥꯛꯅ ꯁꯥꯔꯒꯤ ꯃꯐꯝꯗ ꯐꯣꯡꯗꯣꯛꯆꯒꯦ ꯍꯥꯏꯗꯨꯅ ꯇꯧꯖꯕꯅꯤ꯫ ꯑꯗꯨꯒ ꯑꯃꯅ ꯁꯥꯔ, ꯑꯩꯈꯣꯏꯅ ꯗꯥꯏꯃꯟ ꯇꯤꯚꯤꯕꯨ ꯅꯨꯡꯁꯤꯗꯨꯅ ꯇꯥꯕꯤꯔꯤꯕ ꯑꯃꯗꯤ ꯄ꯭ꯔꯣꯒ꯭ꯔꯥꯝ ꯌꯥꯎꯕꯤꯔꯤꯕ ꯏꯆꯤꯟ ꯏꯅꯥꯎꯁꯤꯡꯒꯤ ꯃꯐꯝꯗ ꯑꯩꯍꯥꯛ ꯀꯔꯤꯒꯨꯝꯕ ꯑꯃꯇꯪ ꯍꯥꯏꯖꯅꯤꯡꯕ꯫ ꯉꯔꯥꯡ ꯅꯨꯃꯤꯗꯥꯡꯁꯦ ꯑꯩ ꯐꯣꯟ ꯌꯥꯝ ꯀꯟꯅ ꯇꯧꯖꯕꯅꯤ, ꯑꯗꯨꯕꯨ ꯂꯥꯏꯕꯛ ꯊꯤꯕꯗꯤ ꯐꯣꯟ ꯐꯪꯕ ꯉꯝꯈꯤꯗ꯭ꯔꯦ ꯁꯥꯔ꯫ ꯑꯩꯈꯣꯏꯒꯤ ꯌꯨꯝꯗ ꯂꯩꯕ ꯏꯆꯤꯟ ꯏꯅꯥꯎ, ꯏꯄꯥ ꯏꯆꯥ, ꯏꯃꯨꯡ ꯃꯅꯨꯡ, ꯑꯗꯒꯤ ꯏꯆꯥ ꯏꯃꯧꯁꯤꯡꯗ ꯉꯥꯡꯕ ꯁꯛꯄ, ꯋꯥꯔꯤ ꯋꯥꯇꯥꯏ ꯁꯥꯟꯅꯕ, ꯋꯥꯉꯥꯡ ꯁꯉꯥꯡ ꯐꯖꯕ ꯀꯌꯥ ꯑꯃ ꯌꯥꯎꯅꯔꯤ꯫ ꯑꯗꯨꯕꯨ ꯌꯨꯝꯗ ꯉꯥꯡꯕꯁꯤꯗꯤ ꯀꯅꯥ ꯑꯃꯅ ꯇꯥꯅꯕ ꯅꯠꯇꯦ꯫ ꯑꯗꯨꯒ ꯑꯩꯈꯣꯏꯒꯤ ꯗꯥꯏꯃꯟ ꯇꯤꯚꯤ ꯑꯁꯤꯗꯤ ꯋꯥꯔꯜꯒꯤ ꯃꯐꯝ ꯑꯌꯥꯝꯕꯗ ꯂꯣꯏꯅ ꯇꯥꯅꯔꯤꯕꯅꯤ ꯁꯥꯔ꯫ ꯑꯩꯍꯥꯛ ꯈꯪꯖꯩ ꯍꯩꯖꯩ ꯍꯥꯏꯗꯨꯅ ꯍꯥꯏꯖꯕ ꯅꯠꯆꯗꯦ꯫ ꯀꯣꯂꯔ ꯑꯃ ꯑꯣꯏꯅ ꯑꯩꯈꯣꯏꯒꯤ ꯋꯥ ꯉꯥꯡꯕ ꯃꯇꯝꯗ ꯏꯃꯨꯡ ꯃꯅꯨꯡꯗ ꯁꯤꯖꯤꯟꯅꯕ ꯋꯥꯍꯩ ꯑꯩꯈꯣꯏ ꯍꯥꯏꯅꯔꯣꯏꯁꯤ ꯍꯥꯏꯗꯨꯅ ꯑꯩꯍꯥꯛ ꯋꯥꯐꯝꯁꯤꯃꯇꯪ ꯊꯝꯖꯒꯦ ꯍꯥꯏꯅ ꯇꯧꯖꯕꯅꯤ꯫ ꯑꯩꯈꯣꯏꯒꯤ ꯏꯁꯩ ꯁꯛꯄ ꯃꯇꯝꯗ ꯀꯅꯥꯁꯨ ꯁꯤꯡꯒꯔ ꯑꯐꯥꯎꯕ ꯅꯠꯇꯦ, ꯍꯩꯖꯕꯒꯤ ꯁꯛꯄ ꯅꯠꯇꯦ, ꯄꯥꯝꯖꯕꯒꯤ ꯊꯃꯣꯏꯁꯤꯅ ꯃꯤꯀꯨꯞ ꯑꯃꯠꯇꯁꯨ ꯅꯨꯡꯉꯥꯏꯖꯕꯒꯤ ꯁꯛꯅꯕ ꯉꯥꯛꯇꯅꯤ꯫ ꯑꯁꯤꯗ ꯍꯔꯥꯎꯔꯤꯕꯅꯤ, ꯏꯀꯥꯏꯔꯤꯕꯅꯤ ꯍꯥꯏꯗꯨꯅ ꯑꯩꯈꯣꯏꯒꯤ ꯐꯖꯗꯕ ꯋꯥꯍꯩ ꯋꯥꯇꯥ ꯌꯥꯎꯔꯛꯄ ꯑꯁꯤ ꯀꯣꯂꯔ ꯃꯁꯥꯃꯛꯅ ꯑꯩꯈꯣꯏꯒꯤ ꯃꯇꯨꯡꯗ ꯀꯅꯥ ꯑꯣꯏꯔꯣ ꯀꯅꯥ ꯑꯣꯏꯔꯣ ꯍꯥꯏꯕꯤꯗꯅꯕ, ꯁꯣꯏꯗꯕ ꯉꯝꯕ, ꯂꯥꯟꯗꯕ ꯉꯝꯕ ꯃꯤꯑꯣꯏꯕꯕꯨꯗꯤ ꯂꯩꯔꯝꯂꯣꯏ ꯁꯥꯔ꯫ ꯑꯗꯨꯕꯨ ꯈꯔ ꯆꯦꯛꯁꯤꯟꯃꯤꯟꯅꯁꯤ ꯍꯥꯏꯕ ꯋꯥꯐꯝ ꯑꯁꯤ ꯊꯝꯖꯅꯤꯡꯕꯒꯤ ꯐꯣꯟ ꯇꯧꯖꯔꯛꯄꯅꯤ꯫ ꯑꯗꯨꯒ ꯂꯩꯄꯥꯛꯀꯤ ꯑꯣꯏꯕ ꯏꯁꯨꯗꯁꯨ ꯂꯥꯏꯔꯤꯛ ꯂꯥꯏꯁꯨ ꯌꯥꯝ ꯍꯩꯕ ꯅꯠꯆꯗꯕꯅꯤꯅ ꯁꯥꯔ, ꯄꯨꯈꯠꯆꯅꯕ ꯂꯩꯖꯗꯦ꯫ ꯑꯗꯨꯒ ꯂꯥꯏꯔꯤꯛ ꯂꯥꯏꯁꯨ ꯍꯩꯕ ꯏꯆꯥ ꯆꯥꯟꯈꯣꯏ, ꯏꯆꯥ ꯁꯦꯛꯁꯄꯤꯌꯥꯔ, ꯑꯇꯣꯞꯄ ꯑꯇꯩ ꯃꯌꯥꯝ ꯑꯃꯅ ꯑꯩꯈꯣꯏꯒꯤ ꯍꯥꯏꯕꯤ ꯉꯥꯡꯕꯤꯔꯛꯄꯗꯗꯤ ꯑꯗꯨꯛꯀꯤ ꯃꯇꯤꯛ ꯊꯋꯥꯏ ꯌꯥꯎꯅ ꯇꯥꯖꯔꯤ꯫ ꯐꯣꯟ ꯑꯁꯤ ꯑꯩꯈꯣꯏ ꯌꯥꯝ ꯇꯣꯏꯅ ꯇꯧꯕ ꯍꯩꯖꯕ ꯅꯠꯆꯗꯕꯅꯤꯅ ꯁꯥꯔ, ꯇꯧꯖꯔꯛꯇ꯭ꯔꯦ꯫ ꯑꯗꯨꯒ ꯑꯃꯅ ꯏꯟꯁꯄꯦꯛꯇꯔ ꯇꯌꯥꯏ ꯂꯣꯏꯔꯒ ꯑꯩꯒꯤ ꯏꯃꯨꯡ ꯃꯅꯨꯡ, ꯏꯆꯦꯁꯤꯡ, ꯏꯅꯥꯎꯁꯤꯡ, ꯏꯃꯧ, ꯑꯗꯒꯤ ꯑꯩꯒꯤ ꯏꯆꯟꯅꯨꯄꯤ, ꯂꯩꯀꯥꯏꯒꯤ ꯏꯅꯝꯃꯁꯤꯡ, ꯑꯩꯈꯣꯏ ꯃꯌꯥꯝ ꯁꯥꯔꯒꯤ ꯀꯣꯛꯀꯤ ꯃꯔꯝꯗ ꯌꯥꯝ ꯀꯟꯅ ꯈꯟꯅꯖꯔꯤ ꯁꯥꯔ꯫ ꯑꯩꯈꯣꯏ ꯁꯥꯔ ꯖꯦꯝꯁꯀꯤ ꯀꯣꯛꯁꯤꯕꯨ ꯀꯔꯤ ꯀꯣꯛꯅꯣꯒ ꯍꯥꯏꯗꯀꯣ, ꯑꯩꯈꯣꯏꯒꯤ ꯏꯅꯝꯃ ꯑꯃꯅ ꯍꯥꯏꯔꯤꯅꯤ, "ꯀꯔꯤꯅꯣ ꯃꯁꯤ ꯅꯨꯄꯥꯁꯤꯅ ꯇꯧꯔꯤꯁꯤꯕꯨ? ꯃꯥꯅ ꯅꯣꯡꯃ ꯅꯣꯡꯃꯒꯤ ꯄꯨꯊꯣꯛꯏꯕ ꯃꯌꯥꯝꯁꯤꯕꯨ ꯀꯗꯥꯏꯗꯒꯤ ꯂꯧꯊꯣꯛꯏꯅꯣ?" ꯀꯥꯏꯅ꯫ "ꯑꯩꯈꯣꯏꯅ ꯅꯣꯡꯃ ꯆꯠꯂꯒ ꯍꯪꯉꯨꯁꯤꯅꯦ"ꯒ ꯍꯥꯏꯗ ꯑꯁꯨꯃꯥꯏꯅ ꯌꯥꯝ ꯅꯨꯡꯉꯥꯏꯅ ꯇꯥꯖꯔꯤ ꯁꯥꯔ꯫ ꯑꯇꯣꯞꯄ ꯊꯣꯏꯗꯣꯛꯅ ꯍꯥꯏꯅꯤꯡꯉꯥꯏ ꯂꯩꯖꯗꯦ꯫ ꯂꯦꯕꯔ ꯗꯦꯅ ꯂꯥꯛꯄꯗ ꯃꯇꯝ ꯑꯃꯒꯤ ꯋꯥꯈꯤꯕꯁꯤꯡ ꯅꯤꯡꯁꯤꯡꯂꯒ ꯑꯩꯈꯣꯏꯒꯤ ꯍꯧꯖꯤꯛ ꯍꯧꯖꯤꯛ ꯂꯦꯕꯔ ꯑꯣꯏꯕꯤꯔꯤꯕ ꯏꯆꯥꯁꯤꯡ, ꯏꯅꯥꯎꯁꯤꯡ, ꯏꯊꯛ ꯊꯣꯡꯕ ꯀꯌꯥꯁꯤꯡꯕꯨ ꯑꯗꯨꯛꯀꯤ ꯃꯇꯤꯛ ꯏꯀꯥꯏ ꯈꯨꯝꯅꯕ ꯎꯠꯆꯔꯤ ꯍꯥꯏꯕ ꯋꯥꯐꯝ ꯑꯁꯤ ꯍꯥꯏꯔꯒ ꯂꯣꯏꯁꯤꯟꯖꯔꯒꯦ ꯁꯥꯔ꯫ ꯊꯥꯒꯠꯆꯔꯤ꯫ ꯌꯥꯝ ꯅꯨꯡꯉꯥꯏꯖꯩ ꯍꯥꯏꯕꯤꯔꯛꯄ ꯑꯁꯤꯒꯤꯗꯃꯛ꯫ ꯑꯗꯨꯒ ꯉꯔꯥꯡ ꯀꯔꯤ ꯌꯥꯎꯈ꯭ꯔꯦ, ꯀꯩꯗꯧꯈ꯭ꯔꯦ ꯍꯥꯏꯕꯗꯨꯗꯤ ꯑꯩꯃꯛꯇꯤ ꯈꯪꯖꯗꯦ꯫ ꯑꯗꯨꯕꯨ ꯆꯨꯔꯥꯟꯕꯥꯏ, ꯃꯪꯁꯠ ꯇꯥꯕꯝꯅꯁꯨ ꯉꯔꯥꯡ ꯀꯣꯂꯔ ꯑꯃꯅ ꯇꯥꯕ ꯅꯨꯡꯉꯥꯏꯇꯕ ꯋꯥ ꯑꯃ ꯌꯥꯎꯈꯤ, ꯃꯗꯨꯅ ꯇꯥꯛꯄꯤꯔꯛꯏ꯫ ꯍꯣꯏ, ꯀꯔꯤ ꯌꯥꯎꯈꯤꯕꯅꯣ ꯍꯥꯏꯕꯗꯤ ꯈꯪꯗ꯭ꯔꯦ, ꯑꯗꯨꯒ ꯌꯥꯎꯈꯤꯕ ꯂꯩꯔꯝꯃꯒꯁꯨ ꯃꯌꯥꯝꯅꯁꯨ ꯑꯗꯨꯝ ꯈꯔ ꯉꯥꯛꯄꯤꯔꯁꯦ꯫ ꯑꯗꯨꯒ ꯌꯥꯎꯈꯤꯕ, ꯍꯥꯏꯈꯤꯕ ꯍꯥꯏꯕ ꯇꯥꯏ, ꯑꯗꯨꯒ ꯇꯧꯕꯤꯈꯤꯕꯗꯨꯅꯁꯨ ꯃꯇꯨꯡ ꯊꯣꯛꯇꯅꯕꯒꯤꯗꯃꯛ ꯍꯣꯠꯅꯃꯤꯟꯅꯁꯦꯅ ꯑꯗꯨꯃꯥꯏꯅ ꯍꯥꯏꯖꯔꯒꯦ꯫ ꯊꯥꯒꯠꯆꯔꯤ ꯊꯧꯔꯝ ꯑꯁꯤꯗ ꯁꯔꯨꯛ ꯌꯥꯕꯤꯔꯛꯄꯁꯤꯒꯤꯗꯃꯛ꯫ ꯑꯗꯨꯒ ꯃꯇꯝ ꯑꯃꯗ ꯆꯥꯛ ꯊꯣꯡꯉꯝꯃꯤ, ꯃꯇꯝ ꯑꯃꯗ ꯍꯣꯇꯦꯜ ꯐꯝꯃꯝꯃꯤ, ꯆꯍꯤ 15 ꯀꯥꯏꯅ ꯍꯥꯏꯕꯁꯤ ꯌꯥꯝꯅ ꯁꯥꯡꯕ ꯄꯨꯟꯁꯤꯗ ꯊꯦꯡꯅꯔꯛꯈꯤꯕ ꯁ꯭ꯇ꯭ꯔꯒꯜ ꯑꯃ ꯑꯗꯨꯝ ꯑꯣꯏꯒꯅꯦꯅ ꯈꯜꯂꯦ꯫ ꯃꯇꯝ ꯑꯃꯗ ꯁꯤꯟꯃꯤ ꯑꯃ ꯑꯣꯏꯅ ꯍꯥꯏꯕ ꯇꯥꯏ, ꯑꯩꯈꯣꯏꯁꯨ ꯑꯗꯨꯝ ꯁꯤꯟꯃꯤꯅꯤ꯫ ꯁꯤꯟꯃꯤ ꯍꯥꯏꯁꯤ ꯊꯕꯛ ꯁꯨꯕ, ꯂꯝꯕꯤꯗ ꯊꯕꯛ ꯁꯨꯔꯒ ꯅꯨꯡ ꯊꯨꯒꯥꯏꯔꯒ ꯂꯩꯕꯗꯨ ꯈꯛꯇꯅ ꯁꯤꯟꯃꯤ ꯅꯠꯇꯦ꯫ ꯁꯤꯟꯃꯤ ꯍꯥꯏꯕꯁꯤ ꯅꯣꯡꯃꯒꯤ ꯑꯣꯐꯤꯁ ꯆꯠꯂꯒ ꯊꯕꯛ ꯇꯧꯔꯤꯁꯤꯁꯨ ꯑꯗꯨꯝꯅꯤ꯫ ꯑꯩꯈꯣꯏꯁꯨ ꯁ꯭ꯇꯥꯐꯁꯤꯡꯅ ꯁꯤꯜꯂꯤꯁꯦ ꯑꯩꯅ ꯄꯨꯡ 8ꯗꯤ ꯑꯣꯐꯤꯁꯇ ꯂꯩꯒꯗꯕꯅꯤꯀꯣ, ꯄꯨꯡ 8 ꯌꯧꯍꯟꯒꯗꯕꯅꯤꯅ ꯌꯥꯝ ꯀꯟꯅ ꯑꯗꯨꯝ ꯂꯥꯎꯖꯔꯤꯕꯅꯤ ꯑꯩꯈꯣꯏꯅ꯫ ꯑꯗꯨ ꯏꯆꯥ ꯏꯅꯥꯎꯁꯤꯡꯅ ꯇꯧꯕꯅ ꯍꯦꯟꯕ ꯑꯗꯨꯝ ꯌꯥꯎꯏ꯫ ꯃꯈꯣꯏꯗ ꯄꯤꯔꯤꯕ ꯈꯨꯠꯁꯨꯃꯟ ꯍꯥꯏꯕ ꯇꯥꯏ, ꯈꯨꯠꯁꯨꯃꯟ ꯍꯦꯟꯅ ꯃꯇꯤꯛ ꯆꯥꯕ ꯅꯠꯇꯦ꯫ ꯑꯗꯨꯃꯛꯄꯨ ꯃꯤ ꯑꯃꯒꯤ ꯈꯨꯠꯁꯨꯃꯟ, ꯅꯣꯡꯃꯒꯤ ꯋꯦꯖꯦꯁ, ꯂꯦꯕꯔ ꯑꯃꯅ ꯀꯌꯥ ꯐꯪꯉꯤꯕ, ꯑꯣꯐꯤꯁꯇꯗꯤ ꯃꯤ ꯑꯃꯅ ꯇꯧꯔꯤꯕ ꯊꯕꯛꯇꯨꯒ ꯃꯑꯣꯡꯗꯤ ꯈꯔ ꯈꯦꯠꯅꯩ꯫ ꯑꯗꯨ ꯁꯔꯀꯥꯔꯒꯤ ꯇꯣꯂꯣꯞ ꯆꯥꯕ ꯃꯤ ꯑꯃꯅ ꯅꯣꯡꯃꯗ ꯂꯨꯄꯥ 1000ꯒ ꯈꯔ, 800ꯒ ꯈꯔ, ꯁꯤꯟꯃꯤ ꯑꯃꯅ ꯅꯣꯡꯃꯗ ꯂꯨꯄꯥ 200ꯒ ꯈꯔ, ꯁꯨꯃꯥꯏꯅ ꯂꯩꯔꯤꯕ ꯃꯌꯥꯝꯁꯤꯡ ꯑꯁꯦ ꯆꯞ ꯃꯥꯟꯅꯕ ꯔꯦꯡꯛ ꯑꯃꯗꯗꯤ ꯂꯩꯇꯦ꯫ ꯑꯗꯨꯕꯨ ꯑꯦꯅꯤꯋꯦ, ꯑꯃꯕꯨ ꯑꯣꯏꯔꯦ, ꯑꯃꯕꯨ ꯑꯣꯏꯔꯦ, ꯊꯥꯒꯠꯆꯔꯤ ꯊꯧꯔꯝꯁꯤꯗ ꯁꯔꯨꯛ ꯌꯥꯕꯤꯗꯅ ꯍꯥꯏꯕꯤꯔꯛꯄꯁꯤꯒꯤꯗ꯫ ꯃꯊꯪꯒꯤ ꯀꯣꯂꯔ ꯂꯧꯈꯠꯆꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯑꯣ, ꯃꯩꯅꯣ ꯂꯩꯔꯛꯀꯤ ꯏꯃꯥ ꯁꯈꯤꯅꯦ꯫ ꯇꯥꯛꯄꯤꯌꯨ, ꯀꯔꯤ ꯋꯥꯐꯝ ꯍꯥꯏꯕꯤꯅꯤꯡ? ꯉꯁꯤ ꯂꯦꯕꯔ ꯗꯦꯅ ꯂꯥꯛꯄꯗ ꯅꯨꯡꯉꯥꯏꯕ ꯐꯣꯡꯗꯣꯛꯆꯔꯤ ꯍꯥꯏꯇꯥꯔꯦ꯫ ꯍꯥꯏꯕꯤꯌꯨ꯫ ꯑꯩ ꯏꯃꯥꯒꯤ ꯑꯣꯏꯅꯗꯤ ꯃꯦ ꯗꯦꯁꯦ ꯈ꯭ꯋꯥꯏꯗꯒꯤ ꯄꯨꯛꯅꯤꯡ ꯅꯨꯡꯁꯤꯕ, ꯅꯨꯡꯉꯥꯏꯇꯕ ꯅꯨꯃꯤꯠ ꯑꯃꯅꯤ ꯍꯥꯏꯖꯒꯦ꯫ ꯀꯔꯤꯒꯤꯅꯣ ꯍꯥꯏꯕꯗ, 1982ꯗ ꯃꯅꯤꯄꯨꯔꯗ ꯃꯦ ꯗꯦ ꯅꯨꯃꯤꯠꯇ ꯌꯥꯝꯅ ꯇꯝꯊꯤꯕ ꯁꯥꯏꯀ꯭ꯂꯣꯟ ꯑꯃ ꯊꯣꯛꯈꯤꯑꯕ꯫ ꯃꯇꯝꯗꯨꯗ ꯑꯩ ꯒ꯭ꯔꯦꯖꯨꯑꯦꯁꯟ ꯄꯥꯁ ꯇꯧꯕ ꯂꯣꯏꯕꯒ ꯃꯇꯝꯗꯨꯒꯤ ꯑꯩꯈꯣꯏꯒꯤ ꯂꯥꯡꯃꯩꯗꯣꯡꯒꯤ ꯄ꯭ꯔꯖꯥꯁꯤꯡꯅ ꯏꯪꯂꯤꯁ ꯁ꯭ꯀꯨꯜ ꯑꯃ ꯑꯦꯁꯇꯥꯕ꯭ꯂꯤꯁ ꯇꯧꯋꯦ꯫ ꯑꯗꯨꯒꯤ ꯑꯣꯖꯥ ꯑꯣꯏꯅ ꯑꯩꯈꯣꯏꯁꯦ ꯁꯦꯂꯦꯛ ꯇꯧꯔꯒ ꯑꯁꯥꯃꯤ ꯑꯗꯒꯤ ꯀꯩꯅꯣ ꯃꯆꯥ ꯈꯔꯒ ꯑꯩꯈꯣꯏ ꯀꯩꯅꯣ ꯇꯧꯃꯤꯟꯅꯩ, ꯑꯣꯖꯥ, ꯁ꯭ꯀꯨꯜ ꯄꯨꯃꯤꯟꯅꯕ꯫ ꯑꯗ ꯃꯦ ꯗꯦꯁꯦ ꯍꯥꯟꯅ ꯁꯨꯇꯤ ꯂꯥꯎꯊꯣꯛꯈ꯭ꯔꯦ, ꯑꯗꯨꯒ ꯑꯩꯈꯣꯏꯒꯤ ꯒꯥꯔꯖꯤꯌꯥꯟꯒꯤ ꯃꯔꯛꯇꯒꯤ ꯄ꯭ꯔꯥꯏꯚꯦꯠ ꯁ꯭ꯀꯨꯜꯅꯤ, ꯁꯨꯇꯤ ꯌꯥꯝ ꯂꯥꯎꯊꯣꯛꯄ ꯌꯥꯔꯣꯏꯅ ꯑꯃꯨꯛ ꯅꯧꯅ ꯑꯃꯨꯛ ꯁꯨꯇꯤꯁꯦ ꯑꯃꯨꯛ ꯍꯥꯏꯖꯤꯜꯂꯒ ꯁꯥꯇ꯭ꯔꯁꯤꯡ ꯁ꯭ꯀꯨꯜ ꯀꯥꯍꯟꯕ ꯍꯥꯏꯇꯥꯔꯦ꯫ ꯑꯗ ꯑꯩꯈꯣꯏꯒꯤ ꯔꯣꯜ ꯀꯣꯜ ꯇꯧꯕ ꯂꯣꯏꯔꯒ ꯁꯥꯏꯀ꯭ꯂꯣꯟꯁꯤ ꯂꯥꯛꯄꯗꯒꯤꯗꯤ ꯃꯇꯝꯗꯨꯗ ꯍꯣꯜ ꯋꯥꯏꯔꯒ ꯇꯧꯕꯅꯦ ꯑꯩꯈꯣꯏ ꯂꯥꯡꯃꯩꯗꯣꯡꯒꯤ ꯗ꯭ꯔꯃꯥ ꯍꯣꯜꯁꯦ꯫ ꯑꯗꯨ ꯍꯣꯜꯁꯦ ꯅꯨꯡꯁꯤꯠꯅ ꯁꯥꯏꯀ꯭ꯂꯣꯟꯅ ꯄꯨꯟꯊꯣꯛꯈꯤꯗꯅ ꯑꯉꯥꯡ ꯑꯅꯤ ꯂꯩꯈꯤꯗꯕ ꯍꯥꯏꯇꯥꯔꯦ꯫ ꯑꯣ ꯍꯣ꯫ ꯑꯗꯨꯅ ꯑꯩ ꯃꯦ ꯗꯦꯁꯦ ꯑꯩꯒꯤ ꯏꯃꯥꯒꯤ ꯑꯣꯏꯅꯗꯤ ꯈ꯭ꯋꯥꯏꯗꯒꯤ ꯅꯨꯡꯉꯥꯏꯇꯕ ꯅꯨꯃꯤꯠ ꯍꯥꯏꯇꯥꯔꯦ꯫ ꯑꯗꯨꯒ ꯁꯤꯅ ꯁꯤ ꯑꯣꯏꯈꯔꯦ꯫ ꯏꯆꯥꯒꯤ ꯁꯣꯔꯠ ꯐꯤꯂꯝ ꯀꯩꯅꯣ ꯑꯃ ꯎꯏꯌꯦ ꯌꯨꯇ꯭ꯌꯨꯕꯇ꯫ ꯍꯣꯏ, ꯍꯣꯏ꯫ ꯁꯨꯁꯤꯜꯒ ꯀꯩꯅꯣꯒꯗ ꯃꯇꯦꯛ ꯈꯤꯇꯪ ꯏꯁꯩ ꯁꯛꯄ ꯌꯥꯝ ꯅꯨꯡꯉꯥꯏꯕ ꯍꯥꯏꯇꯥꯔꯦ ꯌꯦꯡꯕ꯫ ꯁꯨꯁꯤꯜꯅ ꯌꯥꯝꯅ ꯁꯥꯔꯗ ꯅꯨꯄꯤꯒꯤ ꯃꯑꯣꯡꯗ ꯇꯧꯔꯒ ꯉꯥꯊꯔꯒ ꯇꯧꯕꯗꯣ꯫ ꯁꯨꯁꯤꯜ ꯅꯠꯇꯦ, ꯑꯗꯨꯅ ꯀꯥꯟꯇ ꯀꯧꯏ, ꯀꯥꯟꯇ꯫ ꯑꯣ, ꯃꯥꯅ ꯁꯨꯁꯤꯜꯒꯤ ꯃꯈꯣꯟ ꯁꯥꯕ꯫ ꯁꯨꯁꯤꯜꯅ ꯑꯁꯣꯝꯗ ꯁꯛꯄ, ꯑꯩꯅ ꯃꯅꯨꯡꯗ ꯁꯛꯄ꯫ ꯑꯗ ꯁꯨꯁꯤꯜꯅ ꯁꯛꯏꯗꯣ, ꯃꯥꯅ ꯑꯩꯒꯤ ꯅꯥꯀꯟꯗ ꯆꯪꯁꯤꯜꯂꯒ ꯃꯥꯁꯨ ꯁꯨꯝ ꯑꯦꯛꯇꯤꯡ ꯇꯧꯁꯜꯂꯛꯄ꯫ ꯁꯥꯔꯅ ꯏꯟꯁꯄꯦꯛꯇꯔ ꯀꯩꯅꯣꯒꯤ ꯄꯨꯂꯤꯁꯀꯤ ꯗ꯭ꯔꯦꯁ ꯁꯦꯠꯂꯒ ꯃꯥꯅ ꯀꯩꯅꯣꯗ ꯅꯥꯜꯂ ꯁꯛꯄꯗꯣ, ꯑꯁ, ꯌꯥꯝ ꯅꯣꯛꯅꯤꯡꯕ ꯍꯥꯏꯇꯥꯔꯦ꯫ ꯍꯣꯏ, ꯍꯣꯏ꯫ ꯑꯗꯨꯒ ꯑꯃꯅꯅꯦ, ꯑꯩꯅ ꯃꯃꯥꯒꯤ ꯄꯨꯛꯅꯤꯡꯗ ꯐꯥꯎꯖꯔꯛꯄꯗꯤꯀꯣ, ꯑꯩꯅ ꯁꯨꯝ ꯀꯩꯅꯣꯗ, ꯌꯨꯇ꯭ꯌꯨꯕꯇ ꯁꯣꯔꯠ ꯀꯩꯀꯩ ꯃꯄꯥꯟꯂꯣꯝꯒꯤ ꯑꯦꯛꯇꯔ, ꯑꯦꯛꯇ꯭ꯔꯦꯁ ꯑꯗꯩ ꯁꯤꯡꯒꯔꯁꯤꯡꯅ ꯂꯦꯜꯂꯤꯕ ꯃꯣꯏꯒꯤ ꯂꯥꯏꯐ ꯁ꯭ꯇꯥꯏꯜ꯫ ꯑꯗꯒꯤ ꯂꯩꯔꯝꯗꯕꯕꯨꯗꯤ ꯌꯥꯏꯀꯣ, ꯑꯗꯣ ꯑꯌꯥꯝꯕꯅꯅꯦ ꯌꯥꯝꯅ ꯑꯩꯈꯣꯏꯒꯤ ꯃꯣꯏꯒꯤ ꯂꯥꯏꯐ ꯁ꯭ꯇꯥꯏꯜꯁꯦ ꯌꯥꯝ ꯐꯖ ꯐꯖꯅ ꯂꯩꯕ ꯍꯥꯏꯇꯥꯔꯦ꯫ ꯑꯩꯈꯣꯏ ꯃꯅꯤꯄꯨꯔꯒꯤ ꯑꯐꯥꯎꯕ ꯁꯤꯡꯒꯔ ꯑꯣꯏꯔꯣ, ꯑꯗꯩ ꯑꯦꯛꯇꯔ, ꯑꯦꯛꯇ꯭ꯔꯦꯁ ꯑꯣꯏꯔꯣ, ꯁꯤꯒꯤ ꯄꯨꯟꯁꯤ ꯃꯔꯦꯟꯁꯤꯒ ꯌꯥꯝ ꯊꯤꯅ ꯈꯦꯠꯅꯕꯁꯤꯅꯅꯦ, ꯁꯨꯝ ꯃꯃꯥꯒꯤ ꯊꯃꯣꯏꯗ ꯅꯨꯡꯉꯥꯏꯇꯕ ꯍꯥꯏꯇꯥꯔꯦ꯫ ꯑꯗꯨꯗꯤ ꯁꯃꯨꯗ꯭ꯔꯒ ꯂꯥꯡꯒꯣꯡꯒꯨꯝꯕꯅꯤ, ꯌꯥꯝ ꯈꯦꯠꯅꯅꯤꯗ ꯑꯗꯨꯗꯤ꯫ ꯑꯗꯣ ꯃꯣꯏꯅ ꯀꯔꯤ, ꯁꯔꯀꯥꯔꯅ ꯀꯔꯤ ꯐꯦꯁꯤꯂꯤꯇꯤ ꯄꯤꯕꯩꯅꯣ? ꯌꯥꯝꯅ ꯍꯦꯛꯇ ꯑꯩꯈꯣꯏꯒꯤ ꯑꯐꯥꯎꯕ ꯁꯤꯡꯒꯔ ꯂꯇꯥ ꯃꯪꯒꯦꯁꯀꯔ ꯍꯣꯏꯅꯒ ꯂꯦꯜꯂꯝꯃꯤꯕ ꯄꯨꯟꯁꯤ ꯃꯔꯦꯟꯗꯨꯗꯤ ꯄꯨꯔꯥ ꯃꯥꯅꯤ, ꯃꯥꯅꯤ, ꯃꯥꯔꯀꯦꯠ ꯆꯥꯎꯕ ꯍꯦꯜꯂꯤ꯫ ꯑꯩꯈꯣꯏꯒꯤꯅ ꯁꯤꯗꯩꯗ ꯑꯩꯅ ꯏꯟꯁꯄꯦꯛꯇꯔ ꯇꯌꯥꯏꯅ ꯇꯧꯕ ꯃꯤꯅ 50,000-60,000 ꯈꯔ ꯌꯦꯡꯕꯤꯕꯩ ꯋꯥꯅꯤꯀꯣ꯫ ꯑꯗꯨ ꯀꯔꯤꯒꯨꯝꯕ ꯑꯩꯒꯤꯁꯤꯅ ꯑꯩꯈꯣꯏꯒꯤ ꯍꯤꯟꯗꯤ ꯍꯥꯏꯔꯁꯤꯀꯣ, ꯍꯤꯟꯗꯤ ꯂꯣꯟꯗ ꯁꯟꯗꯣꯛꯄ ꯑꯣꯏꯔꯝꯃꯕ, ꯑꯗꯨꯒ ꯑꯩꯈꯣꯏꯒꯤ ꯃꯤꯁꯤꯡꯁꯤ ꯌꯥꯝꯗ꯭ꯔꯕꯗ ꯃꯅꯤꯄꯨꯔꯗ ꯂꯩꯔꯤꯕ ꯃꯅꯤꯄꯨꯔꯤ ꯍꯥꯏꯔꯒꯦ, ꯃꯅꯤꯄꯨꯔꯤꯁꯦ ꯑꯩꯈꯣꯏ ꯁꯤꯗ ꯄꯨꯟꯅ ꯂꯩꯔꯤꯁꯦ ꯑꯩꯈꯣꯏ ꯃꯅꯤꯄꯨꯔꯤ 30,000 ꯈꯛꯇꯅꯦ ꯍꯥꯏꯖꯔꯤꯕ꯫ ꯁꯤ ꯃꯅꯨꯡꯗ ꯑꯩꯈꯣꯏ 8,00,000ꯅꯤ ꯏꯂꯦꯛꯁꯟꯗ ꯚꯣꯠ ꯊꯥꯗꯩꯁꯤ꯫ ꯑꯗꯨꯅ ꯃꯤꯒꯤꯗꯤ ꯑꯁꯣꯝꯗ ꯑꯃ ꯇꯧꯀꯥꯟꯗ ꯃꯤ ꯌꯥꯝ ꯌꯥꯝꯃꯤ ꯍꯥꯏꯇꯥꯔꯦ, ꯃꯥꯔꯀꯦꯠ ꯌꯥꯝ ꯆꯥꯎꯏ, ꯂꯝ ꯌꯥꯝ ꯆꯥꯎꯏ꯫ ꯑꯗꯨꯒ ꯑꯩꯈꯣꯏꯒꯤꯅ ꯃꯥꯔꯀꯦꯠ ꯄꯤꯛꯏ꯫ ꯃꯅꯤꯄꯨꯔ ꯐꯤꯂꯝ ꯑꯃ ꯄꯨꯊꯣꯛꯄꯗ ꯃꯅꯤꯄꯨꯔꯒꯤ ꯗꯤꯁꯇ꯭ꯔꯤꯛ ꯃꯔꯤꯗꯒꯤ ꯍꯦꯟꯅ ꯁꯥꯟꯅꯅꯤꯡꯉꯥꯏ ꯂꯩꯇꯦ꯫ ꯍꯧꯖꯤꯛꯇꯤ ꯍꯣꯜꯗꯁꯨ ꯁꯤꯅꯦꯃꯥ ꯌꯦꯡꯅꯗ꯭ꯔꯦ꯫ ꯑꯗ ꯏꯃꯥ ꯁꯈꯤꯁꯨ ꯉꯥꯏꯔꯦ, ꯍꯣꯜꯗ ꯁꯤꯅꯦꯃꯥ ꯌꯦꯡꯗꯕ ꯀꯨꯏꯔꯝꯃꯅꯤ꯫ ꯑꯩ ꯏꯁꯥꯃꯛꯁꯨ ꯍꯣꯜꯗ ꯁꯤꯅꯦꯃꯥ ꯌꯦꯡꯕ ꯍꯥꯏꯕꯗꯨ ꯉꯁꯤꯗꯤ ꯍꯣꯜꯗ ꯁꯤꯅꯦꯃꯥ ꯐꯖꯕ ꯑꯃ ꯁꯥꯟꯅꯔꯤ, ꯌꯦꯡꯉꯨꯁꯦ ꯀꯥꯏꯅ ꯍꯥꯏꯕꯗꯨꯗꯤ ꯁꯨꯡꯂꯩꯕꯨ ꯂꯩꯇ꯭ꯔꯦ, ꯆꯍꯤ 20ꯃꯨꯛ ꯐꯥꯔꯦ ꯍꯥꯏꯇꯥꯔꯦ꯫ ꯑꯗꯣ ꯃꯁꯤ ꯄꯨꯝꯅꯃꯛ ꯁꯤꯅꯦꯃꯥ ꯌꯦꯡꯕꯒꯤ ꯆꯥꯡ ꯍꯟꯊꯔꯛꯄ, ꯑꯗꯨꯒ ꯑꯩꯈꯣꯏꯒꯤ ꯀꯔꯤ ꯍꯥꯏꯅꯤ, ꯐꯤꯂꯝ ꯀꯨꯝꯖꯔꯤꯁꯤꯡꯁꯤꯅ ꯐꯪꯉꯤ ꯄꯩꯁꯥꯁꯤ ꯌꯥꯝꯕ ꯅꯠꯇꯦ, ꯐꯤꯂꯝ ꯄꯨꯊꯣꯛꯄꯁꯨ ꯑꯗꯨꯝ ꯃꯥꯡꯉꯤ, ꯋꯥꯖꯒꯦꯅ ꯅꯔꯥꯟ ꯈꯨꯔꯨꯝꯃꯦ, ꯑꯗꯨ ꯐꯤꯂꯝ ꯄꯨꯊꯣꯛꯑꯗꯤ ꯑꯗꯨꯝ ꯋꯥꯔꯗꯧꯅꯦꯅ ꯍꯥꯏꯅꯕꯗꯣ ꯑꯗꯨꯃꯥꯏꯅ꯫ ꯑꯗꯨꯅ ꯌꯥꯝ ꯈꯦꯠꯅꯩ, ꯁꯦꯂꯦꯕ꯭ꯔꯤꯇꯤ ꯑꯃꯃꯝ, ꯑꯗꯨꯒ ꯃꯥꯅ ꯃꯥꯅ ꯀꯥꯟꯅꯕ ꯐꯪꯖꯔꯤꯕꯁꯤꯡ ꯑꯁꯤ ꯃꯥꯔꯀꯦꯠꯀꯤ ꯃꯈꯥ ꯄꯣꯟꯕꯅꯤꯅ꯫ ꯑꯗꯨꯅ ꯃꯈꯣꯏꯒ ꯂꯤꯕꯤꯡ ꯁ꯭ꯇꯦꯟꯗꯔꯗ ꯑꯣꯐ ꯁ꯭ꯇꯥꯏꯜ, ꯃꯣꯏ ꯂꯤꯕꯤꯡ ꯀꯩꯅꯣꯁꯤꯒꯤ ꯑꯩꯈꯣꯏꯒꯤ ꯌꯥꯝ ꯈꯦꯠꯅꯩ ꯍꯥꯏꯕ ꯇꯥꯔꯦ꯫ ꯑꯗꯨꯅ ꯊꯥꯒꯠꯆꯔꯤ ꯏꯃꯥ ꯍꯟꯅꯅ, ꯃꯁꯤꯗꯤ ꯑꯗꯨꯝ ꯈꯦꯠꯅꯈꯤꯅꯤ꯫ ꯑꯗꯨꯒ ꯑꯩꯈꯣꯏ ꯁ꯭ꯋꯥꯏꯗ ꯑꯃꯨꯛ ꯇꯧꯔꯤ ꯁꯨꯃꯥꯏꯅ ꯑꯃꯨꯛ ꯀꯔꯤ ꯍꯥꯏꯇꯥꯔꯦ, ꯏꯟꯗꯤꯌꯥꯒꯤ ꯃꯅꯨꯡꯗ ꯂꯩꯔꯤꯕ ꯕꯣꯂꯤꯋꯨꯗ ꯈꯔ ꯅꯨꯡꯉꯥꯏꯕ ꯃꯣꯏꯒꯤ ꯇꯧꯔꯤꯗꯨꯒ ꯃꯄꯥꯟꯒꯤ ꯑꯃꯨꯛꯀ ꯌꯦꯡꯉꯨꯔꯗꯤ ꯑꯃꯨꯛ ꯌꯨꯔꯣꯞ ꯂꯣꯝꯗ ꯑꯇꯩ ꯑꯇꯩꯒꯤ ꯍꯣꯂꯤꯋꯨꯗꯅ ꯇꯧꯔꯤꯁꯤꯅ ꯑꯃꯨꯛ ꯌꯥꯝ ꯍꯦꯜꯂꯦ ꯍꯥꯏꯇꯥꯔꯦ꯫ ꯁꯣ, ꯁꯨꯃꯥꯏꯅ ꯇꯧꯔ ꯃꯥꯔꯀꯦꯠꯁꯦ ꯃꯣꯏꯅ ꯍꯣꯜ ꯋꯥꯔꯜꯁꯦ ꯄꯥꯏꯁꯤꯜꯂꯛꯄ ꯍꯥꯏꯕ ꯇꯥꯏ꯫ ꯊꯥꯒꯠꯆꯔꯤ ꯍꯟꯅꯅ ꯏꯃꯥꯕꯨ ꯁꯔꯨꯛ ꯌꯥꯕꯤꯔꯛꯄ ꯑꯁꯤꯒꯤꯗꯃꯛ꯫ ꯑꯗꯨꯒ ꯈꯟꯅꯕꯒꯤ ꯂꯣꯏꯕ ꯅꯥꯏꯔꯣꯏꯗꯕ ꯋꯥꯐꯝꯅꯤ꯫ ꯑꯗꯨꯒ ꯇꯁꯦꯡꯅ ꯍꯥꯏꯔꯕꯗ ꯆꯥꯔꯕꯁꯨ ꯆꯥꯗ꯭ꯔꯕꯁꯨ ꯍꯤꯡꯕꯒꯤ ꯃꯍꯥꯎꯗ ꯈꯦꯠꯅꯕ ꯂꯩꯔꯁꯨ ꯍꯥꯏꯇꯥꯔꯦꯅꯦ, ꯑꯩꯈꯣꯏ ꯃꯅꯤꯄꯨꯔꯤ ꯑꯃ ꯑꯣꯏꯅ ꯑꯗꯨꯝ ꯍꯤꯡꯖꯕ, ꯑꯗꯣ ꯌꯨꯝ ꯑꯃ ꯂꯩꯕ, ꯌꯨꯝ ꯑꯃꯒꯤ ꯃꯈꯥꯗ ꯑꯩꯈꯣꯏ ꯑꯗꯨꯝ ꯂꯩꯖꯕ, ꯌꯨꯝ ꯑꯁꯤꯒꯤ ꯃꯈꯥꯗ ꯑꯩꯈꯣꯏ ꯐꯨꯔꯨꯞ ꯃꯌꯥꯝ ꯑꯃ ꯂꯩꯃꯤꯟꯅꯗꯅ, ꯅꯣꯡꯃꯒꯤ ꯍꯥꯏꯕ ꯇꯥꯔꯦ, ꯈꯔ ꯑꯗꯨꯝ ꯆꯥꯕ ꯊꯛꯄ ꯐꯪꯗꯅ, ꯏꯁꯤꯡ ꯃꯥꯏꯁꯤꯡ ꯈꯔ ꯋꯥꯠꯇꯅ, ꯍꯦꯜꯊꯀꯤ ꯀꯔꯤꯒꯤ ꯀꯔꯥꯒꯤ ꯈꯔ ꯁꯨꯃꯥꯏꯅ ꯑꯗꯨꯝ ꯂꯩꯖꯕ ꯄꯨꯟꯁꯤꯁꯤꯅ ꯁꯤꯒꯤ ꯈꯨꯅꯨꯡꯉꯥꯏꯁꯤꯁꯨ ꯑꯃꯅꯦ ꯍꯥꯏꯕ ꯇꯥꯏ꯫ ꯁꯍꯔꯗ ꯂꯩꯕꯅ ꯁꯍꯔꯒꯤ ꯂꯩꯕꯒꯤ ꯈꯨꯅꯨꯡꯉꯥꯏ ꯑꯃ, ꯑꯩꯈꯣꯏꯒꯤ ꯈꯨꯡꯒꯪꯗ ꯂꯩꯕꯒꯤ ꯅꯨꯡꯉꯥꯏꯕꯒꯤ ꯈꯨꯅꯨꯡꯉꯥꯏꯁꯤꯅ ꯑꯃꯅꯦ ꯍꯥꯏꯇꯥꯔꯦ꯫ ꯃꯊꯪꯒꯤ ꯀꯣꯂꯔ ꯑꯃ ꯂꯧꯈꯠꯆꯒꯦ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯦꯜꯂꯣ, ꯏꯌꯥꯝꯕ ꯅꯅꯥꯎ ꯁꯦꯛꯁꯄꯤꯌꯔ ꯔꯥꯖꯁꯊꯥꯟꯗꯒꯤ ꯏꯀꯥꯏ ꯈꯨꯝꯅꯖꯔꯤ꯫ ꯇꯥꯕꯤꯔꯤꯕ ꯃꯌꯥꯝꯕꯨꯁꯨ ꯏꯀꯥꯏ ꯈꯨꯝꯅꯖꯅ ꯉꯁꯤ ꯌꯥꯏꯐꯔꯕ ꯀꯣꯔꯧ ꯅꯨꯃꯤꯠ, ꯁꯤꯟꯃꯤꯁꯤꯡꯒꯤ ꯅꯨꯃꯤꯠ ꯁꯤꯗ ꯑꯩꯈꯣꯏ ꯈꯨꯗꯤꯡꯃꯛ ꯁꯤꯟꯃꯤꯅꯤ ꯍꯥꯏꯅ ꯂꯧꯖꯔꯒ ꯁꯦꯛꯁꯄꯤꯌꯔ ꯈꯤꯇꯪ ꯅꯛꯁꯟꯁꯦ, ꯈꯣꯟꯖꯦꯜꯁꯦ ꯑꯍꯥꯟꯕꯒꯤ ꯁꯦꯛꯁꯄꯤꯌꯔꯅ ꯇꯧꯕꯁꯦ ꯍꯦꯛꯇ ꯇꯞꯄꯦ, ꯑꯗꯣ ꯀꯣꯟꯅ ꯍꯦꯛꯇ ꯍꯧꯔꯛꯑꯦ꯫ ꯑꯗꯨ ꯑꯩꯈꯣꯏ ꯈꯨꯗꯤꯡꯃꯛ ꯁꯤꯟꯃꯤꯅꯤ ꯍꯥꯏꯅ ꯂꯧꯖꯔꯒ ꯏꯌꯥꯝꯕ ꯏꯁꯥ ꯏꯁꯥꯒꯤ ꯑꯩꯈꯣꯏꯒꯤ ꯋꯥꯍꯩ ꯋꯥꯇꯥ ꯋꯥꯔꯤꯅꯤ ꯁꯤꯟꯃꯤ ꯑꯃꯗ ꯁꯤꯖꯤꯟꯅꯒꯗꯕꯗ "ꯍꯦ, ꯅꯪ, ꯃꯥ, ꯔꯤꯛꯁꯣ" ꯍꯥꯏꯗꯕꯤꯗ ꯈꯨꯔꯥ ꯇꯥꯗ "ꯃꯥ, ꯃꯥ" ꯃꯤꯀꯧ ꯃꯤꯔꯥꯛ ꯐꯖꯕ ꯋꯥꯍꯩ, ꯑꯗꯒꯤ ꯃꯤꯅ ꯅꯨꯡꯁꯤꯕ ꯋꯥꯍꯩ ꯀꯧꯕ ꯇꯝꯃꯁꯤ, ꯁꯤꯟꯃꯤ ꯑꯣꯏꯕꯁꯤꯡꯗ ꯀꯧꯅꯔꯁꯤ ꯍꯥꯏꯕ ꯁꯦꯝꯗꯣꯛꯄꯗꯨ ꯋꯥꯍꯩ ꯑꯝꯇꯪ ꯅꯅꯥꯎꯒꯤ ꯊꯃꯣꯏꯗ ꯁꯨꯝ ꯐꯥꯎꯖꯔꯛꯄ꯫ ꯑꯗꯨꯒ ꯑꯇꯩꯗꯤ ꯃꯁꯥꯅ ꯑꯗꯨꯝ ꯇꯞ ꯇꯞꯅ ꯆꯥꯎꯈꯠꯄ ꯁꯤꯟꯃꯤ ꯅꯨꯡꯉꯥꯏꯕ ꯅꯠꯇ꯭ꯔꯒ ꯅꯨꯡꯉꯥꯏꯇꯕ ꯍꯥꯏꯕꯗꯨꯗꯤ ꯍꯣꯠꯅꯖꯃꯟ ꯑꯃꯗꯤ ꯂꯩꯔꯤꯕ ꯀꯥꯡꯕꯨꯅꯁꯨ ꯁꯤꯟꯕꯤꯔꯛꯑꯒ ꯆꯞ ꯆꯥꯅ ꯑꯗꯨꯗ ꯐꯪꯉꯛꯀꯗꯕꯅꯤ꯫ ꯑꯗꯨꯒ ꯑꯩꯈꯣꯏ ꯑꯩꯈꯣꯏ ꯏꯁꯥ ꯏꯁꯥꯗꯒꯤ ꯋꯥꯍꯩ ꯋꯥꯇꯥ ꯐꯖꯕ ꯄꯨꯊꯣꯛꯇꯅ ꯍꯥꯏꯕ ꯇꯝꯕ ꯉꯥꯡꯕ ꯍꯩꯔꯁꯤ ꯍꯥꯏꯕ ꯋꯥꯐꯝ ꯑꯃꯁꯤꯃ ꯑꯩ ꯉꯁꯤ ꯌꯥꯏꯐꯔꯕ ꯅꯨꯃꯤꯠꯁꯤꯗ ꯇꯝꯖꯔꯤꯕ ꯃꯌꯥꯝꯗ ꯊꯝꯖꯔꯛꯏꯕ ꯏꯌꯥꯝꯕ꯫ ꯑꯗꯨꯒ ꯇꯥꯕꯤꯕ꯭ꯔꯥ ꯏꯌꯥꯝꯕ? ꯍꯜꯂꯣ? ꯍꯜꯂꯣ? ꯍꯜꯂꯣ, ꯏꯌꯥꯝꯕ ꯇꯥꯕꯤꯕ꯭ꯔꯥ? ꯍꯜꯂꯣ? ꯍꯜꯂꯣ? ꯃꯈꯥ ꯇꯥꯖꯔꯛꯄꯗ ꯑꯩꯉꯣꯟꯗ ꯂꯥꯏꯟꯁꯦ ꯇꯥꯖꯗ꯭ꯔꯦ ꯈꯤꯇꯪ, ꯑꯗꯨꯅ ꯇꯥꯕꯤꯔꯒꯗꯤ꯫ ꯑꯗꯨ ꯃꯈꯥ ꯇꯥꯖꯔꯛꯄꯗ ꯏꯌꯥꯝꯕ, ꯑꯩꯈꯣꯏ ꯏꯔꯝꯗꯝ ꯃꯅꯤꯄꯨꯔꯗ ꯂꯩꯃꯤꯟꯅꯔꯤꯕ ꯏꯆꯤꯜ ꯏꯅꯥꯎ ꯈꯨꯗꯤꯡꯃꯛ ꯑꯩꯈꯣꯏꯁꯦ ꯏꯟꯗꯤꯖꯤꯅꯁ ꯄꯤꯄꯜꯅꯤ ꯍꯥꯏꯕꯁꯦ ꯑꯩꯈꯣꯏꯅ ꯍꯥꯏꯖꯅꯤꯡꯉꯤꯅ, ꯆꯤꯡꯗ ꯂꯩꯕꯁꯨ ꯏꯆꯤꯜ ꯏꯅꯥꯎꯅꯤ, ꯏꯃꯥ ꯑꯃꯠꯇꯒꯤ ꯃꯆꯥꯅꯤ, ꯃꯇꯝ ꯑꯃꯗꯒꯤ ꯍꯥꯏꯔꯛꯏꯕꯅꯤ꯫ ꯑꯗꯣ ꯑꯩꯈꯣꯏꯒꯤ ꯃꯩꯇꯩ ꯑꯃꯗꯤ ꯃꯤꯇꯩꯅ ST ꯗꯤꯃꯥꯟ ꯇꯧꯕꯒꯤ ꯃꯥꯌꯣꯛꯁꯤꯗ ꯆꯤꯡꯗ ꯂꯩꯔꯤꯕ ꯑꯟꯁꯝꯒꯤ ꯒ꯭ꯔꯨꯞꯁꯤꯅ ꯑꯩꯈꯣꯏꯒꯤ All Tribal Student Union Manipur ꯒꯤ ꯒ꯭ꯔꯨꯞꯁꯤꯅ, ꯃꯍꯩꯔꯣꯏ ꯒ꯭ꯔꯨꯞꯁꯤꯅ ꯇꯥꯔꯤꯛ 3ꯗ ꯃꯐꯝ ꯈꯨꯗꯤꯡꯗ ꯆꯤꯡꯒꯤ ꯗꯤꯁꯇ꯭ꯔꯤꯛꯁꯤꯡꯗ ꯃꯈꯣꯏꯒꯤꯗꯤ ꯌꯥꯅꯤꯡꯗꯕ ꯁꯥꯟꯇꯤꯒꯤ ꯈꯣꯡꯆꯠ ꯑꯃ ꯆꯠꯅꯅꯕꯒꯤ ꯁꯤꯟ ꯂꯥꯡꯈ꯭ꯔꯦ꯫ ꯍꯥꯏꯕꯗꯤ ꯃꯩꯇꯩ ꯑꯃꯗꯤ ꯃꯤꯇꯩꯁꯦ ꯑꯩꯈꯣꯏꯗꯒꯤ ꯍꯦꯟꯅ ꯋꯥꯡꯕ ꯊꯥꯛꯇ ꯂꯩꯈ꯭ꯔꯕ ꯑꯗꯨꯒꯨꯝꯂꯕ ꯖꯥꯇꯤ ꯑꯃꯈꯛꯅꯤ꯫ ꯃꯈꯣꯏꯅ ST list ꯂꯥꯛꯄꯁꯦ ꯁꯨꯡꯌꯥ ꯌꯥꯍꯜꯂꯣꯏ, ꯌꯥꯅꯤꯡꯗꯦ ꯍꯥꯏꯕꯒꯤ ꯃꯥꯌꯣꯛꯇ꯫ ꯑꯗꯣ ꯑꯩꯈꯣꯏꯅ ꯑꯃꯨꯛ ꯍꯥꯏꯖꯔꯤꯅ, ꯑꯗꯣꯝ ꯑꯗꯣꯝꯁꯨ ST ꯂꯩꯔꯤꯕ ꯁ꯭ꯇꯦꯇꯁꯇꯣ ꯀꯌꯥꯝ ꯋꯥꯡꯉꯒꯦ? ꯁꯦꯗꯨꯜ ꯇ꯭ꯔꯥꯏꯕ ꯍꯥꯏꯕꯁꯤꯗ ꯑꯩꯈꯣꯏ ꯏꯆꯤꯜ ꯏꯅꯥꯎ ꯑꯃꯈꯛꯅꯤ꯫ ꯀꯅꯥꯅ ꯀꯅꯥꯅꯣ, ꯀꯅꯥꯅ ꯀꯅꯥꯅꯣ? ꯑꯩꯈꯣꯏꯒꯤ ꯃꯩꯇꯩꯔꯣꯟ ꯍꯥꯏꯕꯁꯦ ꯁꯦꯡꯅ ꯍꯥꯏꯖꯔꯕꯗ, ꯑꯩꯈꯣꯏꯁꯦ ꯃꯄꯥꯟꯗ ꯍꯦꯛ ꯊꯣꯛꯂꯛꯄꯗ ꯌꯥꯝꯅ ꯍꯦꯛꯇ ꯇꯝꯕꯤꯕ, ꯑꯗꯣꯝ ꯑꯗꯣꯝ ꯀꯔꯤ ꯂꯝ ꯃꯆꯥꯅꯣ ꯍꯥꯏꯔꯒꯗꯤ ꯃꯅꯤꯄꯨꯔꯤ ꯃꯆꯥꯅꯦ ꯈꯨꯝꯗꯣꯔꯤꯅꯦꯕ ꯏꯌꯥꯝꯕꯀꯣ꯫ ꯅꯥꯒꯥꯂꯦꯟ ꯃꯆꯥꯅꯤ ꯀꯩꯁꯨ ꯈꯨꯝꯃꯣꯏꯕ ꯃꯅꯤꯄꯨꯔꯗ ꯂꯩꯕꯅ, ꯅꯠꯇ꯭ꯔꯒꯅ ꯀꯨꯀꯤꯂꯦꯟ ꯃꯆꯥꯅꯤ ꯀꯩꯁꯨ ꯈꯨꯝꯕ ꯌꯥꯔꯣꯏꯕ꯫ ꯑꯗꯨ ꯑꯣꯏꯔꯒꯗꯤ ꯂꯩꯃꯤꯟꯅꯔꯤꯕꯁꯤꯗ ꯁꯨꯄ꯭ꯔꯤꯝ ꯀꯣꯔꯠꯅꯐꯥꯎꯗ ꯑꯌꯥꯕ ꯄꯤꯕꯒꯤ ꯊꯥꯅꯕꯒꯤ ꯍꯥꯏꯕꯁꯤꯗ ꯑꯩꯈꯣꯏꯅ ꯇꯧꯔꯤꯕ ꯊꯕꯛꯁꯤꯗ ꯃꯈꯣꯏꯅ ꯌꯥꯅꯤꯡꯗꯕꯒꯤ ꯁꯨꯝ ꯉꯥꯛꯂꯧ ꯑꯃ ꯍꯦꯛ ꯍꯦꯛ ꯑꯣꯏꯔꯒ ꯑꯩꯈꯣꯏꯁꯤꯕꯨ ꯌꯥꯝꯅ ꯋꯥꯡꯕ ꯊꯥꯛꯇꯅꯤ ꯀꯥꯏꯅ ꯃꯣꯏꯅ ꯍꯥꯏꯕꯁꯦ ꯍꯧꯖꯤꯛ TV north east ꯅ꯭ꯌꯨꯁꯇ ꯌꯥꯝ ꯌꯥꯎꯔꯛꯑꯦ, ꯃꯈꯣꯏꯒꯤ ꯑꯣꯔꯒꯅꯥꯏꯖꯦꯁꯟ ꯇꯔꯨꯛꯀꯤ ꯑꯈꯪ ꯑꯍꯩꯁꯤꯡꯅ꯫ ꯑꯗꯨ ꯍꯟꯗꯛꯇ ꯊꯣꯛꯈ꯭ꯔꯤꯕ ꯏꯔꯥꯡꯗꯨꯁꯨ ꯃꯈꯣꯏꯅ ꯑꯗꯨꯒꯤ ꯃꯔꯝꯗꯒꯤ ꯄ꯭ꯂꯁ ꯏꯚꯤꯛꯁꯟ ꯇꯧꯏ ꯍꯥꯏꯕꯗꯨ, ꯏꯚꯤꯛꯁꯟ ꯇꯧꯕꯁꯨ ꯑꯩꯈꯣꯏꯒꯤꯁꯨ ꯑꯩꯈꯣꯏꯒꯤ ꯁꯤꯒꯤ ꯀꯩꯅꯣꯗ, ꯑꯩꯈꯣꯏꯒꯤ ꯀꯔꯤ ꯀꯔꯤ, ꯁꯤꯒꯤ ꯃꯔꯛ ꯆꯤꯡꯒꯤ ꯀꯩꯅꯣ ꯇꯧꯕ ꯇꯥꯕꯁꯤꯗ ꯂꯣꯏ ꯇꯧꯈ꯭ꯔꯤꯁꯤꯅꯤ ꯏꯌꯥꯝꯕ꯫ ꯑꯩꯈꯣꯏ ꯀꯅꯥꯝꯇꯅ ꯀꯔꯤꯝꯇ ꯍꯥꯏꯔꯨꯗꯦ, ꯑꯩꯈꯣꯏꯅ ꯂꯥꯜꯂꯨꯕꯒꯤ ꯑꯣꯏꯔ ꯃꯥꯅ ꯄꯦꯟꯗꯔ ꯄꯦꯟꯊꯣꯛꯈꯤꯕ ꯏꯌꯥꯝꯕꯀꯣ꯫ ꯁꯤ ꯃꯈꯣꯏꯅꯁꯨ ꯈꯪꯐꯝ ꯊꯣꯛꯑꯒ ꯑꯩꯈꯣꯏꯅ ꯇꯧꯔꯤꯁꯤ ꯃꯊꯛꯇ ꯆꯨꯝꯕ꯭ꯔꯥ ꯂꯥꯟꯕ꯭ꯔꯥ ꯈꯟꯅꯔꯤ꯫ ꯃꯈꯣꯏꯅ ꯍꯦꯛꯇ ꯁꯨꯃꯥꯏꯅ ꯂꯧꯕꯁꯦ, ꯃꯈꯣꯏ 60 ꯑꯃ ꯃꯤꯌꯥꯝꯅ ꯌꯥꯗꯅ ꯊꯥꯒꯠꯂꯛꯏꯗꯨꯅ ꯈꯟꯅꯕꯤꯔꯒ, ꯀꯩꯅꯣ ꯀꯩꯅꯣ ꯃꯤꯌꯥꯝ ꯃꯃꯥꯡꯗ ꯊꯣꯛꯑꯒ ꯑꯆꯨꯝ ꯑꯔꯥꯟꯗꯣ ꯇꯧꯔꯒ, ꯌꯥꯕ ꯅꯠꯇ꯭ꯔ ꯌꯥꯗꯕꯗꯣ ꯇꯧꯍꯟꯅꯤꯡꯕꯒꯤ ꯋꯥꯐꯝ ꯑꯃꯈꯛ ꯁꯨꯝ ꯂꯩꯕ꯫ ꯅꯠꯇ꯭ꯔꯒꯗꯤ ꯅꯦꯁꯅꯦꯜ ꯃꯦꯗꯤꯌꯥꯗ ꯍꯟꯗꯛꯁꯤ ꯌꯥꯝ ꯇꯣꯏꯅ ꯃꯅꯤꯄꯨꯔꯒꯤ ꯃꯔꯝꯗ ꯌꯥꯎꯔꯛꯑꯦ꯫ ꯑꯗꯨ ꯃꯄꯥꯟ ꯂꯝꯒꯤ ꯃꯤꯑꯣꯏ ꯐꯥꯎꯅ ꯆꯪꯉꯛꯑꯒ ꯁꯤꯗꯩꯗ ꯑꯩꯈꯣꯏꯒꯤ AK ꯃꯤꯁ꯭ꯔꯥꯅ ꯍꯌꯦꯡ ꯍꯪꯆꯤꯠ ꯇꯥꯔꯤꯛ 5ꯗ ꯂꯥꯛꯑꯒ ꯑꯩꯒꯤ ꯂꯨꯞ ꯇꯔꯨꯛꯀ ꯋꯥꯔꯤ ꯁꯥꯟꯅꯒꯅꯤ, ꯌꯥꯁꯟꯅꯕꯒꯤ ꯀꯔꯤ ꯑꯄꯥꯝ ꯄꯥꯝꯗ ꯍꯥꯏꯕꯁꯤꯁꯨ ꯑꯩꯒꯤ ꯑꯣꯏꯕ ꯃꯣꯠꯇ ꯃꯁꯤ ꯇꯧꯍꯟꯅꯤꯡꯗꯦ꯫ ꯃꯈꯣꯏꯒꯤ ꯂꯩꯔꯤꯕ 60ꯃꯛꯁꯤꯅ ꯃꯥꯟꯅꯔꯒ ꯑꯄꯥꯝ ꯄꯥꯝꯗꯗꯣ ꯀꯔꯤꯅꯣ ꯑꯈꯪ ꯑꯍꯩ ꯃꯣꯏ ꯂꯨꯞ ꯇꯔꯨꯛꯃꯛꯀꯤ ꯑꯈꯪꯕꯁꯤꯡ, ꯂꯨꯆꯤꯡꯕꯁꯤꯡ ꯀꯧꯔꯒ ꯈꯟꯅꯕ ꯌꯥꯕ꯭ꯔꯥ ꯍꯥꯏꯅ ꯈꯟꯕ꯫ ꯑꯗꯨ ꯃꯦꯗꯤꯌꯥꯗ ꯁꯨꯃꯥꯏꯅ ꯌꯥꯎꯔꯛꯄꯁꯤꯗꯤ ꯑꯩꯈꯣꯏꯗ ꯆꯐꯨ ꯀꯥꯏꯔꯒ ꯀ꯭ꯋꯥꯛꯅ ꯍꯔꯥꯎꯏ ꯍꯥꯏꯗꯅ ꯃꯦꯗꯤꯌꯥꯅ ꯁꯨꯃꯥꯏꯅ ꯇꯧꯕꯁꯦ ꯑꯩꯈꯣꯏꯗ ꯁꯥꯟꯅꯕ ꯑꯃꯁꯨ ꯁꯨꯃꯥꯏꯅ ꯁꯨꯝ ꯎꯕ ꯐꯪꯕ ꯍꯥꯏꯇꯥꯔꯦ, ꯃꯦꯗꯤꯌꯥꯗ ꯁꯨꯝ ꯊꯣꯛꯂꯛꯄꯗ꯫ ꯑꯗꯨꯒꯤ ꯄꯥꯎꯗꯝꯖꯔꯛꯏꯅꯦ꯫ ꯑꯗꯨꯅ ꯑꯩꯈꯣꯏꯁꯨ ꯃꯩꯇꯩ ꯅꯠꯇ꯭ꯔ ꯃꯤꯇꯩ ꯍꯥꯏꯔꯤꯕ ꯑꯩꯈꯣꯏꯁꯨ ꯄꯥꯝꯗꯕꯅ ꯄꯥꯝꯗꯕ ꯑꯣꯏꯔꯁꯨ ꯑꯄꯥꯝꯕꯅ ꯇꯥꯜꯂꯤꯕ ꯗꯤꯃꯥꯟꯗꯨꯒꯤ ꯃꯇꯨꯡ ꯏꯟꯅ ꯊꯥꯐꯝ ꯊꯣꯛꯄ ꯊꯥꯔꯒ ꯑꯩꯈꯣꯏꯁꯨ ꯑꯃꯨꯛꯇꯪ ꯂꯤꯡꯖꯦꯜ ꯃꯥꯟꯅꯁꯤ꯫ ꯃꯤꯒꯤꯗꯤ ꯗꯛ ꯑꯅ ꯍꯥꯏꯕꯗ ꯍꯌꯦꯡ ꯑꯗꯨꯝ ꯆꯠꯁꯨ ꯆꯠꯈꯤꯗꯧꯔꯤ꯫ ꯃꯃꯥꯡꯗꯁꯨ ꯑꯗꯨꯝ ꯁꯥꯟꯇꯤꯒꯤ ꯈꯣꯡꯆꯠ ꯆꯠꯇꯅ ꯏꯔꯥꯡ ꯈꯔ ꯊꯣꯛꯄꯁꯨ ꯑꯗꯨꯝ ꯂꯩ꯫ ꯂꯤꯡꯖꯦꯜ ꯃꯥꯟꯅꯕꯁꯦ ꯃꯈꯣꯏꯁꯨ ꯌꯥꯝ ꯃꯥꯟꯅꯩ, ꯃꯣꯏꯗꯒꯤ ꯇꯝꯖꯅꯤꯡꯉꯥꯏ ꯈꯔꯁꯦ ꯑꯩꯈꯣꯏꯁꯨ ꯂꯩꯗꯤ ꯂꯩꯕ꯭ꯔꯥꯅ ꯈꯟꯕ ꯑꯩꯅ ꯑꯗꯨꯒꯤ ꯁꯨꯝ ꯇꯝꯖꯔꯛꯏꯅꯤ ꯏꯌꯥꯝꯕ꯫ ꯊꯥꯒꯠꯆꯔꯤ ꯁꯦꯛꯁꯄꯤꯌꯔ, ꯍꯧꯖꯤꯛ ꯍꯧꯖꯤꯛ ꯑꯣꯏꯔꯤꯕ ꯁꯤꯅꯦꯔꯤꯑꯣꯁꯤꯗ ꯍꯥꯏꯇꯥꯏ꯫ Thank you so much ꯑꯗꯣꯝꯒꯤ ꯋꯥꯈꯜꯂꯣꯟ ꯁꯤꯌꯔ ꯇꯧꯕꯤꯔꯛꯄꯁꯤꯒꯤꯗꯃꯛ꯫ ꯑꯗꯨꯒ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯑꯃꯨꯛ ꯄꯤꯖꯔꯤ꯫ ꯑꯩꯈꯣꯏꯒꯤ ꯃꯥꯡꯗ ꯍꯧꯖꯤꯛ ꯍꯧꯖꯤꯛ ꯇꯥꯔꯤꯕ ꯋꯥꯐꯝꯁꯤꯡꯒꯤ ꯃꯅꯨꯡꯗ ꯁꯦꯗꯨꯜ ꯀꯥꯁꯀꯤ ꯑꯩꯈꯣꯏꯒꯤ ꯆꯦꯟꯅꯔꯤꯕꯒ ꯀꯩꯅꯣꯒꯗ ꯍꯥꯏꯇꯥꯔꯦ, ST ꯑꯃꯅ ꯆꯦꯟꯅꯔꯤꯕꯁꯤꯗꯁꯨ ꯑꯄꯦꯟ ꯄꯦꯟꯗ ꯍꯥꯏꯕ ꯇꯥꯏ, ꯅꯥꯀꯟ ꯑꯃꯗꯒꯤ ꯁꯨꯃꯥꯏꯅ ꯑꯣꯜꯔꯦꯗꯤ ꯃꯅꯤꯄꯨꯔꯗ ꯂꯩꯔꯤꯕ, ꯇꯝꯄꯥꯛꯇ ꯂꯩꯕ ꯃꯩꯇꯩꯁꯤꯡ ꯍꯥꯟꯅꯗꯒꯤ ꯃꯈꯣꯏꯗꯤ ꯄ꯭ꯔꯤꯚꯤꯂꯦꯖ ꯃꯌꯥꯝ ꯐꯪꯉꯕꯅꯤ, ꯆꯥꯎꯈꯠꯂꯕꯅꯤ, ꯑꯗꯣ ꯃꯈꯣꯏꯅ ꯑꯗꯨ ꯇꯧꯕ ꯌꯥꯔꯣꯏ ꯍꯥꯏꯅ ꯍꯥꯏꯕꯒꯤ ꯑꯃꯨꯛ ꯅꯥꯀꯟ ꯑꯃꯗ, ꯑꯗꯩ ꯁꯨꯄ꯭ꯔꯤꯝ ꯀꯣꯔꯠꯅ ꯃꯗꯨꯒꯤ ꯀꯩꯅꯣ ꯑꯃꯁꯨ, ꯔꯥꯏ ꯑꯃ ꯇꯥꯕꯁꯨ ꯂꯩꯔꯤ꯫ ꯑꯗꯨꯅ ꯑꯊꯨꯕ ꯃꯇꯝꯗ ꯃꯗꯨ ꯂꯩꯉꯥꯛꯀꯤ ꯃꯥꯏꯀꯩꯗꯒꯤ ꯀꯩꯅꯣ ꯄꯤꯒꯗꯕꯅꯤ ꯀꯥꯏꯅ ꯍꯥꯏꯕ꯫ ꯑꯦꯅꯤꯋꯦ, ꯑꯃ ꯑꯣꯏꯔꯦ, ꯑꯃ ꯑꯣꯏꯔꯦ꯫ ꯑꯗꯨꯒ ꯂꯤꯡꯖꯦꯜ ꯃꯥꯟꯅꯕ ꯍꯥꯏꯁꯦ ꯌꯥꯝ ꯇꯉꯥꯏ ꯐꯗꯕꯅꯤ꯫ ꯂꯤꯡꯖꯦꯜ ꯃꯥꯟꯅꯕ ꯋꯥꯠꯂꯗꯤ ꯊꯕꯛ ꯈꯨꯗꯤꯡꯃꯛꯇ ꯂꯣꯏꯅ ꯃꯥꯏꯊꯤꯒꯗꯧꯔꯤꯅꯤ ꯍꯥꯏꯖꯔꯤꯕ꯫ ꯑꯗꯨꯅ ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯉꯁꯤꯒꯤ ꯃꯊꯪꯒꯤ ꯀꯣꯂꯔ ꯀꯅꯥꯅ ꯑꯣꯏꯕꯒꯦ ꯍꯥꯏꯕꯗꯨ ꯈꯪꯃꯤꯟꯅꯁꯤ꯫ ꯂꯣꯏꯅꯅ ꯐꯦꯁꯕꯨꯛ ꯂꯥꯏꯚ ꯑꯃꯗꯤ ꯌꯨꯇ꯭ꯌꯨꯕ ꯂꯥꯏꯚꯇ ꯂꯩꯕꯤꯔꯤꯕꯁꯤꯡ ꯍꯟꯅ ꯍꯟꯅ ꯇꯔꯥꯝꯅ ꯑꯣꯛꯆꯔꯤ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯁꯤ꯫ ꯀꯛꯆꯤꯡꯗꯒꯤ ꯈꯦꯇ꯭ꯔꯤꯃꯌꯨꯝ ꯕꯤꯔꯣꯂꯇꯥ꯫ ꯇꯥꯛꯄꯤꯌꯨ, ꯀꯔꯤ ꯍꯥꯏꯕꯤꯅꯤꯡ? ꯊꯣꯏꯗꯣꯛꯄ ꯍꯥꯏꯅꯤꯡꯉꯥꯏ ꯂꯩꯇꯦ꯫ ꯁꯨꯝ ꯄꯨꯛꯅꯤꯡꯗ ꯐꯥꯎꯔꯛꯄ ꯈꯔ, ꯉꯁꯤ ꯍꯦꯄꯤ ꯂꯦꯕꯔ ꯗꯦꯅ ꯂꯥꯛꯄꯁꯤꯗ ꯍꯧꯈꯤꯕ ꯄꯨꯟꯁꯤꯗ ꯊꯣꯛꯈꯤꯕ ꯇꯥꯡꯀꯛ ꯇꯥꯡꯀꯛꯁꯤꯡꯗꯣ ꯃꯤꯠꯃꯥꯡꯁꯤꯗ ꯁꯪ ꯁꯪ ꯁꯨꯝ ꯎꯔꯛꯄ꯫ ꯑꯗꯨꯒ ꯑꯃꯅ ꯑꯩꯈꯣꯏ ꯄꯨꯝꯅꯃꯛ ꯁꯤꯟꯃꯤ ꯉꯥꯛꯇꯅꯤ ꯍꯥꯏꯈꯤꯕ, ꯉꯝꯈꯩ ꯂꯩꯇꯅ ꯁꯥꯔꯅ ꯍꯥꯏꯈꯤꯕꯗꯨ, ꯉꯝꯈꯩ ꯂꯩꯇꯅ ꯅꯨꯡꯉꯥꯏꯖꯕ꯫ ꯑꯗꯨꯒ ꯑꯃꯅ ꯏꯟꯁꯄꯦꯛꯇꯔ ꯇꯌꯥꯏꯒꯤ ꯏꯄꯤꯁꯣꯠ ꯅꯍꯥꯟꯒ ꯉꯔꯥꯡꯒꯒꯤ ꯏꯄꯤꯁꯣꯠꯁꯤꯡꯁꯤ ꯃꯃꯥꯡꯗ ꯇꯥꯈꯤꯕꯗꯒꯤ ꯇꯣꯞ ꯇꯣꯞꯄ ꯃꯍꯥꯎ ꯑꯃ ꯃꯁꯤꯗ ꯐꯥꯎꯖꯕꯗꯨ ꯏꯁꯥꯗ꯫ ꯑꯗꯨꯒꯤꯁꯨ ꯊꯥꯒꯠꯄ ꯐꯣꯡꯗꯣꯛꯂꯤꯕ꯫ ꯑꯗꯒꯤ ꯁꯥꯔꯅ ꯏꯟꯁꯄꯦꯛꯇꯔ ꯇꯌꯥꯏꯗ ꯏꯃꯥꯁꯤꯡꯗ ꯃꯇꯝ ꯃꯇꯝꯒꯤ ꯏꯁꯨ ꯀꯌꯥ, ꯊꯧꯗꯣꯛ ꯋꯥꯊꯣꯛ, ꯁꯥꯔꯒꯤ ꯋꯥꯔꯤ ꯄꯔꯤꯡꯁꯤꯗ ꯍꯥꯞꯇꯨꯅ ꯇꯥꯍꯟꯕꯤꯕꯒꯤꯗꯃꯛ ꯏꯃꯥꯃꯩꯅꯁꯨ ꯌꯥꯝꯅ ꯊꯥꯒꯠꯄ ꯐꯣꯡꯗꯣꯛꯆꯔꯤ ꯍꯥꯏꯕ ꯋꯥꯐꯝꯁꯤ ꯈꯤꯇꯪ ꯍꯥꯏꯖꯒꯦ ꯍꯥꯏꯗꯨꯅ ꯑꯩꯅ ꯐꯣꯟꯁꯤ ꯇꯧꯖꯔꯛꯄꯅꯤ꯫ ꯊꯣꯏꯗꯣꯛꯄ ꯃꯌꯥꯝ ꯑꯃꯁꯨ ꯃꯥꯡꯗ ꯗꯩꯅꯥ ꯍꯣꯏ, ꯍꯩꯔ ꯍꯩꯔꯕ ꯁꯦꯛꯁꯄꯤꯌꯥꯔ ꯍꯣꯏ ꯃꯌꯥꯝ ꯑꯃꯅ ꯍꯥꯏꯕꯤꯈꯔꯦ꯫ ꯊꯣꯏꯗꯣꯛꯄ ꯍꯥꯏꯅꯤꯡꯉꯥꯏꯗꯣ ꯂꯩꯇꯕꯅꯤꯅ ꯁꯤꯃꯩꯁꯤ ꯍꯥꯏꯔꯒ ꯑꯗꯨꯝ ꯂꯣꯏꯁꯤꯟꯖꯔꯒꯦ꯫ ꯌꯥꯝꯅ ꯅꯨꯡꯉꯥꯏꯖꯩ꯫ Thank you. Thank you. ꯆꯨꯝꯃꯅꯤ꯫ ꯁꯤꯟꯃꯤꯁꯤꯡꯒꯤ ꯅꯨꯃꯤꯠ, ꯁꯤꯟꯃꯤꯁꯤꯡꯒꯤ ꯅꯨꯃꯤꯠ ꯍꯥꯏꯗꯤ ꯃꯌꯥꯝ ꯑꯗꯨꯝ ꯃꯦ ꯗꯦꯁꯨ ꯑꯗꯨꯝ ꯍꯥꯏꯅꯩ ꯁꯤꯟꯃꯤꯁꯤꯡ ꯑꯁꯦ꯫ ꯃꯇꯝ ꯑꯃꯗꯗꯤ ꯁꯤꯟꯃꯤ ꯑꯃꯅ ꯅꯣꯡꯃꯗ ꯄꯨꯡ 14ꯗꯒꯤꯅ ꯄꯨꯡ 16 ꯐꯥꯎꯕ ꯍꯦꯟꯗꯣꯛꯇꯨꯅ ꯄꯨꯡ 20 ꯐꯥꯎꯕ ꯊꯕꯛ ꯁꯨꯕꯒꯤ ꯃꯇꯝ ꯂꯩꯔꯝꯃꯤ꯫ ꯄꯣꯊꯥꯅꯕ ꯑꯃꯗꯤ ꯃꯁꯥꯒꯤ ꯑꯣꯏꯕ ꯂꯅꯥꯏꯒꯤ ꯑꯃꯁꯨꯡ ꯃꯥꯒꯤ ꯁꯣꯁꯤꯌꯦꯜꯒꯤ ꯑꯣꯏꯕ ꯊꯕꯛ ꯊꯧꯔꯝꯁꯤꯡꯗ ꯁꯔꯨꯛ ꯌꯥꯅꯅꯕ ꯃꯇꯝꯗꯨ ꯐꯪꯗꯦꯕ꯫ ꯑꯁꯤꯒꯨꯝꯕ ꯈꯨꯗꯣꯡꯆꯥꯕ ꯀꯌꯥ ꯑꯁꯤ ꯈꯥꯡꯕ ꯋꯥꯔꯕ ꯁꯤꯟꯃꯤꯁꯤꯡꯅ ꯍꯤꯡꯕꯗ ꯆꯪꯗꯕ ꯌꯥꯗ꯭ꯔꯕ ꯍꯛꯁꯤꯡ ꯐꯪꯅꯅꯕꯒꯤ ꯅꯣꯡꯃꯒꯤ ꯃꯅꯨꯡꯗ ꯄꯨꯡ 8 ꯊꯕꯛ ꯁꯨꯕ, ꯄꯨꯡ 8 ꯄꯣꯊꯥꯕ ꯑꯃꯗꯤ ꯇꯨꯝꯕ, ꯂꯣꯏꯅꯅ ꯂꯅꯥꯏꯒꯤ ꯑꯣꯏꯕ ꯁꯣꯁꯤꯌꯦꯜꯒꯤ ꯑꯣꯏꯕ ꯊꯕꯛꯁꯤꯡ, ꯊꯕꯛ ꯏꯪꯈꯥꯡꯗ ꯁꯔꯨꯛ ꯌꯥꯕ ꯐꯪꯅꯅꯕꯒꯤ ꯑꯀꯟꯕ ꯗꯥꯕꯤ ꯄꯨꯈꯠꯇꯨꯅ ꯏꯍꯧ ꯀꯌꯥ ꯁꯥꯒꯠꯈꯤꯕ ꯏꯍꯧ ꯑꯗꯨ, ꯃꯗꯨꯅ ꯍꯦꯟꯅ ꯄꯥꯛꯊꯣꯛ ꯆꯥꯎꯊꯣꯛꯄ ꯍꯦꯟꯒꯠꯂꯛꯇꯨꯅ ꯅꯣꯡꯃꯗ ꯄꯨꯡ 8 ꯊꯕꯛ ꯁꯨꯕ ꯍꯥꯏꯕ ꯗꯤꯃꯥꯟ ꯑꯁꯤ ꯄꯨꯈꯠꯇꯨꯅ ꯏꯍꯥꯟ ꯍꯥꯟꯕ ꯁ꯭ꯇ꯭ꯔꯥꯏꯛ ꯆꯪꯁꯤꯟꯈꯤꯕꯁꯦ ꯑꯣꯁꯇ꯭ꯔꯦꯂꯤꯌꯥꯒꯤ ꯁꯤꯟꯃꯤꯁꯤꯡꯅꯤ, ꯁꯣꯛ 1856 ꯃꯇꯝ ꯑꯗꯨꯗꯅꯤ꯫ ꯑꯗꯨꯒ ꯃꯇꯝ ꯑꯗꯨꯗ ꯑꯦꯄ꯭ꯔꯤꯜꯒꯤ ꯇꯥꯡ 21 ꯅꯨꯃꯤꯠ ꯇꯥꯡꯗꯨꯅ ꯑꯗꯨꯅꯤ꯫ ꯑꯅꯤꯁꯨꯕ ꯁ꯭ꯇ꯭ꯔꯥꯏꯛꯅ ꯋꯦꯁ ꯕꯦꯡꯒꯜꯒꯤ ꯍꯧꯔꯥ ꯁ꯭ꯇꯦꯁꯟꯗ ꯏꯪ 1862 ꯃꯦ ꯊꯥꯗ ꯊꯣꯛꯈꯤ꯫ ꯁꯤꯟꯃꯤ 1200 ꯔꯣꯝꯅ ꯅꯨꯃꯤꯠ ꯀꯌꯥꯅꯤ ꯁ꯭ꯇ꯭ꯔꯥꯏꯛ ꯆꯠꯊꯗꯨꯅ ꯊꯕꯛ ꯅꯣꯡꯃꯗ ꯄꯨꯡ 8 ꯑꯣꯏꯒꯗꯕꯅꯤ ꯍꯥꯏꯕ ꯈꯣꯜꯂꯥꯎ ꯀꯌꯥ ꯂꯥꯎꯈꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯐꯣꯟ ꯇꯧꯖꯔꯛꯏꯕꯁꯤ ꯁꯥꯔ, ꯀꯩꯅꯣꯅꯤ, ꯏꯔꯦꯡꯕꯝ ꯖꯤꯇꯦꯟꯅꯤ ꯁꯥꯔ꯫ ꯇꯥꯛꯄꯤꯌꯨ, ꯀꯔꯤ ꯍꯥꯏꯕꯤꯅꯤꯡꯉꯤ? ꯁꯥꯔ, ꯂꯦꯕꯔ ꯗꯦꯅ ꯂꯥꯛꯄꯁꯤꯗ ꯃꯌꯥꯝꯗ ꯌꯥꯏꯐ ꯄꯥꯎꯖꯦꯜ ꯄꯤꯖꯔꯤ꯫ ꯑꯗꯨꯒ ꯑꯩꯅ ꯊꯝꯖꯅꯤꯡꯕ ꯋꯥꯐꯝꯗꯤ, ꯑꯩꯈꯣꯏ ꯍꯧꯖꯤꯛꯁꯤ ꯂꯦꯕꯔꯁꯤꯡꯁꯤ ꯑꯩꯈꯣꯏ ꯃꯄꯥꯟꯗꯒꯤ ꯂꯥꯛꯑꯒ ꯁꯝ ꯀꯛꯄ, ꯑꯗꯒꯤ ꯀꯔꯤ ꯀꯔꯤ ꯊꯕꯛ ꯁꯨꯕ ꯈꯣꯠꯄ ꯇꯧꯔꯝꯕꯁꯤ ꯍꯧꯖꯤꯛ ꯏꯔꯝꯗꯝꯗꯒꯤ ꯑꯉꯥꯡꯁꯤꯡ ꯃꯌꯥꯝ ꯑꯃꯁꯨ ꯊꯣꯛꯇꯕ ꯅꯠꯇꯦ, ꯍꯧꯖꯤꯛ ꯊꯣꯛꯂꯛꯑꯦ꯫ ꯃꯁꯤ ꯌꯥꯝ ꯐꯩꯌꯦꯅ ꯑꯩ ꯑꯍꯥꯟꯕꯗ ꯊꯝꯖꯒꯦ꯫ ꯑꯗꯨꯒ ꯑꯩꯈꯣꯏ ꯊꯕꯛ ꯁꯨꯔꯤꯕ ꯃꯤꯑꯣꯏꯁꯤꯡꯁꯤꯗ ꯑꯩꯈꯣꯏꯒꯤ ꯋꯥꯏꯠ ꯀꯂꯔ ꯖꯣꯕ ꯍꯥꯏꯇꯥꯔꯦ, ꯒꯣꯔꯃꯦꯟꯒꯤ ꯊꯕꯛ ꯇꯧꯍꯧꯕ ꯀꯥꯡꯕꯨꯁꯤꯡꯁꯤꯅ ꯌꯥꯝꯅ ꯍꯟꯊꯅ ꯌꯦꯡꯕꯗꯧꯅ ꯍꯦꯛ ꯍꯦꯛ ꯇꯧꯏ꯫ ꯃꯁꯤꯃꯛꯇꯤ ꯑꯩ ꯇꯧꯍꯟꯖꯅꯤꯡꯗꯦ ꯑꯩꯒꯤ ꯁꯥꯏꯠꯇꯒꯤ, ꯃꯔꯝꯗꯤ ꯃꯤ ꯑꯃꯅ ꯍꯩꯕꯗꯣ ꯑꯃꯅ ꯍꯩꯕ ꯅꯠꯇꯦ, ꯑꯃꯅ ꯍꯩꯕꯗꯣ ꯑꯃꯅ ꯍꯩꯕ ꯅꯠꯇꯦ, ꯂꯣꯏꯅꯃꯛ ꯆꯞ ꯃꯥꯟꯅꯔꯤꯕꯅꯤ꯫ ꯒꯥꯔꯤ ꯋꯥꯛꯁꯣꯞꯇ ꯉꯁꯤ ꯒꯥꯔꯤ ꯊꯥꯎꯊꯤ ꯇꯩꯔꯒ ꯒꯥꯔꯤ ꯁꯦꯝꯃꯤꯕ ꯀꯥꯡꯕꯨꯁꯤꯅ ꯁꯦꯝꯕꯤꯗ꯭ꯔꯗꯤ ꯀꯣꯠ ꯁꯨꯠ ꯇꯥꯏ ꯇꯧꯕ ꯀꯥꯡꯕꯨꯅ ꯈꯣꯡ ꯆꯠꯂꯝꯒꯅꯦꯕ ꯁꯥꯔ꯫ ꯑꯗꯨꯅ ꯃꯤꯄꯨꯝ ꯈꯨꯗꯤꯡꯃꯛ ꯂꯣꯏꯅ ꯑꯃꯒ ꯑꯃꯒ ꯔꯦꯁꯄꯦꯛ ꯇꯧꯅꯔꯒ ꯑꯩꯈꯣꯏ ꯃꯁꯦꯟꯁꯦ ꯊꯛꯁꯤ ꯈꯥꯁꯤ ꯂꯩꯅꯅ ꯍꯤꯡꯃꯤꯟꯅꯕꯗꯨ ꯄꯥꯝꯃꯤ꯫ ꯑꯗꯨꯒ ꯅꯥꯀꯜ ꯑꯃꯔꯣꯝꯗ ꯑꯩꯅ ꯊꯝꯖꯅꯤꯡꯕꯁꯦ, ꯑꯩꯈꯣꯏ ꯍꯧꯖꯤꯛ ꯂꯧꯁꯤꯡꯒꯤ ꯄꯟꯊꯥ ꯌꯧꯁꯜꯂꯛꯑꯦ꯫ ꯁꯔꯀꯥꯔꯅꯁꯨ ꯑꯩꯈꯣꯏꯒꯤ ꯂꯧꯃꯤ ꯁꯤꯟꯃꯤꯁꯤꯡꯒꯤ ꯈꯟꯕꯤꯔꯒ ꯍꯥꯔ ꯅꯨꯡ ꯀꯔꯤ ꯀꯔꯥ ꯋꯥꯠꯇꯅꯕꯗꯣ ꯍꯧꯖꯤꯛꯇꯒꯤ ꯍꯧꯅ ꯇꯌꯥꯔꯤ ꯇꯧꯁꯟꯕꯤꯌꯨ ꯍꯥꯏꯅ ꯑꯩꯈꯣꯏꯒꯤ ꯗꯥꯏꯃꯟꯒꯤ ꯊ꯭ꯔꯨꯗ ꯑꯩ ꯍꯥꯏꯖꯔꯤ꯫ ꯑꯗꯨꯒ ꯑꯃꯅ ꯑꯩꯈꯣꯏ ꯃꯁꯦꯟꯁꯤ ꯅꯨꯡꯁꯤ ꯆꯥꯟꯅꯅ ꯑꯃꯒ ꯑꯃꯒ ꯊꯛꯁꯤ ꯈꯥꯁꯤ ꯂꯩꯅꯅ ꯑꯗꯨ ꯍꯤꯡꯃꯤꯟꯅꯕꯗꯣ ꯄꯥꯝꯃꯤ ꯍꯥꯏꯕꯁꯦ ꯑꯩ ꯊꯝꯖꯒꯦ ꯁꯥꯔ꯫ Thank you sir Jiten, ꯊꯥꯒꯠꯆꯔꯤ ꯑꯗꯣ ꯋꯥꯈꯜꯂꯣꯟ ꯁꯤꯌꯔ ꯇꯧꯕꯤꯕ꯫ Thank you. ꯍꯤꯗꯥꯛꯀꯤ ꯃꯇꯥꯡꯗꯁꯨ ꯄ꯭ꯔꯤꯇꯤ ꯑꯣꯏꯅ ꯇꯥꯛꯄꯤꯔꯛꯄ ꯍꯥꯏꯕ ꯇꯥꯏ꯫ ꯍꯣꯏ, ꯆꯥꯏ, ꯍꯤꯗꯥꯛ ꯃꯊꯪ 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 ꯃꯌꯥꯝ꯫ ꯃꯔꯛ ꯃꯔꯛꯇ ꯀꯣꯂꯔꯒꯤ ꯈꯨꯗꯣꯡꯆꯥꯕꯁꯤ, ꯇꯥꯟꯖꯥꯁꯤ ꯂꯧꯖꯔꯀꯥꯟꯗ ꯑꯩꯅ ꯃꯦ ꯗꯦꯒꯤ ꯃꯔꯝꯗ ꯈꯖꯤꯛ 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 ꯄꯟꯖꯕꯅꯤ꯫ ꯃꯊꯪꯒꯤ ꯀꯣꯂꯔꯁꯨ ꯑꯃꯨꯛ ꯉꯥꯏꯖꯔꯤ꯫ ꯑꯗꯨꯅ ꯃꯦ ꯗꯦꯒꯤ ꯃꯇꯥꯡꯗ ꯑꯩꯅ ꯇꯦꯟꯇꯛ ꯇꯦꯟꯇꯛꯅ ꯁꯨꯝ ꯄꯟꯖꯕꯗ, ꯁꯤꯟꯃꯤꯁꯤꯡꯒꯤ ꯏꯍꯧ ꯑꯆꯧꯕ ꯏꯅꯣꯠ ꯄꯤꯕ ꯋꯥꯠꯈꯤ꯫ ꯃꯇꯝ ꯑꯗꯨꯗ ꯑꯃꯦꯔꯤꯀꯥꯒꯤ ꯁꯤꯟꯃꯤꯁꯤꯡ ꯃꯄꯨꯡ ꯐꯥꯅ ꯏꯍꯧ ꯄꯨꯈꯠꯄ ꯉꯝꯈꯤꯗꯕꯁꯤ ꯀꯥꯔꯜ ꯃꯥꯔꯛꯁꯀꯤ ꯂꯝꯖꯤꯡ ꯃꯈꯥꯗ ꯂꯤꯡꯈꯠꯈꯤꯕ ꯏꯍꯥꯟ ꯍꯥꯟꯕ ꯁꯤꯟꯃꯤꯁꯤꯡꯒꯤ ꯑꯟꯇꯔꯖꯥꯅꯤꯛ ꯑꯣꯔꯒꯅꯥꯏꯖꯦꯁꯟ, ꯏꯟꯇꯔꯅꯦꯁꯅꯦꯜ ꯋꯥꯔꯀꯤꯡ ꯃꯦꯟꯁ ꯑꯦꯁꯣꯁꯤꯌꯦꯁꯟꯒꯤ ꯏꯅꯣꯠ ꯆꯥꯎꯅ ꯄꯤꯈꯤꯕꯗꯒꯤꯅꯦꯅ ꯄꯜꯂꯤ꯫ ꯏꯪ 1866 ꯑꯣꯒꯁꯀꯤ ꯇꯥꯡ 20ꯗ ꯑꯃꯦꯔꯤꯀꯥꯒꯤ ꯕꯥꯜꯇꯤꯃꯣꯔꯗ ꯅꯦꯁꯅꯦꯜ ꯂꯦꯕꯔ ꯌꯨꯅꯤꯌꯟꯒꯤ ꯐꯣꯎꯟꯗꯤꯡ ꯃꯤꯇꯤꯡ ꯑꯃ ꯄꯥꯡꯊꯣꯛꯄꯗ ꯃꯇꯝ ꯆꯨꯞꯄꯒꯤ ꯑꯣꯏꯅ ꯅꯤꯡꯁꯤꯡꯗꯨꯅ ꯂꯩꯔꯒꯗꯕ ꯊꯕꯛ ꯁꯨꯕꯒꯤ ꯃꯇꯝ ꯅꯣꯡꯃꯗ ꯄꯨꯡ 8 ꯑꯣꯏꯕ ꯋꯥꯔꯦꯞꯁꯦ ꯃꯇꯝ ꯑꯗꯨꯗ ꯂꯧꯈꯤ꯫ ꯋꯥꯔꯦꯞꯅ ꯄꯜꯂꯤꯕ ꯑꯁꯤ ꯁꯤꯟꯃꯤꯁꯤꯡ, ꯁꯦꯟꯖꯥꯎ ꯄꯥꯏꯕꯁꯤꯡꯒꯤ ꯈꯨꯕꯥꯝꯅꯨꯡꯗ ꯃꯨꯛꯇꯤ ꯐꯪꯅꯅꯕ ꯈ꯭ꯋꯥꯏꯗꯒꯤ ꯑꯍꯥꯟꯕ ꯑꯃꯗꯤ ꯇꯧꯗꯕ ꯌꯥꯗ꯭ꯔꯕ ꯅꯣꯡꯃꯗ ꯄꯨꯡ 8 ꯊꯕꯛ ꯁꯨꯕ ꯍꯥꯏꯕ ꯋꯥꯔꯦꯞ ꯑꯁꯦ ꯑꯥꯏꯟ ꯑꯣꯏꯅ ꯄꯥꯁ ꯇꯧꯗꯨꯅ ꯑꯃꯦꯔꯤꯀꯥꯒꯤ ꯁ꯭ꯇꯦꯠ ꯈꯨꯗꯤꯡꯃꯛꯇ ꯆꯞ ꯃꯥꯟꯅꯅ ꯆꯠꯅꯍꯟꯕꯗꯨꯅꯤ꯫ ꯂꯣꯏꯅꯅ ꯄꯥꯟꯗꯝ ꯑꯁꯤ ꯐꯪꯗ꯭ꯔꯤꯕ ꯐꯥꯎꯕ ꯊꯦꯡꯅꯃꯤꯟꯅꯅꯕ ꯁꯤꯟꯃꯤꯁꯤꯡꯒꯤ ꯑꯄꯨꯟꯕ ꯄꯥꯡꯒꯜ ꯁꯥꯒꯠꯄ ꯑꯣꯏꯈꯤ꯫ ꯕꯥꯜꯇꯤꯃꯣꯔꯒꯤ ꯃꯤꯐꯝꯗ ꯁꯤꯟꯃꯤꯁꯤꯡꯅ ꯁꯦꯟꯖꯥꯎ ꯄꯥꯏꯕꯁꯤꯡꯒꯤ ꯑꯋꯣꯠ ꯑꯅꯩꯗꯒꯤ ꯃꯨꯛꯇꯤ ꯐꯪꯅꯅꯕ, ꯃꯅꯤꯡ ꯇꯝꯅꯅꯕ ꯊꯦꯡꯅꯕ ꯍꯥꯏꯕꯁꯦ ꯋꯥꯔꯦꯞ ꯑꯁꯤ ꯃꯁꯥꯅ ꯇꯥꯅ ꯊꯣꯔꯛꯄ ꯋꯥꯔꯦꯞ ꯑꯃ ꯑꯣꯏꯈꯤ꯫ ꯂꯣꯏꯅꯅ ꯑꯃꯦꯔꯤꯀꯥꯗꯒꯤ ꯍꯧꯔꯛꯈꯤꯕ ꯅꯣꯡꯃꯗ ꯄꯨꯡ 8 ꯊꯕꯛ ꯁꯨꯕ ꯁꯤꯟꯃꯤꯁꯤꯡꯒꯤ ꯗꯤꯃꯥꯟ ꯑꯁꯤ ꯌꯥꯝꯅ ꯊꯨꯅ ꯃꯥꯂꯦꯝꯒꯤ ꯇꯣꯉꯥꯟ ꯇꯣꯉꯥꯟꯕ ꯃꯐꯝꯁꯤꯡꯗ ꯁꯤꯟꯃꯤꯁꯤꯡꯅ ꯑꯃꯠꯇ ꯑꯣꯏꯅ ꯗꯤꯃꯥꯟ ꯑꯣꯏꯅ ꯂꯥꯛꯈꯤ꯫ ꯀꯥꯔꯜ ꯃꯥꯔꯛꯁꯅ ꯁꯤꯟꯃꯤꯁꯤꯡꯒꯤ ꯐꯤꯕꯝ ꯐꯒꯠꯄ ꯍꯥꯏꯕꯁꯤ ꯁꯤꯟꯃꯤꯁꯤꯡꯅ ꯑꯃꯠꯇ ꯑꯣꯏꯅ ꯄꯨꯟꯁꯤꯜꯂꯕ ꯃꯇꯝ ꯑꯗꯨꯗ ꯑꯣꯏꯒꯅꯤ ꯍꯥꯏꯕ ꯋꯥꯐꯝꯁꯦ ꯃꯥꯡꯖꯧꯅꯅ ꯎꯈꯤ꯫ ꯂꯣꯏꯅꯅ ꯁꯣꯛ 1848ꯗ ꯀꯥꯔꯜ ꯃꯥꯔꯛꯁ ꯑꯃꯗꯤ ꯐ꯭ꯔꯦꯗꯔꯤꯛ ꯑꯦꯟꯖꯜꯁꯅ ꯐꯣꯡꯈꯤꯕ ꯀꯝꯃꯨꯅꯤꯁ꯭ꯠ ꯄꯥꯔꯇꯤꯒꯤ ꯃꯦꯅꯤꯐꯦꯁꯇꯣꯗ ꯃꯤꯑꯣꯏꯕꯒꯤ ꯏꯇꯤꯍꯥꯁꯇ ꯑꯍꯥꯟꯕ ꯑꯣꯏꯅ ꯃꯥꯂꯦꯝꯒꯤ ꯁꯤꯟꯃꯤꯁꯤꯡ ꯄꯨꯜꯂꯣ, ꯁꯤꯟꯃꯤꯁꯤꯡ ꯄꯨꯟꯕꯗ ꯃꯥꯡꯖꯒꯗꯕꯁꯤ ꯈꯣꯡꯗ ꯄꯨꯜꯂꯤꯕ ꯃꯤꯌꯥꯝ ꯌꯣꯜꯍꯤꯡ ꯑꯗꯨꯇꯅꯤ ꯍꯥꯏꯕ ꯈꯣꯜꯂꯥꯎꯁꯦ ꯂꯥꯛꯈꯤ꯫ ꯈꯣꯜꯂꯥꯎ ꯑꯁꯤꯅ ꯑꯃꯦꯔꯤꯀꯥꯒꯤ ꯁꯤꯟꯃꯤꯁꯤꯡꯗ ꯑꯍꯦꯟꯕ ꯊꯧꯅꯥ ꯍꯥꯞꯈꯤ ꯑꯃꯗꯤ ꯁꯤꯟꯃꯤꯁꯤꯡꯒꯤ ꯏꯍꯧ ꯁꯥꯒꯠꯄꯗ ꯃꯇꯦꯡ ꯑꯣꯏꯈꯤ꯫ ꯍꯜꯂꯣ, ꯃꯤꯡ ꯑꯃꯗꯤ ꯂꯩꯐꯝ ꯍꯥꯏꯕꯁꯤ? ꯍꯜꯂꯣ, ꯁꯥꯔ, ꯑꯩ ꯎꯂꯧ ꯂꯥꯏꯔꯝ ꯂꯩꯀꯥꯏꯗꯒꯤ ꯇꯤꯂꯣꯇꯃꯥ ꯂꯥꯏꯁ꯭ꯔꯝ, ꯁꯥꯔ꯫ ꯇꯔꯥꯝꯅ ꯑꯣꯛꯆꯔꯤ, ꯍꯥꯏꯕꯤꯌꯨ, ꯃꯦꯗꯥꯝ, ꯀꯔꯤ ꯍꯥꯏꯕꯤꯅꯤꯡꯉꯤ? ꯏꯀꯥꯏ ꯈꯨꯝꯅꯖꯔꯤ ꯁꯥꯔꯕꯨꯁꯨ꯫ ꯑꯩꯈꯣꯏꯒꯤ ꯁꯥꯔ, ꯑꯩꯅ ꯀꯩꯅꯣꯝꯇꯪ ꯍꯥꯟꯅ ꯁꯥꯔꯒꯤ ꯑꯩꯒꯤ ꯋꯥꯐꯝꯁꯦ ꯐꯣꯡꯗꯣꯛꯇ꯭ꯔꯤꯉꯩꯗ ꯁꯥꯔ, ꯉꯔꯥꯡꯒꯤ ꯑꯩꯈꯣꯏꯒꯤ ꯏꯟꯁꯄꯦꯛꯇꯔ ꯇꯌꯥꯏꯒꯤ 880ꯒ ꯁꯨꯕ ꯇꯥꯡꯀꯛꯇꯣ ꯁꯥꯔ, ꯑꯗꯨꯒꯤ ꯑꯩꯈꯣꯏ ꯃꯅꯤꯀꯥꯟꯇꯗꯣ ꯁꯥꯔ, ꯑꯗꯨ ꯃꯅꯤꯄꯨꯔꯗ ꯌꯥꯝ ꯂꯩꯔꯝꯗꯧ ꯃꯥꯜꯂꯦ ꯁꯥꯔ꯫ ꯃꯅꯤꯀꯥꯟꯇꯗꯨꯃ ꯌꯥꯝ ꯂꯩꯔꯝꯃꯅꯤ ꯁꯥꯔ꯫ ꯌꯥꯝ ꯃꯇꯥꯡ ꯆꯥꯏꯌꯦ ꯁꯥꯔꯅ ꯑꯗꯨꯒ ꯄꯨꯊꯣꯛꯄꯤꯔꯛꯄꯗꯣ ꯁꯥꯔ꯫ ꯑꯗꯨꯒꯤ ꯏꯄꯤꯁꯣꯗꯇꯣ ꯑꯩꯗꯤ ꯍꯟꯖꯟ ꯍꯟꯖꯟ ꯇꯥꯖꯔꯦ ꯍꯥꯏꯇꯥꯔꯦ꯫ ꯃꯅꯤꯀꯥꯟꯇ ꯃꯌꯥꯝ ꯑꯃ ꯂꯩꯔꯦ ꯁꯥꯔ ꯃꯅꯤꯄꯨꯔꯗ, ꯑꯗꯒꯤꯗꯤ ꯃꯅꯤꯀꯥꯟꯇꯗꯨꯗꯤ ꯂꯩꯔꯦ ꯁꯥꯔ꯫ ꯃꯅꯤꯀꯥꯟꯇꯗꯣ ꯋꯥꯔꯛꯄ ꯉꯝꯗꯧꯕ ꯍꯥꯏꯇꯥꯔꯦ꯫ ꯃꯅꯤꯀꯥꯟꯇꯁꯤ ꯋꯥꯔꯛꯄ ꯉꯝꯗꯣꯏꯁꯤ ꯀꯅꯥꯅꯣ? ꯄꯨꯔꯦꯝꯕꯅ ꯇꯧꯔꯤꯕ ꯔꯣꯜꯗꯣ ꯁꯥꯔ꯫ ꯄꯨꯔꯦꯝꯕꯩ ꯔꯣꯜꯁꯤꯃ ꯏꯋꯥꯠ ꯋꯥꯠꯄ꯫ ꯑꯗꯣ ꯄꯨꯔꯦꯝꯕꯅ ꯂꯧꯔꯤꯕ ꯔꯣꯜꯗꯨ ꯃꯅꯤꯄꯨꯔꯁꯤꯗ ꯂꯩꯔꯤꯕ ꯑꯩꯈꯣꯏꯒꯤ ꯁꯦꯟꯖꯥꯎ ꯄꯥꯏꯕ, ꯑꯩꯈꯣꯏꯒꯤ ꯗ꯭ꯔꯒ ꯂꯂꯣꯟꯕꯁꯤꯡꯅ ꯁꯤꯖꯤꯟꯅꯔꯤꯕ ꯃꯤꯑꯣꯏꯁꯤꯡꯁꯤꯗꯒꯤ ꯃꯗꯨꯃꯥꯏꯅ ꯑꯩꯈꯣꯏꯒꯤ ꯀꯩꯅꯣ ꯇꯧꯔꯀꯥꯟꯗ, ꯈꯨꯗꯣꯡꯊꯤꯕꯁꯤ ꯅꯪꯉꯒ ꯄꯥꯏꯊꯣꯔꯛꯑꯀꯥꯟꯗ, ꯑꯩꯈꯣꯏꯒꯤ ꯄꯨꯔꯦꯝꯕꯅ ꯂꯧꯔꯤꯕ ꯄꯨꯂꯤꯁ ꯁ꯭ꯇꯦꯁꯟꯗꯒ ꯆꯪꯉꯀꯥꯟꯗ ꯋꯥꯔꯤ ꯂꯤꯗꯅ, ꯑꯗꯒꯤꯗꯤ ꯃꯥꯒꯤ ꯍꯧꯈꯤꯕ ꯈꯣꯠꯈꯤꯕ ꯇꯧꯗꯅ ꯂꯤꯔꯒ ꯇꯧꯔꯤ ꯑꯗꯨꯃꯥꯏꯅ ꯄꯨꯔꯦꯝꯕꯩ ꯔꯣꯜꯗꯣ ꯈꯔ ꯌꯥꯝꯅ ꯂꯧꯍꯟꯅꯤꯡꯉꯤ꯫ ꯑꯩꯈꯣꯏꯒꯤ ꯂꯩꯔꯤꯕ ꯈꯨꯟꯅꯥꯏꯁꯤꯗ ꯂꯩꯔꯤꯕ ꯀꯩꯅꯣꯁꯤꯡꯁꯦ ꯃꯗꯨꯃꯛ ꯁꯥꯔꯅ ꯄꯨꯊꯣꯔꯛꯏꯕꯗꯣ ꯑꯗꯨꯃꯛ ꯇꯧꯔꯝꯃꯣꯏ ꯍꯥꯏꯅꯤꯡꯉꯥꯏ ꯂꯩꯇꯦꯕ꯫ ꯑꯩꯈꯣꯏꯒꯤ ꯀꯩꯅꯣꯗ ꯑꯩꯅ ꯌꯥꯝ ꯀꯨꯏꯔꯕꯒꯤ ꯃꯃꯥꯡꯗ ꯑꯩꯈꯣꯏꯒꯤ ꯁꯥꯎꯠꯀꯤ ꯐꯤꯂꯝ ꯑꯃ, ꯄ꯭ꯔꯀꯥꯁ ꯔꯥꯖꯅ ꯕꯦꯠ ꯀꯨꯝꯕ ꯐꯤꯂꯝ ꯑꯃꯈꯛ ꯌꯦꯡꯖꯈꯤ ꯁꯥꯔ꯫ ꯑꯗꯩꯗ ꯌꯥꯝ ꯅꯨꯡꯁꯤꯕ ꯁꯥꯔꯒ, ꯌꯥꯝ ꯅꯨꯡꯁꯤꯕ ꯁꯥꯔꯒ ꯌꯨꯝ ꯃꯩ ꯊꯥꯗꯣꯛꯑꯀꯥꯟꯗ ꯌꯥꯝ ꯅꯨꯡꯁꯤꯕ ꯁꯥꯔꯒ ꯀꯩꯅꯣꯒꯤ ꯃꯤꯌꯥꯝꯒꯤ ꯑꯣꯏꯕ ꯂꯟ ꯊꯨꯝꯁꯦ ꯃꯩ ꯊꯥꯗꯣꯛꯑꯒ, ꯑꯗꯨꯒ ꯃꯥꯅ ꯅꯨꯡꯁꯤꯕ ꯁꯥꯔꯒ ꯃꯤꯌꯥꯝꯁꯦ ꯀꯣꯟꯁꯤꯟꯗꯅ "ꯇꯧꯅꯨ, ꯇꯧꯅꯨ, ꯑꯦ, ꯑꯩ ꯂꯩꯔꯤꯁꯤꯗꯤ, ꯑꯗꯨ ꯇꯧꯔꯤꯁꯦ, ꯑꯗꯥ ꯇꯧꯔꯤꯁꯦ" ꯇꯧꯔꯒ ꯃꯤ ꯇꯥꯟꯖꯥ ꯌꯦꯡꯉꯀꯥꯟꯗ ꯑꯩꯈꯣꯏ ꯆꯥꯛꯏꯕ ꯃꯩ ꯃꯔꯛꯇꯨꯗ ꯃꯤꯁꯦ ꯂꯪꯁꯤꯟꯈꯤꯕ, ꯑꯩꯈꯣꯏꯒꯤ ꯇꯥꯛ ꯇꯥꯛ ꯂꯪꯁꯤꯟꯈꯤꯕ, ꯑꯗꯨꯒꯨꯝꯕ ꯑꯩꯈꯣꯏꯒꯤ ꯀꯩꯅꯣꯁꯦ ꯂꯩꯇꯦ꯫ ꯑꯗꯨ ꯃꯅꯤꯀꯥꯟꯇꯒꯨꯝꯕ ꯑꯗꯨꯒꯨꯝꯕꯁꯦ ꯑꯗꯨꯝ ꯂꯩꯔꯝꯒꯗ꯭ꯔꯥ ꯈꯜꯂꯦꯕ꯫ ꯁꯥꯔꯅ ꯄꯨꯊꯣꯛꯄꯤꯔꯛꯏꯗꯣ ꯑꯣꯟꯊꯣꯛꯅ ꯃꯇꯥꯡ ꯆꯥꯈ꯭ꯔꯦ ꯁꯥꯔ꯫ ꯑꯩ ꯃꯁꯤꯡ ꯈꯪꯗꯅ ꯊꯥꯒꯠꯆꯒꯦ ꯁꯥꯔ꯫ ꯃꯗꯨꯗꯨꯃ ꯑꯩꯈꯣꯏꯅ ꯍꯦꯛ ꯄꯪꯂꯥꯎ ꯂꯥꯎꯕꯁꯨ ꯌꯥꯕ ꯅꯠꯇꯕꯅꯤꯅ, ꯁꯥꯔꯒꯤ ꯏꯟꯁꯄꯦꯛꯇꯔ ꯇꯌꯥꯏꯗ ꯑꯣꯏꯅꯒ ꯂꯥꯎꯗꯅ ꯈꯣꯡꯗꯅ ꯃꯣꯅꯣꯗ꯭ꯔꯃꯥ ꯑꯣꯏꯅ ꯄꯨꯊꯣꯛꯄꯤꯔꯛꯄ꯫ ꯊꯥꯒꯠꯆꯔꯤ ꯁꯥꯔ꯫ ꯑꯗꯨꯒ ꯃꯊꯪꯗ ꯁꯥꯔ, ꯅꯍꯥꯟ ꯑꯩꯈꯣꯏꯒꯤ ꯅꯝꯕꯣꯜ ꯂꯩꯃꯄꯣꯛꯄꯝꯗ ꯇꯧꯕ ꯂꯤꯂꯥ, ꯑꯗꯩꯗ ꯏꯁꯥꯗꯣ ꯂꯥꯛꯆꯒꯗꯕꯗꯣ ꯄꯨꯡ 11ꯗ ꯇꯥꯈꯤꯗꯅ, ꯑꯊꯦꯡꯕꯗꯨꯗꯗꯤ ꯉꯁꯥꯏꯒꯤ ꯀꯅꯥꯝꯇꯁꯨ ꯆꯠꯅꯤꯡꯗ꯭ꯔꯦ꯫ ꯑꯗꯒꯤ ꯊꯦꯡꯖꯤꯜꯂꯛꯑꯕꯅꯤꯅ, ꯑꯗꯣ ꯑꯩꯗꯤ ꯀꯌꯥꯁꯨ ꯃꯤꯀꯤ ꯂꯥꯏ ꯀꯤꯒꯟꯗꯦ, ꯑꯗꯨꯝ ꯒꯥꯔꯤ ꯃꯆꯥ ꯑꯃ ꯊꯧꯔꯒ ꯑꯗꯨꯝ ꯆꯠꯄ ꯌꯥꯏ꯫ ꯑꯗ ꯃꯤꯒꯤ ꯁꯃꯥꯖꯒꯤ ꯆꯠꯅ ꯂꯣꯟꯆꯠ ꯍꯥꯏꯕ ꯑꯃꯁꯨ ꯂꯩꯕꯅꯤꯅ, ꯑꯩꯅ ꯒꯥꯔꯤ ꯊꯧꯔꯒ ꯂꯥꯛꯑꯒ ꯑꯊꯦꯡꯕꯗ ꯍꯜꯂꯛꯄꯗꯨ ꯃꯗꯨ ꯈꯔ ꯅꯥꯇꯩ ꯑꯃ ꯆꯥꯔꯣꯏꯗ꯭ꯔꯅ ꯑꯩ ꯌꯧꯖꯔꯛꯇ꯭ꯔꯦ ꯁꯥꯔ꯫ ꯑꯗꯨꯒꯤꯗꯃꯛꯇ ꯉꯥꯛꯄꯤꯒꯅꯤ꯫ ꯑꯗꯨꯒ ꯑꯩꯈꯣꯏꯒꯤ ꯑꯩꯒꯤ ꯃꯔꯨꯞ ꯄꯨꯔꯅꯤꯃꯥꯁꯤꯅ ꯌꯥꯝꯅ ꯐꯖꯅ welcome ꯇꯧꯕꯒꯤ ꯑꯩꯈꯣꯏꯒꯤ ꯑꯩ ꯃꯃꯤꯗꯣ ꯊꯥꯔꯛꯏ ꯁꯥꯔ ꯑꯩꯉꯣꯟꯗ, ꯐꯣꯇꯣ ꯃꯌꯥꯝ ꯑꯃ ꯑꯩꯒꯤ ꯐ꯭ꯔꯦꯟꯁꯤꯡꯅ꯫ ꯍꯣꯏ, ꯍꯣꯏ꯫ ꯑꯗ ꯑꯩꯒꯤ ꯃꯔꯨꯞ ꯄꯨꯔꯅꯤꯃꯥꯁꯤꯗꯣ ꯑꯗꯨꯗꯨꯒ ꯁꯥꯔꯒꯁꯦ ꯃꯆꯤꯟ ꯃꯅꯥꯎꯔꯅ ꯌꯥꯝ ꯍꯪꯉꯦꯅ ꯑꯩꯈꯣꯏꯒꯤ ꯂꯩꯃꯄꯣꯛꯐꯝꯗ ꯂꯩꯕ ꯃꯤꯌꯥꯝꯅ ꯅꯃꯥꯏꯒꯗꯣ ꯇꯄꯥꯛ ꯇꯄꯥꯛ ꯌꯥꯝ ꯃꯥꯟꯅꯩꯅꯦꯅ ꯍꯥꯏꯌꯦꯅ꯫ ꯑꯗꯨꯃꯁꯨ ꯇꯝꯕꯤꯌꯦ ꯁꯥꯔ꯫ ꯍꯣꯏ, ꯍꯣꯏ꯫ ꯑꯗꯨꯒ ꯁꯥꯔ, ꯉꯁꯤ ꯑꯩꯈꯣꯏꯒꯤ ꯁꯤꯟꯃꯤꯁꯤꯡꯒꯤ ꯅꯨꯃꯤꯠꯁꯤꯅ ꯂꯥꯛꯄꯒ ꯂꯣꯏꯅꯅ ꯁꯤꯟꯃꯤꯁꯤꯡꯒꯤ ꯅꯨꯃꯤꯠ ꯑꯅ ꯑꯣꯕꯖꯥꯔꯕ ꯇꯧꯕꯤꯔꯦꯅ ꯑꯩꯈꯣꯏꯒꯤ ꯂꯩꯉꯥꯛꯅꯀꯣ ꯀꯔꯤꯅ ꯉꯁꯥꯏꯒꯤ ꯁꯤꯟꯃꯤꯁꯤꯡꯒꯤ ꯅꯨꯃꯤꯠꯅꯦꯅꯗꯤ ꯑꯣꯕꯖꯥꯔꯕ ꯇꯧꯕꯤꯔꯒ ꯁꯤꯟꯃꯤꯁꯤꯡꯒꯤ ꯐꯪꯐꯝ ꯊꯣꯛꯄ ꯍꯛꯁꯤꯡꯗꯤ ꯍꯦꯛ ꯏꯌꯧ ꯍꯦꯛ ꯌꯧꯗꯕ꯫ ꯑꯗ ꯑꯩꯈꯣꯏꯒꯤ ꯂꯩꯈꯤꯗ꯭ꯔꯕ ꯂꯥꯏꯑꯣꯏꯔꯕ ꯑꯍꯜ ꯂꯃꯟ, ꯑꯩꯈꯣꯏꯒꯤ ꯏꯅꯦꯝꯄꯣꯛ ꯏꯀꯨꯕꯣꯛ, ꯑꯗꯒꯤꯗꯤ ꯏꯕꯨꯙꯧ ꯏꯕꯦꯟꯙꯧ ꯂꯩꯈꯤꯗ꯭ꯔꯕ ꯃꯇꯝꯗꯗ ꯑꯩꯈꯣꯏꯒꯤ ꯃꯥꯒꯤ ꯅꯤꯡꯁꯤꯡꯕꯩ ꯀꯨꯝꯑꯣꯟꯅꯤ ꯀꯥꯏꯅ ꯑꯩꯈꯣꯏꯒꯤ ꯎꯁꯣꯞ ꯃꯦꯂꯥ ꯀꯠꯄꯁꯦ, ꯁꯤꯒꯤ ꯃꯍꯨꯠꯇ ꯂꯩꯔꯤꯉꯩꯗ ꯑꯩꯈꯣꯏꯒꯤ ꯐꯖꯅ ꯁꯦꯕꯥꯁꯦ ꯇꯧꯕꯤꯔꯀꯥꯟꯗ ꯅꯨꯡꯁꯤꯅ ꯂꯣꯏꯅꯕꯤꯕ, ꯁꯤꯁꯦ ꯄꯥꯝꯖꯕ ꯍꯥꯏꯇꯥꯔꯦ꯫ ꯅꯨꯃꯤꯠ ꯑꯣꯕꯖꯥꯔꯕ ꯇꯧꯕꯒꯤ ꯃꯍꯨꯠꯇ ꯁꯤꯟꯃꯤꯁꯤꯡꯁꯦ ꯀꯗꯥꯏꯗ ꯀꯩꯗꯧꯔꯤꯒꯦ, ꯃꯣꯏꯗ ꯄꯤꯕ ꯌꯥꯕ ꯃꯇꯦꯡꯅ ꯀꯔꯤꯅꯣ, ꯑꯗꯒꯤꯗꯤ ꯑꯦꯋꯥꯔ ꯑꯣꯏꯍꯟꯕ, ꯑꯩꯈꯣꯏꯒꯤ ꯁꯨꯔ ꯅꯣꯝꯃꯒ ꯍꯤꯡꯉꯤꯕ ꯁꯤꯟꯃꯤꯁꯤꯡꯁꯤꯅ ꯑꯗꯨꯛ ꯑꯩꯈꯣꯏ ꯀꯥꯟꯅꯕ ꯕꯦꯅꯤꯐꯤꯠꯁꯦ ꯈꯪꯄꯣꯠꯇꯦ꯫ ꯑꯗꯨꯅ ꯃꯣꯏꯁꯤ ꯀꯃꯥꯏꯅ ꯃꯣꯏꯗ ꯐꯪꯍꯟꯒꯗꯒꯦ ꯈꯣꯠꯀꯗꯒꯦ ꯍꯥꯏꯕꯅꯆꯤꯡꯕ ꯂꯦꯕꯔ ꯗꯤꯄꯥꯔꯠꯃꯦꯟꯅ ꯑꯩꯈꯣꯏꯒꯤ ꯁꯤꯟꯃꯤꯁꯤꯡꯒꯤ ꯑꯣꯏꯕ ꯀꯥꯟꯅꯕ ꯁꯤꯒꯤ ꯋꯦꯜꯐꯤꯌꯥꯔꯁꯦ ꯂꯧꯈꯠꯄꯤꯒꯦ ꯍꯥꯏ ꯇꯥꯔꯒꯗꯤ ꯑꯩꯈꯣꯏꯒꯤ ꯃꯐꯝ ꯃꯐꯝ ꯈꯨꯗꯤꯡꯗ ꯂꯩꯔꯤꯕ ꯂꯦꯕꯔ ꯗꯤꯄꯥꯔꯠꯃꯦꯟꯒꯤ ꯑꯩꯈꯣꯏꯒꯤ ꯀꯣꯑꯣꯄꯔꯦꯇꯤꯚ ꯏꯟꯁꯄꯦꯛꯇꯔꯁꯤꯡ ꯀꯔꯤꯁꯤꯡ ꯑꯃ ꯀꯩꯅꯣꯒꯤ ꯃꯣꯏꯒꯤ ꯂꯦꯕꯔ ꯏꯟꯁꯄꯦꯛꯇꯔ ꯂꯩꯔꯤꯕ ꯈꯣꯠꯂꯤꯕꯁꯤꯡꯁꯦ ꯁꯤꯒꯨꯝꯕꯒꯁꯤꯅ, ꯑꯗꯒꯤꯗꯤ ꯑꯩꯈꯣꯏꯒꯤ ꯃꯤꯌꯥꯝ ꯄ꯭ꯔꯖꯥꯁꯤꯡꯗ ꯍꯦꯟꯅ ꯚꯥꯞ ꯇꯥꯍꯜꯂꯀꯥꯟꯗ ꯁꯤꯟꯃꯤꯁꯤꯗꯤ ꯁꯥꯔ ꯑꯩꯈꯣꯏ ꯈꯨꯟꯅꯥꯏꯁꯤꯗ ꯂꯩꯔꯤꯁꯦ ꯁꯤꯟꯃꯤ ꯁꯨꯔ ꯅꯣꯝꯃꯒ ꯍꯤꯡꯕꯅ ꯑꯅꯝꯕꯅꯦꯕ꯫ ꯑꯗꯣ ꯂꯩꯉꯥꯛꯀꯤ ꯊꯕꯛ ꯑꯆꯧꯕ ꯐꯪꯕ, ꯂꯩꯉꯥꯛꯀꯤ ꯊꯕꯛ ꯄꯥꯏꯕꯗꯤ ꯈꯔ ꯈꯛꯇꯅꯤ꯫ ꯁꯤꯟꯃꯤꯅ ꯅꯝꯅ ꯍꯤꯡꯖꯕ ꯑꯩꯈꯣꯏꯒꯤ ꯈꯨꯟꯅꯥꯏ ꯀꯪꯂꯩꯄꯥꯛꯅꯤ꯫ ꯑꯗꯨꯅ ꯁꯤꯟꯃꯤꯁꯤꯡꯁꯦ ꯌꯥꯝꯅ ꯚꯥꯞ ꯇꯥꯍꯟꯕꯤꯕ, ꯑꯦꯋꯥꯔ ꯑꯣꯏꯍꯜꯂꯀꯥꯟꯗ ꯃꯣꯏ ꯀꯥꯟꯅꯕ ꯕꯦꯅꯤꯐꯤꯠꯁꯦ ꯐꯪꯍꯟꯖꯅꯤꯡꯉꯤ ꯍꯥꯏꯗꯅ ꯂꯩꯉꯥꯛꯀꯤ ꯃꯥꯏꯀꯩꯗ ꯑꯩꯈꯣꯏꯒꯤ ꯁꯤꯟꯃꯤꯒꯤ ꯅꯨꯃꯤꯠ ꯑꯣꯕꯖꯥꯔꯕ ꯇꯧꯕꯗꯒꯤ ꯑꯗꯨꯒꯨꯝꯕꯗꯨꯅ ꯍꯦꯟꯅ ꯃꯔꯨ ꯑꯣꯏꯒꯗ꯭ꯔꯥ ꯈꯟꯖꯩꯌꯦꯅ ꯊꯝꯖꯅꯤꯡꯗꯅ ꯇꯧꯖꯔꯛꯄꯅꯤ ꯁꯥꯔ꯫ ꯊꯥꯒꯠꯆꯔꯤ ꯁꯥꯔ꯫ ꯊꯥꯒꯠꯆꯔꯤ ꯃꯦꯗꯥꯝ ꯇꯤꯂꯣꯇꯃꯥ ꯍꯥꯏꯕꯤꯔꯛꯄꯁꯤꯒꯤꯗꯃꯛ꯫ Thank you so much. ꯊꯥꯒꯠꯆꯔꯤ꯫ ꯑꯗꯨꯒ ꯚꯤꯛꯇꯣꯔꯤꯌꯥ ꯇꯣꯝ, ꯐ꯭ꯂꯥꯋꯔꯁ ꯇꯈꯦꯜꯂꯩ ꯔꯦꯗ ꯀꯂꯔ ꯑꯩꯈꯣꯏ ꯂꯩꯖꯗꯦ, ꯔꯦꯗ ꯀꯂꯔ ꯑꯇꯩ ꯑꯇꯩ ꯂꯩꯇꯦ꯫ ꯑꯗꯨꯒ ꯑꯩ ꯂꯩ ꯊꯥꯕ ꯈꯣꯠꯄ, ꯑꯗꯒꯤ ꯄꯣꯠ ꯆꯩ ꯍꯩ ꯔꯥ ꯌꯥꯝ ꯊꯥꯕ ꯈꯣꯠꯄ ꯇꯧꯕꯗꯣ ꯆꯍꯤ ꯑꯃ ꯐꯥꯗꯧꯔꯦ ꯑꯩ ꯀꯔꯤꯝ ꯊꯥꯗꯕ ꯍꯥꯏꯕ ꯇꯥꯏ꯫ ꯑꯩ ꯊꯥꯕꯒꯤ ꯋꯥꯈꯜ ꯍꯧꯖꯤꯛꯇꯤ ꯁꯦꯝ ꯁꯥꯕꯒꯤ ꯍꯥꯏꯕ ꯇꯥꯔꯦ꯫ ꯑꯗꯣ ꯑꯩꯈꯣꯏꯒꯤꯁꯦ ꯃꯐꯝꯁꯦ ꯌꯥꯝꯅ ꯊꯥꯐꯝꯁꯨ ꯌꯥꯝꯅ ꯈꯨꯗꯣꯡ ꯆꯥꯗꯦ꯫ ꯑꯗꯨꯒ ꯍꯣꯏ, ꯃꯐꯝ ꯂꯩꯇꯕꯕꯨꯗꯤ ꯅꯠꯇꯦ, ꯑꯇꯣꯞꯄ ꯃꯐꯝꯕꯨꯗꯤ ꯂꯩ꯫ ꯑꯗꯨꯒ ꯍꯧꯖꯤꯛꯃꯛꯀꯤꯗꯤ ꯑꯗꯨꯃꯥꯏꯅ ꯂꯩꯇꯦ꯫ ꯍꯣꯏ, ꯒꯝꯂꯥꯗ ꯂꯩ ꯑꯁꯥꯠꯄꯒꯨꯝꯕ ꯃꯌꯥꯝꯅ ꯄꯤꯔꯛꯄꯁꯨ ꯑꯗꯨꯃꯥꯏꯅ ꯇꯧꯕ ꯌꯥꯎꯋꯤ, ꯑꯩꯅ ꯂꯩꯕꯁꯨ ꯑꯗꯨꯃꯥꯏꯅ ꯇꯧꯕ ꯌꯥꯎꯋꯤ꯫ ꯑꯗꯨꯒ ꯂꯩꯗꯤ ꯌꯥꯝꯅ ꯉꯥꯎꯖꯕ ꯍꯥꯏꯇꯥꯔꯦ, ꯂꯩꯒꯨꯝꯕ ꯁꯥꯠꯄ ꯂꯩ, ꯑꯗꯨꯒ ꯒꯥꯔꯗꯦꯟ ꯁꯨꯃꯥꯏꯅ ꯂꯩꯕꯁꯦ ꯑꯩꯗꯤ ꯋꯥꯈꯜꯗ ꯀꯔꯤ ꯍꯥꯏꯗꯣꯏꯅꯣ, ꯋꯥꯔꯤ ꯑꯃ ꯏꯔꯒꯁꯨ ꯐꯝꯃꯒꯁꯨ ꯀꯔꯤ ꯇꯧꯁꯤꯒꯦꯅ ꯍꯥꯏꯕ ꯄꯣꯊꯥꯕ, ꯄꯨꯛꯅꯤꯡ ꯁꯣꯔ ꯁꯥꯡꯅ ꯇꯤꯡꯊꯣꯛꯑꯒ ꯂꯩꯕꯗ ꯅꯨꯡꯉꯥꯏꯕ ꯃꯐꯝꯁꯨ ꯑꯣꯏ꯫ ꯑꯗꯨꯕꯨ ꯑꯩꯒꯤ ꯃꯐꯝꯁꯤꯗꯤ ꯌꯥꯝ ꯀꯥ ꯍꯦꯟꯅꯗꯤ ꯑꯣꯏꯕ ꯅꯠꯇꯕꯅꯤꯅ ꯒꯝꯂꯥꯗ ꯑꯁꯥꯠ ꯑꯁꯥꯠꯄ ꯂꯩꯁꯤꯡꯗꯣ ꯊꯝꯃ ꯊꯝꯃ ꯈꯔ ꯌꯦꯡꯉꯦ ꯍꯥꯏꯕ ꯇꯥꯏ꯫ ꯊꯥꯒꯠꯆꯔꯤ ꯍꯟꯅ ꯍꯟꯅ ꯚꯤꯛꯇꯣꯔꯤꯌꯥ ꯇꯣꯝ ꯍꯥꯏꯕꯤꯔꯛꯄ ꯑꯁꯤꯒꯤꯗꯃꯛ꯫ ꯑꯗꯨꯒ ꯍꯦꯂꯣ, ꯃꯤꯡ ꯑꯃꯗꯤ ꯂꯩꯐꯝ ꯍꯥꯏꯕꯤꯁꯤ꯫ Sir, good afternoon, sir. Good afternoon. ꯃꯤꯡꯒ ꯂꯩꯐꯝꯒ ꯈꯪꯖꯒꯦ꯫ ꯁꯥꯔ, ꯑꯩ ꯇꯧꯖꯔꯛꯏꯁꯦ ꯗꯤꯜꯂꯤꯗꯒꯤ ꯍꯦꯔꯣꯖꯤꯠꯅꯦ, ꯁꯥꯔ꯫ ꯍꯦꯔꯣꯖꯤꯠ, ꯇꯥꯛꯄꯤꯌꯨ, ꯀꯔꯤ ꯋꯥꯐꯝ ꯍꯥꯏꯕꯤꯅꯤꯡ? ꯁꯥꯔ, ꯑꯩꯁꯦ ꯑꯩꯈꯣꯏ ꯍꯧꯖꯤꯛ ꯉꯁꯤ ꯑꯍꯥꯟꯕꯃꯛꯇꯗ, ꯁꯥꯔ, ꯑꯩꯈꯣꯏꯒꯤ ꯂꯦꯕꯔ ꯗꯦꯒ ꯃꯔꯤ ꯂꯩꯅꯅ ꯃꯌꯥꯝ ꯄꯨꯝꯅꯃꯛꯄꯨ ꯍꯦꯄꯤ ꯂꯦꯕꯔ ꯗꯦꯅ ꯑꯩ ꯊꯝꯖꯒꯦ, ꯁꯥꯔ꯫ ꯁꯥꯔ, ꯑꯅꯤꯁꯨꯕꯗ ꯑꯩꯈꯣꯏ ꯃꯄꯥꯟꯂꯣꯝꯗꯗꯤ, ꯁꯥꯔ, ꯑꯩꯈꯣꯏꯒꯤ ꯌꯨ ꯊꯛꯄ ꯍꯥꯏꯇꯥꯔꯦ, ꯑꯩꯈꯣꯏ ꯊꯛꯄꯒꯤ ꯃꯇꯝꯁꯦ ꯁꯔꯀꯥꯔꯅ ꯆꯍꯤ 18 ꯍꯥꯏꯅ ꯄꯤꯊꯣꯛꯑꯦ, ꯁꯥꯔ꯫ ꯑꯩꯈꯣꯏꯅ ꯌꯨ ꯑꯩꯈꯣꯏꯒꯤ ꯑꯦꯅꯤ ꯗꯨꯀꯥꯟ ꯑꯃꯗꯒꯤ, ꯂꯥꯏꯁꯦꯟꯁ ꯄꯥꯏꯕ ꯗꯨꯀꯥꯟꯗꯒꯤ ꯂꯩꯕ ꯆꯠꯄ ꯃꯇꯝꯗ ꯆꯍꯤ 18ꯗꯣ ꯃꯥꯒꯤ ꯀꯥꯔꯗ ꯑꯃ ꯅꯠꯇ꯭ꯔꯒ ꯚꯣꯇꯔ ID ꯅꯠꯇ꯭ꯔꯒ ꯑꯥꯙꯥꯔ ꯀꯥꯔꯗ ꯎꯠꯂꯒ ꯄꯤ꯫ ꯑꯗꯨ ꯅꯠꯇ꯭ꯔꯗꯤ ꯄꯤꯗꯦꯕ, ꯁꯥꯔ꯫ ꯍꯣꯏ꯫ ꯁꯤꯒꯨꯝꯕꯁꯦ ꯑꯩꯈꯣꯏ ꯃꯅꯤꯄꯨꯔꯒꯤ ꯁꯔꯀꯥꯔꯅ ꯁꯤꯒꯨꯝꯕꯁꯤ ꯑꯃ ꯊꯝꯕꯤꯔꯒꯗꯤ ꯏꯟꯈꯠꯂꯛꯏꯕ ꯑꯉꯥꯡꯁꯤꯡ, ꯀ꯭ꯂꯥꯁ 9, 10, 11, 12 ꯀꯥꯟꯅꯔꯤꯕ ꯑꯉꯥꯡꯁꯤꯡꯁꯦ ꯈꯔ ꯐꯒꯗ꯭ꯔꯥ ꯍꯥꯏꯅꯁꯨ ꯈꯜꯂꯦ꯫ ꯑꯗꯨꯒ ꯃꯁꯤꯗ ꯀꯔꯤ ꯃꯅꯤꯄꯨꯔꯒꯤ ꯁꯔꯀꯥꯔꯒꯤ ꯃꯤꯠꯌꯦꯡ ꯆꯪꯖꯅꯤꯡꯉꯤ ꯁꯥꯔ꯫ ꯌꯥꯝꯅ ꯍꯧꯖꯤꯛ ꯏꯟꯈꯠꯂꯛꯏꯕ ꯑꯉꯥꯡꯁꯤꯡꯁꯦ ꯅꯤꯁꯥꯒꯤ ꯃꯔꯝꯗ, ꯅꯤꯁꯥꯗ ꯇꯥꯎꯕ, ꯑꯗꯒꯤ ꯑꯗꯨꯅ ꯁꯤ ꯌꯥꯝ ꯊꯦꯡꯅꯖꯕ ꯎꯏ ꯁꯥꯔ꯫ ꯑꯗꯣ ꯃꯁꯤ, ꯁꯤꯒꯤ ꯃꯔꯝꯗ ꯁꯥꯔ ꯈꯣꯏꯅꯁꯨ ꯈꯔ ꯌꯥꯝ ꯇꯣꯏꯅ ꯑꯩꯈꯣꯏꯒꯤ ꯗꯥꯏꯃꯟ ꯇꯤꯚꯤꯒꯤ ꯃꯥꯏꯀꯩꯗꯒꯤꯁꯨ ꯑꯦꯋꯥꯔꯅꯦꯁ ꯄꯤꯕꯤꯗꯅ ꯃꯌꯥꯝꯁꯦ ꯑꯃꯨꯛꯇꯪ ꯑꯩꯈꯣꯏꯒꯤ ꯂꯝꯖꯤꯡꯕꯤꯔꯒꯗꯤ ꯁꯥꯔ ꯌꯥꯝ ꯅꯨꯡꯉꯥꯏꯖꯕ ꯑꯣꯏꯒꯅꯤꯅ ꯊꯝꯖꯕꯅꯤ ꯁꯥꯔ꯫ Thank you, ꯍꯤꯔꯥꯖꯤꯠ꯫ ꯑꯆꯨꯝꯕ ꯉꯥꯛꯇꯅꯦ ꯍꯥꯏꯕꯤꯔꯤꯗꯣ꯫ ꯍꯣꯏ, ꯁꯥꯔ꯫ ꯇꯁꯦꯡꯅ ꯍꯥꯏꯔꯒꯗꯤ ꯌꯨꯔꯣꯞꯇꯁꯨ ꯆꯍꯤ 18 ꯁꯨꯗꯗꯤ ꯃꯗꯨꯒꯤ ꯀꯥꯔꯠ ꯄꯥꯏꯗꯗꯤ ꯕꯥꯔ ꯆꯪꯕ ꯌꯥꯗꯦ꯫ ꯑꯩꯈꯣꯏ ꯁꯤꯗꯗꯤ ꯑꯗꯨ ꯂꯩꯇꯦꯅ, ꯚꯦꯟꯗꯔ ꯑꯃꯗꯒꯤ ꯑꯗꯨꯝ ꯆꯦꯔꯪꯗ ꯑꯗꯨꯝ ꯂꯩꯔ ꯂꯣꯏꯔꯦ꯫ ꯌꯨꯗꯨ ꯚꯦꯟꯗꯔꯒꯤ ꯃꯐꯝꯗ ꯊꯛꯄꯗꯨꯗꯤ ꯃꯈꯨꯔꯥ ꯃꯇꯣꯟ ꯅꯠꯇ꯭ꯔꯒ ꯃꯤ ꯑꯇꯣꯞꯄ ꯑꯍꯜ ꯂꯃꯟ ꯊꯦꯡꯅꯅꯦꯅ ꯍꯧꯖꯤꯛꯇꯤ ꯌꯨ ꯊꯛꯄꯁꯨ ꯂꯝꯕꯤ ꯃꯇꯥꯏ ꯑꯃꯗ ꯍꯥꯏꯇꯥꯔꯦ, ꯑꯦꯛꯇꯤꯚꯥꯒꯨꯝꯕ ꯅꯠꯇ꯭ꯔꯒ ꯒꯥꯔꯤ ꯃꯆꯥꯗ ꯂꯥꯛꯑꯒ ꯂꯧꯔꯤꯒꯨꯝꯕꯗ ꯑꯗꯨꯝ ꯐꯝꯃꯦ꯫ ꯑꯗꯣ ꯈꯔꯗꯤ ꯑꯗꯨꯝ ꯂꯝꯄꯥꯛꯇ, ꯂꯝꯄꯥꯛꯁꯦ ꯌꯥꯝ ꯅꯨꯡꯉꯥꯏꯕ ꯍꯥꯏꯕ ꯇꯥꯔꯦꯅꯦ, ꯀꯔꯤꯅꯣ ꯃꯤꯁꯨ ꯂꯥꯛꯇ꯭ꯔꯦ, ꯑꯩꯈꯣꯏꯒꯤ ꯂꯝꯄꯥꯛ ꯒ꯭ꯔꯥꯎꯟꯒꯨꯝꯕ ꯂꯩꯕꯁꯦ, ꯃꯁꯤ ꯃꯌꯥꯏꯗ ꯑꯗꯨꯝ ꯊꯛꯆꯟ ꯆꯥꯁꯤꯜꯂ ꯍꯨꯟꯇꯣꯛꯑꯝꯕ, ꯏꯚꯟ ꯂꯧꯕꯨꯛ ꯃꯄꯥꯟꯗ ꯃꯤꯒꯤ ꯂꯧꯕꯨꯛꯇ ꯆꯥꯔꯝꯃꯒ ꯊꯛꯑꯝꯃꯒ ꯂꯤꯛꯂꯤꯗꯨ ꯊꯨꯒꯥꯏꯔ ꯂꯧꯕꯨꯛꯇ ꯊꯥꯗꯔꯝꯕꯁꯨ ꯌꯥꯎꯋꯦ꯫ ꯑꯗꯨꯅ ꯂꯧ ꯀꯨꯝꯕꯗ ꯍꯌꯦꯡ ꯂꯧ ꯄꯦꯡꯒꯦ ꯀꯨꯝꯕꯗ ꯈꯣꯡꯗ ꯂꯤꯛꯂꯤꯅ ꯊꯤꯟꯗꯅ ꯌꯥꯠꯇꯅ ꯇꯧꯕꯁꯨ ꯌꯥꯎꯗꯕ ꯅꯠꯇꯦ ꯍꯥꯏꯖꯔꯤꯕ꯫ ꯌꯥꯝ ꯆꯨꯝꯃꯦ꯫ ꯑꯗꯨꯒ ꯍꯥꯏꯔꯤꯕꯁꯤꯡ ꯑꯁꯤꯒꯤ ꯔꯨꯜ ꯑꯃ ꯁꯦꯝꯕ ꯃꯇꯝꯗ ꯑꯩꯈꯣꯏꯒꯤꯁꯨ ꯁꯤꯒꯨꯝꯕ ꯕꯥꯔ ꯅꯠꯇ꯭ꯔꯒ ꯑꯩꯈꯣꯏ ꯕꯥꯔꯃꯛꯇꯤ ꯁꯤꯗ ꯂꯩꯇ꯭ꯔꯒꯁꯨ ꯍꯥꯏꯇꯥꯔꯦ, ꯚꯦꯟꯗꯔꯗ ꯆꯪꯕ ꯀꯥꯟꯗ ꯆꯍꯤ ꯌꯦꯡꯗꯦ ꯑꯩꯈꯣꯏ ꯁꯤꯗꯗꯤ, ꯄꯣꯠ ꯁꯤꯠꯂꯒ ꯂꯣꯏꯔꯦ꯫ ꯑꯗꯨꯅ ꯂꯝꯗꯝꯁꯤꯗꯗꯤ ꯌꯥꯝ ꯂꯨꯏ ꯍꯥꯏꯕ ꯇꯥꯏ꯫ ꯑꯗꯨꯒ ꯇꯁꯦꯡꯅ ꯍꯥꯏꯔꯒꯗꯤ ꯑꯩꯈꯣꯏ ꯐꯨꯔꯨꯞꯁꯦ ꯃꯁꯤꯡꯁꯨ ꯌꯥꯝ ꯌꯥꯝꯖꯗꯕ, ꯑꯩꯈꯣꯏ ꯃꯁꯦꯟꯁꯦ ꯑꯃꯅ ꯑꯃꯕꯨꯁꯨ ꯀꯥ ꯍꯦꯟꯅ ꯎꯁꯤꯠꯅꯗꯕ, ꯑꯩ ꯃꯉꯥꯏꯔꯦ ꯍꯥꯏꯗꯨꯅ ꯑꯌꯥꯝꯕ ꯆꯠꯅꯕ, ꯑꯗꯣ ꯍꯦꯛ ꯍꯥꯏꯔꯨꯔꯒꯁꯨ ꯇꯧꯔꯨꯔꯒꯁꯨ ꯅꯋꯥ ꯂꯧꯗꯦ ꯉꯥꯛꯇꯅꯤ ꯑꯩꯈꯣꯏ ꯁꯤꯗꯗꯤ꯫ ꯑꯗꯨꯅ ꯏꯚꯟ ꯑꯩꯈꯣꯏ ꯁꯤꯗ ꯂꯩꯔꯤꯕ ꯐꯨꯔꯨꯞꯁꯦ ꯄꯤꯛꯈ꯭ꯔꯕ ꯌꯥꯝꯈꯤꯗ꯭ꯔꯕ, ꯑꯗꯨꯒ ꯃꯩꯇꯩ ꯑꯩꯈꯣꯏ ꯃꯅꯤꯄꯨꯔꯗ ꯂꯩꯔꯤꯕ ꯈꯔ, ꯃꯩꯇꯩ ꯃꯨꯁꯂꯤꯝ ꯆꯤꯡꯃꯤ ꯇꯝꯃꯤ ꯂꯩꯔꯤꯕꯁꯤꯡ ꯑꯗꯨꯒꯤꯅꯤ ꯑꯗꯥꯒꯤꯅꯤ ꯌꯦꯡꯊꯤꯅꯩ, ꯃꯁꯤꯡ ꯂꯥꯈ 20 ꯁꯨꯕ ꯅꯠꯇꯦꯕ ꯄꯨꯂꯞ ꯄꯨꯟꯁꯤꯜꯂꯒ꯫ ꯌꯥꯝꯈꯤꯗ꯭ꯔꯕ ꯐꯨꯔꯨꯞꯁꯤꯗ ꯑꯩꯈꯣꯏ ꯃꯁꯦꯟ ꯑꯃꯅ ꯑꯃꯕꯨ ꯔꯦꯁꯄꯦꯛ ꯇꯧꯗ꯭ꯔꯤꯕꯅꯤ꯫ ꯑꯗꯨꯅ ꯍꯧꯒꯠꯂꯛꯂꯤꯕ ꯅꯍꯥꯁꯤꯡꯁꯦ ꯀꯟꯅꯅꯕ ꯍꯣꯠꯅꯕꯗ ꯃꯗꯨꯒꯨꯝꯕ ꯑꯦꯋꯥꯔꯅꯦꯁꯇꯣ ꯑꯗꯨꯝ ꯄꯤꯕꯤꯔꯒꯗꯤ ꯍꯥꯏꯕ ꯋꯥꯐꯝꯅꯤ꯫ Thank you so much. ꯑꯩꯈꯣꯏ ꯃꯥꯏꯀꯩꯗꯁꯨ ꯑꯗꯨꯝ ꯍꯣꯠꯅꯖꯔꯤ, ꯑꯗꯨꯝ ꯍꯣꯠꯅꯖꯒꯦ꯫ Thank you ꯍꯦꯔꯣꯖꯤꯠ, ꯊꯧꯔꯝ ꯁꯔꯨꯛ ꯌꯥꯕꯤꯕ ꯑꯁꯤꯒꯤꯗꯃꯛ꯫ ꯑꯗꯨꯒ ꯑꯆꯨꯝꯕꯅꯤ, ꯅꯤꯁꯥ ꯇꯦꯁ ꯇꯧꯕ ꯆꯍꯤ 14-15ꯗꯒꯤꯅ ꯆꯍꯤ 21 ꯐꯥꯎꯕꯒꯤ ꯃꯅꯨꯡꯗ ꯂꯩꯕ ꯅꯍꯥꯁꯤꯡꯅ ꯌꯨ, ꯑꯇꯣꯞ ꯑꯇꯣꯞꯄ ꯅꯤꯁꯥꯁꯤꯡ ꯆꯥꯕ, ꯁꯤꯖꯤꯟꯅꯕꯒꯤ ꯆꯥꯡ ꯑꯗꯨꯛꯀꯤ ꯃꯇꯤꯛ ꯍꯦꯟꯒꯠꯂꯛꯂꯤ꯫ ꯌꯥꯝ ꯃꯤꯄꯥꯏꯅꯤꯡꯉꯥꯏ ꯑꯣꯏꯕ ꯋꯥꯅꯤ꯫ ꯑꯗꯨꯅ, ꯍꯜꯂꯣ, ꯃꯤꯡ ꯑꯃꯗꯤ ꯂꯩꯐꯝ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ Hello, hello. ꯁꯥꯔ, ꯏꯀꯥꯏ ꯈꯨꯝꯅꯕ ꯎꯠꯆꯔꯤ꯫ ꯍꯋꯥꯃꯟꯗꯒꯤ ꯍꯦꯃꯂꯇꯥꯅꯤ ꯁꯥꯔ꯫ ꯉꯁꯤꯒꯤ ꯋꯥꯍꯩ ꯈꯔ ꯐꯣꯡꯗꯣꯛꯆꯒꯦ ꯇꯧꯖꯕꯅꯤ꯫ ꯁꯤꯟꯃꯤ ꯗꯦꯅ ꯂꯥꯛꯄꯗ ꯁꯤꯟꯃꯤꯁꯤꯡꯕꯨ ꯅꯥꯗ ꯌꯦꯛꯇꯕ ꯑꯣꯏꯕꯤꯌꯨ꯫ ꯁꯤꯟꯃꯤꯅ ꯊꯕꯛ ꯁꯨꯕꯗ ꯊꯕꯛ ꯏꯟꯈꯥꯡꯒꯤ ꯄꯩꯁꯥ, ꯂꯦꯕꯔ ꯐꯖ ꯐꯖ ꯄꯤꯕꯤꯌꯨ ꯍꯥꯏꯖꯔꯤꯕ꯫ ꯁꯤꯟꯃꯤꯁꯦ ꯌꯥꯝ ꯋꯥꯖꯕꯅꯦ, ꯑꯩꯈꯣꯏꯁꯨ ꯉꯥꯏꯔꯦ, ꯆꯞ ꯃꯥꯟꯅꯩ, ꯌꯥꯝ ꯅꯨꯡꯁꯤ꯫ ꯑꯗꯨꯅ ꯁꯔꯀꯥꯔꯅꯁꯨ ꯁꯤꯟꯃꯤ ꯗꯦ ꯇꯧꯕꯩ ꯃꯍꯨꯠꯇ ꯁꯤꯟꯃꯤꯒꯤ ꯑꯋꯥ ꯑꯅꯥ ꯊꯤꯖꯤꯟꯕꯤꯕ, ꯑꯗꯒꯤ ꯃꯣꯏꯒꯤ ꯀꯔꯤꯅꯣ ꯈꯣꯡꯊꯥꯡ ꯆꯥꯎꯈꯠꯄ ꯌꯥꯕ, ꯑꯗꯒꯤ ꯎꯄꯥꯏ ꯑꯣꯏꯕ ꯌꯥꯕ ꯍꯣꯠꯅꯕꯤꯕ, ꯑꯗꯨꯒꯨꯝꯕ ꯄꯥꯝꯃꯤ ꯁꯔꯀꯥꯔꯅ ꯇꯧꯕꯤꯕꯁꯨ, ꯁꯥꯔ꯫ ꯑꯩꯈꯣꯏ ꯋꯥ ꯍꯥꯏꯕꯁꯨ ꯀꯌꯥꯁꯨ ꯍꯩꯖꯗꯦ, ꯃꯌꯥꯝ ꯇꯧꯕ ꯃꯔꯛꯁꯤꯗ ꯁꯨꯝ ꯌꯥꯎꯖꯅꯤꯡꯗꯅ ꯇꯧꯔꯛꯏꯅꯤ, ꯁꯥꯔ꯫ ꯊꯥꯒꯠꯆꯔꯤ, ꯃꯦꯗꯥꯝ꯫ ꯀꯩꯁꯨ ꯀꯥꯏꯕ ꯂꯩꯇꯦ ꯁꯔꯨꯛ ꯌꯥꯕꯤꯕꯀꯣ꯫ ꯑꯗꯨꯅꯤ꯫ Thank you, thank you so much. ꯑꯇꯩ ꯀꯔꯤ ꯀꯔꯤ ꯂꯩꯕꯤꯔꯤ? ꯁꯥꯔꯁꯦ ꯅꯨꯡ ꯂꯩ ꯈꯣꯠꯂꯤꯒ ꯍꯥꯏꯕꯗꯣ ꯌꯥꯝ ꯅꯨꯡꯉꯥꯏꯇꯦ꯫ ꯑꯩꯈꯣꯏꯁꯨ ꯑꯩꯈꯣꯏ ꯏꯆꯥ ꯅꯨꯄꯥ ꯑꯍꯟꯗꯣ ꯅꯨꯡ ꯑꯆꯧ ꯑꯆꯧꯕ ꯂꯩꯔꯝꯗꯅ ꯒꯣꯔꯃꯦꯟꯗꯒ ꯂꯣꯏ ꯂꯧꯊꯣꯛꯈ꯭ꯔꯕꯅꯤ꯫ ꯅꯨꯡꯕꯨ ꯀꯔꯤ, ꯑꯩꯈꯣꯏꯒꯤ ꯆꯨꯝꯕ꯭ꯔꯩ ꯃꯔꯨ ꯑꯆꯧꯕ ꯗꯧꯅ ꯇꯧꯕ ꯑꯅꯤ ꯂꯩꯔꯝꯃꯤꯅꯦ, ꯑꯍꯨꯝꯒ꯫ ꯃꯆꯥ ꯃꯆꯥ ꯃꯌꯥꯝꯒ꯫ ꯍꯣꯏ, ꯍꯣꯏ꯫ ꯑꯗꯣ ꯌꯥꯝ ꯅꯨꯡꯉꯥꯏꯇꯕꯅꯦ ꯑꯗꯨꯒꯤ ꯊꯕꯛꯁꯦ꯫ ꯑꯗꯣ ꯑꯃꯨꯛꯇꯪ ꯑꯣꯏꯔꯁꯨ ꯁꯥꯔꯒꯤ ꯍꯛꯆꯥꯡꯁꯨ ꯆꯦꯛ ꯇꯧꯊꯣꯛꯄꯤꯌꯣ ꯐꯖꯅ ꯁꯦꯡꯅ꯫ ꯒꯨꯂꯤ ꯆꯥ ꯆꯥꯔ ꯌꯦꯛꯁꯟꯕꯗꯣ, ꯑꯗꯨꯕꯨꯗꯤ ꯃꯇꯝ ꯈꯔ ꯈꯥꯡꯖꯔꯁꯨꯀꯣ, ꯑꯗꯣ ꯑꯃꯨꯛꯇꯪ ꯐꯖꯅ ꯌꯦꯡꯊꯣꯛꯄꯤꯌꯨ ꯁꯥꯔ ꯍꯛꯆꯥꯡꯗꯨꯁꯨ꯫ ꯌꯦꯡꯖꯔꯤ, ꯌꯦꯡꯖꯔꯤ꯫ ꯑꯩ ꯑꯗꯨꯝ ꯆꯍꯤ ꯈꯨꯗꯤꯡꯒꯤꯅꯤ꯫ ꯑꯩꯒꯤꯗꯤ ꯍꯟꯗꯛꯅ ꯑꯍꯥꯟꯕ ꯅꯠꯇꯦ꯫ ꯑꯩ ꯏꯁꯥꯒꯤꯁꯨ ꯑꯣꯄꯔꯦꯁꯟ ꯇꯧꯈ꯭ꯔꯕꯅꯤ꯫ ꯅꯨꯡ ꯑꯣꯄꯔꯦꯁꯟ, ꯀꯤꯗꯅꯤ ꯑꯣꯄꯔꯦꯁꯟ ꯇꯧꯗꯅ ꯇꯧꯈ꯭ꯔꯦ꯫ ꯂꯣꯏꯕ ꯅꯥꯏꯗꯦ꯫ ꯁꯤꯅꯤ ꯃꯤꯑꯣꯏꯕꯒꯤ ꯄꯨꯟꯁꯤꯗꯤ꯫ ꯁꯤꯗꯤ ꯀꯅꯥꯝꯇ ꯌꯦꯛꯄ ꯅꯥꯗꯕ ꯂꯩꯔꯁꯨ, ꯌꯦꯛꯏ, ꯌꯦꯛꯇꯦ ꯍꯥꯏꯗ꯭ꯔꯁꯨ ꯅꯨꯡꯗꯤ ꯇꯥꯁꯜ ꯍꯦꯛꯇ ꯂꯩꯗꯣꯏꯅꯤ꯫ ꯅꯨꯡ ꯂꯩꯕꯒꯤ ꯃꯔꯝ ꯇꯣꯉꯥꯟ ꯇꯣꯉꯥꯟꯕꯁꯤꯡ ꯂꯩꯈ꯭ꯔꯦ꯫ ꯑꯗꯣ ꯀꯦꯜꯁꯤꯌꯝ ꯑꯣꯛꯖꯥꯂꯦꯠ ꯑꯣꯏꯕ ꯄꯣꯠ ꯆꯩꯁꯤꯡ ꯌꯥꯝ ꯆꯥꯕ, ꯄ꯭ꯔꯣꯇꯤꯟ ꯌꯥꯝꯅ ꯆꯥꯕ, ꯀꯥ ꯍꯦꯟꯕ, ꯊꯕꯛ ꯁꯨꯕ ꯅꯣꯝꯕ ꯋꯥꯠꯄ, ꯏꯁꯤꯡ ꯊꯛꯇꯕ, ꯑꯗꯣ ꯄꯨꯝꯅꯃꯛ ꯂꯣꯏ ꯈꯪꯉꯦ꯫ ꯑꯗꯨꯕꯨ ꯊꯕꯛꯇꯤ ꯍꯦꯛꯇ ꯌꯥꯗꯦ ꯍꯥꯏꯕ ꯇꯥꯏ꯫ ꯊꯣꯛꯂꯛꯑꯀꯥꯟꯗ ꯑꯗꯨꯝ ꯈꯪꯉꯤ, ꯑꯌꯣꯅ ꯍꯥꯏꯔꯀꯥꯟꯗ ꯑꯗꯨꯝ꯫ ꯊꯥꯒꯠꯆꯔꯤ, ꯉꯁꯥꯏꯁꯨ ꯍꯥꯏꯕꯤꯕꯗꯨꯅꯤ꯫ ꯑꯗꯨꯅ ꯂꯦꯕꯔ ꯗꯦ, ꯉꯁꯤ ꯂꯦꯕꯔꯒꯤ ꯗꯦ ꯅꯨꯃꯤꯠꯅꯤ ꯅꯠꯇ꯭ꯔꯒ ꯃꯦ ꯗꯦꯅꯤ ꯍꯥꯏꯔꯒ ꯅꯨꯃꯤꯠꯁꯤꯗ ꯅꯤꯡꯁꯤꯡꯕꯗꯨ ꯈꯛ ꯅꯠꯇꯕ, ꯁꯤꯟꯃꯤꯁꯤꯡꯅ ꯊꯦꯡꯅꯔꯤꯕ ꯑꯋꯥꯕ ꯅꯨꯡꯉꯥꯏꯕ ꯃꯌꯥꯝ, ꯑꯗꯨ ꯃꯈꯣꯏꯒꯤ ꯑꯋꯥꯠ ꯑꯄꯥꯒꯤ ꯃꯇꯥꯡꯗ ꯈꯟꯅ ꯅꯩꯅꯔꯒ ꯍꯟꯗꯛꯀꯤ ꯁꯤꯟꯃꯤꯒꯤ ꯅꯨꯃꯤꯠꯁꯤꯗꯒꯤꯗꯤ ꯁꯤꯟꯃꯤꯁꯤꯡꯒꯤ ꯑꯣꯔ ꯁꯦ ꯂꯦꯕꯔ ꯗꯤꯄꯥꯔꯠꯃꯦꯟꯅ ꯂꯦꯕꯔꯁꯤꯡꯗ ꯍꯧꯖꯤꯛ ꯄꯩꯁꯥ ꯆꯪꯉꯤ ꯆꯪꯗꯦ ꯑꯗꯨ ꯇꯧꯗꯦ ꯍꯥꯏꯕꯗꯣ ꯅꯨꯃꯤꯠꯁꯤꯗ ꯀꯩꯅꯣꯝꯃ ꯌꯦꯡꯁꯤꯟꯕꯤꯗꯅ ꯈꯔ ꯍꯦꯟꯅ ꯍꯥꯏꯕ ꯇꯥꯏ꯫ ꯏꯃꯥꯒꯤ ꯅꯨꯃꯤꯠ ꯂꯥꯛꯑꯦ ꯍꯥꯏꯗꯅ ꯏꯃꯥꯕꯨ ꯉꯁꯤ ꯐꯣꯇꯣꯗ ꯐꯦꯁꯕꯨꯛꯇ ꯊꯥꯒꯠꯄ ꯌꯥꯅꯕ ꯑꯩ ꯏꯃꯥꯅꯦꯅ ꯐꯤ ꯑꯍꯟꯕ, ꯐꯨꯔꯤꯠ ꯑꯍꯟꯕ, ꯐꯤ ꯑꯍꯟꯕ ꯑꯃ ꯇꯧꯔꯒ ꯃꯃꯥꯗꯨꯒꯤ ꯃꯅꯥꯛꯇ ꯂꯩꯔꯦ꯫ ꯑꯁꯤ ꯉꯁꯤꯗꯤ ꯃꯥꯗꯔꯁ ꯗꯦꯅꯦꯅ ꯏꯃꯥꯗꯣ ꯀꯣꯜꯂꯒ ꯂꯦꯡꯒꯣꯜꯂ ꯂꯦꯡꯒꯣꯜꯂ ꯊꯥꯒꯠꯂꯛꯄ ꯃꯌꯥꯝꯁꯦ ꯐꯦꯁꯕꯨꯛꯇ ꯄꯤꯛ ꯊꯜꯂꯦꯕ꯫ ꯇꯁꯦꯡꯕꯗꯤ ꯏꯃꯥꯒ ꯐꯣꯇꯣ ꯀꯥꯞꯄꯣ ꯍꯥꯏꯕꯗꯤ ꯅꯠꯇꯦ, ꯀꯥꯞꯄ ꯀꯩꯁꯨ ꯀꯥꯏꯗꯦ꯫ ꯏꯃꯥꯗꯣ ꯃꯃꯤꯡꯒꯤ ꯑꯣꯏꯅ, "ꯑꯁ, ꯉꯁꯤꯗꯤ ꯑꯩꯈꯣꯏ ꯃꯥꯅꯦ, ꯑꯁ, ꯉꯁꯤꯗꯤ ꯀꯩꯅꯣꯅꯦ, ꯃꯥꯗꯔꯁ ꯗꯦꯅꯦ"꯫ ꯉꯥꯏꯍꯥꯛ ꯂꯩꯔꯒ ꯏꯃꯥꯅ, "ꯏꯁꯤꯡ ꯕꯥꯇꯤꯜ ꯑꯝꯇ ꯂꯥꯛꯍꯜꯂꯝꯃꯨꯅꯦ ꯏꯕꯨꯡꯉꯣꯅ" ꯍꯥꯏ ꯀꯥꯟꯗꯗꯤ, "ꯑꯁ, ꯏꯃꯥꯗ ꯏꯆꯦꯗ ꯍꯥꯏꯌꯣ, ꯑꯗꯨꯗ ꯍꯥꯏꯌꯣ, ꯉꯁꯥꯏꯒꯤ ꯁꯪꯗ꯭ꯔꯦ" ꯆꯠꯈꯤꯗꯣꯏꯅꯦ꯫ ꯃꯥꯗꯔꯁ ꯗꯦꯗ ꯏꯁꯤꯡ ꯕꯥꯇꯤꯜ ꯑꯃꯨꯛ ꯁꯣꯛꯅꯤꯡꯉꯣꯏꯗꯧꯔꯤꯕ꯫ ꯀꯨꯝꯍꯩ ꯂꯥꯛꯏꯕꯗꯨ ꯈꯛꯀꯤ ꯃꯃꯤꯡꯒꯤ ꯑꯣꯏꯅ ꯄꯥꯡꯊꯣꯛꯄ, ꯐꯦꯁꯕꯨꯛꯇ ꯄꯣꯁ ꯑꯃ ꯊꯥꯒꯠꯄ ꯌꯥꯅꯅꯕꯒꯤ ꯅꯠꯇꯕ, ꯅꯨꯡꯒꯤ ꯑꯣꯏꯕ ꯑꯔꯊꯗꯨ ꯈꯪꯕꯤꯕꯗꯨꯅꯤ ꯍꯥꯏꯕ ꯇꯥꯏ꯫ ꯑꯗꯨꯅ ꯂꯦꯕꯔ ꯗꯦ ꯁꯤꯟꯃꯤꯒꯤ ꯅꯨꯃꯤꯠꯅꯤ ꯍꯥꯏꯕꯗꯤ ꯈꯪꯉꯤ, ꯑꯗꯨ ꯉꯁꯤ ꯅꯨꯃꯤꯠꯁꯤꯗꯁꯨ ꯁꯤꯟꯃꯤꯁꯤꯡꯒꯤ ꯉꯁꯥꯏ ꯑꯩꯅ ꯄꯟꯖꯕꯗꯨꯅꯤ꯫ ꯑꯗꯨꯅ ꯊꯕꯛ ꯁꯨꯈꯤꯕ, ꯖꯣꯕ ꯀꯥꯔꯗꯀꯤ ꯁꯨꯈꯤꯕ ꯃꯌꯥꯝ, ꯁꯤꯟꯃꯤ ꯃꯌꯥꯝ ꯈꯨꯠꯁꯨꯃꯟ ꯐꯪꯗꯦ꯫ ꯑꯗꯨ ꯉꯁꯤ ꯅꯨꯃꯤꯠꯁꯤꯗꯒ ꯂꯥꯎꯊꯣꯛꯄꯤꯔꯗꯤ ꯌꯥꯝ ꯅꯨꯡꯉꯥꯏꯗꯅ, ꯋꯥꯔꯤꯅꯤꯀꯣ꯫ ꯉꯁꯤ ꯂꯦꯕꯔꯁ ꯗꯦꯒꯤ ꯅꯨꯃꯤꯠ ꯂꯥꯛꯄꯗ, ꯃꯦ ꯗꯦ ꯅꯨꯃꯤꯠꯇ ꯍꯥꯟꯅ ꯄꯤꯍꯧꯗ꯭ꯔꯕ ꯈꯨꯠꯁꯨꯃꯟꯗꯣ ꯄꯤꯔꯅꯤ ꯀꯥꯏ ꯅꯨꯡꯉꯥꯏꯗꯅꯀꯣ꯫ ꯋꯥꯔꯤ ꯋꯥꯅꯤ꯫ ꯊꯥꯒꯠꯆꯔꯤ꯫ ꯑꯗꯨꯅ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯐꯣꯇꯣ ꯄꯣꯁ ꯈꯛꯀꯤ ꯅꯠꯇꯕ, ꯉꯁꯤ ꯃꯥꯂꯦꯝꯁꯤꯗ ꯑꯩꯈꯣꯏꯅ ꯉꯁꯤ ꯂꯦꯕꯔꯁ ꯗꯦꯅ ꯄꯥꯡꯊꯣꯛꯏꯁꯦ, ꯉꯁꯤꯁꯤꯗ ꯂꯦꯕꯔꯁꯤꯡꯁꯤꯅ ꯊꯦꯡꯅꯔꯤꯕꯁꯤ ꯀꯔꯤꯅꯣ ꯍꯥꯏꯕꯗꯨꯒꯤ ꯅꯨꯡꯒꯤ ꯑꯣꯏꯕ ꯋꯥꯈꯜꯂꯣꯟꯗꯣ꯫ ꯑꯗꯨ ꯈꯛꯇ ꯅꯠꯇꯕ, ꯃꯅꯨꯡꯗꯁꯨ ꯊꯕꯛꯇꯨ ꯇꯧꯕ, ꯋꯥꯍꯩ ꯈꯛꯀꯤ ꯅꯠꯇꯕ, ꯐꯣꯇꯣ ꯈꯛꯀꯤ ꯅꯠꯇꯕ ꯍꯥꯏꯕ ꯇꯥꯏ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯏꯌꯥꯝꯕ ꯁꯥꯔ ꯖꯦꯝꯁ, ꯅꯅꯥꯎ ꯆꯥꯟ ꯈꯔꯤꯕꯝꯅꯦ ꯏꯌꯥꯝꯕ꯫ ꯏꯌꯥꯝꯕꯕꯨ ꯑꯍꯥꯟꯕꯃꯛꯇꯗꯤ ꯏꯀꯥꯏ ꯈꯨꯝꯅꯖꯔꯤ꯫ ꯑꯗꯨ ꯇꯥꯕꯤꯔꯤꯕ ꯄꯨꯝꯅꯃꯛꯄꯨꯁꯨ ꯆꯥꯟ ꯈꯔꯤꯕꯝꯅ ꯅꯣꯂꯨꯛꯆꯔꯤ꯫ ꯏꯌꯥꯝꯕ, ꯏꯌꯥꯝꯕꯒꯤ ꯅꯣꯡꯃꯒꯤ ꯗ꯭ꯌꯨꯇꯤꯁꯦ, ꯅꯣꯡꯃꯒꯤ ꯊꯕꯛꯁꯦ, ꯅꯅꯥꯎꯅ ꯁꯨꯝ ꯈꯟꯖꯕꯗ ꯀꯣꯛꯁꯦ ꯀꯃꯥꯏꯅ ꯇꯧꯔꯒ ꯄꯣꯊꯥꯕꯤꯒꯦ? ꯀꯣꯛꯁꯦꯀꯣ ꯈꯔ ꯋꯥꯏ ꯁꯪꯅꯕ ꯀꯔꯝꯕ ꯃꯇꯝꯗ ꯄꯣꯊꯥꯕꯤꯒꯦ ꯍꯥꯏꯕꯁꯦ, ꯃꯁꯤꯁꯨ ꯈꯪꯖꯅꯤꯡꯕ ꯍꯥꯏꯕ ꯇꯥꯔꯦ꯫ ꯑꯗꯨ ꯏꯌꯥꯝꯕꯒꯤ ꯁꯝꯅ ꯍꯥꯏꯔꯕꯗ ꯑꯩꯈꯣꯏꯒꯤ ꯑꯦꯅꯤ ꯐꯣꯟꯒꯤꯁꯨ ꯈꯪꯗꯦ, ꯀꯝꯄ꯭ꯌꯨꯇꯔꯒꯤꯁꯨ ꯈꯪꯗꯦ, ꯑꯩꯈꯣꯏꯒꯤ ꯁ꯭ꯇꯣꯔꯦꯖ ꯑꯃ ꯂꯩꯗꯅ, ꯁꯝꯅ ꯍꯥꯏꯔꯕꯗ GBꯒꯨꯝꯕ, ꯇꯦꯔꯥꯕꯥꯏꯠꯁ ꯀꯥꯏꯅ ꯂꯩꯀꯣ꯫ ꯑꯗꯨꯗꯒꯤ ꯑꯆꯧ ꯑꯆꯧꯕ ꯃꯌꯥꯝ ꯑꯃ ꯂꯩꯈꯔꯦꯀꯣ ꯃꯥꯒꯤ ꯁ꯭ꯇꯣꯔꯦꯖꯁꯦ꯫ ꯍꯣꯏ꯫ ꯃꯤꯑꯣꯏꯕ ꯑꯃꯒꯤ ꯑꯦꯚꯔꯦꯖ ꯑꯩꯈꯣꯏꯒꯤ ꯁ꯭ꯇꯣꯔꯦꯖꯁꯦ, ꯑꯩꯈꯣꯏ ꯅꯅꯥꯎꯅ ꯁꯨꯝ ꯈꯪꯖꯕꯗ, ꯑꯩꯈꯣꯏꯒꯤ ꯑꯗꯨꯝ ꯆꯥꯎꯔꯥꯛꯄ ꯃꯤ ꯑꯃꯒꯤ ꯂꯩ, ꯑꯗꯨ ꯏꯌꯥꯝꯕꯒꯤ ꯁ꯭ꯇꯣꯔꯦꯖꯁꯦ ꯈꯔ ꯌꯥꯝꯅ ꯃꯌꯥꯝꯗꯒꯤ ꯍꯦꯟꯅ ꯌꯥꯝꯕ ꯑꯣꯏꯅ ꯎꯖꯕ ꯍꯥꯏꯇꯥꯔꯦ꯫ ꯃꯁꯤꯁꯤꯅ ꯏꯌꯥꯝꯕꯒꯤ ꯀꯩꯅꯣꯁꯦ ꯂꯥꯁꯇ ꯀꯩ ꯍꯥꯏꯇꯥꯔꯦ, ꯏꯌꯥꯝꯕꯁꯦ ꯑꯩꯈꯣꯏ ꯉꯁꯥꯏ, ꯉꯔꯥꯡꯗꯁꯨ ꯏꯆꯟ ꯃꯤꯁ ꯄꯨꯁꯄꯔꯥꯅꯤꯅ ꯍꯥꯏ, ꯂꯤꯂꯥ ꯂꯩ ꯅꯨꯡꯊꯤꯟꯁꯦ ꯂꯤꯂꯥ ꯅꯪꯅꯅꯕ ꯍꯥꯏꯗꯅ, ꯁꯨꯃꯥꯏꯅ ꯇꯧꯅꯅꯕ ꯍꯥꯏꯗꯅ ꯏꯟꯁꯄꯦꯛꯇꯔ ꯇꯌꯥꯏ ꯁꯥꯟꯅꯔꯝꯃꯤ, ꯑꯗꯨꯒ ꯑꯃꯨꯛ ꯃꯊꯪ ꯃꯊꯪ ꯂꯤꯂꯥꯁꯦ ꯑꯍꯨꯝ ꯂꯩꯈꯔꯦ ꯍꯥꯏꯌꯦꯕ꯫ ꯃꯁꯤ ꯄꯨꯝꯅꯃꯛꯁꯦ ꯏꯟꯁꯄꯦꯛꯇꯔ ꯇꯌꯥꯏ ꯑꯃ ꯁꯥꯒꯠꯄ ꯍꯥꯏꯕ, ꯋꯥꯔꯤ ꯑꯃꯁꯨ ꯑꯣꯏꯅꯕ ꯁꯥꯒꯠꯄ ꯍꯥꯏꯕꯁꯦ ꯑꯔꯥꯏꯕꯗꯤ ꯅꯠꯇꯦ꯫ ꯃꯁꯤ ꯑꯗꯣ ꯈꯤꯇꯪ ꯁꯣꯏꯈꯤꯕꯗ ꯐꯥꯒꯤꯁꯨ ꯍꯦꯛꯇ ꯇꯥꯈꯤꯗꯣꯏꯅꯦꯕ꯫ ꯃꯥꯅꯦ, ꯃꯥꯅꯦ꯫ ꯉꯥꯡꯅꯤ ꯐꯖꯔꯝꯕ ꯃꯌꯥꯝꯗꯣ꯫ ꯑꯗꯨ ꯃꯁꯤꯒꯤꯗꯃꯛꯇ ꯅꯅꯥꯎꯅ ꯋꯥꯖꯕ ꯍꯥꯏꯕ ꯇꯥꯔꯦꯀꯣ꯫ ꯍꯣꯏ, ꯍꯣꯏ꯫ ꯑꯗꯣ ꯑꯣꯏꯅꯕ ꯌꯥꯅꯕ ꯍꯥꯏꯅ ꯋꯥꯖꯕ ꯍꯥꯏꯕ ꯇꯥꯔꯦꯀꯣ꯫ ꯑꯗꯨꯒ ꯏꯌꯥꯝꯕꯒꯤ ꯊꯕꯛꯁꯤ ꯌꯥꯝꯃꯦ꯫ ꯑꯩ ꯈꯪꯖꯔꯦ꯫ ꯑꯩ ꯑꯗꯨꯝ ꯁꯨꯝ ꯌꯦꯡꯕꯗ ꯑꯩꯅ ꯈꯟꯖꯔꯤ, ꯋꯥꯈꯜ ꯈꯜꯂꯤꯅꯤꯀꯣ꯫ ꯑꯁ, ꯁꯨꯃꯥꯏꯅ ꯇꯧꯕꯁꯤ ꯀꯥꯏꯅ꯫ ꯑꯗꯨ ꯏꯌꯥꯝꯕ, ꯉꯁꯤꯁꯦ ꯃꯦ ꯗꯦ ꯍꯥꯏꯕ ꯇꯥꯔꯦ, ꯃꯦ 1꯫ ꯃꯌꯥꯝꯅꯁꯨ ꯑꯗꯨꯝ ꯑꯣꯄꯤꯅꯤꯌꯟ ꯃꯌꯥꯝ ꯑꯃ ꯄꯤꯅꯩꯀꯣ, ꯏꯌꯥꯝꯕꯀꯣ꯫ ꯍꯣꯏ, ꯍꯣꯏ꯫ ꯅꯅꯥꯎꯒꯤꯁꯨ ꯁꯥꯏꯠꯇꯒꯤꯁꯨ ꯈꯤꯇꯪ ꯄꯤꯖꯒꯦ, ꯏꯌꯥꯝꯕ꯫ ꯏꯌꯥꯝꯕ, ꯑꯩꯈꯣꯏ ꯃꯤꯑꯣꯏꯕꯅ ꯏꯁꯣꯔ ꯍꯥꯏꯕ ꯇꯥꯔꯦ, ꯏꯁꯣꯔ ꯃꯥꯕꯨ ꯐꯪꯖꯒꯦ ꯍꯥꯏꯔꯕꯗꯤ ꯑꯩꯈꯣꯏꯒꯤ ꯑꯦꯅꯤ ꯑꯩꯈꯣꯏ ꯆꯔꯆ ꯈꯪꯗꯦ, ꯃꯟꯗꯤꯔ ꯈꯪꯗꯦ, ꯑꯗꯨꯒ ꯑꯗꯩ ꯃꯁꯖꯤꯗ ꯑꯅꯗꯤ ꯑꯦꯛꯁꯦꯇ꯭ꯔꯥ ꯍꯥꯏꯕ ꯇꯥꯔꯦ, ꯆꯠꯂꯒ ꯃꯁꯤꯁꯨ ꯐꯪꯂꯣꯏꯅ ꯍꯥꯏꯖꯒꯦ꯫ ꯃꯥꯕꯨ ꯐꯪꯖꯒꯦ ꯍꯥꯏꯔꯕꯗꯤ ꯑꯩꯈꯣꯏꯒꯤ ꯆꯥꯅꯤꯡꯉꯥꯏ ꯊꯛꯅꯤꯡꯉꯥꯏ ꯂꯩꯇꯕ ꯍꯥꯏꯕ ꯇꯥꯔꯦ, ꯑꯗꯨꯒ ꯐꯤꯖꯦꯠ, ꯑꯩꯈꯣꯏꯒꯤ ꯐꯤꯒꯥꯏ ꯁꯦꯠꯄ ꯂꯧꯃꯤ ꯁꯤꯟꯃꯤꯁꯤꯡꯒꯤ ꯃꯔꯛꯇ ꯆꯪꯂꯒ ꯁꯣꯏꯗꯅ ꯐꯪꯒꯅꯤ ꯍꯥꯏꯕꯁꯦ ꯏꯌꯥꯝꯕ, ꯑꯍꯥꯟꯕ ꯃꯣꯠ ꯑꯣꯏꯅ ꯄꯤꯖꯒꯦ꯫ ꯑꯗꯨꯒ ꯃꯤꯌꯥꯝ ꯌꯥꯎꯗꯅ ꯏꯍꯧ, ꯑꯗꯒꯤ ꯂꯧꯃꯤ ꯌꯥꯎꯗꯅ ꯔꯥꯖꯅꯤꯇꯤ, ꯑꯥꯏꯗꯤꯌꯣꯂꯣꯖꯤ ꯍꯥꯏꯕ ꯇꯥꯔꯦ, ꯑꯣꯔꯒꯅꯥꯏꯖꯦꯁꯟ ꯑꯃꯁꯨꯡ ꯁ꯭ꯇ꯭ꯔꯒꯜ ꯄꯨꯟꯅ ꯆꯠꯃꯤꯟꯅꯕꯅ ꯉꯝꯗꯕ ꯂꯨꯞꯀꯤ ꯄꯨꯟꯁꯤ ꯀꯨꯏꯅ ꯍꯤꯡꯕ ꯉꯝꯗꯦ ꯍꯥꯏꯕꯁꯦ, ꯃꯁꯤ ꯃꯦ ꯗꯦꯅ ꯂꯥꯛꯄꯁꯤꯗ ꯌꯥꯝꯅ ꯃꯃꯤ ꯁꯦꯡꯅ ꯇꯥꯛꯆꯩ ꯍꯥꯏꯕ ꯇꯥꯔꯦ, ꯏꯌꯥꯝꯕ꯫ ꯍꯣꯏ꯫ ꯑꯗꯨꯒ ꯃꯦ ꯗꯦ ꯅꯤꯡꯁꯤꯡꯗꯨꯅ ꯑꯩꯈꯣꯏꯒꯤ ꯄꯥꯂꯟ ꯇꯧꯕ ꯍꯥꯏꯕꯁꯦ ꯃꯤꯑꯣꯏꯕ ꯈꯨꯟꯅꯥꯏꯒꯤꯅꯤ, ꯑꯗꯨꯒ ꯇꯨꯡꯒꯤ ꯃꯤꯔꯣꯟꯒꯤꯅꯤ, ꯑꯗꯨ ꯁꯨꯔꯤ ꯅꯣꯝꯂꯤꯕ, ꯑꯗꯨꯒ ꯑꯣꯠꯄꯤ ꯅꯩꯕꯤꯔꯤꯕ, ꯆꯩꯊꯦꯡ ꯅꯪꯂꯤꯕ ꯑꯗꯨ ꯃꯤꯌꯥꯝꯒꯤꯅꯤ ꯍꯥꯏꯕꯁꯤꯁꯨ ꯊꯝꯖꯒꯦ, ꯏꯌꯥꯝꯕ꯫ ꯑꯗꯨꯒ ꯁꯤꯟꯃꯤꯁꯤꯡꯒꯤ ꯍꯛꯇꯤ ꯏꯍꯧ ꯌꯥꯎꯗꯅ ꯐꯪꯕ ꯉꯝꯗꯦ ꯍꯥꯏꯕꯁꯤ ꯑꯩꯈꯣꯏꯅ ꯈꯪꯅꯔꯦ꯫ ꯑꯗꯨꯕꯨ ꯃꯤꯌꯥꯝ ꯌꯥꯎꯗꯕꯗꯤ ꯏꯍꯧꯗꯣ ꯏꯍꯧ ꯀꯧꯅꯗꯦ ꯍꯥꯏꯕꯁꯤꯁꯨ ꯈꯪꯉꯦ꯫ ꯑꯗꯨꯒ ꯁꯤꯟꯃꯤꯁꯤꯡꯒꯤ ꯏꯍꯧꯒꯤ ꯁꯤꯝꯕꯣꯜ ꯑꯣꯏꯔꯤꯕ ꯃꯦ ꯗꯦꯒꯤ ꯁ꯭ꯄꯤꯔꯤꯠ ꯑꯃꯁꯨꯡ ꯇ꯭ꯔꯦꯗꯤꯁꯟꯗꯤ ꯑꯩꯈꯣꯏ ꯅꯤꯡꯁꯤꯡꯕ ꯅꯠꯇꯦ, ꯊꯦꯡꯅꯕꯅꯤ ꯍꯥꯏꯕꯁꯤꯁꯨ ꯑꯩ ꯊꯝꯖꯒꯦ꯫ ꯑꯗꯨꯒ ꯑꯩꯈꯣꯏ ꯍꯧꯖꯤꯛ ꯁꯣꯁꯤꯌꯦꯜ ꯃꯦꯗꯤꯌꯥꯗꯁꯨ ꯌꯥꯝꯅ ꯍꯦꯔꯣꯗꯤ ꯁꯥꯕ, ꯁꯣꯁꯤꯌꯦꯜ ꯃꯦꯗꯤꯌꯥꯗ ꯍꯦꯔꯣꯗꯤ ꯁꯥꯔꯒ, ꯑꯗꯨꯒ ꯃꯤꯌꯥꯝ ꯂꯣꯏꯅꯕꯗ ꯏꯍꯧꯗꯅ ꯑꯩꯈꯣꯏ ꯖꯦꯔꯣ ꯑꯣꯏꯕꯒꯤꯀꯣ, ꯃꯁꯤꯒꯤ ꯂꯝꯕꯦꯜꯂꯣꯝꯗ ꯑꯩꯈꯣꯏ ꯆꯠꯊꯔꯒꯗꯤ ꯑꯩꯈꯣꯏ ꯄꯥꯟꯗꯝ ꯄꯨꯝꯅꯃꯛꯁꯨ ꯐ꯭ꯂꯣꯞ ꯆꯠꯀꯅꯤ ꯍꯥꯏꯕꯁꯤꯁꯨ ꯑꯩ ꯊꯝꯖꯒꯦ, ꯏꯌꯥꯝꯕ꯫ ꯑꯗꯨꯒ ꯈ꯭ꯋꯥꯏꯗꯒꯤ ꯃꯔꯨꯑꯣꯏꯅ ꯑꯩꯈꯣꯏꯒꯤ ꯂꯤꯁꯥꯡꯁꯤꯠꯅ ꯑꯩꯈꯣꯏ ꯆꯠꯊꯔꯛꯂꯤꯕ ꯃꯌꯣꯟ ꯂꯝ ꯍꯥꯏꯕ ꯇꯥꯔꯦ, ꯃꯌꯣꯟ ꯂꯩꯉꯥꯛꯁꯤꯗ ꯑꯩꯈꯣꯏꯒꯤ ꯌꯥꯝ ꯇꯥꯡꯅ ꯑꯩꯈꯣꯏ ꯁꯦꯟꯃꯤꯠꯂꯣꯟ ꯍꯥꯏꯕ ꯇꯥꯔꯦ, ꯑꯁꯤꯒ ꯅꯣꯡꯃ ꯀꯥꯡꯗꯅ ꯃꯥꯌꯣꯛꯅꯔꯤꯕ ꯑꯩꯈꯣꯏꯒꯤ ꯃꯌꯥꯝ ꯑꯃ, ꯄ꯭ꯔꯣꯕ꯭ꯂꯦꯝ ꯃꯌꯥꯝꯁꯤꯅ ꯈ꯭ꯋꯥꯏꯗꯒꯤ ꯆꯥꯎꯅ ꯆꯩꯊꯦꯡ ꯄꯤꯔꯤꯕꯁꯤ ꯅꯣꯡꯃꯒꯤ ꯆꯔꯥ ꯇꯥꯜꯂꯤꯕ ꯃꯤꯌꯥꯝ ꯃꯄꯨꯝꯗ ꯑꯩꯈꯣꯏꯒꯤ ꯄꯥꯡꯒꯜ ꯁꯣꯜꯂꯕ ꯍꯥꯏꯇꯥꯔꯦ, ꯁꯣꯜꯂꯕꯤ ꯍꯥꯏꯕ ꯇꯥꯔꯦ, ꯍꯟꯅ ꯌꯦꯡꯕꯗ ꯃꯁꯥꯒꯤ ꯃꯃꯤꯗꯒꯤ ꯍꯦꯟꯅ ꯂꯩꯇ꯭ꯔꯕꯤ ꯅꯨꯄꯤꯁꯤꯡꯗꯨꯁꯨ ꯑꯃꯨꯛ ꯍꯦꯟꯅ ꯍꯧꯖꯤꯛ ꯃꯅꯤꯄꯨꯔꯒꯤ ꯁꯣꯁꯥꯏꯇꯤ ꯅꯠꯇ꯭ꯔꯒ ꯄ꯭ꯔꯤꯊꯤꯕꯤꯁꯤꯗꯁꯨ ꯌꯥꯝꯅ ꯊꯦꯡꯅꯕ ꯃꯌꯥꯝ ꯑꯃꯁꯨ ꯌꯥꯎꯔꯤꯕ, ꯑꯩꯈꯣꯏꯅ ꯂꯥꯏꯔꯤꯛ ꯄꯥꯔꯛꯄ ꯃꯌꯥꯝꯗꯨꯁꯨ꯫ ꯑꯗꯣ ꯁꯨꯐꯝ ꯅꯣꯝꯐꯝ ꯂꯩꯇꯕꯗꯒꯤ ꯀꯉꯥꯎꯅꯔꯤꯕ ꯂꯝꯗꯝ ꯑꯁꯤꯒꯤ ꯅꯍꯥ ꯑꯣꯏꯔꯤꯕ ꯅꯤꯉꯣꯜ ꯀꯌꯥ ꯏꯀꯥꯏ ꯏꯀꯤ ꯍꯨꯟꯗꯣꯛꯇꯨꯅ ꯃꯣꯠꯂꯕ ꯁꯣꯔꯣꯛꯀꯤ ꯆꯤꯗꯥꯏꯗ ꯑꯩꯈꯣꯏꯒꯤ ꯂꯨꯃꯥꯏ ꯄꯥꯟꯗꯨꯅ ꯍꯤꯡꯕꯒꯤ ꯂꯥꯟꯐꯝꯁꯨ ꯃꯥꯌꯣꯛꯅꯕ ꯃꯌꯥꯝꯁꯨ ꯊꯦꯡꯅꯔꯦ꯫ ꯑꯗꯣ ꯑꯄꯤꯛꯄ ꯁꯦꯟꯊꯣꯛ ꯑꯗꯨꯅ ꯏꯃꯨꯡ ꯄꯨꯕ ꯉꯝꯂꯛꯇꯕꯗꯒꯤ ꯍꯥꯏꯕ ꯇꯥꯔꯦ ꯏꯌꯥꯝꯕ, ꯃꯁꯥꯒꯤ ꯇꯥꯡꯂꯕ ꯐꯤꯖꯤꯒꯤ ꯂꯟꯃꯛꯅꯤ ꯈꯟꯅ ꯑꯩꯈꯣꯏ ꯆꯦꯠꯅ ꯊꯝꯖꯔꯤꯕ ꯍꯛꯆꯥꯡꯕꯨ ꯑꯩꯈꯣꯏ ꯅꯨꯡꯃꯥꯏꯗ ꯍꯥꯗꯨꯅ ꯌꯣꯟꯕ ꯃꯁꯤꯡ ꯂꯦꯞꯇꯅꯁꯨ ꯃꯅꯤꯄꯨꯔꯗ ꯌꯥꯝꯅ ꯍꯦꯟꯒꯠꯂꯛꯄꯁꯦ ꯑꯩꯈꯣꯏ ꯄꯥꯎꯗꯁꯨ ꯑꯗꯨꯝ ꯊꯦꯡꯅꯩ ꯏꯌꯥꯝꯕ꯫ ꯑꯗꯣ ꯈꯨꯟꯅꯥꯏꯗ ꯑꯩꯈꯣꯏꯒꯤ ꯑꯅꯦꯝ ꯑꯋꯥꯡ ꯀꯥ ꯍꯦꯟꯅ ꯂꯩꯔꯛꯄ ꯍꯥꯏꯕ ꯇꯥꯔꯦ, ꯏꯃꯨꯡ ꯃꯅꯨꯡꯒꯤ ꯂꯩꯇ ꯂꯥꯏꯔꯕꯒꯤ ꯃꯩꯁꯥ ꯅꯣꯡ ꯅꯣꯡꯃꯒꯤ ꯍꯦꯟꯒꯠꯂꯛꯄ, ꯁꯨꯐꯝ ꯅꯣꯝꯐꯝ ꯂꯩꯔꯛꯇꯕ, ꯑꯃꯔꯣꯝꯗ ꯇꯉꯥꯏ ꯐꯗꯅ ꯆꯪꯕ ꯄꯣꯠꯂꯝ ꯆꯩꯔꯝꯁꯤꯡꯒꯤ ꯑꯩꯈꯣꯏꯒꯤ ꯃꯃꯜꯅ ꯑꯇꯤꯌꯥ ꯉꯝꯈꯩ ꯑꯣꯏꯗꯨꯅ ꯍꯦꯟꯒꯠꯂꯛꯄ ꯀꯌꯥ ꯑꯁꯤꯅꯁꯨ ꯄꯤꯔꯛꯄ ꯍꯥꯏ ꯇꯥꯔꯦ, ꯃꯈꯜ ꯀꯌꯥꯒꯤ ꯑꯩꯈꯣꯏꯒꯤ ꯁꯥꯐꯨꯅ ꯅꯨꯄꯤꯁꯤꯡꯗꯗꯤ ꯃꯥꯌꯣꯛꯅꯕꯗ ꯌꯥꯝꯅ ꯑꯆꯧꯕ ꯑꯃ ꯑꯣꯏꯔꯛꯄ, ꯑꯗꯨꯒꯤ ꯌꯨꯝ ꯄꯥꯟꯕꯗ ꯑꯆꯧꯕ ꯑꯃ ꯑꯣꯏꯔꯛꯄꯁꯤꯁꯨ ꯃꯁꯤꯅꯁꯨ ꯑꯩꯈꯣꯏꯒꯤ ꯃꯦ ꯗꯦꯁꯤꯅ ꯂꯥꯛꯄ ꯃꯇꯝꯗ ꯌꯥꯝꯅ ꯑꯩꯈꯣꯏ ꯅꯤꯡꯁꯤꯡꯍꯜꯂꯤ꯫ ꯑꯗꯨ ꯏꯌꯥꯝꯕꯅ ꯉꯁꯥꯏ ꯄꯟꯖꯈꯤꯕꯗ ꯑꯩꯈꯣꯏꯒꯤ ꯀꯥꯔꯜ ꯃꯥꯔꯛꯁꯀꯤ ꯍꯥꯏꯖꯈꯤꯕ ꯃꯇꯝꯗ ꯑꯩꯈꯣꯏꯒꯤ ꯃꯥꯒꯤ ꯊꯤꯑꯣꯔꯤ ꯑꯣꯐ ꯃꯥꯔꯛꯁꯤꯖꯝꯗꯁꯨ ꯑꯗꯨꯝ ꯍꯥꯏ, ꯄꯩꯁꯥ ꯄꯥꯏꯕ ꯑꯗꯨꯗꯒꯤ ꯂꯦꯕꯔꯁ ꯀꯥꯡꯕꯨ ꯑꯅꯤꯒꯤ ꯀꯟꯐ꯭ꯂꯤꯛ ꯂꯥꯛꯄꯗꯒꯤ ꯑꯆꯧꯕ ꯏꯍꯧ ꯑꯃ ꯂꯥꯛꯈꯤ ꯍꯥꯏꯕꯁꯤꯁꯨ ꯏꯌꯥꯝꯕꯅ ꯉꯁꯥꯏ ꯌꯥꯝ ꯐꯖꯅ ꯊꯝꯕꯤꯈꯤ꯫ ꯃꯁꯤꯒ ꯂꯣꯏꯅꯅ ꯏꯌꯥꯝꯕ, ꯑꯩꯈꯣꯏꯒꯤ ꯁꯤꯟꯃꯤꯁꯤꯡꯅ ꯑꯩꯈꯣꯏꯒꯤ ꯖꯥꯠ ꯀꯨꯆꯨ ꯍꯥꯏꯕ ꯇꯥꯔꯦ ꯏꯌꯥꯝꯕ, ꯙꯔꯃ ꯑꯃꯁꯨꯡ ꯐꯨꯔꯨꯞꯀꯤ ꯈꯦꯠꯅꯕ ꯁꯨꯛꯊꯝ ꯊꯝꯗꯅ ꯑꯃꯠꯇ ꯑꯣꯏꯅ ꯄꯨꯟꯁꯤꯟꯗꯨꯅ ꯃꯤꯑꯣꯏꯕꯒꯤ ꯍꯛ, ꯁꯤꯟꯃꯤꯁꯤꯡꯒꯤ ꯍꯛ ꯑꯃꯁꯨꯡ ꯃꯤꯅ ꯃꯤꯕꯨ ꯑꯣꯠꯇꯕ ꯅꯤꯡꯇꯝꯕ ꯈꯨꯟꯅꯥꯏ ꯑꯃꯒꯤꯗꯃꯛꯇ ꯊꯦꯡꯃꯤꯟꯅꯒꯗꯕꯅꯤ ꯍꯥꯏꯕꯁꯦ ꯃꯦ ꯗꯦꯒꯤ ꯉꯁꯤ ꯂꯥꯛꯂꯤꯕꯁꯤꯅ ꯈ꯭ꯋꯥꯏꯗꯒꯤ ꯑꯆꯧꯕ ꯄꯥꯎꯖꯦꯜ ꯑꯃꯅꯤ꯫ ꯑꯗꯨꯅ ꯃꯔꯝ ꯑꯁꯤꯅ ꯃꯔꯝ ꯑꯣꯏꯔꯒ ꯑꯩꯈꯣꯏ ꯂꯩꯃꯤꯟꯅꯔꯤꯕ ꯃꯅꯤꯄꯨꯔꯗ ꯂꯩꯔꯤꯕ ꯐꯨꯔꯨꯞ ꯈꯨꯗꯤꯡꯃꯛ ꯍꯥꯏꯕ ꯇꯥꯔꯦ, ꯖꯥꯠ ꯕꯤꯖꯥꯠ ꯈꯥꯏꯗꯅ ꯑꯃꯠꯇ ꯑꯣꯏꯕꯒꯤ ꯋꯥꯈꯜꯂꯣꯟꯗ ꯑꯩꯈꯣꯏ ꯉꯁꯤꯗꯒꯤ ꯅꯨꯡꯁꯤ ꯆꯥꯟꯅꯅ ꯂꯩꯃꯤꯟꯅꯔꯒ ꯑꯃꯨꯛ ꯍꯦꯟꯅ ꯆꯥꯎꯈꯠꯄ ꯑꯣꯏꯃꯤꯟꯅꯁꯤ ꯍꯥꯏꯕꯁꯤꯁꯨ ꯏꯌꯥꯝꯕ ꯊꯝꯖꯔꯒꯦ꯫ ꯑꯗꯨꯒ ꯏꯌꯥꯝꯕ, ꯏꯌꯥꯝꯕꯒꯤ ꯂꯤꯂꯥꯁꯤꯡ ꯑꯁꯤꯁꯦ ꯀꯗꯥꯏ ꯀꯗꯥꯏꯗ ꯂꯩ ꯍꯥꯏꯕꯅꯣ ꯏꯌꯥꯝꯕ? ꯉꯁꯤꯁꯤ ꯀꯩꯔꯥꯎ ꯋꯥꯡꯈꯦꯝ ꯍꯥꯏꯕꯗꯨꯗ ꯑꯃ ꯂꯩ꯫ ꯑꯗꯨꯒ ꯑꯩ ꯀꯩꯔꯥꯎ ꯋꯥꯡꯈꯦꯝꯗ꯫ ꯀꯩꯔꯥꯎ ꯋꯥꯡꯈꯦꯝ, ꯀꯩꯔꯥꯎꯗ ꯋꯥꯡꯈꯦꯝ ꯑꯅ ꯑꯃ ꯂꯩꯕ, ꯑꯗꯨꯗ ꯍꯥꯏꯕ ꯇꯥꯔꯦ꯫ ꯀꯩꯔꯥꯎ ꯍꯥꯏꯕ ꯏꯌꯥꯝꯕ, ꯀꯩꯔꯥꯎꯁꯦ ꯑꯩꯈꯣꯏꯁꯨ ꯍꯥꯏꯈ꯭ꯔꯦ꯫ ꯂꯤꯂꯥꯁꯦ ꯇꯥꯟꯖꯥ ꯆꯥꯔꯒꯗꯤ ꯑꯩꯁꯨ ꯁꯣꯝ ꯅꯥꯀꯟꯗ ꯁꯥꯏꯠꯇ ꯑꯩꯁꯨ ꯑꯃꯨꯛꯇꯪ ꯏꯌꯥꯝꯕꯒꯤ ꯂꯤꯂꯥꯁꯦ ꯁꯣꯏꯗꯅ ꯀꯩꯅꯣ ꯇꯧꯔꯛꯈꯤꯅꯤ꯫ ꯑꯩ ꯍꯣꯏ, ꯁꯨꯅꯤꯜ ꯍꯣꯏ꯫ ꯃꯥꯏꯕꯣꯏꯗꯁꯨ ꯃꯉꯣꯟꯗꯁꯨ ꯌꯥꯝ ꯇꯣꯏꯅꯗꯤ ꯑꯩ ꯑꯗꯨꯝ ꯍꯥꯏꯒꯦ ꯇꯧꯕꯅꯤ꯫ ꯃꯥꯒꯤ ꯅꯨꯄꯤ ꯏꯕꯦꯝꯃꯗꯣ ꯑꯩꯒꯤ ꯁꯥꯇ꯭ꯔꯤꯅꯤ꯫ ꯍꯣꯏ, ꯍꯣꯏ꯫ ꯌꯥꯝ ꯑꯉꯥꯡ ꯑꯣꯏꯅ ꯂꯧꯈꯤꯕꯅꯤ ꯃꯥꯅ꯫ ꯑꯗꯨꯃꯥꯏꯅ ꯇꯧꯔ ꯂꯧꯈꯤꯕꯅꯤ꯫ ꯑꯩ ꯑꯣꯀꯦ, ꯏꯌꯥꯝꯕꯒꯤ ꯑꯣꯀꯦ꯫ ꯂꯤꯂꯥꯁꯦ ꯌꯦꯡꯒꯦꯅ ꯏꯃꯥꯅꯁꯨ ꯍꯥꯏꯕ, ꯏꯃꯥꯁꯦ ꯆꯠꯄꯗ ꯈꯤꯇꯪ ꯃꯁꯥꯁꯦ ꯅꯨꯡꯉꯥꯏꯇꯕ ꯍꯥꯏꯇꯥꯔꯦꯀꯣ꯫ ꯍꯣꯏ, ꯍꯣꯏ꯫ ꯑꯗ ꯌꯨꯝꯁꯤꯗꯁꯨ ꯃꯤꯁꯦ ꯄꯥꯛ ꯂꯩꯖꯗꯕ꯫ ꯑꯗꯨ ꯏꯃꯥꯅꯁꯨ ꯌꯥꯝ ꯍꯥꯏꯖꯕ, ꯑꯩꯈꯣꯏꯒꯤ ꯖꯦꯝꯁꯀꯤ ꯂꯤꯂꯥꯗꯣ ꯑꯝꯇ ꯌꯦꯡꯅꯤꯡꯉꯤꯗ, ꯃꯥꯒꯤꯗꯣ ꯌꯦꯡꯅꯤꯡꯉꯤꯗ꯫ ꯑꯁꯦꯡꯕ ꯇꯤꯚꯤꯗꯕꯨꯗꯤ, ꯑꯗꯨꯗꯤ ꯀꯩꯅꯣꯗꯕꯨꯗꯤ ꯄꯪꯎ ꯎꯕ꯫ ꯑꯁꯦꯡꯕ ꯑꯝꯇ ꯌꯦꯡꯁꯦꯅ꯫ ꯑꯗꯣ ꯑꯩꯈꯣꯏ ꯇꯧꯔꯛꯈꯤꯅꯤ, ꯑꯩꯈꯣꯏ ꯀ꯭ꯂꯕꯀꯤꯁꯨ ꯁꯣꯏꯗꯅ꯫ Thank you, ꯁꯥꯟ꯫ Thank you so much. ꯍꯥꯏꯖꯔꯒ ꯊꯝꯖꯔꯒꯦ꯫ Thank you. ꯊꯥꯒꯠꯆꯔꯤ ꯊꯧꯔꯝ ꯁꯔꯨꯛ ꯌꯥꯕꯤꯔꯤꯕ ꯄꯨꯝꯅꯃꯛ ꯇꯥꯕꯤꯔꯤꯕꯁꯤꯡ ꯃꯌꯥꯝ ꯄꯨꯝꯅꯃꯛꯁꯨ꯫ ꯑꯗꯣ ꯉꯁꯤꯒꯤ ꯃꯦ ꯗꯦꯒꯤ ꯑꯣꯏꯕ ꯅꯨꯃꯤꯠꯁꯤꯒꯤ ꯍꯥꯏꯇꯥꯔꯦ, ꯉꯁꯤꯗꯤ ꯌꯥꯍꯧꯕꯁꯨ ꯑꯗꯨꯝ ꯑꯩꯅ ꯉꯁꯥꯏ ꯊꯦꯡꯉꯦꯅ ꯍꯥꯏꯖꯕꯗꯣ, ꯑꯩꯈꯣꯏ ꯑꯣꯖꯥ ꯁꯔꯠꯁꯦ ꯉꯁꯤꯗꯤ ꯌꯧꯕꯤꯔꯛꯑꯝꯃꯦ ꯑꯩꯈꯣꯏꯒꯤ ꯀꯩꯅꯣꯗ, ꯁ꯭ꯇꯨꯗꯤꯑꯣꯗ꯫ ꯑꯣꯖꯥ ꯁꯔꯠ, ꯑꯩꯈꯣꯏꯒꯤ ꯒꯪꯒꯥꯔꯥꯅꯤ ꯀꯜꯀꯇꯥꯅ ꯍꯥꯏꯔꯒ ꯍꯦꯛ ꯍꯦꯛ ꯊꯧꯔꯝ ꯌꯥꯎꯕꯤꯕ ꯑꯗꯨꯒꯤ ꯃꯄꯨꯔꯣꯏꯕ ꯑꯣꯖꯥ ꯁꯔꯠ꯫ ꯑꯗꯣ ꯑꯣꯖꯥꯅ ꯍꯥꯏꯕ ꯇꯥꯔꯦ, ꯃꯐꯝꯁꯦ ꯉꯟꯇꯥꯒ ꯂꯥꯛꯄꯤꯔꯒ, ꯉꯁꯤ ꯄꯨꯡ 4ꯗ ꯑꯩꯈꯣꯏ ꯐ꯭ꯂꯥꯏꯠꯇ ꯑꯃꯨꯛ ꯍꯟꯅ ꯆꯠꯈꯤꯒꯗꯕ ꯍꯥꯏꯕ ꯇꯥꯔꯦ꯫ ꯑꯗꯨꯒ ꯐꯤ ꯍꯥꯏꯇꯥꯔꯦ, ꯐꯤ, ꯃꯣꯝꯄꯥꯛ ꯐꯤꯗꯛ, ꯑꯗꯨꯒ ꯑꯩꯈꯣꯏ ꯁ꯭ꯇꯥꯐꯁꯤꯡꯒꯤ ꯐꯨꯔꯤꯠ ꯐꯤꯔꯣꯜꯁꯦ ꯌꯥꯝ ꯄꯤꯕꯤꯔꯝꯃꯤ꯫ ꯑꯗꯨꯒ ꯐꯣꯇꯣ ꯑꯣꯏꯅ ꯀꯥꯞ ꯂꯩꯔꯝꯃꯤ, ꯎꯠꯆꯔꯦ꯫ ꯌꯦꯟ ꯁꯤꯁꯤ ꯀꯣꯏꯂꯔꯁꯤꯁꯨ ꯑꯃ ꯄꯤꯔꯝꯃꯤ ꯍꯥꯏꯇꯥꯔꯦ꯫ Thank you so much, ꯊꯥꯒꯠꯆꯔꯤ ꯍꯟꯅ ꯍꯟꯅ꯫ ꯑꯗꯨꯒ ꯑꯩꯈꯣꯏꯒꯤ ꯃꯐꯝꯁꯤꯗ ꯂꯥꯛꯄꯤꯗꯅ, ꯁꯥꯔ ꯁꯔꯠꯅ ꯂꯥꯛꯄꯤꯕ, ꯑꯗꯣ ꯑꯩꯈꯣꯏꯅ ꯇꯦꯛꯇ ꯀꯥꯏꯗꯅ ꯌꯧꯕꯤꯌꯨ ꯍꯥꯏꯗꯅ, ꯃꯁꯤꯅꯤ ꯑꯩꯈꯣꯏꯒꯤ ꯃꯔꯤ ꯑꯃ ꯍꯥꯏꯕ ꯇꯥꯔꯦ, ꯑꯃ ꯑꯃ꯫ ꯁꯥꯒꯩ ꯈꯛꯇꯅ, ꯑꯩꯒꯤ ꯇꯤꯟꯅꯕ ꯈꯛꯇꯅ ꯃꯔꯨꯞ ꯅꯠꯇꯦ, ꯄꯨꯝꯅꯃꯛꯁꯤꯡ ꯑꯁꯦ ꯗꯥꯏꯃꯟꯒꯤ ꯈꯨꯠꯊꯥꯡꯗꯒꯤ ꯑꯩꯈꯣꯏ ꯄꯨꯝꯅꯃꯛ ꯆꯥꯎꯔꯕ ꯐꯦꯃꯤꯂꯤ ꯑꯃ, ꯑꯗꯨꯅ ꯄꯨꯝꯅꯃꯛꯁꯤ ꯑꯣꯏꯔꯤꯕꯅꯤ꯫ Thank you so much, ꯊꯥꯒꯠꯆꯔꯤ ꯃꯁꯤꯒꯤꯗꯃꯛꯇꯁꯨ꯫ ꯑꯗꯨꯒ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯃꯊꯪꯒꯤ ꯀꯣꯂꯔꯗ ꯍꯧꯖꯤꯛ ꯐꯥꯎꯕꯒꯤ ꯃꯤꯑꯣꯏ 860 ꯊꯧꯔꯝꯁꯤꯗ ꯂꯥꯏꯚ ꯌꯥꯎꯕꯤꯔꯤꯕꯁꯤꯡ ꯍꯟꯅ ꯍꯟꯅ ꯊꯥꯒꯠꯆꯔꯤ꯫ ꯑꯗꯨꯒ ꯊꯧꯔꯝ ꯑꯁꯤ ꯑꯥꯏꯁꯀꯣꯝ ꯂꯣꯏꯅꯅ GTPL ꯀꯦꯕꯜꯒꯤ MCTV ꯍꯥꯏꯔꯤꯕ ꯑꯗꯨꯗꯁꯨ ꯊꯧꯔꯝꯁꯤ ꯁꯟꯗꯣꯛꯆꯕ ꯊꯧꯔꯝꯅꯤ꯫ ꯑꯗꯨꯒ GTPL ꯀꯦꯕꯜꯒꯤ ꯀꯝꯄ꯭ꯂꯦꯟ ꯌꯥꯝꯅ ꯂꯥꯛꯏ ꯃꯌꯥꯝ, ꯑꯩꯈꯣꯏꯒꯤ ꯈꯖꯤꯛꯇꯪ ꯑꯩꯈꯣꯏꯒꯤ ꯂꯥꯏꯟꯗ ꯈꯖꯤꯛꯇꯪ ꯑꯩꯈꯣꯏꯒ ꯇꯦꯛꯅꯤꯀꯦꯜ ꯑꯣꯏꯕ ꯑꯦꯔꯔ ꯈꯔ ꯂꯩꯕꯗꯒꯤ GTPL programme ꯈꯔ ꯍꯦꯟꯅ ꯁꯟꯗꯣꯛꯄ ꯉꯝꯗꯕꯒꯤ ꯍꯥꯏꯇꯥꯔꯦ꯫ ꯊꯥꯒꯠꯆꯔꯤ ꯍꯟꯅ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯒꯪꯒꯥꯔꯥꯅꯤ ꯀꯜꯀꯇꯥꯁꯨ ꯂꯥꯏꯚꯇ ꯌꯥꯎꯈꯤꯕꯅꯦ, ꯑꯗꯨꯅ ꯐꯣꯇꯣꯗꯣ ꯎꯕꯤꯔꯝꯃꯅꯦꯅ ꯈꯜꯂꯦ꯫ ꯉꯁꯥꯏ ꯑꯌꯨꯛ ꯉꯟꯇꯥ ꯂꯥꯛꯄꯤꯔꯝꯕꯅꯦ꯫ ꯑꯗꯨꯒ ꯉꯁꯤ ꯄꯨꯡ 4ꯒꯤ ꯐ꯭ꯂꯥꯏꯠꯅꯦꯅꯁꯨ ꯇꯥꯛꯄꯤꯔꯝꯕꯅꯤ꯫ ꯀꯣꯜꯁꯦ ꯍꯥꯡꯗꯨꯅ ꯂꯩ, ꯑꯗꯨꯒ ꯃꯔꯛꯁꯤꯗ ꯇꯦꯡꯕꯥꯡꯕꯤꯔꯛꯄ ꯃꯤꯑꯣꯏ ꯈꯔ ꯍꯥꯡꯉꯤ, ꯑꯁꯤꯗ ꯂꯥꯎꯊꯣꯛꯆꯍꯧꯒꯦ꯫ ꯄꯨꯈ꯭ꯔꯝꯕꯝ ꯕꯤꯃꯣꯂꯥ, ꯅꯍꯥꯟ ꯄꯤꯕꯤꯔꯛꯈꯤꯕꯗ SP ꯏꯉꯣꯆꯥꯒꯤꯅꯦꯅ ꯑꯩ ꯉꯁꯤ ꯑꯣꯏꯅ ꯂꯥꯎꯊꯣꯛꯆꯔꯦ꯫ ꯂꯥꯎꯊꯣꯛꯆꯕꯗꯤ ꯂꯨꯄꯥ 500 SP ꯏꯉꯣꯆꯥꯒꯤꯅꯦꯅ꯫ ꯍꯦꯂꯦꯟ ꯗꯦꯕꯤ ꯌꯨꯝꯈꯥꯏꯕꯝ ꯃꯣꯏꯔꯥꯡ ꯈꯨꯅꯧ ꯂꯨꯄꯥ 500 ꯉꯁꯥꯏ ꯂꯥꯎꯊꯣꯛꯄꯤꯈ꯭ꯔꯦ꯫ 300 ꯑꯃꯒ 200 ꯑꯃꯒ ꯑꯣꯏꯕꯤꯌꯨ ꯍꯥꯏꯗꯨꯅ ꯁꯥꯟꯇ ꯃꯟꯖꯨꯔꯤ ꯕꯤꯁꯦꯟꯄꯨꯔ ꯊꯤꯌꯥꯝ ꯂꯩꯀꯥꯏꯗꯒꯤ ꯂꯨꯄꯥ 500꯫ ꯌꯦꯟꯗ꯭ꯔꯦꯝꯕꯝ ꯃꯦꯝꯕꯣꯏ ꯀꯛꯆꯤꯡ ꯂꯨꯄꯥ 300, ꯔꯣꯃꯦꯟꯒꯤ ꯏꯉꯣꯆꯥꯒꯤ 200 ꯍꯥꯏꯗꯅ ꯇꯥꯛꯄꯤꯔꯛꯄ꯫ ꯃꯅꯤꯍꯜ ꯅꯥꯎꯔꯦꯝ ꯀꯛꯆꯤꯡꯗꯒꯤ ꯔꯣꯃꯦꯟꯒꯤ 300, ꯑꯗꯨꯒ ꯏꯉꯣꯆꯥꯒꯤ 200ꯅ ꯇꯥꯛꯄꯤꯔꯛꯄ꯫ ꯁꯅꯥꯊꯣꯏ ꯂꯣꯡꯖꯝ ꯈꯔꯥꯁꯣꯟ ꯂꯨꯄꯥ 200 ꯉꯔꯥꯡ ꯄꯤꯕꯤꯔꯛꯄ ꯊꯥꯒꯠꯆꯔꯤ꯫ ꯑꯗꯨꯒ ꯂꯥꯡꯄꯣꯛꯇꯒꯤ ꯉꯥꯉꯣꯝ ꯁꯁꯤꯕꯂꯥ ꯔꯣꯃꯦꯟꯒꯤ ꯂꯨꯄꯥ 200 ꯇꯥꯛꯄꯤꯔꯦ꯫ ꯀꯛꯌꯥꯏꯗꯒꯤ ꯄꯥꯎꯅꯝ ꯕꯣꯔꯅꯤ ꯔꯣꯃꯦꯟꯒꯤ ꯂꯨꯄꯥ 300꯫ ꯂꯥꯡꯄꯣꯛꯇꯒꯤ RK Bino SP ꯏꯉꯣꯆꯥꯒꯤ 200, ꯔꯣꯃꯦꯟꯒꯤ 400꯫ ꯂꯥꯡꯄꯣꯛꯇꯒꯤ RK Babita SP ꯏꯉꯣꯆꯥꯒꯤ 400 ꯇꯥꯛꯄꯤꯔꯦ꯫ ꯂꯥꯡꯄꯣꯛꯇꯒꯤ RK ꯏꯕꯦꯌꯥꯏꯃ SP ꯏꯉꯣꯆꯥꯒꯤ ꯂꯨꯄꯥ 200 ꯍꯥꯏꯗꯅ ꯄꯤꯕꯤꯔꯦ꯫ ꯃꯁꯤꯒꯤꯗꯃꯛ ꯊꯥꯒꯠꯆꯔꯤ ꯍꯟꯅ ꯍꯟꯅ꯫ ꯍꯜꯂꯣ꯫ Hello, sir. ꯃꯤꯡꯒ ꯂꯩꯐꯝꯒ ꯍꯥꯏꯕꯤꯁꯤ꯫ ꯀꯛꯆꯤꯡꯗꯒꯤ ꯅꯥꯎꯕꯤ꯫ ꯅꯥꯎꯕꯤ, ꯍꯥꯏꯕꯤꯌꯨ, ꯀꯔꯤ ꯀꯔꯤ ꯍꯥꯏꯕꯤꯅꯤꯡꯉꯤ? ꯁꯥꯔꯒꯤ ꯉꯔꯥꯡꯒꯤ ꯂꯤꯂꯥꯗꯣ ꯌꯥꯝ ꯅꯨꯡꯉꯥꯏꯕ, ꯌꯥꯝꯅꯁꯨ ꯅꯨꯡꯁꯤ꯫ ꯏꯁꯄꯦꯛꯇꯔ ꯇꯌꯥꯏꯗꯁꯨ ꯌꯥꯝ ꯅꯨꯡꯉꯥꯏꯖꯩ ꯍꯥꯏꯒꯦ ꯇꯧꯖꯕꯅꯤ, ꯁꯥꯔ꯫ ꯂꯤꯂꯥ, ꯍꯣꯏ, ꯉꯔꯥꯡ ꯂꯤꯂꯥ ꯀꯛꯆꯤꯡꯗ ꯁꯥꯟꯅꯕꯗ ꯃꯤ ꯌꯥꯝ ꯌꯥꯝ ꯌꯦꯡꯕꯤꯈ꯭ꯔꯦ꯫ ꯊꯥꯒꯠꯆꯔꯤ, ꯅꯥꯎꯕꯤ꯫ ꯁꯥꯔ, ꯀꯩꯅꯣ, ꯋꯥꯐꯝ ꯑꯝꯇꯒ ꯍꯥꯏꯖꯒꯦ꯫ ꯍꯥꯏꯕꯤꯁꯤ꯫ ꯉꯔꯥꯡ ꯐꯦꯁꯕꯨꯛꯇ ꯁꯨꯝ ꯊꯦꯡꯅꯖꯕꯀꯣ, ꯌꯥꯝ ꯅꯨꯡꯉꯥꯏꯖꯗꯕ꯫ ꯃꯣꯏ ꯄꯥꯈꯪꯕꯒꯤ ꯀꯩꯅꯣꯗꯣ ꯈꯣꯡꯄꯥꯛꯅ ꯀꯥꯎꯔ ꯈꯣꯠꯂ ꯁꯨꯝ ꯇꯧꯕꯗꯨꯗ ꯁꯨꯝ ꯅꯨꯡꯉꯥꯏꯖꯗꯕꯒꯤ ꯐꯣꯡꯗꯣꯛꯆꯒꯦ ꯇꯧꯕꯅꯤ꯫ ꯌꯥꯝ ꯍꯥꯏꯕꯁꯨ ꯍꯩꯖꯗꯦ꯫ ꯍꯣꯏ, ꯅꯥꯎꯕꯤ, ꯃꯤ ꯈꯔꯒꯤ ꯋꯥꯅꯤꯗ, ꯃꯤꯒꯤ ꯙꯔꯃꯒꯤ ꯑꯣꯏꯕ, ꯑꯗꯩ ꯂꯥꯏꯗ ꯈꯣꯡꯄꯥꯛꯅ ꯀꯥꯎꯕ ꯍꯥꯏꯁꯦ ꯐꯕ ꯅꯠꯇꯦ꯫ ꯑꯗꯨꯕꯨ ꯃꯈꯣꯏꯅ ꯑꯃꯨꯛ ꯅꯤꯡꯖꯕ ꯂꯥꯏꯗꯨꯗ ꯑꯃꯨꯛ ꯑꯩꯈꯣꯏ ꯐꯨꯔꯨꯞ ꯑꯃꯅ ꯑꯃꯨꯛ ꯈꯣꯡꯄꯥꯛꯅ ꯀꯥꯎꯔꯗꯤ ꯑꯗꯨꯁꯨ ꯑꯃꯨꯛ ꯅꯨꯡꯉꯥꯏꯔꯣꯏ, ꯅꯠꯇ꯭ꯔꯥ? ꯑꯗꯨ ꯑꯣꯏꯔꯗꯤ ꯃꯤꯅ ꯇꯧꯋꯦꯅ ꯑꯩꯈꯣꯏ ꯇꯧꯗꯧ ꯅꯠꯇꯦ, ꯃꯤꯅ ꯌꯨꯝ ꯃꯩ ꯊꯥꯏꯅ ꯑꯩꯈꯣꯏꯅ ꯊꯥꯗꯧ ꯅꯠꯇꯦ, ꯃꯤꯅ ꯇꯧꯕ ꯊꯕꯛ ꯈꯨꯗꯤꯡꯃꯛꯇꯨꯗ ꯃꯣꯏꯅ ꯍꯧꯔꯛꯑꯕꯅꯦꯅ ꯑꯩꯈꯣꯏ ꯇꯧꯗꯧ ꯅꯠꯇꯦ꯫ ꯑꯗꯨꯒ ꯑꯗꯨꯃꯥꯏꯅ ꯍꯥꯏꯇꯥꯔꯦꯅꯦꯀꯣ, ꯐꯥꯊꯕ, ꯄꯨꯛꯅꯤꯡ ꯐꯥꯊꯕꯤꯕ, ꯀꯥꯡꯂꯨꯞ ꯑꯃꯅ ꯀꯥꯡꯂꯨꯞ ꯑꯃꯒꯤ ꯊꯋꯥꯏ ꯅꯨꯡꯉꯥꯏꯇꯅꯕ ꯍꯣꯠꯅꯔꯛꯄꯗ ꯃꯗꯨ ꯑꯇꯝꯅꯅ ꯀꯥꯎꯔꯤꯕ ꯃꯤ ꯃꯍꯥꯛꯄꯨ ꯐꯥꯔꯒ ꯆꯩꯔꯥꯛ ꯄꯤꯕ, ꯃꯍꯥꯛꯀꯤ ꯀꯥꯡꯂꯨꯞꯇ ꯇꯥꯏꯅꯗꯧ ꯅꯠꯇꯦꯕ꯫ ꯁꯝꯅ ꯍꯥꯏꯔꯕꯗ, ꯅꯪꯒꯤ ꯅꯄꯥꯅ ꯑꯩꯉꯣꯟꯗ, "ꯅꯪꯒꯤ ꯅꯄꯥꯗꯣ ꯅꯍꯥꯟꯋꯥꯏ ꯃꯤ ꯍꯥꯠꯂꯝꯕꯅꯤꯅꯦ, ꯅꯪ ꯑꯗꯨꯗꯤ ꯅꯆꯥ ꯅꯪꯅ ꯗꯟꯗꯤ ꯐꯪꯗꯧꯅꯤꯅꯦ" ꯑꯩꯉꯣꯟꯗ ꯍꯥꯏꯔꯗꯤ ꯑꯗꯨ ꯌꯥꯕ ꯍꯧꯅꯗꯦꯕ꯫ ꯑꯗꯨꯅ ꯃꯔꯥꯜ ꯂꯩꯕ ꯃꯍꯥꯛꯇꯨꯗꯤ ꯐꯥꯒꯠꯂꯒ ꯆꯩꯔꯥꯛ ꯄꯤꯕꯗꯤ ꯐꯩ, ꯑꯗꯨꯒ ꯃꯍꯥꯛꯀ ꯃꯥꯟꯅꯕ ꯐꯨꯔꯨꯞꯁꯤꯡꯗꯨꯗ ꯑꯩꯈꯣꯏꯅ ꯑꯣꯟꯁꯤꯜꯂꯒ ꯇꯥꯏꯅꯒꯗꯧꯕ ꯅꯠꯇꯦ ꯍꯥꯏꯇꯥꯔꯦ, ꯅꯥꯎꯕꯤ꯫ ꯆꯨꯝꯃꯤ, ꯁꯥꯔ꯫ ꯉꯔꯥꯡꯒꯤ ꯄꯥꯛꯄ ꯁꯥꯕꯗꯣ ꯌꯥꯝ ꯅꯣꯛꯅꯤꯡꯕꯩ ꯋꯥꯅꯤ, ꯑꯩꯈꯣꯏ ꯌꯥꯝ ꯅꯨꯡꯉꯥꯏꯕ, ꯁꯥꯔ꯫ Thank you, ꯅꯥꯎꯕꯤ, thank you, ꯊꯥꯒꯠꯆꯔꯤ꯫ ꯊꯝꯖꯔꯒꯦ, ꯁꯥꯔ꯫ Thank you. ꯑꯗꯨꯅ ꯊꯧꯗꯣꯛ ꯋꯥꯊꯣꯛꯁꯤꯡ ꯊꯣꯛꯏ, ꯅꯨꯡꯉꯥꯏꯇꯕꯁꯤꯡ ꯊꯣꯛꯏ, ꯑꯃꯅ ꯑꯃꯒꯤ ꯉꯥꯡꯉꯛꯄ, ꯑꯃꯅ ꯑꯃꯒꯤ ꯆꯩꯕ ꯍꯥꯏꯕ ꯇꯥꯏ꯫ ꯉꯥꯡꯉꯤꯕ ꯃꯤꯁꯤꯡ, ꯇꯧꯔꯤꯕ ꯃꯤꯁꯤꯡ, ꯃꯈꯣꯏ ꯈꯔꯗꯣ ꯃꯈꯣꯏꯗ ꯑꯣꯏꯅ ꯍꯥꯏꯁꯤ꯫ ꯑꯗꯨꯒ ꯃꯈꯣꯏꯒ ꯃꯥꯟꯅꯕ ꯐꯨꯔꯨꯞꯁꯤꯡꯗ ꯑꯩꯈꯣꯏꯅ ꯇꯥꯏꯅꯗꯧ ꯅꯠꯇꯦꯕ꯫ ꯁꯝꯅ ꯍꯥꯏꯔꯕꯗ, ꯆꯨꯔꯆꯥꯟꯄꯨꯔꯗ ꯊꯧꯗꯣꯛ ꯅꯨꯡꯉꯥꯏꯇꯕ ꯑꯃ ꯊꯣꯛꯑꯦ꯫ ꯑꯗ ꯑꯩꯈꯣꯏꯒꯤ ꯂꯥꯏꯁꯪ, ꯂꯥꯏꯒꯤ ꯑꯣꯏꯕ ꯄꯣꯠ ꯆꯩꯗ ꯈꯣꯡꯅ ꯀꯥꯎꯕ ꯈꯣꯠꯄ, ꯃꯩ ꯊꯥꯗꯣꯛꯄ ꯅꯠꯇ꯭ꯔꯒ ꯃꯥꯡꯍꯟ ꯇꯥꯛꯍꯟꯕ ꯇꯧꯔꯦꯅ ꯈꯜꯂꯁꯤ꯫ ꯆꯨꯔꯆꯥꯟꯄꯨꯔꯗ ꯂꯩꯕ ꯃꯤ ꯈꯨꯗꯤꯡꯃꯛꯇꯤ ꯑꯩꯈꯣꯏꯅ ꯆꯩꯗꯧ ꯅꯠꯇꯦꯕ꯫ ꯃꯗꯨ ꯑꯩꯈꯣꯏꯒꯤ ꯑꯆꯨꯝꯕ ꯈꯣꯡꯊꯥꯡ ꯅꯠꯇꯦ꯫ ꯑꯩꯈꯣꯏꯅ ꯆꯩꯒꯗꯕꯗꯤ ꯊꯕꯛ ꯑꯗꯨꯗ ꯌꯥꯎꯔꯤꯕ ꯃꯤꯁꯤꯡ ꯑꯗꯨ ꯊꯤꯗꯣꯛꯑꯀꯥꯟꯗ ꯑꯥꯏꯟꯒꯤ ꯑꯣꯏꯕ ꯇꯉꯥꯏꯐꯗꯕ ꯇꯧꯐꯝ ꯊꯣꯛꯄꯁꯤꯡꯗꯣ ꯑꯥꯏꯟꯒꯤ ꯃꯥꯏꯀꯩꯗꯒꯤ, ꯄꯨꯂꯤꯁꯀꯤ ꯃꯥꯏꯀꯩꯗꯒꯤ ꯂꯧꯈꯠꯄꯤꯕ ꯑꯣꯏꯁꯅꯨ꯫ ꯃꯗꯨ ꯅꯠꯇꯗꯅ, ꯀꯔꯤ ꯍꯥꯏꯕ ꯇꯥꯔꯦ, ꯃꯤ ꯑꯃꯅ ꯁꯨꯃꯥꯏꯅ ꯇꯧꯔꯦꯅ ꯑꯗꯨꯅ ꯑꯇꯣꯞꯄ ꯃꯤ ꯑꯃꯅ ꯂꯥꯏ ꯅꯤꯡꯉꯤꯕ ꯑꯃꯗꯤ ꯑꯩꯈꯣꯏꯅ ꯇꯧꯕ ꯍꯧꯅꯗꯦ꯫ ꯃꯗꯨ ꯅꯦꯚꯔ ꯇꯧꯁꯨ ꯇꯧꯔꯣꯏꯗꯕꯅꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯌꯨ꯫ ꯑꯩ ꯊꯥꯡꯃꯩꯕꯟꯗꯒꯤ ꯁꯥꯟꯇ꯫ ꯇꯥꯛꯄꯤꯁꯤ, ꯁꯥꯔ ꯁꯥꯟꯇ, ꯀꯔꯤ ꯍꯥꯏꯕꯤꯅꯤꯡꯉꯤ? ꯀꯩꯅꯣ, ꯍꯧꯖꯤꯛꯇꯁꯨ ꯑꯗꯨꯝ ꯑꯃ, ꯀꯩꯅꯣ, ꯆꯨꯔꯆꯥꯟꯄꯨꯔꯒꯤ ꯊꯧꯗꯣꯛꯀꯤ ꯃꯇꯥꯡꯗ ꯄꯨꯈꯠꯄꯤꯈ꯭ꯔꯦ꯫ ꯑꯗ ꯃꯁꯤꯗ ꯍꯥꯏꯖꯅꯤꯡꯕꯗꯤ, ꯑꯩꯈꯣꯏꯒꯤ ꯃꯁꯤ ꯌꯥꯔꯒꯗꯤ ꯁꯔꯀꯥꯔꯁꯤꯅ ꯃꯁꯤ ꯈꯔ ꯊꯨꯅ ꯃꯁꯤꯒꯤ ꯑꯥꯏꯟꯒꯤ ꯃꯊꯛꯇ ꯑꯩꯈꯣꯏꯒꯤ ꯑꯥꯏꯟꯒꯤ ꯑꯀꯥꯏꯕ ꯑꯣꯏꯕ ꯊꯕꯛꯅꯤꯅ ꯃꯁꯤꯗꯤ ꯈꯔ ꯊꯨꯅꯁꯨ ꯐꯥꯕ ꯄꯨꯟꯕ ꯈꯔ ꯀꯦꯁꯀ ꯂꯧꯈꯠꯇꯅ ꯈꯔ ꯇꯧꯍꯟꯅꯤꯡꯉꯤ꯫ ꯃꯥꯅꯤ, ꯃꯥꯅꯤ꯫ ꯃꯐꯝꯗꯨꯗ ꯄꯨꯂꯤꯁ ꯁ꯭ꯇꯦꯁꯟꯁꯨ ꯂꯩꯔꯤꯕꯅꯤ꯫ ꯑꯗꯨꯝ ꯑꯩꯈꯣꯏꯒꯤ ꯅ꯭ꯌꯨꯁꯄꯦꯄꯔꯗ ꯊꯣꯛꯂꯛꯄ ꯍꯥꯏꯁꯦ ꯑꯗꯨꯝ ꯀꯦꯁꯁꯦ ꯑꯗꯨꯝ ꯂꯧꯈꯠꯄ ꯌꯥꯔꯕ꯭ꯔꯥꯅ ꯈꯜꯂꯦꯕꯀꯣ꯫ ꯙꯔꯃꯒꯤ ꯃꯇꯥꯡꯁꯤꯗꯤ ꯈꯔ ꯂꯨꯝꯅꯁꯨ ꯂꯧꯍꯟꯅꯤꯡꯉꯤ꯫ ꯍꯥꯏꯗꯤ ꯏꯪꯂꯤꯁꯇꯁꯨ ꯍꯥꯏꯅꯩ, "Every action has equal reaction" ꯀꯥꯏꯅ ꯑꯩꯈꯣꯏꯁꯨ ꯇꯝꯃꯛꯑꯦꯕꯀꯣ꯫ ꯁꯥꯏꯟꯁꯇ ꯇꯝꯃꯛꯄꯅꯤꯅ ꯃꯁꯤꯗꯤ ꯆꯨꯝꯗꯅ ꯂꯩꯕ ꯄꯣꯠ ꯑꯃꯅꯦꯕ꯫ ꯍꯣꯏ, ꯍꯣꯏ꯫ ꯑꯗꯨꯅ ꯍꯥꯏꯔꯤꯕ ꯀꯥꯡꯂꯨꯞꯁꯤꯒꯤ, ꯀꯥꯡꯂꯨꯞ ꯑꯩꯈꯣꯏꯅ ꯇꯧꯔꯤꯕꯁꯤꯡꯗꯨꯒꯤꯁꯨ ꯑꯈꯪ ꯑꯍꯩ ꯏꯟꯇꯦꯂꯦꯛꯆꯨꯋꯦꯜ ꯃꯌꯥꯝ ꯂꯩꯔꯝꯒꯅꯤ꯫ ꯃꯈꯣꯏꯒꯤ ꯃꯥꯏꯀꯩꯗꯒꯤꯁꯨ ꯁꯤꯒꯨꯝꯕꯁꯤ ꯇꯧꯗꯅꯕ ꯍꯥꯏꯕꯒꯤ ꯄꯥꯎꯁꯨ ꯑꯩꯈꯣꯏ ꯊꯦꯡꯅꯗꯦ꯫ ꯑꯗ ꯀꯔꯤꯒꯨꯝꯕ ꯃꯈꯣꯏꯒꯤ ꯃꯥꯌꯣꯛꯇ ꯑꯩꯈꯣꯏꯒꯤ ꯔꯤꯌꯦꯛꯁꯟ ꯑꯃ ꯂꯥꯛꯑꯒꯗꯤ ꯃꯇꯝꯗꯨꯗꯗꯤ ꯃꯈꯣꯏ ꯑꯈꯪ ꯑꯍꯩꯅꯤ, ꯑꯗꯨ ꯇꯧꯕ ꯌꯥꯏ ꯌꯥꯗꯦꯅ ꯆꯣꯡꯊꯣꯛꯄꯤꯔꯛꯀꯅꯦꯕ꯫ ꯑꯗꯨꯅ ꯁꯤꯒꯨꯝꯕꯁꯤ ꯊꯣꯛꯇ꯭ꯔꯤꯉꯩꯗ ꯀꯥꯡꯂꯨꯞꯇꯨꯕꯨ ꯔꯤꯄ꯭ꯔꯖꯦꯟ ꯇꯧꯕꯤꯔꯤꯕ ꯑꯈꯪ ꯑꯍꯩꯁꯤꯡ ꯃꯈꯣꯏꯅꯁꯨ ꯌꯥꯝ ꯆꯥꯎꯕ ꯗꯥꯏꯇ ꯂꯧꯕꯤꯔꯣ, ꯑꯗꯨꯒ ꯁꯔꯀꯥꯔꯅꯁꯨ ꯃꯁꯤꯗꯗꯤ ꯈꯔ ꯍꯦꯟꯅ ꯀꯩꯅꯣ ꯇꯧ, ꯌꯥꯝꯅ ꯑꯆꯦꯠꯄ ꯐꯤꯔꯦꯞ ꯑꯃꯒ ꯂꯣꯏꯅꯅ ꯑꯥꯏꯟꯒꯤ ꯑꯣꯏꯕ ꯈꯛꯇꯅ ꯑꯦꯛꯁꯟ ꯂꯧꯍꯟꯅꯤꯡꯉꯤ꯫ ꯑꯩꯈꯣꯏꯒꯤ ꯃꯁꯤꯗꯤ ꯙꯔꯃꯒꯤ ꯑꯣꯏꯕ ꯋꯥꯅꯤꯅ ꯌꯥꯝ ꯁꯦꯟꯇꯤꯃꯦꯟ ꯁꯣꯛꯄ ꯊꯕꯛ ꯑꯃꯅꯦꯕꯀꯣ꯫ ꯑꯗꯨꯅ ꯐꯤꯔꯥꯟꯒꯤꯗ ꯁꯦꯒꯥꯏ ꯈꯣꯠꯀꯥꯏꯅ ꯇꯧꯕꯅꯤꯅ ꯃꯁꯤꯗꯤ ꯌꯥꯝꯅ ꯑꯔꯥꯏꯕ ꯑꯃꯗꯤ ꯑꯣꯏꯗꯧ ꯃꯥꯟꯗꯦ꯫ ꯑꯗꯨꯅ ꯁꯔꯀꯥꯔꯁꯤꯅ ꯈꯔ ꯀꯨꯏꯅ ꯁꯨꯝ ꯌꯦꯡꯕꯒꯤ ꯃꯍꯨꯠꯇ, ꯌꯦꯡꯉ ꯂꯩꯕꯒꯤ ꯃꯍꯨꯠꯇ ꯑꯩꯈꯣꯏ ꯈꯔ ꯊꯨꯅ ꯑꯦꯛꯁꯟꯁꯦ ꯈꯔ, ꯑꯥꯏꯟꯁꯦ ꯈꯔ ꯊꯨꯅ ꯑꯝꯇ ꯇꯧꯍꯟꯅꯤꯡꯉꯤ꯫ ꯃꯔꯝꯗꯤ ꯑꯥꯏꯟꯁꯦ ꯈꯨꯠꯅ ꯄꯥꯏꯔ ꯁꯥꯟꯅꯕꯤꯒꯅꯨ, ꯆꯤꯐ ꯃꯤꯅꯤꯁꯇꯔꯅꯁꯨ ꯇꯣꯏꯅ ꯂꯥꯎꯕꯤꯕꯅꯤꯅ꯫ ꯑꯗꯣ ꯁꯔꯀꯥꯔ ꯂꯩꯔꯤ, ꯑꯥꯏꯟ ꯂꯩꯔꯤ ꯍꯥꯏꯕꯗꯨ ꯎꯠꯄꯤꯌꯨ, ꯈꯔ ꯊꯨꯅ ꯎꯠꯄꯤꯌꯨ꯫ ꯑꯩꯈꯣꯏꯒꯤ ꯈꯨꯗꯣꯡꯊꯤꯕꯁꯦ ꯊꯣꯛꯇ꯭ꯔꯤꯉꯩꯗꯅ ꯁꯤ ꯑꯩ ꯑꯄꯤꯜ ꯇꯧꯖꯒꯦ꯫ ꯊꯥꯒꯠꯆꯔꯤ, ꯁꯥꯔ ꯁꯥꯟꯇ, ꯁꯥꯔꯒꯤ ꯑꯣꯏꯕ ꯋꯥꯈꯜꯂꯣꯟꯁꯤꯡ ꯊꯝꯕꯤꯔꯝꯕꯁꯤꯒꯤꯗꯃꯛ꯫ Thank you so much. ꯃꯊꯪꯒꯤ ꯀꯣꯂꯔꯗ ꯈꯨꯗꯣꯡꯆꯥꯕ ꯄꯤꯖꯔꯤ꯫ ꯂꯩꯃꯥꯄꯣꯛꯄꯝꯗꯒꯤ ꯑꯣꯖꯥ ꯁ꯭ꯌꯥꯝ ꯂꯨꯄꯥ 1000 ꯃꯇꯦꯡ ꯄꯥꯡꯕꯤꯔꯛꯈꯤꯕ ꯅꯍꯥꯟ ꯂꯩꯃꯥꯄꯣꯛꯄꯝꯒꯤ ꯂꯤꯂꯥꯗ ꯍꯟꯅ ꯊꯥꯒꯠꯆꯔꯤ꯫ ꯑꯗꯨꯒ, ꯍꯜꯂꯣ꯫ ꯍꯜꯂꯣ꯫ ꯀꯣꯜꯗꯤ ꯄꯥꯏꯈꯠꯆꯔꯦ꯫ ꯍꯜꯂꯣ꯫ ꯑꯃꯨꯛꯇꯪꯒ ꯇꯧꯕꯤꯔꯛꯑꯣ, ꯀꯣꯜꯁꯦ ꯑꯗꯨꯝ ꯐꯪꯒꯅꯦꯅ ꯈꯜꯂꯤ꯫ ꯂꯣꯏꯁꯤꯜꯂꯝꯗꯥꯏꯒꯤ ꯀꯣꯜ꯫ ꯈꯔ ꯂꯥꯛꯄ ꯍꯟꯊꯕ ꯍꯥꯏꯕ ꯇꯥꯏ꯫ ꯌꯥꯝ ꯅꯨꯡꯉꯥꯏꯖꯩ꯫ ꯉꯁꯤꯁꯨ ꯁꯤꯟꯃꯤꯁꯤꯡꯒꯤ ꯅꯨꯃꯤꯠꯀ ꯃꯔꯤ ꯂꯩꯅꯕ ꯋꯥꯐꯝꯁꯤꯡ ꯃꯌꯥꯝꯗꯁꯨ ꯆꯥꯎꯔꯥꯛꯄ ꯈꯔ ꯈꯔ ꯊꯝꯖꯈ꯭ꯔꯦ꯫ ꯍꯜꯂꯣ꯫ ꯍꯜꯂꯣ꯫ ꯈꯨꯝꯃꯣꯏꯗꯧꯕ꯭ꯔꯥ ꯈꯪꯗꯦ, ꯀꯣꯜꯗꯤ ꯇꯧꯕꯤꯔꯦ꯫ ꯈꯨꯝꯕ ꯀꯩꯗꯧꯔꯕꯅꯣ? ꯇꯥꯟꯅꯗ꯭ꯔꯕ꯭ꯔꯥ ꯈꯪꯗꯦ꯫ ꯊꯥꯒꯠꯆꯔꯤ ꯍꯟꯅ ꯍꯟꯅ ꯃꯌꯥꯝ ꯄꯨꯝꯅꯃꯛꯇ꯫ ꯑꯗꯨꯒ ꯊꯧꯔꯝꯒꯤ ꯂꯣꯏꯁꯤꯜꯂꯝꯗꯥꯏꯒꯤ ꯃꯇꯦꯛ ꯈꯔ ꯍꯥꯏꯕ ꯇꯥꯏ, ꯀꯣꯜꯁꯨ ꯉꯥꯏꯖꯕ ꯑꯣꯏꯅ꯫ ꯀꯝꯃꯨꯅꯤꯁ꯭ꯠ ꯃꯦꯅꯤꯐꯦꯁꯇꯣꯗ ꯁꯤꯟꯃꯤꯁꯤꯡꯒꯤ ꯌꯥꯏꯐꯅꯕ ꯋꯥꯐꯝ ꯐꯣꯡꯈ꯭ꯔꯕ ꯃꯇꯨꯡꯗ ꯁꯣꯛ 1867ꯇ ꯐꯣꯡꯈꯤꯕ ꯀꯦꯄꯤꯇꯦꯜꯒꯤ ꯑꯍꯥꯟꯕ ꯚꯣꯂꯨꯝꯗꯁꯨ ꯃꯥꯔꯛꯁꯅ ꯅꯣꯡꯃꯗ ꯊꯕꯛ ꯁꯨꯕꯒꯤ ꯃꯇꯝ ꯄꯨꯡ 8 ꯑꯣꯏꯒꯗꯕꯅꯤ ꯍꯥꯏꯕꯒꯤ ꯗꯤꯃꯥꯟ ꯃꯔꯤꯛ ꯆꯨꯝꯅ ꯄ꯭ꯔꯄꯣꯖꯦꯜ ꯀꯌꯥꯒ ꯂꯣꯏꯅꯅ ꯍꯥꯞꯈꯤ꯫ ꯂꯥꯏꯕꯛ ꯊꯤꯕꯗꯤ ꯁꯤꯟꯃꯤꯁꯤꯡꯒꯤ ꯌꯥꯏꯐꯕ ꯄꯨꯟꯁꯤ ꯄꯨꯔꯛꯅꯕꯒꯤꯗꯃꯛ ꯑꯈꯥꯛꯄ ꯂꯩꯇꯅ ꯍꯣꯠꯅꯈꯤꯕ ꯀꯥꯔꯜ ꯃꯥꯔꯛꯁ ꯏꯪ 1886ꯇ ꯑꯃꯦꯔꯤꯀꯥꯗ ꯍꯧꯔꯛꯈꯤꯕ ꯃꯦ ꯗꯦꯒꯤ ꯏꯍꯧ ꯎꯕ ꯐꯪꯗꯅ ꯏꯪ 1883 ꯃꯥꯔꯆꯀꯤ 14ꯗ ꯃꯄꯨꯟꯁꯤ ꯆꯨꯞꯄꯒꯤ ꯑꯣꯏꯅ ꯀꯂꯝ ꯊꯥꯗꯣꯛꯇꯨꯅ ꯇꯨꯡꯈꯨꯝ ꯇꯥꯟꯈꯤ꯫ ꯁꯤꯁꯨ ꯅꯨꯡꯁꯤꯕ ꯋꯥꯐꯝ ꯑꯃꯅꯤ꯫ ꯍꯜꯂꯣ, ꯁꯥꯔ꯫ ꯂꯣꯏꯅꯅ ꯃꯤꯡ ꯑꯃꯗꯤ ꯂꯩꯐꯝ ꯍꯥꯏꯕꯤꯁꯤ꯫ ꯁꯥꯔꯕꯨ ꯑꯍꯥꯟꯕꯗ ꯏꯀꯥꯏ ꯈꯨꯝꯅꯕ ꯎꯠꯆꯔꯤ꯫ ꯑꯩ ꯐꯨꯜꯁꯥꯕꯝ ꯇꯝꯐꯥ ꯈꯨꯔꯈꯨꯜꯗꯒꯤ꯫ ꯉꯁꯤ ꯁꯥꯔ ꯃꯦ ꯗꯦꯅ ꯂꯥꯛꯄꯁꯤꯗ ꯁꯤꯟꯃꯤꯁꯤꯡꯁꯤ ꯁꯨꯝ ꯍꯥꯏꯗꯤ ꯃꯇꯝꯁꯤꯗ ꯄꯣꯠꯅ ꯇꯥꯡꯉꯦ, ꯈꯨꯠꯁꯨꯃꯟꯗꯤ ꯄꯤꯛꯑꯦ, ꯁꯨꯔꯤꯕꯗꯒꯤ ꯑꯃ ꯑꯣꯏꯔꯣ, ꯑꯩꯈꯣꯏꯒꯤ ꯅꯣꯡꯃꯒꯤ ꯊꯕꯛ ꯁꯤꯟꯃꯤꯁꯤꯡ ꯑꯃ ꯑꯣꯏꯔꯁꯨ, ꯖꯣꯕ ꯀꯥꯔꯗ ꯑꯣꯏꯔꯁꯨ, ꯍꯥꯏꯗꯤ ꯁꯥꯔꯤꯕ ꯈꯨꯠꯁꯨꯃꯟꯁꯦ ꯃꯇꯤꯛ ꯆꯥꯅ ꯃꯇꯝꯁꯤꯒ ꯆꯥꯅ ꯄꯤꯕꯤꯕ ꯑꯃꯗꯤ ꯃꯇꯝ ꯆꯥꯅ ꯆꯥꯅ ꯐꯪꯍꯟꯕꯤꯕ ꯑꯁꯤꯒꯨꯝꯕꯁꯤ ꯍꯧꯖꯤꯛꯀꯤ ꯂꯩꯉꯥꯛꯁꯤꯡꯁꯤꯅ ꯈꯪꯕꯤꯔꯕꯗꯤ ꯐꯒꯗꯕꯅꯦ꯫ ꯑꯗꯨꯒ ꯅꯨꯃꯤꯠꯁꯤꯗꯗꯪ ꯅꯤꯡꯁꯤꯡꯉꯒ ꯅꯨꯃꯤꯠꯁꯤꯗꯪꯗꯪ ꯁꯤꯟꯃꯤꯁꯤꯡꯕꯨ ꯀꯩꯅꯣ ꯇꯧꯗꯅ ꯄꯥꯂꯣꯟꯅꯦꯗ ꯁꯤꯟꯃꯤꯒꯤ ꯄꯥꯂꯣꯟ ꯇꯧꯕꯒꯤ ꯁꯔꯨꯛ ꯃꯍꯨꯠꯇ ꯑꯐꯕ ꯃꯤ, ꯍꯥꯏꯗꯤ ꯁꯨꯔꯤꯕ ꯁꯤꯒꯤ ꯂꯩꯇ ꯂꯥꯏꯔꯒꯤ ꯁꯤꯟꯃꯤꯁꯤꯡꯁꯤꯒꯤ ꯑꯋꯥ ꯑꯅꯥꯒꯤ ꯈꯤꯇꯪ ꯁꯥꯐꯅꯕ ꯌꯦꯡꯕꯤꯔꯒꯗꯤ ꯈꯤꯇꯪ ꯐꯒꯗꯕꯅꯤ ꯍꯥꯏꯖꯅꯤꯡꯉꯦ꯫ ꯑꯗꯨꯒ ꯑꯩꯈꯣꯏꯒꯤ ꯍꯧꯖꯤꯛ ꯆꯨꯔꯥꯆꯥꯟꯄꯨꯔꯒꯤ ꯋꯥꯊꯣꯛꯀꯤꯗꯨꯁꯨ, ꯍꯥꯏꯕꯗꯤ ꯑꯩꯈꯣꯏꯅ ꯃꯩꯇꯩ ꯂꯩꯕꯥꯛꯁꯤꯗ ꯂꯩꯔꯤꯕꯁꯤ ꯃꯥꯏ ꯃꯥꯒꯤ ꯑꯄꯥꯝꯕ ꯑꯅꯤꯡꯕ, ꯍꯥꯏꯗꯤ ꯀꯅꯥꯒꯨꯝꯕꯅ ꯃꯤꯇꯩ ꯑꯣꯏꯔꯒꯁꯨ, ꯑꯃ ꯑꯣꯏꯔꯒꯁꯨ, ꯍꯥꯎ ꯑꯣꯏꯔꯒꯁꯨ, ꯑꯃ ꯑꯣꯏꯔꯒꯁꯨ, ꯃꯥꯅ ꯃꯥꯅ ꯅꯤꯡꯕ ꯂꯥꯏꯅꯤꯡ ꯂꯣꯏ ꯆꯠꯅꯔꯤꯁꯤꯅꯤ꯫ ꯁꯅꯥꯃꯍꯤ ꯅꯤꯡꯅꯤꯡꯕꯅ ꯅꯤꯡꯉꯤ, ꯔꯥꯝ ꯀ꯭ꯔꯤꯁꯅ ꯅꯤꯡꯅꯤꯡꯕꯅ ꯅꯤꯡꯉꯤ, ꯑꯇꯩ ꯑꯇꯩ ꯂꯣꯏꯅꯃꯛ ꯅꯤꯡꯅꯔꯤꯕ ꯉꯥꯛꯇꯅꯤ꯫ ꯄꯣꯛꯃꯤꯟꯅꯕ ꯏꯆꯤꯟ ꯏꯅꯥꯎꯗ ꯑꯣꯏꯔꯁꯨ, ꯑꯩ ꯑꯃꯅ ꯈ꯭ꯔꯤꯁꯇꯤꯌꯥꯟ ꯆꯠꯄ, ꯑꯃꯅ ꯂꯥꯏꯅꯤꯡꯊꯧ ꯅꯤꯡꯕ, ꯑꯃꯅ ꯀꯩꯅꯣ, ꯍꯔꯦ ꯔꯥꯝ ꯍꯔꯦ ꯀ꯭ꯔꯤꯁꯅ ꯅꯤꯡꯕ, ꯑꯁꯤꯒꯨꯝꯕ ꯂꯩꯕꯁꯤ ꯑꯃꯗ ꯑꯃꯗ, ꯍꯥꯏꯕꯗꯤ ꯀꯩꯅꯣ ꯇꯧꯔ ꯍꯟꯊꯅ ꯑꯃꯕꯨ ꯌꯦꯡꯁꯤꯟꯅꯕ, ꯌꯦꯠꯅꯕꯁꯤ ꯑꯗꯨꯗꯤ ꯄꯥꯝꯗꯦ꯫ ꯑꯩꯗꯤ ꯏꯁꯣꯔꯁꯤꯗꯤ ꯑꯃꯅ ꯑꯃꯅ ꯅꯤꯡꯕ, ꯍꯥꯏꯕꯗꯤ ꯑꯄꯥꯝ ꯑꯄꯥꯝꯕꯗ ꯅꯤꯡꯕꯤꯕ, ꯑꯩꯅ ꯑꯩꯅ ꯅꯤꯡꯕ ꯑꯄꯥꯝꯕꯗꯨꯅ ꯐꯔꯦ ꯅꯤꯡꯖꯔꯤꯕꯅꯦꯕ꯫ ꯏꯃꯥ ꯏꯄꯥꯅ ꯍꯦꯟꯅ ꯅꯨꯡꯁꯤꯔꯦ, ꯏꯃꯥ ꯏꯄꯥꯅ ꯑꯩꯈꯣꯏꯕꯨ ꯄꯣꯛꯄꯤꯔꯦ ꯍꯥꯏꯕꯒꯨꯝꯅ, ꯑꯩꯅ ꯑꯩꯅ ꯅꯤꯡꯕꯗꯨꯅ ꯂꯥꯏꯅꯤꯡꯗꯨꯅ ꯐꯔꯦ ꯍꯥꯏꯅꯤ꯫ ꯑꯗꯨꯕꯨ ꯃꯤ ꯑꯃꯒꯤ ꯑꯃꯒꯤ ꯀꯥꯗ ꯌꯦꯠꯅꯕꯁꯤꯗꯤ ꯂꯩꯉꯥꯛ ꯐꯝ ꯄꯥꯏꯔꯤꯕꯁꯤꯡꯁꯨ ꯑꯃ ꯑꯃꯁꯨ ꯅꯥꯀꯣꯡꯗ ꯇꯥꯕꯤꯔꯗꯤ, "ꯑꯩꯒꯤ ꯏꯆꯤꯟ ꯏꯅꯥꯎꯅꯤ, ꯑꯩꯒꯤ ꯃꯔꯤ ꯃꯇꯥꯅꯤ" ꯍꯥꯏꯕꯤꯗꯕ, ꯍꯥꯏꯗꯤ "ꯏꯄꯥ ꯏꯇꯣꯟꯅꯤ, ꯑꯩꯒꯤ ꯃꯔꯤꯅꯤ, ꯑꯩꯒꯤ ꯏꯆꯤꯟ ꯏꯅꯥꯎꯅꯤ, ꯑꯩꯒꯤ ꯅꯨꯄꯤ ꯃꯔꯤꯅꯤ, ꯑꯩꯒꯤ ꯏꯅꯥꯎꯒꯤ ꯃꯔꯤꯅꯤ, ꯏꯃꯥꯒꯤ ꯃꯔꯤꯅꯤ" ꯍꯥꯏꯕꯤꯗꯅ ꯃꯌꯥꯏ ꯈꯥꯏꯅ ꯕꯤꯆꯥꯔ ꯇꯧꯕꯤꯔꯒꯗꯤ ꯐꯒꯅꯤꯅ ꯈꯟꯖꯩ꯫ Thank you, madam ꯇꯝꯐꯥ꯫ ꯁꯥꯔ, ꯑꯃꯨꯛꯀ ꯍꯟꯅ ꯈꯨꯔꯨꯝꯖꯔꯤ꯫ ꯊꯥꯒꯠꯆꯔꯤ꯫ ꯃꯦꯗꯥꯝ ꯇꯝꯐꯥ ꯐꯨꯔꯤꯠꯁꯥꯕꯝ, ꯊꯥꯒꯠꯆꯔꯤ ꯍꯟꯅ ꯍꯟꯅ꯫ ꯂꯣꯏꯅꯅ ꯔꯣꯃꯦꯟ ꯇꯣꯃꯔꯣꯝꯒꯤꯗꯃꯛ 5,000 ꯔꯨꯄꯤꯁ, ꯂꯨꯄꯥ 5,000 ꯍꯥꯞꯄꯤꯔꯦ꯫ ꯅꯍꯥꯟꯗꯒꯤ ꯂꯨꯄꯥ 16,000ꯀ ꯈꯔ ꯍꯦꯟꯅ ꯂꯩꯕꯗꯨ 5,000ꯁꯤꯃ ꯍꯥꯞꯆꯤꯟꯖꯔꯒ ꯉꯁꯤꯒꯤ ꯄꯥꯡꯉꯛꯈꯤꯕ ꯔꯣꯃꯦꯟꯒꯤꯗꯃꯛ 200-300 ꯃꯌꯥꯝꯗ ꯄꯥꯡꯉꯛꯄꯒꯤ ꯇꯣꯇꯦꯜ ꯑꯦꯃꯥꯎꯟ ꯑꯃꯁꯨ ꯑꯩꯈꯣꯏꯅ ꯏꯁꯤꯟꯖꯔꯒꯦ꯫ ꯃꯦꯗꯥꯝ ꯅꯟꯗꯤꯅꯤ, ꯑꯩꯈꯣꯏꯒꯤ ꯍꯥꯟꯅ ꯗꯦꯜꯂꯤꯗ ꯂꯩꯕꯤꯔꯝꯕ, ꯍꯧꯖꯤꯛꯅ ꯀꯣꯜꯀꯇꯥꯗ ꯊꯕꯛ ꯃꯐꯝ ꯍꯣꯡꯈ꯭ꯔꯕ ꯃꯦꯗꯥꯝ ꯅꯟꯗꯤꯅꯤ, ꯀꯣꯜꯀꯇꯥꯗ ꯊꯕꯛ ꯇꯥꯗꯨꯅ ꯂꯩꯔꯕ ꯑꯁꯤꯅ ꯂꯨꯄꯥ 5,000 ꯔꯣꯃꯦꯟꯒꯤ ꯑꯅꯥꯕꯒꯤꯗꯃꯛ ꯍꯥꯞꯄꯤꯔꯛꯏ꯫ ꯂꯣꯏꯅꯅ ꯂꯨꯄꯥ 10,000 ꯑꯃꯅ ꯗꯥꯏꯃꯟꯒꯤꯗꯤ ꯂꯣꯏꯗ꯭ꯔꯤ꯫ ꯗꯥꯏꯃꯟꯒꯤ ꯑꯃꯨꯛ ꯁꯦꯝ ꯁꯥꯕꯒꯤꯗꯃꯛ ꯑꯃꯨꯛꯁꯨ ꯍꯥꯞꯄꯤꯔꯛꯏ ꯂꯨꯄꯥ 10,000, ꯄꯨꯟꯅ 15,000, 15,000 ꯍꯥꯏꯕ ꯇꯥꯏ꯫ ꯆꯥꯟ ꯈꯔꯤꯕꯝ, ꯔꯣꯃꯦꯟꯒꯤ ꯆꯠꯅꯅꯕ ꯃꯇꯝ ꯂꯦꯞꯇ꯭ꯔꯤ꯫ ꯔꯣꯃꯦꯟꯒꯤꯁꯤꯁꯨ ꯑꯩꯈꯣꯏꯒꯤ ꯃꯥꯏꯀꯩꯗꯒꯤ, ꯗꯣꯅꯔꯒꯤ ꯃꯥꯏꯀꯩꯗꯒꯤ ꯈꯔꯅꯦ, ꯃꯌꯥꯝꯅ ꯄꯥꯡꯉꯛꯄ ꯈꯔꯁꯤꯅ ꯄꯨꯟꯁꯤꯜꯂꯒ ꯆꯠꯆꯒꯗꯕꯅꯤ꯫ ꯀꯨꯏꯔꯔꯣꯏ ꯆꯠꯀꯗꯕ, ꯍꯟꯗꯛ ꯃꯦ ꯊꯥꯁꯤꯗꯗꯤ ꯆꯠꯀꯅꯤ꯫ ꯑꯗꯨꯒ ꯑꯍꯥꯡꯕ ꯃꯇꯝ, ꯂꯤꯂꯥ ꯂꯩꯇꯕ ꯅꯨꯃꯤꯠ ꯑꯃ ꯌꯦꯡꯖꯒꯦ꯫ ꯑꯗꯨꯒ ꯍꯦꯂꯣ, ꯃꯤꯡ ꯑꯃꯗꯤ ꯂꯩꯐꯝ ꯍꯥꯏꯕꯤꯁꯤ꯫ Thank you. ꯀꯣꯜꯗꯤ ꯉꯁꯥꯏꯗꯒꯤ ꯉꯥꯏꯔꯝꯕꯅꯦ, ꯑꯗꯣ ꯑꯩꯅ ꯄꯥꯏꯈꯠꯄꯒ ꯊꯝꯈ꯭ꯔꯦ꯫ ꯃꯁꯤꯒꯤꯗꯃꯛꯇꯁꯨ ꯊꯥꯒꯠꯆꯔꯤ ꯃꯦꯗꯥꯝ ꯅꯟꯗꯤꯅꯤ, ꯍꯟꯅ ꯍꯟꯅ꯫ ꯑꯗꯨꯒ ꯑꯩꯈꯣꯏꯅ ꯇꯧꯖꯔꯤꯕ ꯊꯕꯛ ꯊꯧꯔꯝꯁꯤꯡꯁꯤꯗ ꯄꯨꯛꯅꯤꯡ ꯊꯧꯒꯠꯄꯤꯕꯁꯤꯒꯤꯗꯃꯛ꯫ ꯍꯦꯂꯣ꯫ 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 ꯃꯤꯡꯒ ꯂꯩꯐꯝ ꯍꯥꯏꯕꯤꯌꯨ꯫ ꯑꯩ ꯀꯔꯤ ꯃꯤꯡ ꯀꯧꯕꯤꯕꯒꯦ? ꯃꯤꯡꯗꯤ ꯈ꯭ꯔꯤꯁꯇꯤꯅꯥꯅ ꯊꯥꯏ, ꯑꯗꯨꯒ ꯈꯣꯟꯖꯦꯜꯗꯤ ꯅꯨꯄꯥꯒꯤ ꯑꯣꯏꯅ ꯊꯣꯛꯂꯛꯑꯦ꯫ ꯐꯣꯟ ꯏꯁꯥꯅ ꯊꯝꯕꯤꯈ꯭ꯔꯦ, ꯀꯩꯁꯨ ꯀꯥꯏꯕ ꯂꯩꯇꯦ꯫ Thank you so much. ꯑꯗꯨꯒ ꯅꯂꯤꯅꯤꯄꯨ ꯌꯥꯝ ꯊꯥꯒꯠꯄꯤꯔꯦ, ꯃꯦꯗꯥꯝ ꯅꯟꯗꯤꯅꯤꯕꯨ ꯊꯥꯒꯠꯄꯤꯔꯛꯄ꯫ Thank you. Shakespeare, hi, hi, caller, hi, hi. ꯃꯇꯝ ꯂꯣꯏꯕꯅꯤ ꯉꯥꯏꯔꯤꯁꯦ꯫ ꯑꯗꯨꯒ ꯁꯥꯎꯟ ꯌꯥꯗꯕ꯭ꯔꯅꯦ? ꯑꯩꯈꯣꯏꯒꯤ ꯃꯌꯥꯝ ꯁꯥꯎꯟ, ꯁꯈꯤ ꯆꯕꯨꯡꯕꯅ ꯁꯥꯎꯟ ꯌꯥꯗꯦꯅ ꯇꯥꯛꯄꯤꯔꯤꯁꯦ, ꯁꯥꯎꯟ ꯌꯥꯕꯤꯗꯕ꯭ꯔꯣ ꯃꯌꯥꯝ? ꯁꯥꯎꯟꯗꯤ ꯊꯣꯏꯗꯣꯛꯄ ꯀꯔꯤꯝ ꯇꯧꯗꯦꯅ ꯍꯥꯏꯖꯒꯦ꯫ ꯑꯗꯨꯒ ꯍꯣꯏ, ꯆꯥꯟ, ꯃꯇꯥꯡ ꯆꯥꯕꯗ ꯑꯩꯈꯣꯏ ꯑꯗꯨꯝ ꯍꯥꯏꯖꯔꯛꯀꯦ꯫ ꯆꯠꯀꯗꯕ ꯑꯩꯈꯣꯏꯒꯤ ꯔꯣꯃꯦꯟꯒꯤ ꯍꯥꯏꯕ ꯇꯥꯔꯦ, ꯍꯧꯖꯤꯛ ꯂꯨꯄꯥ 16,000 ꯂꯩꯔꯝꯕ, ꯑꯗꯨ ꯃꯉꯥ ꯍꯥꯞꯆꯤꯜꯂꯒ 21 ꯈꯔ, ꯃꯌꯥꯝꯅ ꯄꯤꯕꯤꯔꯛꯄ ꯈꯔꯒ ꯍꯥꯏꯇꯥꯔꯦ, 22, 23 ꯃꯅꯨꯡꯗ ꯂꯩꯔꯝꯃꯅꯦꯅ ꯈꯜꯂꯦ꯫ ꯑꯅꯧꯕ ꯑꯞꯗꯦꯠ ꯑꯃꯨꯛ ꯇꯧꯖꯔꯀꯥꯟꯗ ꯃꯌꯥꯝꯅ ꯄꯤꯕꯤꯔꯛꯄꯁꯤꯡꯗꯨꯒ ꯇꯧꯔꯒ ꯇꯉꯥꯏ ꯐꯗꯅ ꯍꯥꯏꯇꯥꯔꯦ, ꯑꯩꯁꯨ ꯂꯨꯄꯥ ꯂꯤꯁꯤꯡ ꯌꯥꯝꯕ ꯌꯥꯝꯗꯕ ꯍꯥꯏꯇꯥꯔꯦꯀꯣ, ꯈꯖꯤꯛꯇꯪ ꯈꯨꯗꯣꯜꯗꯣ ꯇꯧꯖꯔꯨꯅꯕꯅ ꯇꯧꯕꯅꯤ꯫ ꯑꯗꯨꯅ ꯁꯥꯎꯟ ꯀꯩꯁꯨ ꯇꯧꯗꯦ꯫ ꯃꯦꯗꯥꯝ ꯁꯈꯤꯅ ꯍꯥꯏꯕꯗꯣ ꯑꯗꯣꯝꯒꯤ ꯐꯣꯟꯗ ꯑꯣꯏꯔꯝꯒꯅꯦꯅ ꯈꯜꯂꯦ, ꯅꯥꯀꯟꯒꯤ ꯁꯥꯏꯠꯇꯨꯗ ꯂꯩꯈꯠꯄꯤꯌꯨ꯫ ꯑꯗꯨꯒ ꯊꯥꯒꯠꯆꯔꯤ ꯃꯦꯗꯥꯝ ꯑꯉꯧꯕꯤ ꯁꯣꯔꯣꯛꯈꯥꯏꯕꯝ, ꯀꯣꯜꯗꯤ ꯇꯧꯖꯗ꯭ꯔꯦ꯫ ꯉꯁꯤ ꯍꯦꯄꯤ ꯂꯦꯕꯔ ꯗꯦꯅ ꯇꯥꯛꯄꯤꯔꯦ꯫ ꯁꯤꯒꯤ ꯅꯨꯃꯤꯠꯁꯤꯗꯤ ꯃꯥꯂꯦꯝꯗ ꯂꯦꯡꯗꯅ ꯑꯗꯨꯃꯛ ꯂꯩꯍꯧꯒꯗꯧꯔꯕ, ꯑꯩꯈꯣꯏ ꯃꯤꯑꯣꯏꯕ ꯈꯨꯟꯅꯥꯏꯅ ꯑꯩꯈꯣꯏꯒꯤ ꯄꯨꯟꯁꯤꯒꯤ ꯈꯣꯡꯆꯠ ꯃꯊꯪ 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 ꯆꯠꯈꯤꯕꯗ ꯍꯥꯏꯕ ꯇꯥꯏ, ꯑꯩꯈꯣꯏ ꯑꯗꯨꯝ ꯆꯠꯈꯤꯅꯤ, ꯑꯗꯨꯝ ꯂꯥꯛꯀꯅꯤ, ꯑꯩꯈꯣꯏ ꯑꯗꯨꯝ ꯏꯔꯣꯏꯅꯅꯤ꯫ ꯇꯨꯡꯗ ꯂꯥꯛꯀꯗꯧꯔꯤꯕ ꯖꯦꯅꯦꯔꯦꯁꯟꯁꯤꯡꯅꯁꯨ ꯀꯔꯤꯒꯤꯗꯃꯛꯇ ꯃꯦ ꯗꯦ ꯄꯥꯡꯊꯣꯛꯂꯤꯕꯅꯣ ꯍꯥꯏꯕꯗꯨꯗꯤ ꯑꯗꯨꯝ ꯏꯗꯨꯅ ꯑꯗꯨꯝ ꯂꯩꯍꯧꯔꯗꯧꯅꯤ꯫ ꯑꯗꯨꯒ ꯑꯗꯨꯝ ꯄꯥꯡꯊꯣꯛꯇꯅ ꯑꯗꯨꯝ ꯂꯩꯔꯅꯤ꯫ ꯁꯤꯟꯃꯤ ꯍꯥꯏꯁꯦ ꯑꯗꯨꯝ ꯂꯩꯗꯧꯔꯕꯅꯤ꯫ ꯁꯤꯟꯃꯤ ꯃꯔꯣꯜ ꯑꯃ ꯊꯕꯛ ꯁꯨ ꯁꯨꯗꯅ ꯑꯗꯨꯝ ꯄꯨꯟꯁꯤ ꯍꯤꯡꯉꯝꯃꯒ ꯑꯗꯨꯝ ꯇꯥꯏꯕꯪ ꯊꯥꯗꯣꯛꯇꯨꯅ ꯆꯠꯈꯤꯕ ꯁꯤꯟꯃꯤ ꯀꯌꯥ ꯑꯃ ꯑꯃꯨꯛ ꯊꯣꯛꯂꯛꯍꯧꯕ ꯍꯥꯏꯕ ꯇꯥꯏ꯫ ꯃꯅꯤꯄꯨꯔꯗ ꯂꯩꯕꯤꯔꯤꯕ ꯃꯤ ꯄꯨꯝꯅꯃꯛꯁꯤꯡ, ꯌꯥꯝꯗ꯭ꯔꯕꯗ ꯃꯤꯌꯥꯝ ꯆꯥꯁꯤꯡ ꯊꯥꯔꯀꯥꯟꯗ ꯑꯩꯈꯣꯏ ꯃꯤꯑꯣꯏ ꯂꯥꯈ 35 ꯐꯥꯎꯕ ꯃꯅꯨꯡꯗ ꯂꯩꯕꯗ ꯁꯔꯀꯥꯔꯒꯤ ꯊꯕꯛ ꯇꯧꯔꯒ ꯂꯩꯔꯤꯁꯦ ꯂꯥꯈ 1.5ꯃꯨꯛꯇꯅꯦꯕ꯫ ꯑꯇꯩ ꯂꯦꯝꯍꯧꯔꯤꯕꯁꯤꯡ ꯑꯁꯤꯗꯤ ꯅꯣꯡꯃꯒꯤ ꯑꯣꯏꯅ ꯁꯨꯕ ꯅꯣꯝꯕ ꯆꯥꯗꯅ ꯑꯗꯨꯝ ꯂꯩꯕ ꯑꯗꯨꯒꯨꯝꯕ ꯉꯥꯛꯇꯅꯤ꯫ ꯑꯗꯨꯅ ꯑꯌꯥꯝꯕꯗꯤ ꯈ꯭ꯋꯥꯏꯗꯒꯤ ꯃꯁꯤꯡ ꯌꯥꯝꯃꯤꯗꯤ ꯁꯤꯟꯃꯤꯅꯦꯕ꯫ ꯁꯤꯟꯃꯤꯁꯤꯡ ꯈ꯭ꯋꯥꯏꯗꯒꯤ ꯋꯥꯔꯤꯁꯨ ꯁꯤꯟꯃꯤꯅꯦꯕ꯫ ꯚꯣꯠ ꯈ꯭ꯋꯥꯏꯗꯒꯤ ꯐꯪꯕ, ꯚꯣꯠ ꯀꯥꯕ ꯍꯥꯏꯁꯦ ꯈ꯭ꯋꯥꯏꯗꯒꯤ ꯌꯥꯝꯕꯗꯨ ꯁꯤꯟꯃꯤꯁꯤꯡꯅ ꯄꯤꯕ ꯚꯣꯠ ꯉꯥꯛꯇꯅꯦꯕ꯫ ꯁꯤꯟꯃꯤꯁꯤꯡꯅ ꯁꯦꯝꯃꯤꯁꯤ ꯀꯔꯤ ꯉꯝꯃꯤ? ꯃꯀꯣꯛ ꯊꯣꯡꯕ, ꯑꯗꯨꯒ ꯂꯨꯆꯤꯡꯕ ꯁꯤꯟꯃꯤꯁꯤꯡꯅ ꯂꯣꯏ ꯁꯦꯝꯃꯦ꯫ ꯚꯣꯠ ꯄꯤꯔꯤꯕꯁꯤꯡ, ꯚꯣꯠꯇ ꯃꯥꯏ ꯄꯥꯛꯏꯕꯁꯤꯡꯁꯤ ꯌꯥꯝ ꯁꯦꯡꯅ ꯍꯥꯏꯔꯒꯗꯤ ꯊꯕꯛ ꯇꯧꯕ ꯉꯥꯛꯇꯅ, ꯄꯨꯂꯤꯁ ꯑꯣꯏꯕ ꯉꯥꯛꯇꯅ, ꯁꯔꯀꯥꯔ ꯊꯕꯛ ꯇꯧꯕ ꯉꯥꯛꯇꯅ ꯚꯣꯠ ꯄꯤꯔꯒ ꯃꯈꯣꯏ ꯚꯣꯠ ꯃꯥꯏ ꯄꯥꯛꯄ ꯅꯠꯇꯦ꯫ ꯀꯦꯟꯗ꯭ꯔ ꯑꯃꯗ ꯏꯂꯦꯛꯁꯟ ꯚꯣꯠ ꯊꯥꯗꯕ ꯌꯥꯕ ꯃꯤꯁꯤꯡ 30,000ꯗꯩꯅ 35 ꯂꯩ꯫ ꯁꯤꯐꯥꯎꯒꯤ ꯃꯅꯨꯡꯗ ꯁꯔꯀꯥꯔꯒꯤ ꯊꯕꯛ ꯇꯧꯕ ꯃꯤ ꯈꯥꯏꯗꯣꯛꯑꯗꯤ ꯃꯤ 200 ꯑꯃ, 300 ꯑꯃ ꯃꯉꯥꯏ꯫ ꯑꯇꯩ ꯂꯦꯝꯍꯧꯔꯤꯕ ꯃꯌꯥꯝꯗꯨꯗꯤ ꯁꯔꯀꯥꯔꯒꯤ ꯊꯕꯛ ꯇꯧꯗꯕ ꯉꯥꯛꯇꯅꯦꯕ, ꯁꯨꯔꯒ ꯅꯣꯝꯃꯒ ꯆꯥꯔꯒ ꯍꯤꯡꯕ ꯃꯤ ꯉꯥꯛꯇꯅꯦꯕ꯫ ꯈ꯭ꯋꯥꯏꯗꯒꯤ ꯋꯥꯕꯁꯨ ꯀꯅꯥ? ꯁꯤꯟꯃꯤ꯫ ꯈ꯭ꯋꯥꯏꯗꯒꯤ ꯃꯁꯤꯡ ꯌꯥꯝꯅ ꯚꯣꯠ ꯄꯤꯕꯗ ꯃꯥꯏ ꯄꯥꯛꯍꯜꯂꯒ ꯅꯤꯡꯊꯧ ꯁꯦꯝꯃꯤꯁꯨ ꯀꯅꯥ? ꯁꯤꯟꯃꯤ꯫ ꯄ꯭ꯔꯖꯥ ꯃꯌꯥꯝ, ꯊꯕꯛ ꯇꯧꯗꯕ, ꯁꯔꯀꯥꯔꯒꯤ ꯊꯕꯛ ꯇꯧꯗꯕꯁꯨ ꯀꯅꯥ? ꯁꯤꯟꯃꯤ꯫ ꯈ꯭ꯋꯥꯏꯗꯒꯤ ꯋꯥꯅ ꯍꯤꯡꯕꯁꯨ ꯀꯅꯥ? ꯁꯤꯟꯃꯤ꯫ ꯈꯨꯗꯣꯡꯆꯥꯕ ꯄꯨꯝꯅꯃꯛ ꯐꯪꯗꯕꯁꯨ ꯀꯅꯥ? ꯁꯤꯟꯃꯤ꯫ ꯅꯤꯡꯊꯧ ꯁꯦꯝꯕꯁꯨ ꯁꯤꯟꯃꯤ꯫ ꯑꯣꯟꯁꯤꯜꯂꯒꯁꯨ ꯑꯗꯨꯝ ꯆꯥꯗꯣꯏꯅꯤ꯫ ꯑꯋꯥꯠ ꯑꯄꯥ ꯋꯥꯀꯠꯐꯝꯁꯨ ꯂꯩꯇꯦ꯫ ꯑꯗꯨꯅ ꯑꯩꯈꯣꯏ ꯁꯤꯟꯃꯤ ꯑꯣꯏꯔꯤꯕ ꯑꯩꯈꯣꯏ ꯚꯣꯇꯔ ꯄꯨꯝꯅꯃꯛꯅꯁꯨ ꯃꯇꯝ ꯃꯇꯝꯗꯨ ꯌꯧꯔꯛꯄ ꯃꯇꯝꯗ ꯑꯩ ꯏꯁꯥ ꯏꯁꯥꯒꯤ ꯔꯥꯏꯠꯇꯨ ꯈꯛ ꯈꯟꯗꯦꯕ꯫ ꯁꯦꯜ ꯈꯔ ꯈꯛ ꯄꯥꯝꯃꯀꯥꯟꯗ ꯏꯂꯦꯛꯁꯟꯗ ꯍꯥꯏꯇꯥꯔꯦ, ꯀꯔꯝꯕ ꯀꯅꯥꯕꯨ ꯏꯂꯦꯛꯁꯟ ꯚꯣꯠ ꯂꯦꯞꯄ ꯃꯇꯝꯗ ꯑꯩ ꯂꯨꯄꯥ ꯀ꯭ꯔꯣꯔ 7 ꯇꯤꯡꯗꯦ, 8 ꯇꯤꯡꯗꯦ ꯁꯤ ꯀꯅꯥ ꯌꯥꯎꯔꯝꯒꯗꯒꯦ? ꯏꯂꯦꯛꯁꯟ ꯀꯃꯤꯁꯟ ꯑꯣꯐ ꯏꯟꯗꯤꯌꯥꯅ ꯏꯂꯦꯛꯁꯟ ꯚꯣꯇꯤꯡ ꯔꯥꯏꯠ ꯂꯩꯔꯕ ꯃꯤꯁꯤꯡ ꯚꯣꯠ ꯊꯥꯗꯍꯟꯕ, ꯑꯗꯨꯒ ꯚꯣꯠ ꯂꯦꯞꯄ ꯌꯥꯕꯁꯤꯡꯅ ꯚꯣꯠ ꯂꯦꯞꯄ ꯃꯇꯝꯗ ꯂꯨꯄꯥ ꯂꯥꯈ 24ꯗꯒꯤ ꯍꯦꯟꯅ ꯁꯤꯖꯤꯟꯅꯕ ꯌꯥꯔꯣꯏꯅ ꯑꯊꯤꯡꯕ ꯄꯤꯔꯁꯨ ꯆꯪꯕꯗꯤ ꯃꯌꯥꯝ ꯆꯪꯉꯤꯗꯅ꯫ ꯑꯗꯨꯅ ꯁꯤꯗꯅꯤ ꯋꯥꯕꯁꯨ ꯁꯤꯟꯃꯤ, ꯍꯣꯠꯅꯕꯁꯨ ꯁꯤꯟꯃꯤ, ꯅꯤꯡꯊꯧ ꯁꯦꯝꯕꯁꯨ ꯁꯤꯟꯃꯤ, ꯁꯦꯜ ꯂꯧꯕꯁꯨ ꯁꯤꯟꯃꯤ꯫ ꯂꯩꯇꯕꯅꯤꯅ ꯆꯔꯥ ꯍꯦꯟꯗꯅ ꯂꯩꯔꯤꯉꯩꯗ ꯏꯅꯥꯛꯇ ꯗꯕꯜ ꯎꯇꯤ ꯊꯝꯃꯝꯗꯅ ꯆꯣꯞꯄꯦꯅ ꯂꯩꯇꯕꯅꯤꯅ ꯂꯧꯔꯤꯅꯦꯕ, ꯂꯩꯔꯝꯃꯗꯤ ꯂꯧꯔꯣꯏꯕ꯫ ꯀꯩꯗꯧꯔꯨꯗꯣꯏꯅꯣ, ꯍꯌꯦꯡ ꯚꯣꯠ ꯀꯥꯈ꯭ꯔꯒ ꯑꯩꯈꯣꯏꯅ ꯉꯥꯡꯕꯁꯨ ꯇꯥꯗꯧ ꯅꯠꯇꯦ, ꯊꯕꯛ ꯇꯧꯒꯦ ꯍꯥꯏꯗꯧꯁꯨ ꯅꯠꯇꯦ꯫ 5,000-6,000 ꯄꯤꯔꯤꯉꯩꯗ ꯂꯧꯔꯒ ꯑꯗꯨꯝ ꯁꯤꯖꯤꯟꯅꯈꯤ ꯍꯥꯏꯕ ꯇꯥꯏ꯫ ꯑꯗꯨꯅꯗꯤ ꯀꯔꯤ ꯀꯥꯏꯔꯛꯏ ꯉꯁꯤ? ꯁꯤꯟꯃꯤꯁꯤꯡꯒꯤꯗꯃꯛꯇ ꯈꯣꯜꯂꯥꯎ ꯂꯥꯎꯅꯕ, ꯁꯤꯟꯃꯤꯁꯤꯡꯒꯤꯗꯃꯛꯇ ꯀꯅꯥꯅ ꯀꯔꯤ ꯇꯧꯕꯤꯒꯗꯧꯔꯤꯕ? ꯉꯥꯏꯕ ꯇꯥꯕꯅꯤ, ꯌꯦꯡꯕ ꯇꯥꯕꯅꯤ꯫ ꯊꯥꯖꯕꯒꯤ ꯋꯥꯈꯜꯗꯨ ꯃꯥꯡꯗ ꯊꯝꯃꯀꯥꯟꯗ ꯍꯤꯡꯅꯔꯤꯕ ꯉꯥꯛꯇꯅꯤ꯫ ꯅꯨꯡꯉꯥꯏꯔꯛꯈꯤꯅꯤ ꯈꯜꯂꯒ ꯍꯤꯡꯅꯔꯤꯕ ꯉꯥꯛꯇꯅꯤ꯫ ꯅꯣꯡꯃꯗꯤ ꯅꯨꯡꯉꯥꯏꯔꯛꯈꯤꯅꯦꯅ ꯅꯨꯡꯉꯥꯏꯕ ꯐꯪꯗꯅ ꯑꯗꯨꯝ ꯄꯨꯟꯁꯤ ꯑꯗꯨꯝ ꯂꯣꯏꯈꯤꯁꯨ ꯑꯗꯨꯝ ꯌꯥꯎꯗꯣꯏꯅꯤ꯫ ꯍꯜꯂꯣ, ꯉꯁꯤꯒꯤ ꯀꯣꯜ ꯑꯔꯣꯏꯕ ꯑꯣꯏꯅ ꯂꯧꯈꯠꯆꯒꯦ꯫ ꯃꯤꯡ ꯑꯃꯗꯤ ꯂꯩꯐꯝ ꯍꯥꯏꯕꯤꯁꯤ꯫ ꯏꯌꯥꯝꯕ ꯁꯟꯖꯤꯠ ꯃꯣꯏꯔꯥꯡꯊꯦꯝ ꯇꯧꯖꯔꯤꯕ ꯑꯩ꯫ ꯁꯟꯖꯤꯠ, ꯍꯥꯏꯕꯤꯌꯨ, ꯀꯔꯤ ꯍꯥꯏꯕꯤꯅꯤꯡꯉꯤ? ꯏꯌꯥꯝꯕ, ꯍꯧꯖꯤꯛ ꯑꯩꯈꯣꯏꯒꯤ ꯏꯔꯝꯗꯝꯁꯤꯗ ꯅꯣꯡꯃ ꯀꯥꯡꯗꯅ ꯊꯣꯛꯏꯕ ꯑꯩꯈꯣꯏꯒꯤ ꯀꯔꯤ ꯍꯥꯏꯇꯥꯔꯦ, ꯊꯧꯗꯣꯛ ꯋꯥꯊꯣꯛ ꯃꯌꯥꯝꯁꯤꯗ ꯀꯔꯤꯒꯨꯝꯕ ꯈꯤꯇꯪ ꯄꯨꯈꯠꯆꯅꯤꯡꯕ ꯍꯥꯏꯇꯥꯔꯦ꯫ ꯑꯩꯈꯣꯏ ꯃꯅꯤꯄꯨꯔꯁꯤꯗ ꯇꯥꯔꯤꯕ ꯑꯩꯈꯣꯏꯒꯤ ꯀꯥꯡꯂꯨꯞꯁꯤ ꯑꯗꯨꯛꯀꯤ ꯃꯇꯤꯛ ꯌꯥꯝꯃꯦ꯫ ꯑꯗꯣ ꯑꯩꯈꯣꯏꯁꯤ, ꯑꯩꯈꯣꯏ ꯄꯨꯟꯁꯤꯜꯂꯒ ꯂꯩꯕꯒꯤ ꯑꯩꯈꯣꯏꯒꯤ ꯐꯖꯕ ꯁꯛꯇꯝ ꯍꯥꯏꯕꯗꯣ ꯑꯣꯏꯕ꯭ꯔꯥ ꯍꯥꯏꯅꯁꯨ ꯈꯜꯂꯦ꯫ ꯏꯃꯨꯡ ꯑꯃꯈꯛꯇꯗ ꯂꯩꯃꯤꯟꯅꯔꯤꯕ ꯃꯆꯤꯟ ꯃꯅꯥꯎ ꯃꯉꯥ ꯄꯣꯛꯄꯗ, ꯁꯝꯅ ꯍꯥꯏꯔꯀꯥꯟꯗ, ꯑꯃꯅ ꯑꯩꯅ ꯀꯩꯅꯣ ꯇꯧꯒꯗꯕꯅꯤ, ꯑꯩꯅ ꯍꯥꯏꯕ ꯇꯥꯒꯗꯕꯅꯤ, ꯑꯩꯅ ꯍꯥꯏꯕ ꯇꯥꯒꯗꯕꯅꯤ ꯍꯥꯏꯗꯅ ꯏꯃꯨꯡꯗ ꯂꯩꯔꯤꯕ ꯃꯤ ꯃꯉꯥꯗꯣ, ꯃꯥꯅ ꯃꯥꯅ ꯉꯝꯕ ꯃꯑꯣꯡꯗ ꯋꯥꯁꯦ ꯉꯥꯡꯅ ꯇꯥꯔꯒꯗꯤ ꯏꯃꯨꯡꯗ ꯂꯩꯔꯤꯕ ꯃꯤ ꯃꯉꯥꯁꯤꯒꯤ ꯄꯨꯟꯕꯒꯤ ꯀꯩꯅꯣꯗꯨꯃꯗꯤ ꯋꯥꯠꯂꯛꯑꯅꯤ꯫ ꯄꯨꯟꯗ ꯇꯥꯔꯒꯗꯤ ꯃꯣꯏꯒꯤ ꯏꯃꯨꯡ ꯍꯥꯏꯕꯗꯨꯃꯗꯤ ꯑꯣꯏꯔꯔꯣꯏ꯫ ꯏꯃꯨꯡ ꯑꯃ ꯍꯥꯏ ꯑꯣꯏꯗ꯭ꯔꯒꯗꯤ ꯑꯩ ꯏꯊꯟꯗꯅ ꯂꯩꯕꯒꯤ ꯅꯨꯡꯉꯥꯏꯇꯕ ꯑꯃꯁꯨ ꯐꯤꯜ ꯇꯧꯔꯛꯀꯅꯦꯕ꯫ ꯁꯝꯅ ꯍꯥꯏꯔꯀꯥꯟꯗ ꯀꯅꯥꯒꯨꯝꯕ ꯃꯤ ꯃꯤꯊꯣꯛ ꯂꯩꯖꯗꯕ ꯏꯃꯨꯡ ꯑꯃꯗ ꯊꯧꯗꯣꯛ ꯋꯥꯊꯣꯛ ꯑꯃ ꯊꯣꯛꯂꯛꯄ ꯃꯇꯝꯗ ꯃꯤ ꯂꯩꯇꯕꯒꯤ ꯑꯋꯥꯕ ꯃꯥꯌꯣꯛꯅꯩꯌꯦꯕ꯫ ꯑꯗꯨꯃꯥꯏꯅ ꯇꯧꯗꯅ ꯑꯩꯈꯣꯏꯒꯤ ꯏꯔꯝꯗꯝꯁꯤꯗ ꯈꯨꯟꯗꯥꯃꯤꯟꯅꯔꯤꯕ ꯀꯥꯡꯂꯨꯞ ꯃꯁꯦꯟꯁꯤꯡꯁꯤꯗꯩꯗ ꯑꯩꯈꯣꯏ ꯑꯩꯈꯣꯏꯒꯤ ꯖꯥꯇꯤꯁꯤꯅ ꯑꯩꯈꯣꯏ ꯑꯩꯈꯣꯏꯅ ꯑꯗꯨ ꯇꯧꯗ ꯌꯥꯗꯦ, ꯑꯩꯈꯣꯏ ꯑꯩꯈꯣꯏꯅ ꯑꯗꯨ ꯇꯧꯗ ꯌꯥꯗꯦ ꯍꯥꯏꯅ ꯁꯨꯝ ꯆꯠꯅ ꯇꯥꯔꯒꯗꯤ ꯑꯩꯈꯣꯏ ꯄꯨꯟꯅ ꯍꯤꯡꯃꯤꯟꯅꯕꯒꯤ ꯃꯁꯛꯇꯨꯃꯗꯤ ꯃꯥꯡꯈ꯭ꯔꯒꯅꯤ꯫ ꯃꯗꯨꯅ ꯃꯥꯡꯈꯤꯕ ꯃꯤꯀꯨꯞꯇ, ꯁꯝꯅ ꯍꯥꯏꯔꯀꯥꯟꯗ, ꯑꯩꯈꯣꯏ ꯃꯩꯇꯩꯁꯤꯅ ꯃꯥꯡꯈ꯭ꯔꯀꯥꯟꯗ, ꯀꯨꯀꯤ ꯉꯥꯛꯇ ꯍꯤꯡꯍꯧꯔꯦ ꯂꯧꯔꯁꯤ, ꯀꯨꯀꯤꯁꯤ ꯅꯨꯡꯉꯥꯏꯅ ꯍꯤꯡꯒꯗꯣꯔꯤꯕ꯭ꯔꯥ? ꯑꯗꯩ ꯅꯥꯒꯥ ꯍꯤꯡꯍꯧꯔꯦꯅ ꯂꯧꯔꯁꯤ, ꯅꯥꯒꯥꯁꯤ ꯅꯨꯡꯉꯥꯏꯅ ꯍꯤꯡꯒꯗꯣꯔꯤꯕ꯭ꯔꯥ? ꯃꯩꯇꯩ ꯃꯨꯁꯂꯤꯝ ꯍꯤꯡꯍꯧꯔꯦꯅ ꯂꯧꯔꯁꯤ, ꯃꯩꯇꯩ ꯃꯨꯁꯂꯤꯝꯁꯤ ꯅꯨꯡꯉꯥꯏꯅ ꯍꯤꯡꯒꯗꯣꯔꯤꯕ꯭ꯔꯥ? ꯅꯠꯇ꯭ꯔꯒꯅ ꯃꯩꯇꯩ ꯃꯨꯁꯂꯤꯝ ꯑꯗꯒꯤ ꯀꯨꯀꯤ ꯅꯥꯒꯥꯁꯤ ꯌꯥꯎꯗ꯭ꯔꯦ, ꯃꯅꯤꯄꯨꯔꯤ ꯉꯥꯛꯇ ꯍꯤꯡꯍꯧꯔꯦ, ꯃꯩꯇꯩ ꯉꯥꯛꯇ ꯍꯤꯡꯍꯧꯔꯦ, ꯃꯩꯇꯩꯁꯤ ꯅꯨꯡꯉꯥꯏꯒꯗꯣꯔꯤꯕ꯭ꯔꯥ? ꯑꯗꯨꯗꯤ ꯅꯨꯡꯉꯥꯏꯔꯣꯏ꯫ ꯑꯩꯈꯣꯏ ꯄꯨꯟꯅ ꯍꯤꯡꯃꯤꯟꯅꯕꯒꯤ ꯐꯖꯕ ꯁꯛꯇꯝ ꯍꯥꯏꯕ ꯑꯃ ꯑꯣꯏꯕꯅꯤꯅ, ꯈꯨꯟꯗꯥꯃꯤꯟꯅꯔꯤꯕ ꯑꯩꯈꯣꯏ ꯃꯌꯥꯝꯁꯤꯒꯤ ꯃꯔꯛꯇꯒꯤ ꯑꯩꯈꯣꯏ ꯃꯤꯄꯨꯝ ꯈꯨꯗꯤꯡꯃꯛꯅꯗꯤ ꯆꯥꯎꯈꯠ ꯊꯧꯔꯥꯡꯗ, ꯑꯗꯒꯤꯗꯤ ꯇꯣꯉꯥꯟ ꯇꯣꯉꯥꯟꯕ ꯏꯁꯨꯁꯤꯡꯗ ꯂꯣꯏꯅꯃꯛꯇꯤ ꯏꯟꯚꯣꯜꯚ ꯇꯧꯕ ꯉꯝꯗꯦ꯫ ꯑꯗꯨꯕꯨ ꯃꯥ ꯃꯥꯒꯤ ꯍꯤꯡꯅꯅꯕꯒꯤ ꯂꯝꯕꯤ ꯍꯣꯠꯅꯔꯀꯥꯟꯗ ꯂꯩꯔꯤꯉꯩ ꯃꯔꯛꯁꯤꯗ ꯂꯨꯆꯤꯡꯕꯁꯤꯡꯅ ꯀꯔꯤ ꯂꯩꯕꯥꯛꯀꯤ ꯑꯣꯏꯕ ꯏꯁꯨ, ꯆꯥꯎꯈꯠ ꯊꯧꯔꯥꯡ, ꯑꯩꯈꯣꯏꯒꯤ ꯇꯨꯡꯒꯤ ꯃꯤꯔꯣꯜꯁꯤꯅ ꯁꯤꯃ ꯇꯧꯍꯧꯔꯒꯗꯤ ꯀꯥꯟꯅꯒꯅꯤꯀꯣ, ꯑꯁꯨꯃꯥꯏꯅ ꯇꯧꯔꯒ ꯁꯨꯝ ꯂꯩꯈꯤ ꯇꯥꯔꯒꯗꯤ ꯑꯩꯈꯣꯏ ꯇꯨꯡꯒꯤ ꯃꯤꯔꯣꯜꯁꯤ ꯋꯥꯍꯧꯔꯅꯤꯀꯣ ꯍꯥꯏꯗꯅ ꯈꯟꯕꯤꯗꯅ ꯂꯨꯆꯤꯡꯕ ꯃꯌꯥꯝ ꯑꯃ ꯊꯣꯛꯄꯤꯔꯛꯑꯀꯥꯟꯁꯤꯗꯩꯗ ꯑꯩꯈꯣꯏꯒꯤ ꯇꯨꯡꯒꯤ ꯌꯥꯏꯐꯅꯕ ꯎꯕꯤꯕ, ꯃꯤꯠꯌꯦꯡ ꯁꯥꯟꯅ ꯎꯕꯤꯕ ꯂꯨꯆꯤꯡꯕ ꯃꯌꯥꯝꯗꯨꯅ, ꯁꯝꯅ ꯍꯥꯏꯔꯒꯅ ꯑꯩꯈꯣꯏ ꯃꯅꯤꯄꯨꯔꯁꯤ ꯀꯟꯗꯕ ꯌꯥꯗꯦ, ꯃꯅꯤꯄꯨꯔꯗ ꯂꯩꯔꯤꯕ ꯌꯦꯜꯍꯧꯃꯤ ꯄꯨꯝꯅꯃꯛ, ꯖꯥꯇꯤ ꯄꯨꯝꯅꯃꯛꯁꯦ ꯑꯩꯈꯣꯏ ꯃꯨꯠꯈꯤꯕ ꯇꯥꯔꯦ ꯍꯥꯏꯗꯅ ꯍꯣꯠꯅꯔꯤꯕꯁꯤꯗꯩꯗ ꯅꯥꯀꯜ ꯑꯃꯗꯒꯤ ꯑꯃꯅ ꯑꯃꯨꯛ ꯊꯤꯡꯖꯤꯟꯕꯤꯕ, ꯑꯃꯗꯒꯤ ꯑꯃꯅ ꯑꯃꯨꯛ ꯌꯥꯅꯤꯡꯗꯦ ꯍꯥꯏꯕ, ꯉꯥꯏꯍꯥꯛ ꯂꯩꯔꯒ ꯒ꯭ꯔꯦꯇꯔ ꯅꯥꯒꯥꯂꯦꯟ ꯇꯥꯟꯕ, ꯉꯥꯏꯍꯥꯛ ꯂꯩꯔꯒ ꯀꯨꯀꯤ ꯍꯣꯝꯂꯦꯟ ꯇꯥꯟꯕ, ꯉꯥꯏꯍꯥꯛ ꯂꯩꯔꯀꯥꯟꯗ ꯑꯩꯈꯣꯏ ꯑꯗꯨ ꯇꯧꯒꯗꯕꯅꯤ ꯍꯥꯏꯕ, ꯉꯥꯏꯍꯥꯛ ꯂꯩꯔꯒ ꯑꯩꯈꯣꯏ ꯑꯗꯥ ꯇꯧꯒꯅꯤ ꯍꯥꯏꯕ, ꯑꯩꯈꯣꯏ ꯃꯁꯦꯟ ꯁꯨꯝ ꯍꯨꯟꯅꯔ ꯂꯩꯔꯀꯥꯟꯁꯤꯗ ꯑꯩꯈꯣꯏꯔ ꯃꯥꯡꯈꯤꯗꯣꯏꯁꯦ, ꯅꯠꯇ꯭ꯔꯒꯅ ꯆꯥꯎꯈꯠꯂꯕ, ꯇꯣꯉꯥꯟ ꯇꯣꯉꯥꯟꯕ ꯑꯩꯈꯣꯏꯒꯤ ꯏꯟꯗꯤꯌꯥꯒꯤ ꯆꯥꯎꯈꯠꯂꯕ ꯃꯐꯝꯁꯤꯡꯗ ꯂꯩꯔꯤꯕ ꯃꯤꯁꯤꯡꯁꯤꯅ ꯃꯥꯡꯈꯤꯗꯣꯔꯤꯕ꯭ꯔꯥ? ꯑꯩꯈꯣꯏꯒꯤ ꯈꯤꯇꯪꯗꯤ ꯋꯥꯈꯜ ꯈꯟꯊꯅꯕ ꯃꯇꯝ ꯑꯣꯏꯔꯦ꯫ ꯑꯗꯨꯒ ꯂꯩꯕꯥꯛꯀꯤ ꯂꯨꯆꯤꯡꯉꯤꯕ ꯃꯄꯤ ꯃꯄꯥ, ꯃꯃꯥ ꯃꯄꯥ ꯑꯣꯏꯕꯤꯔꯤꯕꯁꯤꯡꯅꯁꯨ ꯑꯩꯒꯤ ꯏꯆꯥꯁꯤꯡꯁꯦ ꯈꯟꯅꯔꯀꯥꯟꯗ ꯑꯃꯗ ꯑꯃꯗ ꯇꯣꯡꯁꯤꯟꯕꯤꯕꯩ ꯃꯍꯨꯠꯇ, ꯑꯃꯗ ꯑꯃꯗ ꯇꯣꯡꯁꯤꯟꯕꯩ ꯃꯍꯨꯠꯇ, ꯃꯆꯥ ꯑꯍꯨꯝ ꯃꯔꯤ ꯄꯣꯛꯏꯕ ꯃꯃꯥ ꯃꯄꯥꯗꯨꯅ ꯃꯆꯥ ꯑꯍꯨꯝ ꯃꯔꯤꯗꯣ ꯊꯦꯝꯖꯤꯟꯕꯤꯔꯀꯥꯟꯗ ꯐꯖꯅ ꯑꯐꯕ ꯂꯝꯕꯤ ꯑꯃꯗ ꯆꯠꯍꯟꯕꯤꯗ꯭ꯔꯒꯗꯤ ꯑꯩꯈꯣꯏꯗꯤ ꯁꯦꯡꯅ ꯍꯥꯏꯔꯀꯥꯟꯗ ꯇꯨꯡꯒꯤ ꯈꯨꯟꯅꯥꯏꯁꯦ ꯀꯔꯤ ꯑꯣꯏꯍꯧꯒꯗꯒꯦ ꯍꯥꯏꯕꯗ ꯑꯩꯈꯣꯏ ꯏꯁꯥ ꯏꯊꯟꯗ ꯅꯤꯡꯗꯣꯝ ꯄꯣꯝꯕ ꯐꯥꯎꯏ꯫ ꯍꯧꯖꯤꯛ ILPꯒꯤ ꯃꯇꯥꯡꯗ ꯍꯥꯏꯔꯦ, ILPꯁꯤ ꯆꯠꯅꯗꯕ ꯌꯥꯗꯦ ꯍꯥꯏꯗꯅ CSO ꯃꯌꯥꯝ ꯑꯃꯅ ꯆꯦꯟꯗꯅ ꯆꯣꯡꯗꯅ ꯇꯧꯔꯤ꯫ ILPꯁꯤ ꯀꯔꯤꯒꯨꯝꯕ ꯃꯅꯤꯄꯨꯔꯁꯤꯗ ꯆꯞ ꯆꯥꯅ ꯍꯧꯖꯤꯛ ꯆꯠꯅꯕ ꯌꯥꯔꯦ ꯍꯥꯏꯗꯅ ꯂꯥꯎꯊꯣꯛꯄꯤꯕꯒꯤ ꯃꯇꯨꯡ ꯏꯟꯅ ꯐꯖꯅ ꯅꯤꯇꯤ ꯅꯤꯌꯣꯝ ꯆꯨꯝꯅ ꯌꯨꯝꯊꯣꯡ ꯌꯨꯝꯊꯣꯡ ꯈꯨꯗꯤꯡ ꯆꯪꯗꯅ ꯑꯩꯈꯣꯏꯒꯤ ꯃꯤꯇꯣꯞ ꯃꯤꯌꯥꯟꯆꯥ ꯀꯅꯥ ꯀꯅꯥꯅꯣ ꯍꯥꯏꯗꯅ ꯃꯁꯛ ꯈꯪꯗꯣꯔꯛꯄ ꯃꯇꯝꯗ ꯃꯥꯡꯖꯒꯗꯣꯔꯤꯁꯤ ꯑꯩꯈꯣꯏ ꯈꯛꯇꯔꯥ? ꯀꯨꯀꯤꯒꯤꯗꯤ ꯌꯥꯎꯗ꯭ꯔꯕ꯭ꯔꯥ? ꯅꯥꯒꯥꯒꯤꯗꯤ ꯌꯥꯎꯗ꯭ꯔꯕ꯭ꯔꯥ? ꯑꯗꯨ ꯃꯩꯇꯩ ꯃꯨꯁꯂꯤꯝꯒꯤꯗꯤ ꯌꯥꯎꯗ꯭ꯔꯕ꯭ꯔꯥ? ꯃꯈꯣꯏꯒꯤꯁꯨ ꯍꯌꯦꯡ ꯇꯨꯡ ꯌꯥꯎꯔꯤꯕꯅꯤ꯫ ꯃꯁꯤꯁꯨ ꯑꯩꯈꯣꯏ ꯄꯨꯝꯅꯃꯛꯅ ꯃꯁꯤꯗꯩꯁꯤꯗ ꯑꯩꯈꯣꯏ ꯁꯞꯄꯣꯔꯠ ꯇꯧꯐꯝ ꯊꯣꯛꯏ꯫ ꯑꯗꯒꯤꯗꯤ ꯍꯧꯖꯤꯛꯁꯨ ꯑꯗꯨꯉꯥꯏ ꯂꯥꯛꯏꯕ ꯉꯁꯥꯏꯒꯤ ꯑꯩꯈꯣꯏꯒꯤ STꯒꯤ ꯍꯥꯏꯕꯁꯤꯁꯨ ꯑꯗꯨꯉꯥꯏꯔꯦ꯫ STꯒꯤ ꯍꯥꯏꯕꯁꯤ ꯑꯩꯈꯣꯏ ꯁꯤꯗꯩꯗ ꯈꯨꯟꯗꯥꯔꯤꯕꯁꯤ ꯌꯥꯝꯕ ꯅꯠꯇꯦ, ꯃꯤ ꯃꯁꯤꯡ ꯌꯥꯝꯕ ꯅꯠꯇꯦ꯫ ꯍꯥꯏꯔꯤꯕꯁꯤ ꯑꯩꯈꯣꯏꯅ ꯄꯨꯟꯅ ꯐꯪꯃꯤꯟꯅꯕ ꯃꯇꯝꯗ ꯀꯨꯀꯤꯒꯤ ꯆꯥꯛꯊꯨꯡꯗꯣ ꯑꯩꯈꯣꯏ ꯃꯩꯇꯩꯅ ꯃꯨꯠꯀꯗꯣꯔꯤꯕ꯭ꯔꯥ? ꯅꯠꯇ꯭ꯔꯒ ꯅꯥꯒꯥꯒꯤ ꯆꯥꯛꯊꯨꯡꯗꯣ ꯑꯩꯈꯣꯏ ꯃꯩꯇꯩꯅ ꯃꯠꯀꯗꯣꯔꯤꯕ꯭ꯔꯥ? ꯃꯩꯇꯩ ꯃꯨꯁꯂꯤꯝꯁꯤꯡꯒꯤ ꯆꯥꯛꯊꯨꯡꯗꯣ ꯑꯩꯈꯣꯏ ꯃꯩꯇꯩꯅ ꯃꯠꯀꯗꯣꯔꯤꯕ꯭ꯔꯥ? ꯑꯗꯨꯁꯨ ꯈꯖꯤꯛ ꯈꯖꯤꯛꯇꯤ ꯈꯟꯊꯅꯔꯀꯥꯟꯗ ꯑꯩꯈꯣꯏ ꯏꯃꯨꯡ ꯑꯃꯠꯇꯗ ꯍꯤꯡꯃꯤꯟꯅꯔꯤꯕ, ꯏꯃꯥ ꯑꯃꯠꯇꯅ ꯄꯣꯛꯄ, ꯏꯄꯥ ꯑꯃꯠꯇꯅ ꯄꯣꯛꯄ ꯃꯆꯥ ꯉꯥꯛꯇꯅꯤ ꯍꯥꯏꯕ ꯋꯥꯈꯜꯂꯣꯟꯗ ꯈꯟꯅꯔꯀꯥꯟꯗ ꯑꯩꯈꯣꯏꯁꯤ, ꯑꯩꯈꯣꯏꯒꯤ ꯑꯈꯪ ꯑꯍꯩꯁꯤꯡꯅ ꯇꯧꯔꯤꯕ, ꯇꯨꯡꯒꯤ ꯚꯤꯖꯟ ꯂꯩꯔꯕ ꯃꯤ ꯃꯌꯥꯝ ꯑꯃꯅ ꯇꯧꯔꯤꯁꯦ ꯑꯩꯈꯣꯏ ꯄꯨꯝꯅꯃꯛꯀꯤ, ꯑꯩꯈꯣꯏ ꯏꯃꯨꯡꯁꯤꯒꯤ ꯆꯥꯎꯈꯠꯅꯅꯕꯒꯤꯅꯤꯀꯣ ꯍꯥꯏꯕ ꯈꯟꯊꯕ ꯉꯝꯗꯕꯁꯦ, ꯃꯁꯤꯃꯇꯪꯗꯤ ꯏꯌꯥꯝꯕ, ꯑꯩꯈꯣꯏꯒꯤ ꯌꯨꯠ ꯑꯃ ꯑꯣꯏꯅ ꯊꯃꯣꯏꯗ ꯌꯥꯝ ꯅꯨꯡꯉꯥꯏꯇꯕ ꯐꯥꯎꯋꯦ꯫ ꯁꯦꯡꯅ ꯍꯥꯏꯔꯀꯥꯟꯗ ꯇꯧꯔꯛꯏꯕ ꯊꯕꯛ ꯈꯨꯗꯤꯡꯃꯛꯁꯤ ꯑꯩꯈꯣꯏ ꯄꯨꯝꯅꯃꯛꯀꯤꯅꯤ, ꯑꯩꯈꯣꯏ ꯄꯨꯝꯅꯃꯛ ꯌꯥꯏꯐꯅꯕꯒꯤꯅꯤ꯫ ꯑꯩꯈꯣꯏꯒꯤ ꯂꯩꯍꯧꯒꯗꯧꯔꯤꯕ ꯏꯆꯥ ꯏꯁꯨꯁꯤꯡꯁꯤꯅ ꯑꯩꯈꯣꯏꯒꯤ ꯈꯨꯟꯅꯥꯏꯁꯤꯗ ꯍꯤꯡꯕ ꯃꯇꯝꯗ ꯃꯥꯂꯦꯝꯁꯤꯒꯤ ꯇꯣꯉꯥꯟ ꯇꯣꯉꯥꯟꯕ ꯆꯥꯎꯈꯠꯄ ꯂꯩꯕꯥꯛ ꯀꯌꯥ ꯑꯃꯒ ꯀꯝꯄꯤꯌꯔ ꯇꯧꯃꯤꯟꯅꯕ ꯃꯇꯝꯗ ꯑꯩꯈꯣꯏꯁꯦ ꯀꯔꯤꯒꯨꯝꯕ ꯈꯣꯡꯐꯝ ꯑꯃꯗ ꯂꯦꯞꯇꯕ ꯌꯥꯗꯕꯒꯤ ꯑꯩꯈꯣꯏꯒꯤ ꯈꯣꯡꯐꯝꯁꯤꯡꯗꯨ ꯏꯄꯥ ꯏꯄꯨ ꯑꯣꯏꯔꯤꯕ ꯉꯁꯤꯒꯤ ꯅꯨꯡꯁꯤꯖꯔꯕ ꯇꯨꯡꯒꯤ ꯃꯤꯔꯣꯜꯁꯤꯡꯒꯤꯗꯃꯛꯇ ꯈꯟꯕꯤꯔꯤꯕ ꯂꯨꯆꯤꯡꯕꯁꯤꯡꯅ ꯑꯩꯈꯣꯏꯒꯤ ꯈꯣꯡꯐꯝ ꯊꯣꯟꯕꯤꯕꯅꯤ꯫ ꯃꯁꯤꯗꯩꯁꯤꯗ ꯑꯩꯈꯣꯏ ꯄꯨꯝꯅꯃꯛꯅ ꯌꯥꯟ ꯇꯥꯃꯤꯟꯅꯔꯀꯥꯟꯗ ꯑꯃꯗꯤ ꯂꯩꯕꯥꯛꯀꯤ ꯂꯨꯆꯤꯡꯕꯁꯤꯡꯅ ꯌꯥꯟ ꯇꯥꯃꯤꯟꯅꯔꯀꯥꯟꯗ ꯉꯁꯥꯏꯒꯤ ꯍꯥꯏꯔꯤꯕ ꯇꯨꯡꯒꯤ ꯃꯤꯔꯣꯜ ꯀꯟꯅꯅꯕꯒꯤꯗꯃꯛ ꯆꯪꯁꯤꯜꯂꯤꯕ ꯂꯝꯕꯤꯁꯤꯡꯁꯤꯗꯗꯤ ꯑꯩꯈꯣꯏ ꯄꯨꯝꯅꯃꯛꯅ ꯁꯞꯄꯣꯔꯠ ꯇꯧꯃꯤꯟꯅꯁꯦ ꯍꯥꯏꯕ ꯋꯥꯐꯝꯁꯤ ꯏꯌꯥꯝꯕ ꯊꯝꯖꯒꯦ꯫ ꯊꯥꯒꯠꯆꯔꯤ ꯔꯟꯖꯤꯠ, ꯔꯟꯖꯤꯠꯀꯤ ꯑꯣꯏꯕ ꯋꯥꯈꯜꯂꯣꯟ ꯊꯝꯕꯤꯕ꯫ Thank you so much. ꯊꯥꯒꯠꯆꯔꯤ꯫ ꯉꯁꯤꯒꯤ ꯁꯤꯟꯃꯤꯁꯤꯡꯒꯤ ꯑꯣꯏꯕ ꯅꯨꯃꯤꯠ ꯍꯥꯏꯖꯕ ꯇꯥꯏ꯫ ꯃꯁꯤꯒ ꯃꯔꯤ ꯂꯩꯅꯅ ꯏꯁꯩ ꯑꯃꯈꯛꯇꯪ ꯈꯨꯗꯣꯜ ꯇꯝꯖꯒꯦ꯫ ꯏꯁꯩꯁꯤ ꯄꯨꯟꯅ ꯇꯥꯃꯤꯟꯅ ꯉꯁꯤꯒꯤ ꯄꯨꯛꯅꯤꯡꯒꯤ ꯋꯥꯔꯣꯜ ꯊꯧꯔꯝꯁꯦ ꯂꯣꯏꯃꯤꯟꯅꯁꯤ꯫ ꯁꯤꯟꯃꯤꯁꯤꯡꯒꯤ ꯅꯨꯃꯤꯠꯀ ꯃꯔꯤ ꯂꯩꯅꯕ, ꯅꯨꯃꯤꯠꯁꯤꯒ ꯆꯞ ꯆꯥꯅꯕ ꯏꯁꯩꯃꯛꯇꯤ ꯅꯠꯇꯦ, ꯑꯗꯨꯕꯨ ꯑꯩꯈꯣꯏ ꯁꯨꯕ ꯅꯣꯝꯕꯒꯤ ꯏꯁꯩ ꯍꯥꯏꯕ ꯇꯥꯔꯦ꯫ ꯅꯨꯡꯁꯤꯕꯤ ꯑꯕꯦꯝ ꯍꯥꯏꯕ ꯁꯨꯃꯥꯡ ꯀꯨꯝꯍꯩꯗ ꯁꯛꯈꯤꯕ, ꯑꯩꯒ ꯑꯗꯨꯒ KC ꯕꯣꯏꯅꯥꯎꯒ ꯄꯨꯟꯅ ꯁꯛꯃꯤꯟꯅꯈꯤꯕ ꯏꯁꯩꯅꯤ꯫ ꯑꯗꯨꯒ ꯏꯕꯣꯌꯥꯏꯃ ꯈꯨꯃꯟꯅ ꯏꯕꯤꯕ ꯃꯌꯦꯛꯇ ꯑꯁꯨꯝꯅ ꯈꯨꯗꯣꯜ ꯇꯝꯖꯒꯦ꯫ ꯁꯦꯝꯂꯁꯤ, ꯁꯨꯔꯁꯤ ꯂꯧꯃꯤ ꯑꯩꯈꯣꯏ꯫ ꯁꯨꯔꯒ ꯆꯥꯕ ꯑꯩꯈꯣꯏ, ꯁꯨꯗ꯭ꯔꯒ ꯍꯦꯟꯕ ꯑꯩꯈꯣꯏ, ꯁꯨꯔꯒ ꯆꯥꯕ ꯑꯩꯈꯣꯏ, ꯁꯨꯗ꯭ꯔꯒ ꯍꯦꯟꯕ ꯑꯩꯈꯣꯏ, ꯁꯨꯔꯁꯤ, ꯁꯨꯔꯁꯤ, ꯁꯨꯔꯁꯤ꯫ ꯅꯥꯛꯇ ꯂꯥꯛꯂꯣ ꯂꯥꯎ, ꯂꯥꯎ, ꯂꯥꯎ꯫ ꯅꯨꯡꯁꯤ ꯃꯤꯆꯥꯟꯅꯁꯤ ꯂꯥꯎ, ꯂꯥꯎ, ꯂꯥꯎ꯫ ꯈꯨꯂꯪ ꯏꯁꯩꯗ ꯂꯦꯡꯖꯕ ꯐꯥꯎ, ꯄꯣꯏꯅꯨ ꯊꯥꯗ ꯐꯪꯒꯅꯤꯀꯣ꯫ ꯈꯨꯂꯪ ꯏꯁꯩꯗ ꯂꯦꯡꯖꯕ ꯐꯥꯎ, ꯄꯣꯏꯅꯨ ꯊꯥꯗ ꯐꯪꯒꯅꯤꯀꯣ꯫ ꯁꯨꯔꯁꯤ, ꯁꯨꯔꯁꯤ, ꯁꯨꯔꯁꯤ꯫ ꯂꯧꯕꯨꯛ ꯂꯝꯍꯥꯡ ꯏꯁꯤꯡ ꯁꯪꯂꯤ꯫ ꯄꯨꯛꯅꯤꯡ ꯃꯀꯥ ꯂꯥꯝꯃꯦ, ꯂꯥꯝꯃꯦ꯫ ꯂꯧꯕꯨꯛ ꯂꯝꯍꯥꯡ ꯏꯁꯤꯡ ꯁꯪꯂꯤ꯫ ꯄꯨꯛꯅꯤꯡ ꯃꯀꯥ ꯂꯥꯝꯃꯦ, ꯂꯥꯝꯃꯦ꯫ ꯂꯩꯃ ꯃꯥꯡꯂꯦ ꯍꯨꯃꯥꯡ ꯂꯧ꯫ ꯂꯧꯃꯤ ꯑꯩꯈꯣꯏꯒꯤ ꯍꯨꯃꯥꯡ ꯂꯧ꯫ ꯂꯩꯃ ꯃꯥꯡꯂꯦ ꯍꯨꯃꯥꯡ ꯂꯧ꯫ ꯂꯧꯃꯤ ꯑꯩꯈꯣꯏꯒꯤ ꯍꯨꯃꯥꯡꯂꯧ꯫ ꯁꯨꯕ ꯅꯣꯝꯕ ꯀꯜꯂꯗꯤ ꯑꯋꯥꯠꯄꯁꯨ ꯂꯩꯔꯔꯣꯏ꯫ ꯁꯨꯕ ꯅꯣꯝꯕ ꯀꯜꯂꯗꯤ ꯃꯤꯈꯥ ꯄꯣꯟꯕ ꯂꯩꯔꯔꯣꯏ꯫ ꯁꯨꯔꯁꯤ, ꯁꯨꯔꯁꯤ, ꯂꯧꯃꯤ ꯑꯩꯈꯣꯏ꯫ ꯁꯨꯔꯒ ꯆꯥꯕ ꯑꯩꯈꯣꯏ, ꯁꯨꯔꯒ ꯍꯦꯟꯕ ꯑꯩꯈꯣꯏ, ꯁꯨꯔꯒ ꯆꯥꯕ ꯑꯩꯈꯣꯏ, ꯁꯨꯔꯒ ꯍꯦꯟꯕ ꯑꯩꯈꯣꯏ꯫ ꯁꯨꯔꯁꯤ, ꯁꯨꯔꯁꯤ, ꯁꯨꯔꯁꯤ꯫ Thank you, ꯍꯟꯅ ꯍꯟꯅ ꯊꯥꯒꯠꯆꯔꯤ ꯄꯨꯝꯅꯃꯛ꯫ ꯉꯁꯤꯒꯤ ꯃꯦ ꯗꯦꯒ ꯃꯔꯤ ꯂꯩꯅꯕ ꯏꯁꯩ ꯑꯃꯁꯨ ꯃꯌꯥꯝꯗ ꯈꯨꯗꯣꯜ ꯇꯝꯖꯔꯦ꯫ ꯏꯁꯩꯁꯤ ꯇꯥꯕꯤꯔꯒ ꯑꯗꯣꯝꯒꯤ ꯊꯃꯣꯏꯗ ꯀꯔꯤ ꯐꯥꯎꯕꯤꯕꯒꯦ? ꯑꯁꯨꯝꯅ ꯁꯛꯈꯤꯕ ꯅꯨꯡꯁꯤꯔꯕꯤ ꯑꯕꯦꯝ ꯍꯥꯏꯕ ꯁꯨꯃꯥꯡ ꯀꯨꯝꯍꯩ ꯑꯗꯨꯗ ꯁꯛꯈꯤꯕ ꯏꯁꯩ ꯑꯃꯈꯛꯅꯤ꯫ ꯏꯁꯩ ꯑꯁꯤ ꯁꯨꯕ ꯅꯣꯝꯕ ꯑꯩꯈꯣꯏ ꯁꯨꯔꯁꯤ ꯑꯩꯈꯣꯏ ꯍꯥꯏꯅ ꯑꯁꯨꯝꯅ ꯁꯛꯍꯧꯕ ꯏꯁꯩ ꯑꯃ꯫ ꯁꯣ, ꯄꯨꯝꯅꯃꯛꯄꯨ ꯍꯟꯅ ꯍꯟꯅ ꯊꯥꯒꯠꯆꯔꯤ꯫ ꯉꯁꯤꯒꯤꯗꯃꯛꯇꯗꯤ ꯃꯇꯥꯡ ꯑꯁꯤꯗ ꯄꯨꯛꯅꯤꯡꯒꯤ ꯋꯥꯔꯣꯜ ꯊꯧꯔꯝ ꯂꯣꯏꯁꯤꯟꯖꯕꯒꯤ ꯄꯨꯡꯖꯥ ꯃꯤꯀꯨꯞ ꯑꯗꯨ ꯂꯥꯛꯂꯤ꯫ ꯃꯈꯥ ꯇꯥꯕ ꯊꯧꯔꯝꯁꯤꯡ ꯑꯃꯨꯛ ꯍꯟꯅ ꯑꯩꯈꯣꯏꯒꯤ ꯂꯩꯖꯔꯤꯕ ꯁ꯭ꯇꯥꯐꯁꯤꯡꯅ ꯁꯟꯗꯣꯛꯆꯕ ꯃꯈꯥ ꯇꯥꯕ ꯊꯧꯔꯝꯁꯤꯡꯗ ꯑꯗꯨꯃꯛ ꯁꯔꯨꯛ ꯌꯥꯃꯤꯟꯅꯈꯤꯁꯤ꯫ ꯉꯁꯤꯒꯤ ꯑꯥꯏꯁꯀꯣꯝ, GTPL cable network, diamond TV, YouTube ꯑꯃꯗꯤ ꯐꯦꯁꯕꯨꯛ ꯄꯦꯖ, ꯂꯣꯏꯅꯅ ꯈꯨꯠꯁꯦꯝ ꯔꯦꯗꯤꯑꯣꯗ ꯃꯥꯂꯦꯝ ꯁꯤꯟꯕ ꯊꯨꯡꯅ ꯇꯥꯕꯤꯔꯤꯕꯁꯤꯡ ꯄꯨꯝꯅꯃꯛꯄꯨ ꯉꯁꯤꯒꯤꯗꯃꯛꯇꯗꯤ ꯃꯇꯥꯡ ꯑꯁꯤꯗ ꯄꯨꯛꯅꯤꯡꯒꯤ ꯋꯥꯔꯣꯜꯒꯤ ꯑꯣꯏꯅ ꯂꯣꯏꯁꯤꯟꯖꯕꯒꯤ ꯑꯌꯥꯕꯗꯨ ꯖꯦꯝꯁ ꯍꯒ꯭ꯔꯨꯖꯝꯅ ꯂꯧꯖꯔꯤ꯫ ꯄꯨꯝꯅꯃꯛꯄꯨ ꯈꯨꯔꯨꯝꯖꯔꯤ꯫ ꯂꯦꯡꯁꯤꯟꯕꯤꯔꯛꯎ, ꯂꯦꯡꯁꯤꯟꯕꯤꯔꯛꯎ, ꯏꯃꯣꯏꯅꯨ ꯅꯦꯆꯔꯣꯄꯦꯊꯤ ꯑꯦꯟ ꯌꯣꯒꯥ ꯋꯦꯜꯅꯦꯁ ꯁꯦꯟꯇꯔ, ꯊꯧꯕꯥꯜ ꯋꯥꯡꯈꯦꯝ ꯕꯖꯥꯔ꯫ ꯍꯥꯏꯔꯤꯕ ꯃꯐꯝ ꯑꯁꯤꯗ ꯅꯦꯆꯔꯣꯄꯦꯊꯤ ꯑꯦꯟ ꯌꯣꯒꯥꯒꯤ ꯂꯥꯌꯦꯡ ꯄꯊꯥꯞ ꯑꯁꯤ ꯁꯤꯖꯤꯟꯅꯗꯨꯅ ꯂꯥꯌꯦꯡꯖꯔꯤ꯫ ꯈ꯭ꯋꯥꯡ ꯅꯥꯕ, ꯇꯨꯝꯕ ꯌꯥꯗꯕ, ꯈꯨ ꯅꯥꯕ ꯑꯃꯗꯤ ꯆꯤꯛꯄ, sinusitis, diabetes, hypertension, obesity, migraine, ꯂꯣꯏꯅꯅ ꯃꯐꯝ ꯑꯁꯤꯗ ꯊꯦꯔꯥꯄꯦꯇꯤꯛ ꯌꯣꯒꯥ ꯑꯃꯁꯨꯡ ꯖꯦꯅꯔꯦꯜ ꯌꯣꯒꯥꯒꯤ ꯈꯨꯗꯣꯡꯆꯥꯕꯁꯤꯡ ꯄꯤꯖꯔꯤ꯫ Acupuncture, acupressure, manipulation yoga, diet counselling, physiotherapy, cupping ꯍꯥꯏꯔꯤꯕꯁꯤꯡ ꯑꯁꯤꯁꯨ ꯈꯨꯗꯣꯡꯆꯥꯕ ꯄꯤꯖꯔꯤ꯫ OPDꯒꯤ ꯅꯨꯃꯤꯠꯅ ꯅꯤꯡꯊꯧꯀꯥꯕ ꯑꯃꯗꯤ ꯊꯥꯡꯖ ꯈꯨꯗꯤꯡꯒꯤ꯫ ꯃꯇꯝꯅ ꯑꯌꯨꯛꯀꯤ ꯄꯨꯡ 9ꯗꯒꯤ ꯅꯨꯃꯤꯗꯥꯡꯋꯥꯏꯔꯝ ꯄꯨꯡ 5 ꯐꯥꯎꯕ꯫ Alternative treatment without any drugs, free consultant 5 days, ꯑꯗꯨꯒ ꯇ꯭ꯔꯤꯠꯃꯦꯟ ꯈꯨꯗꯤꯡꯃꯛꯀꯤꯁꯨ 5 ꯗꯦꯖ 10%ꯒꯤ ꯈꯨꯗꯣꯡꯆꯥꯕꯁꯨ ꯄꯤꯖꯔꯤ꯫ ꯑꯍꯥꯟꯕ ꯂꯥꯛꯄ ꯃꯤꯗ ꯈꯨꯗꯣꯡꯆꯥꯕ ꯄꯤꯖꯒꯅꯤ꯫ ꯑꯀꯨꯞꯄ ꯃꯔꯣꯜꯒꯤꯗꯃꯛ 600937675 8, ꯂꯣꯏꯅꯅ 7259919756꯫ ꯂꯦꯡꯁꯤꯟꯕꯤꯔꯛꯎ, ꯂꯦꯡꯁꯤꯟꯕꯤꯔꯛꯎ, ꯏꯃꯣꯏꯅꯨ Naturopathy and Yoga Wellness Centre, Thoubal Wangkhem Bazar. ꯂꯥꯌꯦꯡꯖꯔꯤ, ꯂꯥꯌꯦꯡꯖꯔꯤ꯫ ꯂꯥꯛꯂꯤꯕ ꯑꯦꯄ꯭ꯔꯤꯜꯒꯤ ꯇꯥꯡ 30, ꯅꯣꯡꯃꯥꯏꯖꯤꯡ ꯅꯨꯃꯤꯠ ꯑꯁꯤꯗ ꯁ꯭ꯄꯦꯁꯤꯌꯦꯂꯤꯁ ꯗꯣꯛꯇꯔ ꯂꯥꯛꯄꯤꯗꯨꯅ ꯑꯌꯨꯛꯀꯤ ꯄꯨꯡ 10ꯗꯒꯤ ꯂꯥꯌꯦꯡꯕ ꯍꯧꯖꯒꯅꯤ꯫ ꯍꯥꯏꯔꯤꯕ ꯅꯨꯃꯤꯠ ꯑꯁꯤꯗ ꯑꯗꯣꯝ ꯑꯉꯥꯡ ꯑꯣꯏꯕ ꯉꯝꯗꯕꯒꯤ ꯑꯋꯥꯕ ꯂꯩꯕꯤꯔꯕꯗꯤ ꯏꯟꯗꯤꯔꯥ IVF ꯍꯣꯁꯄꯤꯇꯥꯜꯅ ꯑꯗꯣꯝꯒꯤꯗꯃꯛ ꯃꯇꯦꯡ ꯄꯥꯡꯅꯕ ꯂꯩꯖꯔꯤ꯫ ꯇꯥꯟꯅꯕꯤꯌꯨ ꯏꯟꯗꯤꯔꯥ IVF ꯍꯣꯁꯄꯤꯇꯥꯜꯒꯤ ꯑꯦꯛꯁꯄꯔꯠꯀ꯫ ꯑꯗꯣꯝꯒꯤ ꯁꯤꯇꯤ ꯏꯝꯐꯥꯜꯗ ꯅꯨꯄꯥ ꯑꯃꯁꯨꯡ ꯅꯨꯄꯤꯒꯤ ꯏꯟꯐꯔꯇꯤꯂꯤꯇꯤ ꯑꯣꯏꯕꯒꯤ ꯁꯃꯁ꯭ꯌꯥꯁꯤꯡ ꯂꯥꯛꯂꯤꯕ ꯇꯥꯡ 30, ꯅꯣꯡꯃꯥꯏꯖꯤꯡ ꯅꯨꯃꯤꯠꯀꯤ ꯑꯌꯨꯛ ꯄꯨꯡ 10ꯗꯒꯤ ꯂꯥꯌꯦꯡꯕ ꯍꯧꯖꯔꯒꯅꯤ꯫ ꯍꯥꯏꯔꯤꯕ ꯂꯥꯏꯅꯥꯁꯤꯡ ꯑꯁꯤ ꯇ꯭ꯔꯦꯕꯤ Hospital and Research Institute, Langol ꯂꯥꯏꯃꯅꯥꯏ, ꯏꯝꯐꯥꯜ ꯋꯦꯁ꯫ ꯉꯁꯤ ꯉꯁꯤꯃꯛ ꯍꯥꯏꯔꯤꯕ ꯂꯥꯏꯅꯥꯁꯤꯡ ꯑꯁꯤ ꯇꯥꯟꯅꯕꯤꯌꯨ꯫ ꯃꯐꯝꯅ ꯇ꯭ꯔꯦꯕꯤ Hospital and Research Institute, Langol ꯂꯥꯏꯃꯅꯥꯏ, ꯏꯝꯐꯥꯜ ꯋꯦꯁ꯫ ꯉꯁꯤ ꯉꯁꯤꯃꯛ ꯀꯣꯜ ꯇꯧꯕꯤꯔꯒ ꯔꯦꯖꯤꯁꯇ꯭ꯔꯦꯁꯟ ꯇꯧꯕꯤꯌꯨ꯫ ꯀꯣꯟꯇꯦꯛ ꯅꯝꯕꯔ ꯄꯤꯖꯔꯤ, 9773398530꯫ ꯑꯃꯨꯛꯇꯪ ꯍꯟꯅ, 9773398530꯫ Admission open, admission open. ꯆꯠꯂꯤꯕ ꯆꯍꯤ ꯏꯪ 2023-24ꯒꯤ ꯑꯣꯏꯅ ꯑꯦꯗꯃꯤꯁꯟ ꯐꯣꯔꯝ ꯊꯥꯕ ꯍꯧꯖꯔꯦ꯫ ꯃꯁꯛ ꯅꯥꯏꯔꯕ ꯕꯦꯡꯒ꯭ꯂꯣꯔꯒꯤ ꯃꯃꯤꯡ ꯂꯩꯔꯕ ꯇꯣꯞ ꯏꯟꯁꯇꯤꯇ꯭ꯌꯨꯠ ꯑꯃꯗꯤ ꯕꯦꯁ ꯀꯣꯂꯦꯖꯁꯤꯡꯗ ꯃꯤꯡ ꯆꯟꯅꯕꯒꯤ ꯑꯦꯗꯃꯤꯁꯟ ꯐꯣꯔꯝ ꯊꯥꯕ ꯉꯁꯤ ꯉꯁꯤꯃꯛ ꯍꯧꯖꯔꯦ꯫ ꯍꯥꯟꯅ ꯂꯥꯛꯄ ꯁꯥꯇ꯭ꯔꯁꯤꯡꯗ ꯈꯨꯗꯣꯡꯆꯥꯕ ꯄꯤꯖꯒꯅꯤ꯫ ꯇꯝꯒꯗꯕ ꯀꯣꯂꯦꯖꯁꯤꯡꯗꯤ Golden Nursing Institute of Science, KNN Nursing College, Aster CMI College of Nursing꯫ Kalaniketan College of Nursing, Gautam College of Pharmacy, Sri Raghavendra College of Pharmacy, Oxbridge College of Pharmacy, Narayana Institute of Pharmacy, Hillside Group of Institute, ꯂꯣꯏꯅꯅ Sambhram College of Management Institute ꯍꯥꯏꯔꯤꯕꯁꯤꯡ ꯑꯁꯤꯅꯤ꯫ ꯍꯥꯏꯔꯤꯕ ꯀꯣꯂꯦꯖꯁꯤꯡ ꯑꯁꯤꯗ ꯃꯤꯡ ꯆꯟꯅꯕꯒꯤ ꯐꯣꯔꯝ ꯂꯧꯕ ꯌꯥꯔꯒꯅꯤ꯫ ꯍꯥꯟꯅ ꯂꯥꯛꯄ ꯁ꯭ꯇꯨꯗꯦꯟꯠꯁꯤꯡꯗ ꯈꯨꯗꯣꯡꯆꯥꯕ ꯄꯤꯖꯔꯤ꯫ MNS global ꯏꯗꯨꯀꯦꯌꯔꯅ ꯆꯍꯤ 20 ꯍꯦꯟꯅ ꯑꯦꯗꯃꯤꯁꯟ ꯇꯧꯔꯛꯄ ꯑꯁꯤꯗ ꯁ꯭ꯇꯨꯗꯦꯟꯠꯁꯤꯡꯅ ꯇꯝꯕ ꯍꯦꯛ ꯂꯣꯏꯕꯒ ꯖꯣꯕ ꯄ꯭ꯂꯦꯁꯃꯦꯟꯠ ꯏꯟꯗꯤꯌꯟ ꯐꯣꯔꯦꯟꯗ ꯈꯨꯗꯣꯡꯆꯥꯕꯁꯨ ꯄꯤꯖꯔꯤ꯫ ꯑꯗꯨꯒ ꯀꯣꯂꯦꯖꯁꯤꯡ ꯑꯁꯤꯗ ꯂꯣꯋꯦꯁ ꯐꯤꯁꯇ 2-3 ꯇꯥꯏꯝꯁ ꯏꯟꯁꯇꯣꯜꯃꯦꯟꯠꯇ ꯐꯤꯁ ꯊꯤꯕ ꯌꯥꯕꯒꯤ ꯈꯨꯗꯣꯡꯆꯥꯕꯁꯨ ꯄꯤꯖꯔꯤ꯫ ꯑꯀꯨꯞꯄ ꯃꯔꯣꯜꯒꯤꯗꯃꯛ MNS global ꯏꯗꯨꯀꯦꯌꯔ, ꯈꯣꯡꯖꯣꯝ ꯕꯖꯥꯔ, ꯅꯤꯌꯔ RB pharmacy ꯑꯃꯗꯤ ꯗꯥꯏꯃꯟ TVꯗꯒꯤ ꯈꯪꯕꯤꯕ ꯌꯥꯒꯅꯤ꯫ ꯀꯣꯟꯇꯦꯛ ꯅꯝꯕꯔ ꯄꯤꯖꯔꯤ, 9378153923, ꯂꯣꯏꯅꯅ 8787883454꯫